ꯂꯝꯍꯥꯡꯅꯔꯕ ꯃꯐꯝ ꯑꯗꯨꯗ ꯃꯍꯥꯛ ꯀꯅꯥ ꯎꯈꯤꯅꯤ ꯈꯪꯈꯤꯅꯤ ꯍꯥꯏꯕꯒꯤ ꯃꯇꯥꯒꯨꯝꯅ ꯆꯦꯜꯂꯤ꯫ ꯇꯧꯕꯇꯕꯨ ꯃꯍꯥꯛꯃꯛꯅ ꯃꯐꯝ ꯑꯁꯤ ꯀꯗꯥꯏꯗꯅꯣ ꯍꯥꯏꯕꯗꯤ ꯈꯪꯗꯦ꯫ ꯅꯤꯡꯁꯥ ꯁꯣꯔ ꯐꯨꯏꯅ ꯍꯣꯜꯂꯔꯒꯅꯤ ꯆꯦꯜꯂꯔꯤꯕ꯫ ꯑꯗꯨꯒ ꯇꯥꯟꯅꯔꯛꯂꯤꯕꯗꯨꯅ ꯀꯅꯥꯅꯣ? ꯉꯥꯏꯍꯥꯛꯀꯤ ꯃꯇꯨꯡꯗ ꯃꯃꯥꯡꯋꯥꯏꯗ ꯍꯧꯔꯝꯂꯤꯕ ꯎꯖꯥꯎꯔꯦꯜ ꯑꯃꯗ ꯃꯈꯨꯠꯇꯨ ꯉꯥꯔꯔꯒ ꯃꯈꯨꯠ ꯅꯥꯝꯃꯅ ꯃꯈ꯭ꯋꯥꯡ ꯃꯦꯠꯂꯒ ꯅꯤꯡꯁꯥ ꯁꯣꯔ ꯆꯥꯎꯅ ꯆꯥꯎꯅ ꯍꯣꯜꯂꯤ꯫ ꯊꯪꯅꯕ ꯃꯤꯀꯨꯞꯇ ꯇꯨꯡ ꯑꯣꯟꯊꯣꯛꯂꯒ ꯑꯃꯨꯛ ꯌꯦꯡꯂꯤ꯫ ꯃꯇꯝ ꯑꯁꯤꯗꯗꯤ ꯃꯇꯨꯡ ꯑꯗꯨꯗ ꯀꯅꯥꯁꯨ ꯇꯥꯟꯅꯔꯛꯂꯝꯗꯦ꯫ ꯎꯈꯣꯡ ꯑꯗꯨꯗ ꯉꯥꯊꯔꯒ ꯐꯝꯊꯩ꯫ ꯐꯤꯔꯤꯠ ꯈꯥꯎꯗ ꯃꯥꯕ ꯃꯇꯝꯗ ꯆꯨꯔꯨꯞ ꯃꯆꯩ ꯑꯃ ꯌꯥꯎꯔꯝꯂꯦ꯫ ꯆꯨꯔꯨꯞꯇꯨꯕꯨ ꯂꯧꯊꯣꯛꯂꯒ ꯌꯥꯎꯔꯛꯂꯤꯕ ꯃꯩꯈꯦꯠꯇꯨꯅ ꯈꯦꯠꯂꯒ ꯁꯥꯡꯅ ꯆꯤꯡꯅ ꯊꯛꯂꯤ꯫ ꯁꯨꯝꯅ ꯂꯩꯔꯤꯉꯩ ꯈꯪꯍꯧꯗꯦ, ꯎꯊꯛ ꯑꯗꯨꯗ ꯀꯔꯤꯒꯨꯝꯕ ꯈꯣꯟꯖꯦꯜ ꯑꯃ ꯇꯥꯔꯛꯄꯗꯒꯤ ꯇꯞꯅ ꯃꯃꯥꯏ ꯂꯩꯈꯠꯂꯒ ꯌꯦꯡꯂꯨꯕꯗ ꯃꯃꯥꯏ ꯃꯔꯥꯏꯕꯛꯁꯤꯗ ꯀꯔꯤꯒꯨꯝꯕ ꯑꯃ ꯄꯣꯞ ꯇꯥꯔꯛꯏ꯫ ꯈꯪꯄ꯭ꯔꯦꯛ ꯈꯪꯅ ꯎꯔꯥꯎ ꯊꯔꯥꯎꯔꯤ ꯅꯤꯄꯥꯗꯣ꯫ ꯊꯪꯅꯕ ꯃꯤꯀꯨꯞꯇ ꯃꯈꯨꯠꯅ ꯃꯥꯔꯒ ꯌꯦꯡꯂꯨꯕꯗ ꯎꯆꯦꯛ ꯃꯊꯤ ꯑꯣꯏꯔꯒ ꯂꯩꯔꯝꯃꯤ꯫ ꯁꯥ ꯁꯣꯔ ꯍꯣꯜꯂꯔꯤꯕꯗꯨꯃꯛ ꯇꯞꯊꯅ ꯍꯣꯟꯈ꯭ꯔꯦ꯫ ꯄꯥꯈꯠꯂꯝꯕ ꯈꯔꯗꯨ ꯐꯔꯦ꯫ ꯁꯨꯝꯅ ꯂꯩꯔꯤꯉꯩ ꯈꯪꯍꯧꯗꯅ ꯃꯍꯥꯛꯅ ꯐꯝꯂꯔꯤꯕꯁꯤꯒꯤ ꯃꯥꯏꯀꯩ ꯇꯝꯅ ꯀꯔꯤꯅꯣꯗꯤ ꯈꯪꯗꯦ, ꯎꯔꯨ ꯎꯔꯨ ꯂꯩꯅ ꯁꯥꯐꯨ ꯀꯟꯅ ꯄꯥꯏꯁꯤꯜꯂꯛꯈꯤ꯫ ꯊꯪꯅꯕ ꯃꯤꯀꯨꯞꯇ ꯉꯛꯁꯝ ꯇꯥꯡꯗꯝ ꯑꯗꯨꯗ ꯄꯥꯏꯁꯤꯜꯂꯛꯂꯤꯕꯗꯨꯅ ꯀꯛꯈ꯭ꯔꯦ꯫ ꯃꯥꯅꯤ, ꯂꯪꯂꯛꯂꯤꯕꯗꯨ ꯁꯤꯡꯁꯪꯅꯤ꯫ ꯃꯀꯣꯛ ꯌꯥꯎꯗ꯭ꯔꯕ ꯍꯛꯆꯥꯡꯗꯨ ꯄꯨꯗꯣꯞ ꯇꯥꯈꯤ꯫ ꯆꯍꯤ 2ꯒꯤ ꯃꯇꯨꯡꯅꯤ꯫ ꯆꯤꯡꯂꯦꯝꯕ ꯃꯍꯥꯛ ꯀꯔꯤꯒꯨꯝꯕ ꯋꯥꯔꯤ ꯂꯥꯏꯔꯤꯛ ꯑꯃ ꯏꯔꯤ꯫ ꯋꯥꯔꯤ ꯂꯥꯏꯔꯤꯛ ꯑꯁꯤ ꯅꯧꯅ ꯐꯣꯡꯅꯅꯕꯒꯤꯗꯃꯛꯇ ꯑꯥꯁꯥ ꯑꯃꯒ ꯂꯣꯏꯅꯅ ꯃꯍꯥꯛ ꯏꯔꯛꯂꯤꯕꯅꯤ꯫ ꯃꯇꯝ ꯑꯁꯤꯗ ꯃꯍꯥꯛꯀꯤ ꯃꯃꯥ ꯊꯝꯕꯥꯜ ꯆꯪꯉꯛꯂꯤ꯫ "ꯏꯃꯥꯒꯤ ꯏꯕꯨꯡꯉꯣ, ꯁꯦ, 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 ꯆꯥ ꯁꯤꯗ ꯂꯩꯔꯦ꯫ ꯅꯪꯒꯤꯗꯨꯕꯨ ꯀꯗꯥꯏ ꯌꯧꯁꯜꯂꯒꯦꯅꯦ?" ꯈꯨꯝꯗꯦ ꯆꯤꯡꯂꯦꯝꯕ ꯏꯔꯤꯕꯗꯨ ꯂꯣꯏꯁꯤꯟꯅꯕ ꯍꯣꯠꯅꯔꯤ꯫ ꯃꯃꯥꯗꯨꯁꯨ ꯊꯣꯛꯈꯤꯒꯦ ꯍꯦꯛ ꯇꯧꯕꯒ ꯆꯤꯡꯂꯦꯝꯕꯅ, "ꯏꯃꯥ, ꯂꯣꯏꯔꯕꯅꯤ, ꯍꯧꯖꯤꯛ ꯈꯨꯗꯛꯇ ꯂꯣꯏꯔꯕꯅꯤ꯫" "ꯑꯦ, "ꯑꯁꯦꯡꯃꯛꯀꯤꯔꯣ? ꯐꯅꯗꯤ ꯀꯨꯏꯔꯦꯅ ꯅꯪꯅ ꯂꯥꯏꯔꯤꯛ ꯏꯔꯤꯅꯦꯅ ꯏꯔꯤꯕꯗꯣ꯫" "ꯂꯣꯏꯔꯦ ꯏꯃꯥ꯫ ꯃꯁꯤꯒꯤ ꯂꯥꯏꯔꯤꯛꯁꯤꯃ ꯐꯣꯡꯕ ꯉꯝꯂꯕꯗꯤ ꯑꯩꯒꯤ ꯑꯁꯥꯁꯦ ꯃꯥꯏ ꯄꯥꯛꯄ ꯁꯣꯏꯗꯅ ꯉꯝꯒꯅꯤ ꯍꯥꯏꯕꯁꯦ ꯑꯩꯒꯤ ꯊꯥꯖꯕꯅꯤ꯫" "ꯑꯦ, ꯏꯕꯨꯡꯉꯣ, ꯉꯁꯤ ꯋꯥꯔꯤ ꯂꯥꯏꯔꯤꯛ ꯏꯕ ꯂꯣꯏꯔꯒ ꯅꯪꯅ ꯅꯆꯤꯜꯗꯨꯗ ꯉꯥꯡꯂꯛꯂꯤꯕ ꯋꯥꯍꯩꯗꯨꯗꯤ ꯏꯃꯥꯗꯤ ꯇꯥꯕꯗ ꯏꯆꯥꯒꯤ ꯃꯪꯂꯥꯟꯗꯨ ꯈꯪꯅꯤꯡꯏꯗ꯫" "ꯏꯃꯥ, ꯑꯩꯒꯤ ꯃꯪꯂꯥꯟ ꯍꯥꯏꯕꯕꯨ ꯏꯃꯥ ꯏꯆꯥꯈꯛ ꯚꯔꯥꯗ ꯂꯩꯔꯤꯕꯁꯦ, ꯃꯁꯤꯕꯨ ꯊꯥꯗꯣꯛꯂꯒ ꯏꯁꯥꯒꯤ ꯌꯨꯝ ꯏꯪꯈꯣꯜ ꯑꯃ ꯂꯩꯔꯒ ꯃꯗꯨꯗ ꯇꯪꯗꯨ ꯂꯩꯇꯥꯅ ꯂꯩꯕꯗꯨꯅꯤ ꯑꯩꯒꯤ ꯑꯄꯥꯝꯕꯗꯤ, ꯏꯃꯥ꯫" ꯃꯆꯥꯅ ꯍꯥꯏꯔꯛꯂꯤꯕ ꯋꯥꯐꯝꯗꯨ ꯇꯥꯕꯗ ꯃꯃꯤꯠꯇꯒꯤ ꯄꯤꯔꯥꯡ ꯏꯔꯥ ꯆꯦꯜꯂꯤ꯫ ꯊꯪꯅꯕ ꯃꯤꯀꯨꯞꯇ ꯅꯣꯛꯐꯦꯠ ꯇꯧꯔꯝꯂꯒ ꯊꯣꯛꯈ꯭ꯔꯦ꯫ ꯆꯤꯡꯂꯦꯝꯕ ꯃꯍꯥꯛꯀꯤ ꯂꯥꯏꯔꯤꯛꯇꯨꯕꯨ ꯅꯝꯅꯅꯕꯒꯤꯗꯃꯛꯇ ꯀꯩꯊꯦꯜꯗ ꯂꯥꯛꯂꯤ꯫ ꯂꯝꯕꯤꯗꯨꯗ ꯃꯍꯥꯛꯅ ꯏꯔꯤꯕ ꯂꯥꯏꯔꯤꯛ ꯃꯌꯦꯛꯁꯤꯡꯗꯨ ꯄꯥꯏꯔꯒ ꯂꯥꯛꯄꯅꯤ꯫ ꯊꯪꯅꯕ ꯃꯤꯀꯨꯞꯇ ꯀꯩꯊꯦꯜ ꯌꯧꯔꯛꯄ ꯃꯇꯝ ꯑꯗꯨꯗꯅꯤ ꯀꯔꯣꯝꯗꯒꯤꯅꯣ ꯈꯪꯗꯦ, ꯅꯣꯡꯂꯩ ꯅꯨꯡꯁꯤꯠ ꯑꯀꯟꯕ ꯑꯃ ꯎꯔꯨ ꯎꯔꯨ ꯍꯥꯏꯗꯨꯅ ꯁꯤꯠꯄ ꯍꯧꯔꯛꯂꯝꯃꯤ꯫ ꯀꯗꯥꯏꯗꯒꯤꯅꯣ ꯇꯧꯔꯛꯂꯤꯁꯤꯅ? ꯅꯣꯡ ꯃꯪꯉꯤꯗꯤ ꯈꯪꯕꯅꯤꯅꯦ꯫ ꯑꯗꯨꯅ ꯊꯨꯅ ꯆꯠꯍꯧꯒꯦ ꯇꯧꯔꯒ ꯁꯥꯇꯤꯟ ꯐꯪ ꯌꯥꯎꯔꯛꯇꯦ꯫ ꯅꯣꯡ ꯇꯥꯔꯛꯂꯕꯗꯤ ꯀꯝꯗꯧꯅꯤ? ꯁꯨꯝꯅ ꯍꯥꯏꯔꯤꯉꯩ ꯎꯔꯨ ꯎꯔꯨ ꯂꯩꯅ ꯁꯤꯠꯂꯛꯂꯤꯕ ꯅꯣꯡꯂꯩ ꯅꯨꯡꯁꯤꯠꯇꯨꯅ ꯆꯤꯡꯂꯦꯝꯕꯒꯤ ꯃꯥꯏꯀꯩ ꯇꯝꯅ ꯁꯤꯠꯆꯤꯜꯂꯛꯂꯤ꯫ ꯃꯈꯣꯏꯅ ꯄꯥꯏꯔꯝꯂꯤꯕ ꯆꯦꯅꯥ ꯆꯦꯕꯥꯡ ꯀꯌꯥ ꯋꯥꯅ ꯏꯖꯔꯤꯕ ꯂꯥꯏꯔꯤꯛꯇꯨꯒꯤ ꯃꯌꯦꯛ ꯌꯥꯎꯕꯗꯨꯗ ꯊꯣꯝꯖꯤꯜꯂꯛ ꯃꯈꯨꯠꯇꯒꯤ ꯅꯥꯟꯊꯣꯛꯈꯤꯗꯨꯅ ꯅꯣꯡꯂꯩ ꯅꯨꯡꯁꯤꯠꯇꯨꯅ ꯍꯨꯔꯨ ꯍꯨꯔꯨ ꯂꯩꯅ ꯄꯨꯔꯒ ꯆꯠꯈ꯭ꯔꯦ꯫ ꯆꯤꯡꯂꯦꯝꯕꯁꯨ ꯃꯁꯥꯗꯨ ꯂꯩꯃꯥꯏꯗ ꯇꯨꯁꯜꯂꯒ ꯂꯩꯔꯤ꯫ ꯊꯥꯡꯒ ꯃꯤꯀꯨꯞꯇ ꯍꯧꯒꯠꯂꯒ ꯌꯦꯡꯕ ꯃꯇꯝꯗ ꯃꯁꯥ ꯂꯥꯟꯅ ꯄꯥꯏꯔꯒ ꯆꯠꯈ꯭ꯔꯤꯕ ꯎꯔꯨ ꯎꯔꯨ ꯂꯩꯕꯤ ꯑꯔꯩꯕꯤ ꯅꯨꯡꯁꯤꯠꯇꯨ ꯌꯦꯡꯂꯒ ꯃꯍꯥꯛ ꯅꯤꯡꯉꯝꯗꯅ ꯄꯦꯟꯗꯕ ꯀꯌꯥꯒ ꯂꯣꯏꯅꯗꯨꯅ ꯃꯄꯤ ꯇꯥꯅ ꯀꯞꯂꯤ꯫ ꯅꯨꯃꯤꯗꯥꯡꯒꯤ ꯃꯇꯝꯅꯤ꯫ "ꯏꯃꯥ, ꯑꯩꯅ ꯅꯤꯡꯖꯔꯛꯄ ꯄꯨꯝꯅꯃꯛ ꯂꯣꯏꯅ ꯃꯥꯡꯂꯦ꯫ ꯀꯗꯥꯏꯗꯒꯤ ꯂꯥꯏ ꯌꯥꯎꯕ ꯅꯨꯡꯁꯤꯠꯅꯣ ꯈꯪꯗꯦ, ꯍꯨꯝꯗꯨꯅ ꯄꯨꯔꯒ ꯆꯠꯈ꯭ꯔꯦ꯫ ꯆꯦꯅꯥ ꯆꯦꯕꯥꯡ ꯑꯃ ꯐꯥꯎꯕ ꯑꯩꯒꯤ ꯈꯨꯠꯇ ꯐꯪꯍꯧꯗꯦ꯫" ꯊꯝꯕꯥꯜꯁꯨ ꯋꯥꯈꯜ ꯅꯨꯡꯉꯥꯏꯇꯅ, "ꯏꯃꯥꯒꯤ ꯏꯕꯨꯡꯉꯣ, ꯇꯣꯛꯑꯁꯤ ꯌꯥꯔꯦ꯫ ꯂꯥꯏꯕꯛꯇ ꯇꯝꯕꯅꯤ꯫ ꯃꯁꯤꯕꯨ ꯀꯅꯥꯅ ꯊꯣꯛꯍꯟꯕ ꯊꯧꯗꯣꯛꯄꯨ ꯑꯣꯏꯗꯧꯔꯤꯕꯅꯣ? ꯀꯅꯥꯗꯕꯨ ꯇꯥꯏꯅꯔꯨꯒꯅꯤ? ꯏꯆꯥꯅ ꯃꯇꯝ ꯆꯪꯅ ꯏꯖꯈꯤꯕꯗꯣ ꯀꯔꯤꯒꯨꯝꯕ ꯏꯆꯥꯒꯤ ꯀꯣꯛꯇ ꯑꯃꯨꯛ ꯃꯗꯨꯁꯤꯡꯗꯣ ꯇꯨꯡꯁꯜꯂꯒ ꯂꯩꯕ ꯇꯥꯔꯕꯗꯤ ꯑꯃꯨꯛꯀꯁꯨ ꯏꯊꯣꯛꯎ ꯏꯕꯨꯡꯉꯣ, ꯅꯤꯡꯍꯟꯅꯒꯅꯨ꯫" ꯆꯤꯡꯂꯦꯝꯕ ꯃꯃꯥꯗ ꯀꯔꯤꯁꯨ ꯍꯥꯏꯔꯝꯗꯦ꯫ ꯋꯥꯈꯜ ꯅꯨꯡꯉꯥꯏꯇꯅ ꯃꯍꯥꯛ ꯄꯣꯊꯥꯕ ꯆꯪꯈ꯭ꯔꯦ꯫ ꯅꯨꯃꯤꯗꯥꯡꯒꯤ ꯑꯍꯤꯡꯒꯤ ꯃꯇꯝꯅꯤ꯫ ꯆꯤꯡꯂꯦꯝꯕ ꯃꯍꯥꯛ ꯃꯁꯥꯃꯛꯅ ꯂꯩꯔꯤꯕꯁꯤ ꯀꯗꯥꯏꯋꯥꯏꯗꯅꯣ ꯍꯥꯏꯕ ꯐꯥꯎꯕ ꯃꯁꯥꯅ ꯈꯪꯖꯗꯦ꯫ ꯇꯁꯦꯡꯅꯃꯛꯀꯤꯗꯤ ꯃꯍꯥꯛ ꯃꯪꯂꯥꯟ ꯑꯃꯗꯅꯤ ꯃꯪꯂꯤꯕ, ꯇꯥꯎꯔꯤꯕ꯫ ꯑꯀꯣꯏꯕ ꯐꯤꯕꯝꯗꯨꯗ ꯆꯤꯡꯂꯦꯝꯕ ꯃꯨꯟꯅ ꯌꯦꯡꯂꯤ꯫ ꯃꯍꯥꯛꯀꯤ ꯁꯨꯋꯥꯅ ꯁꯥꯒꯠꯆꯈꯤꯕ ꯋꯥꯔꯤ ꯂꯥꯏꯔꯤꯛ ꯏꯈꯤꯕꯗꯨꯗ ꯌꯥꯎꯕ ꯃꯐꯝ ꯑꯃꯒ ꯆꯞ ꯃꯥꯟꯅꯩ꯫ ꯑꯀꯣꯏꯕꯒꯤ ꯐꯤꯕꯝꯁꯤ ꯂꯩꯇꯦꯝꯗꯤ ꯃꯥꯟꯅꯗꯕ, ꯑꯀꯨꯠ ꯑꯇꯣꯡ ꯇꯣꯏꯅ ꯂꯩꯕ ꯃꯐꯝ ꯑꯃꯗꯅꯤ꯫ ꯃꯁꯤ ꯃꯁꯤꯗ ꯎꯁꯨ ꯆꯕꯨꯜ ꯆꯕꯨꯜ ꯍꯧꯔꯤ꯫ ꯃꯁꯤ ꯃꯁꯤꯗꯅ ꯐꯖꯔꯕ ꯅꯥꯄꯤ ꯅꯦꯝꯇꯛ ꯇꯧꯕ ꯀꯌꯥꯅ ꯍꯧꯔꯤꯕ꯫ ꯅꯨꯡꯁꯤꯠꯁꯨ ꯍꯨꯔꯨ ꯍꯨꯔꯨ ꯁꯤꯠꯂꯤ꯫ ꯑꯀꯣꯏꯕꯗꯨꯗ ꯃꯍꯥꯛꯅ ꯂꯩ ꯂꯩꯔꯒ ꯌꯦꯡꯂꯛꯄ ꯃꯇꯝꯗ, ꯀꯔꯤꯒꯨꯝꯕ ꯎꯄꯥꯜ ꯀꯌꯥꯅ ꯆꯒꯨꯡꯅꯅ ꯍꯧꯕ ꯃꯔꯛ ꯑꯗꯨꯗꯒꯤ ꯐ꯭ꯔꯦ ꯐ꯭ꯔꯦ ꯍꯥꯏꯅ ꯎꯁꯤꯡ ꯑꯗꯨ ꯅꯣꯝꯂꯛꯂꯤꯕꯗꯨ ꯎꯔꯤ꯫ ꯈꯪꯗꯕ ꯃꯤꯀꯨꯞꯇ ꯆꯤꯡꯂꯦꯝꯕ ꯃꯗꯨꯒꯤ ꯃꯥꯏꯀꯩ ꯇꯝꯅ ꯆꯪꯁꯤꯜꯂꯛꯄꯅꯤ꯫ ꯎ ꯐ꯭ꯔꯦ ꯐ꯭ꯔꯦ ꯍꯥꯏꯔꯤꯕꯗꯨꯕꯨ ꯃꯨꯟꯅ ꯌꯦꯡꯂꯤ꯫ ꯃꯁꯤꯗꯅꯤ ꯎ ꯐ꯭ꯔꯦ ꯐ꯭ꯔꯦ ꯍꯥꯏꯔꯤꯕꯗꯨꯗꯒꯤ ꯀꯔꯤꯒꯨꯝꯕ ꯑꯀꯤꯕ ꯐꯪꯂꯔꯕ, ꯃꯨꯁꯤꯟ ꯃꯨꯔꯕ ꯃꯩꯈꯨ ꯀꯌꯥꯅ ꯌꯣꯝꯂꯔꯕ, ꯉꯥꯡꯁꯪ ꯉꯥꯡꯕ, ꯃꯤꯠꯁꯅꯥ ꯑꯅꯤꯈꯛꯁꯨ ꯄꯥꯟꯕ ꯑꯃꯈꯛ ꯃꯃꯥꯏ ꯃꯥꯏꯊꯣꯡꯗꯨ ꯆꯥꯎꯅ ꯐꯠ ꯂꯤꯊꯣꯔꯛꯂꯒ ꯃꯍꯥꯛꯀꯤ ꯃꯥꯏꯀꯩ ꯇꯝꯅ ꯄꯥꯏꯁꯤꯜꯂꯛꯈꯤꯕ꯫ ꯇꯥꯏꯕꯪ ꯐꯥꯎꯅ ꯆꯤꯡꯂꯦꯝꯕ ꯏꯃꯥ ꯍꯥꯏꯗꯨꯅ ꯂꯥꯎꯕꯅꯤ꯫ ꯈꯪꯗꯕ ꯃꯤꯀꯨꯞꯇ ꯃꯃꯥꯁꯨ ꯆꯦꯟꯁꯤꯜꯂꯛꯂꯒ ꯃꯍꯥꯛꯀꯤ ꯃꯅꯥꯛꯇ ꯄꯥꯈꯠꯅ ꯃꯆꯥꯕꯨ ꯍꯧꯗꯣꯛꯂꯤ꯫ ꯃꯃꯥꯅ ꯃꯍꯥꯛꯄꯨ ꯊꯦꯝ ꯍꯧꯗꯣꯛꯂꯤꯕꯗꯨ ꯀꯩꯗꯧꯔꯦꯗꯅ ꯍꯪꯂꯤꯕꯗꯨ ꯈꯨꯝꯕꯒꯤ ꯃꯍꯨꯠꯇ ꯐꯠ ꯂꯥꯎꯅ ꯍꯧꯒꯠꯂꯒ ꯇꯦꯕꯜꯗꯨꯗ ꯂꯩꯔꯤꯕ ꯆꯦꯅꯥ ꯆꯦꯕꯥꯡ ꯑꯉꯧꯕꯗꯨꯗ ꯅꯥꯀꯜꯗ ꯂꯩꯔꯤꯕ ꯀꯣꯂꯣꯝꯗꯨ ꯄꯥꯏꯔꯦ ꯍꯥꯏꯔꯒ ꯃꯃꯤꯠꯇ ꯎꯈꯤꯕꯗꯨꯃꯛ ꯌꯦꯛꯊꯣꯛꯂꯤ꯫ ꯒꯣꯔꯣ ꯒꯣꯔꯣ ꯍꯥꯏꯗꯨꯅ ꯈꯣꯠꯂꯒ ꯃꯃꯥꯁꯨ ꯌꯦꯡꯂꯤ꯫ ꯍꯧꯖꯤꯛ ꯃꯍꯥꯛꯅ ꯎꯅ ꯁꯕꯨꯜ ꯍꯧꯔꯤꯕ ꯃꯐꯝ ꯑꯗꯨꯗꯒꯤ ꯊꯣꯔꯛꯄ ꯁꯛꯇꯝ ꯑꯗꯨꯃꯛꯅꯤ ꯃꯍꯥꯛꯅ ꯌꯦꯛꯂꯔꯤꯕ꯫ ꯌꯦꯛꯄ ꯍꯦꯛ ꯂꯣꯏꯕꯒ ꯀꯣꯂꯣꯝꯗꯣ ꯇꯦꯕꯜ ꯑꯗꯨꯗ ꯑꯀꯟꯕ ꯁꯥꯐꯨ ꯑꯃꯗ ꯃꯆꯤꯜꯗꯨ ꯊꯣꯝꯖꯤꯜꯂꯤ꯫ ꯈꯨꯗꯛꯇ ꯃꯆꯤꯜꯗꯨ ꯇꯦꯛꯈ꯭ꯔꯦ꯫ "ꯀꯩꯗꯧꯔꯦ ꯏꯃꯥꯒꯤ ꯏꯕꯨꯡꯉꯣ? ꯅꯪꯅ ꯇꯧꯔꯤꯕꯁꯤꯕꯨ ꯀꯔꯤꯅꯣ?" ꯆꯤꯡꯂꯦꯝꯕ ꯃꯈꯨꯠꯇꯨꯅ ꯃꯀꯣꯛ ꯑꯗꯨ ꯄꯥꯏꯁꯤꯜꯂꯒ, "ꯏꯃꯥ, ꯑꯩꯅ ꯇꯧꯔꯤꯕꯁꯦ ꯑꯩ ꯀꯔꯤꯅꯣ ꯈꯪꯗ꯭ꯔꯦ꯫ ꯑꯩ ꯀꯔꯤꯅꯣ ꯈꯪꯗ꯭ꯔꯦ, ꯏꯃꯥ꯫ ꯂꯥꯛꯂꯣ, ꯄꯣꯊꯥꯔꯣ ꯂꯥꯛꯑꯣ꯫ ꯏꯆꯥ, ꯏꯁꯥ ꯌꯥꯝꯅ ꯅꯨꯡꯉꯥꯏꯇ꯭ꯔꯕ꯭ꯔꯥ? ꯋꯥꯈꯜꯅ ꯃꯪꯂꯗꯨꯅ ꯅꯃꯪ ꯅꯍꯥꯗꯁꯨ ꯁꯦꯔꯥꯟ ꯇꯨꯔꯥꯟ ꯎꯔꯤꯕ꯭ꯔꯥ, ꯏꯆꯥ? ꯂꯥꯛꯑꯣ꯫" ꯃꯃꯥꯅ ꯏꯔꯦꯟꯖꯅ ꯄꯨꯁꯤꯜꯂꯒ ꯆꯤꯡꯂꯦꯝꯕꯕꯨ ꯍꯤꯞꯍꯜꯂꯤ꯫ ꯀꯔꯤꯁꯨ ꯇꯧꯗꯕꯤꯗ ꯆꯤꯡꯂꯦꯝꯕ ꯄꯣꯊꯥꯈ꯭ꯔꯦ꯫ ꯊꯝꯕꯥꯜ ꯄꯔꯨꯞ ꯆꯪꯁꯤꯜꯂꯒ ꯃꯆꯥꯅ ꯍꯧꯖꯤꯛ ꯌꯦꯛꯂꯝꯂꯤꯕ ꯁꯛꯇꯝꯗꯨ ꯎꯕꯗ ꯃꯁꯥꯗ ꯁ꯭ꯋꯥꯏ ꯂꯥꯎꯏ꯫ ꯑꯀꯤꯕ ꯑꯃꯒ ꯂꯣꯏꯅꯅ ꯆꯦꯃꯥꯏꯗꯨ ꯎꯞꯁꯟꯈ꯭ꯔꯦ ꯃꯥ꯫ ꯃꯊꯪꯒꯤ ꯅꯨꯃꯤꯠꯀꯤ ꯑꯌꯨꯛꯇꯅꯤ꯫ ꯔꯦꯗꯤꯑꯣ ꯍꯧꯅ ꯈꯣꯡꯕꯒꯤ ꯃꯈꯣꯜ ꯑꯃ ꯇꯥꯔꯛꯂꯤ꯫ ꯆꯤꯡꯂꯦꯝꯕ ꯃꯈꯣꯜ ꯑꯗꯨꯗ ꯃꯍꯥꯛ ꯃꯃꯤꯠ ꯁꯤꯡꯉꯛꯂꯤ꯫ ꯐꯃꯨꯡꯗꯨꯗꯒꯤ ꯐꯟ ꯆꯣꯡꯊꯔꯛꯂꯒ ꯔꯦꯗꯤꯑꯣ ꯊꯥꯔꯤꯕꯗꯨ ꯀꯗꯥꯏꯗꯅꯣ ꯍꯥꯏꯗꯅ ꯊꯤꯔꯛꯂꯤ꯫ ꯃꯃꯥ ꯊꯝꯕꯥꯜ ꯑꯌꯨꯛꯀꯤ ꯑꯦꯟꯁꯥꯡ ꯁꯦꯝꯅ ꯁꯦꯝꯅ ꯔꯦꯗꯤꯑꯣ ꯇꯥꯔꯒ ꯂꯩꯔꯝꯃꯤ꯫ ꯇꯨꯝ ꯍꯧꯒꯠꯂꯛꯄ ꯃꯥꯏ ꯃꯃꯤꯠ ꯏꯄꯣꯝ ꯄꯣꯝꯉꯩ ꯆꯪꯁꯤꯜꯂꯛꯂꯒ ꯔꯦꯗꯤꯑꯣ ꯃꯈꯣꯡꯗꯨꯗ ꯐꯝꯂꯤ꯫ "ꯏꯕꯨꯡꯉꯣ, ꯍꯧꯒꯠꯂꯛꯂꯕ꯭ꯔꯥ? ꯇꯥꯔꯤꯕ ꯄꯥꯎꯁꯤ ꯌꯦꯡꯉꯨ, ꯅꯥꯇꯩ ꯑꯃꯠꯇ ꯍꯦꯛ ꯆꯥꯗꯦ꯫" ꯔꯦꯗꯤꯑꯣꯗꯨꯗ ꯍꯥꯏꯔꯛꯂꯤ, "ꯄꯨꯂꯩ ꯈꯨꯜ ꯃꯄꯨꯡ ꯃꯔꯩ ꯐꯥꯅ ꯑꯀꯟꯕ ꯅꯣꯡꯂꯩ ꯅꯨꯡꯁꯤꯠ ꯑꯃꯅ ꯃꯥꯡꯍꯟ ꯇꯥꯛꯍꯟꯈ꯭ꯔꯦ꯫ ꯃꯤꯑꯣꯏ 400ꯒꯤ ꯆꯥꯡꯗ ꯁꯤꯈ꯭ꯔꯦ꯫ ꯑꯁꯣꯛ ꯑꯄꯟ ꯊꯣꯏꯗꯣꯛꯅ ꯊꯦꯡꯅꯗꯦ꯫ ꯃꯤꯑꯣꯏ 60ꯃꯨꯛꯀꯤ ꯆꯥꯡꯗ ꯑꯁꯣꯛ ꯑꯄꯟ ꯊꯦꯡꯅꯩ꯫ ꯑꯗꯨꯕꯨ ꯃꯈꯣꯏꯁꯨ ꯌꯥꯝꯅ ꯂꯨꯕ ꯐꯤꯕꯝ ꯑꯃꯗ ꯂꯩꯔꯤ꯫ ꯃꯈꯣꯏꯒꯤꯗꯃꯛꯇ ꯑꯩꯈꯣꯏ ꯏꯁꯣꯔꯒꯤ ꯃꯐꯝꯗ ꯊꯧꯅꯤꯖꯁꯤ꯫" ꯋꯥꯍꯩ ꯀꯌꯥ ꯑꯁꯤ ꯍꯥꯏꯅ ꯔꯦꯗꯤꯑꯣꯒꯤ ꯄꯥꯎ ꯑꯗꯨ ꯂꯣꯏꯁꯤꯟꯈ꯭ꯔꯦ꯫ "ꯏꯕꯨꯡꯉꯣ, ꯅꯁꯥꯗꯨ ꯁꯦꯡꯗꯣꯛꯂꯨꯔꯣꯗꯅ, ꯏꯃꯥꯁꯨ ꯆꯥꯛ ꯃꯩ ꯊꯥꯒꯠꯂꯒꯗꯕꯅꯤ꯫" "ꯏꯃꯥ, ꯄꯨꯂꯩ ꯈꯨꯜ ꯍꯥꯏꯔꯤꯕꯁꯤꯕꯨ ꯀꯗꯣꯝꯗ ꯂꯩꯕꯒꯦ?" "ꯅꯪꯕꯨ ꯈꯪꯗꯕ꯭ꯔꯥꯅꯦ?" "ꯈꯪꯗꯦ, ꯏꯃꯥ꯫" "ꯑꯥ ꯃꯈꯥꯔꯣꯝꯗꯅꯤꯗ꯫" "ꯃꯗꯨꯗ ꯅꯪꯕꯨ ꯀꯔꯤꯅꯣ ꯑꯗꯨ ꯀꯨꯞꯊꯅ ꯍꯪꯂꯤꯕꯗꯨꯕꯣ?" "ꯄꯥꯎꯁꯤꯗ ꯍꯧꯖꯤꯛ ꯄꯟꯈꯤꯕꯗꯨ ꯄꯨꯂꯩ ꯈꯨꯟꯗ ꯊꯣꯛꯄ ꯊꯧꯗꯣꯛꯅꯤꯅꯦ, ꯏꯕꯨꯡꯉꯣ꯫" "ꯏꯃꯥ, ꯄꯨꯂꯩ ꯈꯨꯜ ꯏꯃꯥ ꯃꯃꯥꯡꯗ ꯑꯃꯨꯛꯇ ꯆꯠꯈ꯭ꯔꯕ꯭ꯔꯥ?" "ꯆꯠꯂꯦ꯫ ꯅꯍꯥꯟꯋꯥꯏ ꯑꯩꯗꯣ ꯃꯇꯝ ꯈꯔ ꯑꯗꯨꯗ꯫ ꯅꯠꯇꯦ, ꯅꯠꯇꯦ, ꯏꯕꯨꯡꯉꯣ꯫ ꯆꯠꯂꯣ, ꯅꯁꯥꯗꯣ ꯊꯦꯡꯉꯦ꯫ ꯋꯥꯊꯤ ꯋꯥꯆꯣꯏ ꯉꯥꯡ ꯂꯩꯔꯅꯨ꯫ ꯅꯪꯒꯤ ꯂꯥꯏꯔꯤꯛꯇꯣ ꯑꯃꯨꯛ ꯅꯧꯅ ꯅꯍꯥꯛ ꯏꯅꯕ ꯍꯣꯠꯅꯒꯗꯕꯅꯤ꯫" ꯃꯃꯥꯗꯣ ꯋꯥ ꯃꯈꯥ ꯁꯝꯊꯈꯤꯗ꯭ꯔꯦ꯫ ꯇꯧꯒꯗꯕ ꯊꯕꯛꯇꯨꯗ ꯃꯥꯏ ꯑꯣꯟꯁꯤꯜꯂꯒ ꯇꯨꯃꯤꯟꯅ ꯂꯩꯈꯤ꯫ ꯄꯨꯂꯩ ꯈꯨꯜ ꯍꯥꯏꯔꯤꯕꯁꯤꯃꯛ ꯃꯍꯥꯛꯀꯤ ꯃꯁꯥꯗ ꯀꯔꯤꯒꯨꯝꯕ ꯆꯤꯡꯅꯕ ꯑꯃꯁꯨ ꯄꯣꯛꯄꯒꯨꯝ ꯇꯧꯏ꯫ ꯀꯔꯤ ꯈꯨꯜꯅꯣ, ꯀꯗꯥꯏꯋꯥꯏꯗ ꯂꯩꯕꯒꯦ ꯍꯥꯟꯅ ꯈꯪꯗꯕ ꯇꯥꯔꯒꯁꯨ꯫ ꯅꯨꯃꯤꯠꯁꯤꯒꯤ ꯅꯨꯡꯊꯤꯜꯒꯤ ꯃꯇꯝꯅꯤ꯫ ꯆꯤꯡꯂꯦꯝꯕꯒꯤ ꯃꯌꯨꯝ ꯑꯣꯏꯔꯤꯕ ꯚꯥꯔꯥꯗꯨꯒꯤ ꯊꯣꯡꯒꯥꯜꯗꯨ ꯇꯝꯅ ꯅꯨꯄꯤ ꯃꯆꯥ ꯑꯃꯈꯛ ꯂꯥꯛꯂꯤ꯫ ꯊꯣꯡꯒꯥꯜꯗꯨꯗ ꯂꯨꯝ ꯂꯨꯝꯗꯅ ꯆꯤꯡꯂꯦꯝꯕꯕꯨ ꯊꯣꯛꯂꯛꯄ꯭ꯔꯥ ꯍꯥꯏꯗꯨꯅ ꯌꯦꯡꯂꯤ꯫ ꯃꯇꯝ ꯑꯗꯨ ꯂꯤꯟꯊꯣꯏ ꯃꯍꯥꯛ ꯎꯔꯛꯇꯕꯗꯒꯤ ꯄꯔꯞ ꯄꯔꯞ ꯆꯪꯉꯛꯏ꯫ ꯑꯗꯨꯒ ꯍꯪꯂ ꯍꯪꯂꯒ ꯂꯥꯛꯄꯗ ꯆꯤꯡꯂꯦꯝꯕ ꯃꯃꯥ ꯃꯆꯥꯅ ꯂꯩꯔꯤꯕ ꯚꯥꯔꯥ ꯃꯐꯝ ꯑꯗꯨ ꯌꯧꯔꯛꯂꯦ꯫ "ꯀꯔꯤꯒꯨꯝꯕ ꯑꯃꯇꯪ ꯍꯪꯖꯒꯦꯕ꯫" "ꯀꯅꯥ? ꯏꯕꯦꯝꯃ, ꯀꯅꯥꯅꯣ? ꯌꯨꯝꯁꯤꯕꯨ ꯆꯤꯡꯂꯦꯝꯕꯒꯤ ꯌꯨꯝ ꯑꯣꯏꯕꯤꯔꯕ꯭ꯔꯣ?" "ꯃꯥꯅꯦ, ꯃꯥꯅꯦ꯫ ꯑꯩꯅ ꯃꯍꯥꯛꯀꯤ ꯃꯃꯥꯅꯤ꯫" "ꯆꯤꯡꯂꯦꯝꯕ ꯂꯩꯔꯕꯗꯤ ꯑꯃꯨꯛꯇ ꯀꯧꯊꯣꯛꯄꯤꯔꯛꯎꯕ, ꯎꯅꯖꯒꯦ ꯏꯃꯥ꯫" "ꯑꯩꯒꯤ ꯏꯆꯥꯒꯤ ꯃꯃꯥꯟꯅꯕꯤꯔꯥ? ꯆꯪꯉꯣ, ꯆꯪꯉꯣ, ꯇꯨ꯫ ꯁꯤꯗ ꯆꯨꯝꯗ꯭ꯔꯤꯡꯅ ꯆꯪꯂꯒꯅꯦ, ꯃꯥꯒꯤ ꯀꯥ ꯁꯨꯝ ꯂꯩꯔꯕꯅꯤ꯫ ꯑꯗꯨꯗ ꯆꯪꯂꯒ ꯎꯅꯔꯨꯔꯣꯆꯣ꯫ ꯍꯧꯖꯤꯛꯇ ꯆꯪꯈꯤꯕꯗ ꯉꯥꯏꯔꯤꯕꯅꯤ꯫ ꯊꯣꯛꯂꯛꯑꯣꯒ ꯌꯥꯔꯣꯏ, ꯀꯧꯊꯣꯛꯑꯕꯁꯨ꯫ ꯃꯅꯥꯇꯣꯟ ꯆꯐꯨꯃꯨꯛ ꯆꯥꯎꯈꯤꯕꯅꯤ꯫" ꯂꯤꯟꯊꯣꯏꯁꯨ ꯀꯔꯤꯃꯠꯇ ꯆꯤꯡꯅꯕ ꯂꯩꯇꯅ ꯏꯀꯣꯏ ꯀꯣꯏꯗꯈꯩ ꯄꯔꯞ ꯄꯔꯞ ꯍꯔꯥꯎ ꯍꯔꯥꯎ ꯆꯪꯉꯛꯏ꯫ ꯆꯤꯡꯂꯦꯝꯕ ꯇꯦꯕꯜꯗꯨꯗ ꯐꯝꯂꯒ ꯃꯪꯂꯒ ꯂꯩꯔꯝꯂꯤ꯫ "ꯆꯤꯡꯂꯦꯝꯕ" ꯍꯥꯏꯗꯅ ꯀꯧꯕꯒ ꯆꯤꯡꯂꯦꯝꯕ ꯈꯪꯄ꯭ꯔꯦꯛ ꯈꯪꯅ ꯃꯃꯥꯏ ꯂꯩꯊꯣꯔꯛꯄꯗ, "ꯅꯪꯗꯤ ꯀꯅꯥꯅ ꯃꯐꯝ ꯑꯁꯤꯗ?" "ꯀꯩꯅꯣ ꯆꯤꯡꯂꯦꯝꯕ? ꯏꯃꯥꯅ ꯆꯪꯉꯣꯏꯗꯅ ꯆꯪꯉꯛꯏꯅꯦ꯫" "ꯌꯥꯝ ꯊꯨ ꯆꯠꯈ꯭ꯔꯣ, ꯆꯠꯂꯣ꯫ ꯀꯔꯤꯒꯤꯅꯣ? ꯀꯌꯥꯗ ꯉꯝꯃꯤꯅꯣ ꯌꯦꯡꯉꯨꯅꯦ꯫ ꯚꯥꯔꯥꯁꯤꯗ ꯆꯪꯉꯛꯄꯒꯤꯗꯒꯤ ꯍꯦꯟꯗꯣꯛꯇꯅ ꯅꯨꯄꯥ ꯑꯩꯒꯤ ꯀꯥꯗꯒ ꯆꯪꯉꯛꯏ꯫ ꯁꯤꯕꯨ ꯀꯩꯗꯧꯒꯦ ꯍꯥꯏꯁꯦ? ꯆꯠꯈ꯭ꯔꯣ ꯆꯣ, ꯅꯁꯛꯇꯨ ꯌꯦꯡꯅꯤꯡꯗꯦ꯫ ꯑꯩꯅꯦ, ꯑꯩ ꯃꯊꯥ ꯌꯥꯝꯅ ꯁꯥꯔꯤꯕ ꯖꯥꯠꯅꯤ꯫ ꯑꯩꯉꯣꯟꯗ ꯀꯅꯥꯝꯇ ꯌꯦꯠꯄꯤꯔꯛꯀꯅꯨ꯫" ꯄ꯭ꯔꯞ ꯆꯪꯁꯤꯜꯂꯒ ꯂꯤꯟꯊꯣꯏ ꯆꯤꯡꯂꯦꯝꯕꯒꯤ ꯐꯃꯨꯡ ꯂꯩꯔꯤꯕꯗꯨꯗ ꯐꯝꯃꯤ, ꯄꯨꯡꯆꯥꯏ ꯆꯥꯏꯔꯒ ꯂꯩꯔꯤꯕꯗꯨꯗ꯫ ꯆꯤꯡꯂꯦꯝꯕ ꯀꯔꯤꯁꯨ ꯍꯥꯏꯕ ꯉꯝꯗꯦ, ꯏꯌꯥ ꯏꯌꯥ ꯇꯧꯔꯒ ꯃꯀꯣꯛꯇꯣ ꯑꯃꯨꯛ ꯍꯣꯠꯂꯒ ꯂꯩ꯫ ꯂꯤꯟꯊꯣꯏꯅ, "ꯅꯪꯅ ꯐꯅ ꯇꯥꯜꯂꯁꯨ ꯑꯩꯅ ꯆꯠꯇ꯭ꯔꯗꯤ ꯅꯪ ꯀꯝꯗꯧꯕ?" "ꯂꯤꯟꯊꯣꯏ, ꯏꯀꯥꯏꯕ ꯈꯔ ꯈꯪꯉꯨꯀꯣ꯫ ꯅꯪ ꯑꯩ ꯀꯔꯤ ꯃꯔꯤ ꯊꯣꯛꯅꯗꯅꯣ ꯅꯪꯅ ꯑꯩ ꯀꯥꯁꯤꯗ ꯆꯪꯉꯛꯏꯁꯦ? ꯆꯠꯈ꯭ꯔꯣ, ꯆꯠꯂꯣ꯫ ꯅꯁꯛꯇꯨ ꯌꯦꯡꯅꯤꯡꯗꯦ꯫ ꯀꯣꯂꯦꯖꯇꯒꯤ ꯍꯦꯟꯗꯣꯔꯛꯇꯅ ꯅꯪꯅ ꯑꯩꯒꯤ ꯚꯔꯥꯁꯤꯗ, ꯑꯩꯅ ꯂꯩꯔꯤꯕ ꯌꯨꯝꯁꯤꯗ ꯐꯥꯎ ꯂꯥꯛꯂꯒ, ꯑꯁꯤꯁꯨ ꯑꯩꯒꯤ ꯌꯨꯝ ꯑꯁꯦꯡꯕ ꯅꯠꯇꯦ, ꯃꯤꯒꯤ ꯀꯥ ꯁꯥꯟꯗꯨꯅ ꯂꯩꯕ ꯚꯔꯥꯅꯤ, ꯈꯪꯕ꯭ꯔꯣ?" "ꯑꯗꯨ ꯑꯣꯏꯔꯁꯨ ꯑꯩꯅ ꯑꯗꯨꯝ ꯂꯥꯛꯏꯕ, ꯈꯪꯕ꯭ꯔꯥ? ꯅꯁꯛꯇꯨ ꯌꯦꯡꯅꯤꯡꯗꯅ꯫ ꯑꯩꯅ ꯉꯥꯡꯕ ꯁꯛꯄ ꯅꯪ ꯇꯥꯈꯤꯕ꯭ꯔꯣ? ꯍꯥ? ꯑꯩꯅ ꯍꯥꯏꯕ ꯏꯟꯈ꯭ꯔꯤꯕ꯭ꯔꯥ ꯍꯥꯏꯕꯅꯤꯗ꯫" ꯃꯈꯣꯏ ꯑꯅꯤꯅ ꯉꯥꯡꯅꯕꯗꯨ ꯊꯝꯕꯥꯜꯁꯨ ꯇꯥꯔꯦ ꯃꯥꯔꯦ ꯆꯪꯉꯛꯏ꯫ ꯊꯝꯕꯥꯜ ꯆꯪꯂꯛꯄꯗꯨꯗ ꯆꯤꯡꯂꯦꯝꯕꯗꯒꯤ ꯐꯃꯨꯡꯗ ꯐꯝꯂꯝꯕ ꯅꯨꯄꯤ ꯃꯆꯥ ꯂꯤꯟꯊꯣꯏ ꯐꯨꯛ ꯂꯥꯎ ꯍꯧꯒꯠꯂꯤ꯫ ꯏꯀꯥꯏꯕꯣꯏ ꯀꯩꯕꯣꯏ ꯃꯃꯥꯏꯗꯨ ꯂꯩꯔꯒ ꯂꯩꯔꯤ꯫ ꯊꯝꯕꯥꯜ ꯅꯣꯛꯐꯦꯠ ꯇꯧꯅ, "ꯀꯔꯤꯅꯣꯅꯦ ꯅꯈꯣꯏ ꯑꯅꯤꯗꯨꯕꯨ ꯈꯟꯅꯔꯤꯕ꯭ꯔꯥꯅꯦ? ꯏꯕꯨꯡꯉꯣ, ꯃꯤ ꯂꯥꯛꯂꯒ ꯅꯪꯅ ꯈꯟꯅꯕ ꯍꯧꯔꯤꯕꯅ ꯀꯔꯤꯒꯤ? ꯇꯔꯥꯝ ꯇꯔꯥꯝ ꯑꯣꯛꯂꯒ ꯀꯧꯕ ꯌꯥꯗ꯭ꯔꯣ?" "ꯏꯃꯥꯅ ꯀꯩꯒꯤꯅꯣ ꯁꯣꯅꯣ ꯆꯨꯕꯤꯁꯤꯕꯨ ꯑꯩ ꯀꯥꯗ ꯊꯥꯖꯤꯜꯂꯛꯏꯁꯤꯕꯣ?" "ꯀꯔꯤ? ꯑꯩꯕꯨ ꯁꯣꯅꯣ ꯆꯨꯕꯤ ꯍꯥꯏꯕ?" ꯊꯝꯕꯥꯜꯅ, "ꯍꯦ, ꯃꯤꯉꯣꯟꯗ ꯑꯗꯨꯃꯥꯏꯅ ꯍꯥꯏꯒꯅꯨ꯫ ꯅꯃꯥꯟꯅꯕꯤꯗ ꯑꯗꯨꯃꯥꯏꯅ ꯍꯥꯏꯕ ꯌꯥꯕ꯭ꯔꯣ ꯅꯪ? ꯍꯨꯝ?" ꯃꯗꯨꯗꯒꯤ ꯊꯝꯕꯥꯜꯅ, "ꯏꯕꯦꯝꯃ, ꯆꯥꯒ ꯂꯣꯜꯂꯛꯀꯦ ꯏꯃꯥ, ꯆꯥꯒ ꯊꯛꯈꯤꯁꯤ꯫ ꯑꯃꯁꯤꯗꯤꯅꯦ, ꯍꯥꯄꯨꯁꯨ ꯂꯩꯔꯕꯅꯤ꯫ ꯆꯥꯗꯤ ꯂꯥꯏꯔꯤ, ꯃꯆꯤꯜꯐꯧ ꯁꯦꯡꯉꯝꯈꯤꯔꯣꯏ꯫ ꯏꯃꯥ, ꯑꯩꯒ ꯂꯣꯟꯃꯤꯟꯅꯔꯁꯦ꯫" ꯂꯤꯟꯊꯣꯏ ꯄ꯭ꯔꯞ ꯄ꯭ꯔꯞ ꯊꯣꯔꯛꯂꯤ꯫ ꯑꯗꯨꯒ ꯃꯈꯣꯏ ꯑꯅꯤ ꯆꯥ ꯂꯣꯜꯂꯤ꯫ ꯆꯥ ꯂꯣꯟꯕ ꯂꯣꯏꯔꯒ ꯂꯤꯟꯊꯣꯏꯅ ꯅꯝꯐꯨꯗ ꯍꯥꯏꯕꯗꯒꯤ ꯆꯤꯡꯂꯦꯝꯕꯒꯤ ꯀꯥꯗ ꯆꯥ ꯄꯨꯁꯜꯂꯒ ꯆꯪꯉꯛꯏ꯫ ꯑꯗꯨꯕꯨ ꯆꯤꯡꯂꯦꯝꯕꯗꯤ ꯂꯩꯔꯝꯗꯦ꯫ ꯇꯦꯕꯜꯗꯨꯗ ꯐꯠ ꯊꯝꯕꯒ ꯃꯍꯥꯛ ꯅꯤꯡꯁꯥ ꯁꯣꯔ ꯑꯃ ꯁꯥꯡꯅ ꯍꯣꯟꯇꯣꯛꯏ꯫ ꯃꯇꯝ ꯑꯁꯤꯗ ꯆꯦꯅꯥ ꯑꯃꯈꯛ ꯀꯔꯤꯅꯣ ꯌꯦꯛꯂꯒ ꯂꯩꯔꯤꯕꯗꯨꯕꯨ ꯃꯍꯥꯛ ꯎꯔꯛꯂꯦ꯫ ꯇꯥꯞ ꯄꯥꯏꯈꯠꯂꯒ ꯌꯦꯡꯂꯨꯕꯗ ꯑꯀꯤꯕ ꯐꯪꯂꯔꯕ ꯁꯛꯇꯝ ꯑꯃꯗꯨ ꯎꯕꯗ ꯃꯁꯥꯗ ꯇꯨ ꯆꯨꯡꯏ꯫ ꯁꯨꯝꯅ ꯂꯩꯔꯤꯉꯩ ꯆꯤꯡꯂꯦꯝꯕꯁꯨ ꯆꯪꯁꯤꯜꯂꯛꯂꯦ꯫ ꯂꯤꯟꯊꯣꯏꯅ ꯄꯥꯏꯔꯝꯂꯤꯕ ꯆꯦꯃꯥꯏꯗꯨ ꯐꯠ ꯃꯨꯟꯈ꯭ꯔꯦ꯫ "ꯀꯔꯤꯅꯣ? ꯀꯩꯗꯧꯔꯒꯦ? ꯑꯩ ꯑꯃꯨꯛꯇ ꯌꯦꯡꯒꯦ꯫" ꯆꯤꯡꯂꯦꯝꯕꯅ, "ꯅꯪ ꯀꯩꯗꯧꯒꯦ ꯍꯥꯏꯕꯅꯣ ꯁꯤ ꯌꯦꯡꯉꯒ?" "ꯑꯗꯨꯗꯤ ꯀꯔꯤꯅꯣ ꯅꯪꯅ ꯌꯦꯛꯏꯗꯨꯕꯣ?" "ꯀꯩꯁꯨ ꯅꯠꯇꯦ꯫ ꯆꯤꯡꯂꯦꯝꯕ, ꯅꯪ ꯅꯕꯨꯛ ꯌꯥꯝ ꯂꯨꯏꯉꯣ꯫ ꯑꯩꯅ ꯅꯪꯕꯨꯗꯤ ꯊꯃꯣꯏ ꯁꯦꯡꯅ ꯅꯨꯡꯁꯤ꯫" "ꯌꯥꯔꯦ, ꯋꯥ ꯃꯈꯥ ꯇꯥꯔꯛꯀꯅꯨ ꯂꯤꯟꯊꯣꯏ꯫ ꯏꯀꯥꯏꯕ ꯈꯔ ꯈꯔ ꯈꯪꯅꯁꯤ꯫ ꯑꯩ ꯀꯅꯥꯒꯁꯨ ꯈꯪꯅꯕ ꯄꯥꯝꯗꯦ꯫ ꯑꯩ ꯃꯇꯤꯛ ꯌꯥꯝꯅ ꯆꯥꯗ꯭ꯔꯤ꯫ ꯅꯨꯡꯁꯤꯕꯒꯤ ꯂꯝꯕꯤꯗꯅꯦ ꯑꯩ ꯈꯣꯡ ꯊꯥꯡꯖꯤꯟꯕ ꯉꯝꯈꯤꯔꯣꯏ꯫" "ꯑꯗꯣ ꯆꯤꯡꯂꯦꯝꯕ, ꯅꯪꯅ ꯂꯥꯏꯔꯤꯛ ꯑꯃ ꯏ ꯍꯥꯏꯕꯗꯨꯗꯤ ꯀꯗꯥꯏ ꯆꯠꯈ꯭ꯔꯒꯦ? ꯈꯖꯤꯛꯇ ꯌꯦꯡꯒꯦꯗꯅ꯫" ꯋꯥꯗꯨ ꯊꯩꯗꯣꯔꯛꯂꯒ ꯂꯤꯟꯊꯣꯏꯅ ꯍꯥꯏꯔꯤ, "ꯏꯗ꯭ꯔꯦ꯫ ꯂꯥꯏꯔꯤꯛꯀ ꯂꯣꯏꯅ ꯃꯩ ꯊꯥꯗꯣꯛꯈ꯭ꯔꯦ꯫" "ꯀꯔꯤꯒꯤꯅꯣ? ꯅꯪꯅ ꯏꯒꯅꯤꯅ ꯑꯗꯨꯛ ꯐꯖꯅ ꯀꯨꯏꯅ ꯍꯥꯏꯔꯛꯑꯒ ꯃꯩ ꯊꯥꯗꯣꯛꯏꯗꯨꯕꯣ? ꯏ ꯂꯣꯏꯔꯒꯔꯣ ꯍꯥꯏꯔꯤꯁꯦ?" "ꯏ ꯂꯣꯏꯔꯒ ꯊꯥꯗꯣꯛꯈ꯭ꯔꯕꯅꯤ꯫ ꯀꯩꯗꯧꯗꯣꯔꯤꯕ?" "ꯅꯪꯀꯣ, ꯅꯪ ꯉꯥꯡꯅ ꯁꯛꯅꯕ ꯌꯥꯝ ꯋꯥꯏ꯫ ꯑꯩꯗꯤ ꯍꯥꯏꯕꯤꯔꯤꯁꯤꯅꯤ, ꯃꯤꯅ ꯍꯥꯟꯖꯈꯤꯁꯅꯤ꯫ ꯑꯩꯗꯤ ꯅꯪ ꯌꯥꯝ ꯅꯨꯡꯁꯤ꯫" "ꯏꯁ, ꯃꯤꯅ ꯍꯥꯟꯕ ꯍꯥꯟꯗꯕ, ꯅꯪꯕꯨ ꯀꯅꯥꯅꯣ? ꯑꯩ ꯅꯪ ꯈꯪꯗꯦ꯫ ꯁꯨꯝꯅꯇꯒꯤ ꯀꯣꯂꯦꯖꯇ ꯀ꯭ꯂꯥꯁ ꯃꯥꯟꯅꯔꯨꯕꯒꯤ ꯂꯣꯏꯅ ꯇꯤꯟꯅꯕꯒꯤ ꯋꯥꯅꯤ꯫ ꯅꯪꯅ ꯀꯔꯥ ꯑꯃ ꯍꯦꯟꯖꯜꯂꯛꯏ ꯅꯠꯇ꯭ꯔꯣ?" "ꯍꯥꯏꯁꯨ ꯍꯥꯏꯕꯅꯤ ꯂꯤꯟꯊꯣꯏ, ꯏꯀꯥꯏꯕ ꯈꯔ ꯈꯔ ꯈꯪꯅꯁꯤꯀꯣ꯫" ꯂꯤꯟꯊꯣꯏꯅ ꯑꯣꯏꯅ ꯁꯥꯎꯖꯜꯂꯛꯏ꯫ "ꯆꯤꯡꯂꯦꯝꯕ, ꯅꯆꯤꯟꯗꯣ ꯄꯨꯡꯉꯥꯡ ꯉꯥꯡꯅꯨ, ꯇꯥꯅꯤꯡꯗꯦ꯫ ꯑꯩ ꯅꯪꯉꯣꯟꯗ ꯅꯝꯐꯨꯗ ꯂꯩꯗꯣꯏꯅꯤ꯫ ꯅꯪ ꯅꯠꯇꯕ ꯀꯅꯥꯒꯨꯝꯕ ꯑꯝꯇ ꯑꯩ ꯂꯩꯕ ꯉꯝꯃꯣꯏ꯫ ꯑꯩꯅ ꯍꯥꯏꯔꯤꯕꯁꯤꯅꯤ, ꯅꯪꯅꯅꯦ ꯐꯅ ꯅꯥꯊꯩꯔꯒ ꯆꯦꯜꯂꯕꯁꯨ ꯑꯩꯗꯤ ꯅꯪꯉꯣꯟꯗ ꯅꯝꯂꯩ ꯂꯩꯁꯅꯤ꯫" ꯆꯤꯡꯂꯦꯝꯕꯗꯣ ꯂꯤꯟꯊꯣꯏꯗ ꯁꯥꯎꯔꯥꯡꯅꯅ ꯌꯦꯡꯂꯦ꯫ "ꯌꯦꯡꯒꯅꯨ ꯅꯃꯤꯠꯀꯥꯗꯣ꯫ ꯅꯨꯡꯁꯤ ꯍꯥꯏꯒꯦꯗꯤ ꯂꯩꯇꯦꯅꯦ꯫ ꯂꯩꯁꯥꯕꯤ ꯑꯩꯅ ꯏꯀꯥꯏ ꯈꯪꯗꯉꯩ ꯃꯌꯨꯝꯁꯤꯗ ꯂꯥꯛꯂꯦ꯫ ꯑꯩꯕꯨ ꯀꯔꯤꯗ ꯋꯥꯠꯂꯤꯒꯦꯁꯦ? ꯐꯤꯒꯔ ꯍꯥꯏꯔꯦ ꯇꯥꯔꯦ, ꯁꯛ ꯍꯥꯏꯔꯦ ꯐꯖꯩ꯫ ꯑꯩꯕꯨ ꯀꯔꯤ ꯐꯖꯕ ꯋꯥꯠꯂꯒꯦ? ꯀꯦꯕꯁꯨ ꯐꯖꯅ ꯀꯦꯊꯔꯒꯅꯤ ꯂꯥꯛꯂꯤꯕ꯫ ꯀꯅꯥꯒꯨꯝꯕ ꯅꯨꯄꯥꯅꯗꯤꯅꯦ ꯀꯣꯏꯇꯥꯟ ꯇꯥꯟꯅꯔꯤꯕ꯫ ꯑꯗꯨꯕꯨ ꯅꯕꯦꯝꯃꯅꯅꯦ ꯂꯣꯏꯅ ꯔꯤꯖꯦꯛ ꯇꯧꯔꯒ ꯅꯪꯅ ꯇꯨꯡ ꯏꯟꯅꯔꯤꯕꯁꯤꯅꯤ꯫" ꯃꯍꯥꯛꯅ ꯉꯥꯡꯂꯤꯕꯗꯣ ꯊꯣꯡꯖꯤꯟ ꯄꯥꯟꯗꯨꯗ ꯂꯦꯞꯂꯒ ꯅꯣꯛꯐꯤ ꯅꯣꯛꯐꯤ ꯇꯥꯔꯒ ꯂꯩꯔꯝꯃꯤ ꯊꯝꯕꯥꯜꯁꯨ꯫ ꯃꯗꯨꯗꯒꯤ ꯈꯪꯉꯤ ꯏꯀꯥꯏꯔꯛꯂꯕ ꯃꯥꯜꯂꯤ꯫ "ꯑꯩ ꯆꯠꯂꯦ" ꯍꯥꯏꯔꯝꯂꯒ ꯄꯔꯞ ꯄꯔꯞ ꯂꯤꯟꯊꯣꯏ ꯃꯃꯥꯏꯗꯨ ꯈꯨꯝꯂꯒ ꯆꯦꯟꯊꯣꯛꯈ꯭ꯔꯦ ꯚꯥꯔꯥꯗꯨꯗꯒꯤ꯫ ꯃꯥ ꯍꯦꯛ ꯆꯦꯟꯊꯣꯛꯈꯤꯕꯒ ꯊꯝꯕꯥꯜꯅ, "ꯃꯋꯥꯍꯩ ꯃꯈꯣꯟꯗꯥꯒ ꯐꯖꯩꯅꯦ, ꯅꯨꯡꯁꯤꯅꯦ ꯑꯉꯥꯡꯗꯣ꯫ ꯅꯪꯗꯤ ꯀꯌꯥꯝ ꯀꯨꯏꯔꯕ ꯈꯪꯅꯕ?" "ꯑꯁ ꯏꯃꯥ, ꯀꯗꯥꯏꯗꯒꯤ ꯈꯪꯅꯕꯅꯣ? ꯑꯩꯉꯣꯟꯗ ꯉꯥꯏꯍꯥꯛ ꯂꯩꯇ ꯂꯛꯅ ꯂꯩꯔꯕꯅꯤ꯫ ꯑꯩ ꯃꯥꯒ ꯁꯨꯝ ꯇꯤꯟꯅꯕ ꯐꯥꯎꯕ ꯐꯖꯅ ꯇꯤꯟꯅꯗꯦ꯫ ꯀꯧꯅ ꯉꯥꯡꯅꯕꯒꯤ ꯋꯥꯅꯤꯀꯣ꯫" "ꯌꯥꯔꯦꯗ ꯏꯕꯨꯡꯉꯣ, ꯅꯪꯅ ꯍꯧꯖꯤꯛ ꯑꯣꯏꯔꯤꯕ ꯃꯇꯝꯁꯤ ꯏꯃꯥꯁꯨ ꯀꯥꯜꯂꯛꯄ ꯅꯠꯇꯦ꯫ ꯏꯃꯥꯅ ꯌꯥꯏ ꯍꯥꯏꯁꯤꯅꯤ꯫ ꯃꯁꯛ ꯃꯇꯧꯁꯨ ꯆꯪꯈꯣꯜꯂꯤ, ꯆꯨꯡ ꯐꯤꯔꯥꯟꯁꯨ ꯆꯥꯏ꯫ ꯏꯆꯥꯒꯕꯨ ꯑꯣꯟꯊꯣꯛꯅ ꯄꯛꯆꯔꯅꯤ꯫" "ꯑꯁ, ꯑꯩꯈꯣꯏ ꯏꯃꯥꯁꯤꯃꯀꯣ꯫ ꯑꯩꯅ ꯃꯔꯣꯟ ꯑꯃ ꯃꯊꯥ ꯁꯥꯔꯤ꯫" "ꯀꯔꯤꯅꯣ ꯅꯪꯅ ꯃꯊꯥ ꯁꯥꯔꯤꯗꯨꯕꯣ? ꯆꯦ ꯋꯥꯠꯂꯕꯁꯨꯅꯦ, ꯏꯃꯥꯅ ꯂꯩꯕꯤꯒꯅꯤ꯫" "ꯑꯗꯨꯒꯤ ꯅꯠꯇꯦ ꯏꯃꯥ꯫" "ꯑꯗꯨꯗꯤ ꯀꯔꯤꯒꯤ?" "ꯑꯩ ꯄꯨꯂꯩ ꯈꯨꯜ ꯍꯥꯏꯔꯤꯕꯗꯨꯗ ꯆꯠꯅꯤꯡꯉꯤ꯫ ꯏꯕꯨꯡꯉꯣ, ꯅꯪ ꯃꯗꯨꯒꯤ ꯋꯥꯗꯣ ꯑꯃꯨꯛ ꯍꯟꯅ ꯍꯥꯏꯔꯛꯀꯅꯨ꯫ ꯆꯠꯄꯁꯨ ꯌꯥꯔꯣꯏ꯫" "ꯀꯔꯤꯒꯤꯅꯣ ꯏꯃꯥ? ꯏꯃꯥꯅ ꯀꯔꯤ ꯈꯪꯕ ꯂꯩꯕꯒꯦ ꯄꯨꯂꯩ ꯈꯨꯟꯗ? ꯍꯥ? ꯏꯃꯥꯅ ꯀꯔꯤ ꯈꯪꯕ ꯂꯩꯕꯒꯦ ꯍꯥꯏꯕꯅꯤꯗ? ꯑꯩꯉꯣꯟꯗ ꯀꯔꯤꯁꯨ ꯇꯥꯛꯑꯣ ꯍꯥꯏꯕꯁꯨ ꯌꯥꯗꯦ꯫" "ꯑꯩꯅ ꯀꯔꯤꯕꯨ ꯈꯪꯉꯨꯒꯗꯧꯔꯤꯕꯅꯣ ꯏꯃꯥꯒꯤ ꯏꯕꯨꯡꯉꯣ? ꯃꯥꯡ ꯇꯥꯛꯂꯦ ꯍꯥꯏꯔꯤꯕ ꯉꯁꯥꯏꯗꯁꯨ ꯅꯅꯥꯅ ꯄꯥꯎꯗꯨ ꯇꯥꯔꯤꯕ ꯅꯠꯇ꯭ꯔꯣ? ꯅꯣꯡꯂꯩ ꯅꯨꯡꯁꯤꯠ ꯀꯟꯅ ꯁꯤꯠꯈ꯭ꯔꯕ ꯃꯐꯝꯗꯨꯗ ꯅꯪꯅ ꯆꯠꯂꯒ ꯀꯩꯗꯧꯒꯦ ꯍꯥꯏꯔꯤꯕꯅꯣ? ꯑꯩꯈꯣꯏꯅ ꯁꯦꯜ ꯄꯥꯏꯗꯅ ꯃꯇꯦꯡ ꯄꯥꯡꯕꯤꯔꯨꯅꯤꯁꯨ ꯅꯠꯇꯦ꯫ ꯑꯁꯣꯛ ꯑꯄꯟ ꯑꯁꯤ ꯑꯅꯥ ꯀꯌꯥꯗꯨꯕꯨ ꯌꯦꯡꯕ ꯆꯠꯂꯨꯒꯦ ꯍꯥꯏꯔꯤꯕ꯭ꯔꯣ ꯅꯪꯒꯤꯗꯨꯕꯣ? ꯀꯨꯝꯍꯩ ꯅꯠꯇꯦꯅꯦ ꯏꯕꯨꯡꯉꯣ꯫" "ꯑꯩꯈꯣꯏ ꯃꯥꯁꯤꯃ" ꯍꯥꯏꯔꯒ ꯀꯥꯗꯨꯗꯒꯤ ꯊꯣꯛꯈꯤ꯫ ꯃꯆꯥꯅꯤꯄꯥꯅ ꯍꯦꯛ ꯊꯣꯛꯈꯤꯕꯒ ꯃꯥꯏꯊꯣꯡꯗꯨꯗ ꯄꯥꯈꯠꯄꯒꯤ ꯃꯃꯤ ꯇꯥꯅ ꯊꯝꯕꯥꯜꯗꯨ ꯂꯩꯍꯧꯏ꯫ ꯄ꯭ꯔꯞ ꯄ꯭ꯔꯞ ꯆꯪꯁꯤꯜꯂꯛꯂꯒ ꯑꯃꯨꯛ ꯃꯆꯥꯒꯤ ꯇꯦꯕꯜꯗꯨꯗ ꯂꯩꯔꯤꯕ ꯑꯌꯦꯛꯄ ꯂꯥꯏꯔꯤꯛ ꯑꯗꯨꯗꯕꯨ ꯌꯦꯡꯂꯤ꯫ ꯂꯥꯏꯔꯤꯛ ꯑꯗꯨ ꯎꯕꯗ ꯃꯁꯥꯗ ꯄꯥꯈꯠꯄ ꯑꯃꯁꯨ ꯐꯥꯎꯏ꯫ ꯀꯨꯏꯅ ꯌꯦꯡꯕ ꯉꯝꯗꯦ, ꯐꯠ ꯂꯥꯎꯅ ꯎꯞꯁꯤꯜꯂꯒ ꯊꯝꯂꯝꯃꯤ꯫ ꯃꯊꯪꯒꯤ ꯅꯨꯃꯤꯠꯇꯅꯤ꯫ ꯉꯁꯤꯗꯤ ꯆꯤꯡꯂꯦꯝꯕ ꯀꯣꯂꯦꯖ ꯀꯥꯔꯛꯏ꯫ ꯂꯤꯟꯊꯣꯏꯁꯨ ꯃꯍꯥꯛꯄꯨ ꯉꯁꯥꯏꯗꯒꯤ ꯀꯣꯂꯦꯖ ꯂꯥꯛꯄ ꯉꯥꯏꯗꯨꯅ ꯂꯩꯔꯝꯃꯤ꯫ ꯆꯤꯡꯂꯦꯝꯕ ꯂꯥꯛꯄꯗꯨꯗ ꯆꯤꯡꯂꯦꯝꯕꯒꯤ ꯃꯃꯥꯡꯗ ꯐꯠ ꯂꯥꯎꯅ ꯊꯠꯆꯜꯂꯤ꯫ ꯃꯤꯃꯥꯡ ꯇꯨꯃꯥꯡ ꯍꯥꯏꯕꯒ ꯅꯥꯏꯗꯦ ꯂꯤꯟꯊꯣꯏ ꯅꯤꯄꯥ ꯃꯔꯥꯏ ꯉꯝꯖꯕꯤꯅꯤ꯫ "ꯉꯥꯏꯈꯣ, ꯆꯪꯈꯤꯕꯒ ꯌꯥꯔꯣꯏ꯫" "ꯂꯤꯟꯊꯣꯏ, ꯑꯩꯒꯤ ꯂꯝꯕꯤ ꯊꯥꯗꯣꯛꯑꯣ꯫ ꯑꯩ ꯌꯥꯝ ꯍꯩꯅꯗꯦꯀꯣ꯫ ꯑꯩ ꯀꯣꯂꯦꯖꯀꯤ ꯃꯤꯌꯥꯝ ꯃꯃꯥꯡꯗ ꯏꯀꯥꯏ ꯐꯤꯔꯨꯛ ꯈꯨꯝꯍꯟꯒꯅꯨ꯫" "ꯑꯩꯅ ꯍꯥꯏꯕꯗꯣ ꯃꯗꯨꯒꯤ ꯄꯥꯎꯈꯨꯝ ꯆꯞ ꯆꯥꯅ ꯄꯤꯔꯝꯃꯣ꯫ ꯑꯩꯗꯤ ꯌꯥꯗꯕ ꯁꯨꯡꯌꯥ ꯌꯥꯔꯣꯏ꯫ ꯅꯣ ꯍꯥꯏꯔꯛꯄ ꯁꯨꯡꯌꯥ ꯌꯥꯔꯣꯏꯀꯣ꯫" "ꯂꯤꯟꯊꯣꯏ, ꯑꯩꯒꯤ ꯂꯝꯕꯤ ꯊꯥꯗꯣꯛ ꯍꯥꯏꯕꯅꯤ꯫" ꯁꯤ ꯍꯥꯏꯔꯒ ꯂꯤꯟꯊꯣꯏꯒꯤ ꯃꯄꯥꯕꯨꯡ ꯑꯅꯤꯗꯨ ꯄꯥꯏꯔꯒ ꯐꯠ ꯂꯥꯎꯅ ꯅꯥꯀꯜ ꯑꯃꯗ ꯊꯩꯔꯝꯂꯒ ꯃꯍꯥꯛ ꯆꯪꯈꯤ꯫ "ꯌꯦꯡꯉꯨꯅꯦ, ꯀꯌꯥꯗ ꯉꯝꯂꯤꯅꯣ ꯌꯦꯡꯉꯨ꯫ ꯅꯪ ꯈꯪꯅꯤꯕ, ꯅꯪꯅ ꯉꯝꯕ꯭ꯔꯥ ꯑꯩꯅ ꯉꯝꯕ꯭ꯔꯥꯗꯣ ꯌꯦꯡ ꯇꯥꯕꯅꯤ꯫" ꯑꯁꯤ ꯍꯥꯏꯔꯒ ꯂꯤꯟꯊꯣꯏ ꯃꯍꯥꯛꯀꯤ ꯃꯃꯥꯟꯅꯕꯤ ꯑꯅꯤ ꯉꯥꯏꯍꯥꯛ ꯂꯩꯇ ꯂꯣꯏꯅꯔꯤꯕ ꯆꯥꯟꯕꯤ ꯑꯃꯗꯤ ꯇꯣꯝꯕꯤ, ꯃꯈꯣꯏ ꯑꯅꯤꯗ ꯃꯍꯥꯛꯅ ꯏꯪꯒꯤꯠ ꯇꯧꯈꯤ꯫ ꯃꯈꯣꯏ ꯑꯅꯤꯁꯨ ꯂꯤꯟꯊꯣꯏꯒꯤ ꯃꯇꯨꯡ ꯏꯟꯅꯔꯛꯂꯤ꯫ ꯄꯔꯞ ꯄꯔꯞ ꯀ꯭ꯂꯥꯁꯇꯨꯗ ꯆꯪꯉꯛꯏ꯫ ꯑꯗꯨꯒ ꯆꯤꯡꯂꯦꯝꯕꯅ ꯐꯝꯂꯤꯔꯤꯕ ꯕꯦꯟꯆꯇꯨꯒꯤ ꯅꯥꯀꯟ ꯅꯥꯀꯜꯗ ꯐꯝꯊꯈ꯭ꯔꯦ꯫ ꯑꯗꯨꯒ ꯆꯤꯡꯂꯦꯝꯕꯗ ꯃꯃꯤꯠꯇꯨ ꯆꯥꯗꯣꯏꯈꯩ ꯃꯃꯥꯡꯗꯨꯗ ꯂꯦꯞꯂꯤꯔꯦ ꯍꯥꯏꯔꯒ ꯌꯦꯡꯂꯤ ꯂꯤꯟꯊꯣꯏꯅ꯫ ꯆꯤꯡꯂꯦꯝꯕꯗ ꯑꯃꯨꯛꯀꯁꯨ ꯍꯥꯏꯔꯛꯂꯤ, "ꯆꯤꯡꯂꯦꯝꯕ, ꯑꯩ ꯅꯪꯕꯨ ꯊꯃꯣꯏ ꯁꯦꯡꯅ ꯅꯨꯡꯁꯤ꯫ ꯅꯪꯅ ꯍꯥꯏꯅꯤꯡꯈꯩ ꯍꯥꯏꯖꯧ꯫ ꯅꯪꯅ ꯑꯄꯥꯝꯕ ꯈꯨꯗꯤꯡꯃꯛ ꯑꯩꯅ ꯂꯣꯏꯅ ꯊꯨꯡꯍꯟꯕ ꯉꯝꯒꯅꯤ꯫ ꯇꯧꯕꯇꯕꯨ ꯅꯪꯅꯁꯨ ꯑꯩꯒꯤ ꯄꯨꯟꯁꯤ ꯈꯣꯡꯂꯣꯏ ꯑꯣꯏꯕꯁꯤꯗ ꯑꯌꯥꯕ ꯄꯤꯕꯤꯌꯨ꯫ ꯑꯩ ꯅꯪ ꯊꯥꯗꯣꯛꯇꯨꯅ ꯑꯇꯣꯞꯄ ꯀꯅꯥꯒ ꯅꯨꯡꯁꯤꯅꯕ ꯉꯝꯂꯣꯏ꯫" ꯃꯣꯂꯤ ꯃꯣꯂꯤꯅꯤ ꯂꯤꯟꯊꯣꯏꯅ ꯍꯥꯏꯔꯛꯂꯤꯕꯗꯨ꯫ ꯃꯇꯝ ꯑꯗꯨꯗ ꯆꯤꯡꯂꯦꯝꯕ ꯉꯥꯏꯍꯥꯛꯇꯪ ꯇꯨꯃꯤꯟꯅ ꯂꯩꯔꯝꯂꯒ ꯋꯥꯈꯜ ꯑꯃ ꯂꯥꯛꯂꯦ꯫ ꯑꯗꯨꯒ ꯂꯤꯟꯊꯣꯏꯗ, "ꯑꯁꯦꯡꯕꯃꯛꯀꯤ ꯅꯪ ꯑꯩꯅ ꯍꯥꯏꯕ ꯂꯣꯏꯅꯃꯛ ꯏꯟꯕ ꯉꯝꯒꯗ꯭ꯔꯥ?" ꯃꯃꯥꯟꯅꯕꯤ ꯑꯅꯤꯗꯨꯅꯁꯨ ꯂꯤꯟꯊꯣꯏꯗ, "ꯉꯝꯅꯤ ꯍꯥꯏꯌꯨ, ꯉꯝꯅꯤ ꯍꯥꯏꯌꯨ" ꯍꯥꯏꯗꯅ ꯍꯥꯏꯔꯦ꯫ ꯂꯤꯟꯊꯣꯏꯅ, "ꯑꯁꯦꯡꯕꯒꯤ ꯉꯝꯅꯤꯌꯦ꯫ ꯅꯪꯅ ꯍꯥꯏꯕ ꯑꯩ ꯂꯣꯏꯅ ꯄꯥꯡꯊꯣꯛꯄ ꯉꯝꯒꯅꯤ꯫ ꯀꯔꯤꯅꯣ ꯍꯥꯏꯌꯨ꯫ ꯅꯪꯅ ꯉꯝꯗꯣꯏ ꯇꯥꯔꯒꯗꯤ ꯑꯩꯕꯨ ꯄꯨꯂꯩꯈꯨꯜ ꯇꯝꯅ ꯄꯨꯕꯤꯌꯨ꯫" ꯄꯨꯂꯩꯈꯨꯜ ꯄꯜꯂꯛꯄꯗꯨꯗ ꯃꯍꯥꯛꯇꯤ ꯑꯃꯨꯛꯇ ꯈꯪꯗꯕꯅꯤꯅ, ꯏ ꯄꯥꯎꯒ ꯇꯥꯗꯕꯅꯤꯅ ꯂꯤꯟꯊꯣꯏꯗꯤ, "ꯀꯗꯥꯏꯗꯅꯣ ꯄꯨꯂꯩꯈꯨꯜ ꯍꯥꯏꯕꯣ? ꯑꯁꯤ ꯂꯩꯕꯥꯛꯀ ꯑꯃꯨꯛ ꯍꯥꯏꯔꯛꯀꯗꯣꯔꯤꯕ꯭ꯔꯣ?" ꯅꯨꯄꯤ ꯑꯅꯤꯗꯨꯅꯁꯨ ꯈꯪꯗꯗꯅ ꯍꯪꯂꯤ꯫ ꯆꯤꯡꯂꯦꯝꯕꯅ, "ꯃꯗꯨ ꯈꯪꯗ꯭ꯔꯕꯗꯤ ꯑꯩꯉꯣꯟꯗ ꯀꯔꯤꯁꯨ ꯍꯥꯏꯔꯛꯀꯅꯨ꯫ ꯅꯪꯅ ꯄꯨꯂꯩꯈꯨꯜꯗ ꯑꯩꯕꯨ ꯄꯨꯕꯤꯔꯕ, ꯑꯩꯒꯤ ꯄꯨꯟꯁꯤꯁꯤꯅ ꯂꯩꯔꯤꯕ ꯃꯈꯩ ꯅꯪꯕꯨ ꯊꯥꯗꯣꯛꯂꯣꯏ꯫ ꯅꯪꯕꯨꯁꯨ ꯑꯩꯅ ꯅꯨꯡꯁꯤꯒꯅꯤ꯫" ꯍꯥꯏꯔꯛꯂꯤꯕꯗꯨ ꯇꯥꯕꯗ ꯂꯤꯟꯊꯣꯏꯗꯤ ꯍꯔꯥꯎꯕꯅ ꯂꯣꯏꯈ꯭ꯔꯦ꯫ ꯃꯃꯥꯟꯅꯕꯤ ꯑꯅꯤꯗꯨꯕꯨ ꯏꯪꯒꯤꯠ ꯇꯧꯔꯒ ꯀꯧꯊꯣꯛꯂꯤ꯫ ꯑꯗꯨꯒ, "ꯆꯟꯕꯤ, ꯇꯣꯝꯕꯤ, ꯄꯨꯂꯩꯈꯨꯜ ꯍꯥꯏꯔꯤꯕꯁꯤꯕꯨ ꯅꯈꯣꯏ ꯈꯪꯕ꯭ꯔꯣ?" "ꯈꯪꯗꯤꯌꯦ, ꯏꯃꯥ ꯄꯨꯡꯉꯩ ꯇꯥꯗ꯭ꯔꯤꯌꯦ꯫ ꯃꯉꯣꯟꯗ ꯐꯖꯅ ꯍꯪꯉꯒ ꯆꯠꯄ ꯌꯥꯏ ꯀꯩꯅꯣ꯫ ꯅꯪꯒꯤ ꯀꯥꯔ ꯄꯨꯔꯛꯏꯁꯤꯗꯤ, ꯑꯁꯤꯗ ꯀꯣꯛ ꯍꯥꯏꯊꯕ꯭ꯔꯥ ꯍꯥꯏꯒꯠꯄ꯭ꯔꯥ ꯑꯃ ꯇꯧꯈ꯭ꯔ ꯂꯣꯏꯔꯦ꯫ ꯆꯟꯕꯤ, ꯇꯣꯝꯕꯤ, ꯅꯈꯣꯏ ꯑꯅꯤꯕꯨ ꯌꯥꯎ ꯉꯝꯗꯣꯔꯤꯕ꯭ꯔꯣ?" "ꯀꯔꯤꯒꯤ ꯉꯝꯃꯣꯏꯗꯣꯏꯅꯣ? ꯅꯪꯅ ꯆꯠꯄ ꯃꯐꯝ ꯈꯨꯗꯤꯡ ꯑꯩꯈꯣꯏ ꯂꯣꯏ ꯏꯟꯅꯗꯣꯏꯅꯦ꯫ ꯇꯧꯕꯇꯕꯨ ꯑꯩꯈꯣꯏꯒꯤ ꯅꯪꯅ ꯈꯪꯅ, ꯈꯪꯉꯤꯗꯅ, ꯑꯗꯨꯗꯤ ꯈꯔ ꯈꯥꯏ ꯇꯥꯕ꯫ ꯁꯦꯜꯒꯤ ꯋꯥꯗꯤ ꯀꯩꯝ ꯈꯟꯅꯨꯅꯦ꯫ ꯁꯦꯜꯒꯤꯗꯤ ꯑꯩꯉꯣꯟꯗꯅꯦ ꯚꯥꯔꯤ ꯑꯃ ꯂꯩꯅꯤ꯫ ꯑꯗꯣ ꯍꯦꯔꯣꯁꯤꯅ ꯌꯥꯔꯛꯏꯁꯤꯕꯨ ꯊꯃꯣꯏꯕꯨ ꯁꯦꯡꯉꯤꯕ ꯖꯥꯠꯂ ꯈꯪꯗꯦꯅꯦ꯫" ꯇꯣꯝꯕꯤꯅ, "ꯂꯤꯟꯊꯣꯏ, ꯅꯪ ꯊꯃꯣꯏ ꯁꯦꯡꯅꯗꯤ ꯅꯨꯡꯁꯤꯕ ꯅꯠꯇ꯭ꯔꯣ ꯃꯁꯦ? ꯅꯨꯡꯁꯤꯕꯩ ꯅꯠꯇ꯭ꯔꯣ ꯀꯣꯏꯇꯥꯟ ꯇꯥꯟꯅꯔꯤꯁꯦ ꯏꯀꯥꯏ ꯈꯪꯗꯈꯩ?" ꯆꯟꯕꯤꯅꯁꯨ, "ꯑꯗꯨ ꯑꯣꯏꯔꯗꯤ ꯌꯥꯔꯦ ꯀꯩꯅꯣ꯫ ꯃꯥꯅ ꯌꯥꯗ꯭ꯔꯒꯅꯦ, ꯐꯥꯔꯒ ꯍꯦꯛ ꯅꯝꯂꯩ ꯂꯩꯁꯜꯂꯒ ꯂꯣꯏꯔꯦ꯫ ꯑꯗꯣ ꯃꯥꯅ ꯍꯧꯖꯤꯛ ꯃꯁꯥꯅ ꯌꯥꯔꯛꯏꯁꯦ, ꯃꯥꯅ ꯍꯥꯏꯕꯁꯤꯃꯗꯤ ꯏꯟꯕꯗꯤ ꯐꯩꯅꯦ꯫" ꯁꯤ ꯍꯥꯏꯔꯒ ꯃꯈꯣꯏ ꯑꯍꯨꯝ ꯆꯪꯁꯤꯜꯂꯛꯂꯒ ꯆꯤꯡꯂꯦꯝꯕꯗ ꯄꯨꯂꯩ ꯈꯨꯜ ꯑꯗꯨ ꯍꯪꯂꯤ꯫ ꯆꯤꯡꯂꯦꯝꯕꯁꯨ ꯑꯥ ꯃꯈꯥꯔꯣꯝꯗꯅꯤ ꯍꯥꯏꯕꯅꯆꯤꯡꯕ ꯍꯥꯏꯔꯤ꯫ ꯃꯗꯨꯗꯒꯤ ꯈꯨꯗꯛꯇ, "ꯑꯗꯨ ꯑꯣꯏꯔꯕꯗꯤ ꯍꯧꯖꯤꯛ ꯈꯨꯗꯛꯇ ꯆꯠꯄ ꯌꯥꯕ꯭ꯔꯣ, ꯆꯤꯡꯂꯦꯝꯕ?" ꯆꯤꯡꯂꯦꯝꯕꯁꯨ, "ꯌꯥꯏ꯫" ꯋꯥꯍꯩꯗꯨ ꯍꯥꯏꯔꯛꯄꯗ ꯍꯔꯥꯎꯕꯅ ꯂꯣꯏꯈ꯭ꯔꯦ ꯂꯤꯟꯊꯣꯏ꯫ "ꯂꯥꯛꯑꯣ, ꯑꯩꯒꯤ ꯒꯥꯔꯤꯁꯤꯗ ꯄꯨꯟꯅ ꯆꯠꯂꯁꯤ꯫" ꯆꯤꯡꯂꯦꯝꯕꯁꯨ ꯍꯥꯊꯨ ꯍꯥꯊꯨ ꯄꯔꯞ ꯄꯔꯞ ꯊꯣꯛꯂꯛꯏ꯫ ꯂꯤꯟꯊꯣꯏ ꯅꯤꯄꯥꯒꯨꯝꯅ ꯒꯥꯔꯤ ꯃꯆꯥꯒ ꯊꯧꯕ ꯅꯠꯇꯦ, ꯀꯥꯔ ꯑꯆꯧꯕ ꯑꯅꯥꯟꯕ ꯃꯃꯜ ꯇꯥꯡꯕ ꯑꯃꯅꯤ ꯊꯧꯒꯥꯏꯔꯤꯕꯁꯤ꯫ ꯃꯃꯥ ꯃꯄꯥ ꯁꯦꯜ ꯑꯁꯨꯛꯀꯤ ꯃꯇꯤꯛ ꯄꯥꯏ꯫ ꯃꯗꯨꯃꯛꯅ ꯃꯍꯥꯛꯅ ꯑꯄꯥꯝ ꯑꯄꯥꯝꯕꯅꯤ ꯂꯩꯔꯒ ꯄꯤꯔꯤꯕ꯫ ꯀꯥꯔ ꯑꯗꯨꯗ ꯀꯥꯈꯠꯈ꯭ꯔꯦ꯫ ꯑꯗꯨꯒ ꯀꯣꯂꯦꯖꯇꯒꯤ ꯊꯧꯗꯣꯔꯛꯂꯤ꯫ ꯀꯗꯥꯏꯋꯥꯏꯗꯅꯣ ꯊꯧꯖꯤꯜꯂꯛꯂꯤꯕ ꯆꯤꯡꯂꯦꯝꯕꯅ, "ꯀꯗꯥꯏꯗꯅꯣ? ꯑꯩꯅ ꯍꯥꯏꯕꯗꯤ ꯄꯨꯂꯩ ꯈꯨꯜ ꯍꯥꯏꯕꯅꯤ, ꯀꯩꯊꯦꯜꯗ ꯍꯥꯏꯕ ꯅꯠꯇꯤꯌꯦ, ꯂꯥꯡꯒꯅꯨ꯫ ꯆꯥꯅ ꯊꯛꯅꯕꯅꯦ ꯄꯩꯈꯩ ꯂꯩꯔꯛꯀꯗꯧꯔꯤꯕꯅꯤ, ꯅꯪꯅ ꯄꯦꯟꯅꯉꯥꯏ ꯆꯥꯖꯅꯕ꯫ ꯒꯥꯔꯤꯁꯦ, ꯒꯥꯔꯤꯒꯤ ꯃꯅꯤꯡꯁꯤꯗꯅꯦ ꯆꯥꯅ ꯊꯛꯅꯕ ꯄꯤꯛ ꯊꯟꯅꯤ ꯍꯥꯞꯇꯧꯔꯤꯕ, ꯈꯪꯉꯕ?" ꯋꯥꯍꯩꯗꯨ ꯍꯥꯏꯔꯛꯄꯗ ꯆꯥꯟꯕꯤ ꯑꯃꯗꯤ ꯇꯣꯝꯕꯤꯁꯨ ꯍꯔꯥꯎꯕꯅ ꯂꯣꯏꯈ꯭ꯔꯦ꯫ ꯀꯩꯊꯦꯜ ꯃꯆꯤꯟꯗꯨꯗ ꯈꯥꯝꯂꯔꯦ ꯍꯥꯏꯔꯒ ꯑꯆꯥ ꯑꯊꯛ ꯍꯦꯛꯇ ꯄꯩꯉꯩ ꯑꯔꯩꯈꯩ ꯁꯦꯗꯤ ꯌꯥꯝ ꯊꯥꯗꯗꯅ ꯃꯌꯥꯝ ꯂꯩꯔꯝꯃꯤ꯫ ꯁꯤꯗꯁꯨ ꯅꯠꯇꯅ ꯆꯤꯡꯂꯦꯝꯃꯅ ꯁꯦꯠꯅ ꯆꯥꯅꯕ ꯐꯤꯖꯣꯜ ꯐꯥꯎꯕ ꯐꯖ ꯐꯖꯕ ꯍꯔꯥꯎꯕꯒꯤ ꯃꯌꯥꯏꯅ ꯂꯩꯔꯤ꯫ ꯇꯣꯝꯕꯤ ꯆꯥꯟꯕꯤꯒꯤꯁꯨ ꯃꯉꯥꯏꯔꯦ꯫ ꯁꯤꯒ ꯂꯣꯏꯅꯅ ꯒꯥꯔꯤꯗꯨ ꯊꯥꯎ ꯐꯨꯜꯗ ꯍꯥꯟꯖꯜꯂꯔꯦ ꯍꯥꯏꯔꯒ ꯄꯨꯂꯩ ꯈꯨꯜ ꯍꯥꯏꯔꯤꯕꯗꯨꯒꯤ ꯃꯥꯏꯀꯩ ꯇꯝꯅ ꯊꯧꯊꯔꯛꯂꯤ꯫ ꯅꯨꯃꯤꯗꯥꯡꯒꯤ ꯃꯇꯝ ꯑꯣꯏꯔꯛꯂꯤ꯫ ꯇꯣꯝꯕꯤ ꯑꯃꯗꯤ ꯆꯥꯟꯕꯤꯗꯤ ꯄꯥꯈꯠꯂꯤ, ꯆꯤꯡꯂꯦꯝꯃꯁꯤꯅ ꯃꯈꯣꯏꯕꯨ ꯀꯔꯤꯒꯨꯝꯕ ꯑꯃ ꯇꯧꯒꯗꯧꯔꯤꯕ꯭ꯔꯥ ꯍꯥꯏꯗꯅ꯫ ꯆꯤꯡꯂꯦꯝꯕꯁꯨ ꯑꯗꯨꯃꯛ ꯃꯥ ꯃꯣꯟꯗꯥ ꯑꯃꯗ ꯆꯠꯂꯤ꯫ ꯃꯌꯨꯝꯗ ꯃꯃꯥꯗ ꯍꯥꯏꯔꯝ ꯇꯥꯛꯂꯝꯗꯦ ꯍꯥꯏꯕꯒꯤ ꯋꯥꯈꯜꯗ ꯑꯀꯤꯕ ꯂꯩꯇꯦ꯫ ꯂꯤꯟꯊꯣꯏꯁꯨ ꯒꯥꯔꯤ ꯊꯧꯅ ꯊꯧꯅ, "ꯆꯤꯡꯂꯦꯝꯕ, ꯅꯪ ꯑꯃꯨꯛ ꯒꯥꯔꯤꯁꯦ ꯊꯧꯒꯦꯔꯣ?" ꯆꯤꯡꯂꯦꯝꯕꯅ, "ꯑꯩꯗꯤ ꯀꯌꯥ ꯍꯩꯇꯦꯗ꯫" "ꯐꯔꯦ, ꯅꯪꯅ ꯍꯩꯇ꯭ꯔꯒꯗꯤ꯫ ꯑꯗꯣ ꯐꯅꯌꯥꯝꯗꯤ ꯀꯨꯏꯁꯜꯂꯛꯂꯤ꯫ ꯄꯨꯡ ꯀꯌꯥꯅꯣ ꯑꯩꯈꯣꯏꯅ ꯊꯧꯔꯛꯂꯤꯁꯦ? ꯊꯥꯎꯁꯨ ꯃꯆꯤ ꯃꯆꯤꯗ ꯄꯤꯛ ꯆꯣꯟꯉꯩꯕꯨꯗꯤ ꯍꯥꯜꯂꯛꯂꯦ ꯍꯥꯏꯕꯕꯨ ꯃꯐꯝꯗꯣ ꯅꯪꯅꯁꯨ ꯐꯖꯅ ꯈꯪꯗꯦ꯫ ꯊꯦꯡꯅꯕ ꯃꯤꯑꯣꯏꯗ ꯍꯪꯒꯗꯕꯁꯨ ꯍꯧꯖꯤꯛꯇꯤ ꯄꯨꯡꯃꯝ ꯃꯝꯂꯦ꯫ ꯀꯃꯥꯏꯅ ꯇꯧꯕ?" ꯇꯣꯝꯕꯤꯅ, "ꯑꯗꯨꯗꯤ ꯂꯤꯟꯊꯣꯏ, ꯌꯨꯝꯗ ꯃꯃꯥꯏ ꯂꯩꯔꯨ, ꯌꯨꯝꯗ ꯍꯜꯂꯁꯤ, ꯅꯣꯡꯃ ꯑꯃꯨꯛ ꯂꯥꯛꯂꯁꯤ꯫" ꯃꯗꯨ ꯇꯥꯕꯗ ꯂꯤꯟꯊꯣꯏꯅ ꯁꯥꯎꯔꯥꯡꯅꯅ ꯌꯦꯡꯂꯤ ꯃꯃꯥꯟꯅꯕꯤꯗꯨꯗ, "ꯅꯈꯣꯏ ꯂꯩꯅꯤꯡꯉꯗꯤ ꯂꯩꯍꯧꯔꯣ ꯃꯐꯝꯁꯤꯗ꯫ ꯑꯩꯈꯣꯏꯗꯤ ꯑꯥ ꯌꯧꯕꯨꯅꯦ ꯐꯪꯗ꯭ꯔꯤꯕꯨꯛ ꯆꯠꯀꯗꯧꯔꯦ꯫ ꯑꯩꯒꯤ ꯅꯨꯡꯁꯤꯕꯗꯤ ꯐꯪꯗꯕ ꯌꯥꯗꯕꯅꯤ, ꯀꯅꯥꯒꯤꯁꯨ ꯑꯣꯏꯍꯜꯂꯣꯏ꯫" ꯆꯤꯡꯂꯦꯝꯕꯁꯨ ꯂꯤꯟꯊꯣꯏꯅ ꯃꯍꯥꯛꯄꯨ ꯀꯌꯥꯒꯤ ꯃꯇꯤꯛ ꯅꯨꯡꯁꯤꯕꯒꯦ ꯍꯥꯏꯕꯗꯨ ꯃꯤꯀꯨꯞꯁꯤꯗꯒꯤ ꯃꯍꯥꯛ ꯈꯪꯕ ꯍꯧꯔꯛꯂꯦ꯫ ꯂꯤꯟꯊꯣꯏꯗꯨꯗ ꯅꯨꯡꯁꯤꯅ ꯌꯦꯡ, ꯃꯃꯥꯏꯗꯨ ꯏꯆꯣꯛ ꯆꯣꯛꯊꯅ ꯍꯨꯃꯥꯡꯅ ꯇꯥꯈꯩ ꯒꯥꯔꯤ ꯊꯧꯔꯤꯕꯗꯨꯕꯨ ꯌꯦꯡꯕ ꯉꯝꯗ꯭ꯔꯕ ꯃꯥꯜꯂꯤ꯫ ꯆꯤꯡꯂꯦꯝꯕꯅ, "ꯂꯤꯟꯊꯣꯏ, ꯒꯥꯔꯤ ꯈꯥꯝꯃꯨ꯫" ꯍꯦꯛ ꯍꯥꯏꯔꯛꯄꯒ ꯒꯥꯔꯤꯗꯨ ꯐꯠ ꯂꯥꯎꯅ ꯈꯥꯝꯃꯤ꯫ "ꯌꯥꯔꯦ, ꯅꯪ ꯁꯣꯝꯗꯅꯦ ꯅꯥꯀꯟꯒꯤ ꯁꯤꯠꯁꯤꯗ ꯇꯣꯡꯉꯨ꯫" ꯃꯨꯟꯅ ꯌꯦꯡꯂꯤ ꯂꯤꯟꯊꯣꯏꯅ ꯆꯤꯡꯂꯦꯝꯕꯗ, "ꯑꯩ ꯑꯃꯨꯛ ꯊꯧꯔꯒꯦ ꯒꯥꯔꯤꯗꯣ꯫ ꯅꯪ ꯋꯥꯔꯝꯂꯒꯅꯤ, ꯄꯣꯊꯥꯔꯣ꯫" ꯋꯥꯍꯩꯗꯨ ꯍꯥꯏꯔꯛꯄꯗꯅꯤ ꯆꯥꯟꯕꯤ ꯑꯃꯗꯤ ꯇꯣꯝꯕꯤꯁꯨ ꯃꯥꯏꯊꯣꯡꯗꯨ ꯃꯣꯃꯣꯟ ꯅꯣꯛꯅ ꯂꯤꯟꯊꯣꯏꯗ ꯃꯤꯠꯆꯤ ꯈꯠꯆꯜꯂꯤ꯫ ꯅꯨꯡꯁꯤꯔꯛꯂ ꯃꯥꯜꯂꯦ, ꯅꯨꯡꯁꯤꯔꯛꯂ ꯃꯥꯜꯂꯦ ꯍꯥꯏꯕꯒꯤ ꯃꯇꯧ꯫ ꯐꯖꯅ ꯆꯤꯡꯂꯦꯝꯕꯅ ꯍꯥꯏꯕꯗꯒꯤ ꯂꯤꯟꯊꯣꯏꯁꯨ ꯑꯁꯣꯝ ꯅꯥꯀꯜꯒꯤ ꯁꯤꯠꯇꯨꯗ ꯐꯝꯈ꯭ꯔꯦ꯫ ꯂꯤꯟꯊꯣꯏꯒꯤ ꯃꯥꯏꯊꯣꯡ ꯑꯗꯨꯗ ꯃꯨꯟꯅ ꯌꯦꯡꯂꯒ ꯄꯤꯈꯥꯎꯗꯒꯤ ꯍꯦꯡꯀꯔꯆꯤꯞ ꯑꯃ ꯂꯧꯊꯣꯔꯛꯏ꯫ ꯑꯗꯨꯒ, "ꯁꯤ, ꯅꯃꯥꯏꯗꯣ ꯍꯨꯃꯥꯡꯂꯥ ꯂꯤꯛꯂꯥ ꯌꯥꯝ ꯀꯥꯔꯦ, ꯇꯞ ꯇꯥꯏ ꯀꯦꯁꯜꯂꯝꯅꯤꯅ꯫ ꯁꯤꯝꯇ ꯇꯩꯊꯣꯛꯎ꯫" ꯅꯤꯡꯊꯣꯏꯁꯨ ꯇꯞꯅ ꯄꯥꯏꯔꯤ꯫ "ꯅꯁꯥꯗꯣ ꯐꯖꯅ ꯄꯣꯊꯥꯔꯣ, ꯑꯩ ꯑꯃꯨꯛ ꯊꯧꯔꯒꯦ꯫ ꯃꯐꯝꯗꯣ ꯉꯁꯤ ꯌꯧꯗ꯭ꯔꯕꯁꯨ ꯑꯗꯨꯃꯛ ꯉꯁꯤ ꯌꯧꯅꯕꯗꯤ ꯍꯣꯠꯅꯁꯤ꯫ ꯀꯔꯤꯒꯨꯝꯕ ꯌꯧꯗ ꯇꯥꯔꯒꯁꯨ ꯒꯥꯔꯤ ꯃꯅꯨꯡꯁꯤꯗꯁꯨ ꯑꯍꯤꯡ ꯂꯦꯛꯂꯣ꯫ ꯑꯩꯅ ꯅꯈꯣꯏꯕꯨ ꯁꯪꯒꯦ꯫" ꯋꯥꯍꯩꯗꯣ ꯍꯥꯏꯔꯒ ꯒꯥꯔꯤꯗꯣ ꯊꯧꯕ ꯍꯧꯈ꯭ꯔꯦ꯫ ꯑꯍꯥꯟꯕꯗꯗꯤ ꯄ꯭ꯔꯪ ꯂꯥꯎꯅ ꯒꯥꯔꯤꯗꯣ ꯊꯧꯏ꯫ ꯃꯗꯨꯗꯒꯤ ꯑꯗꯨꯃꯛ ꯆꯥꯡ ꯑꯃꯗ ꯆꯤꯡꯂꯦꯝꯕ ꯐꯖꯅ ꯊꯧꯈ꯭ꯔꯦ꯫ ꯃꯥꯁꯨ ꯒꯥꯔꯤ ꯊꯧꯕ ꯍꯩꯕ ꯃꯤꯁꯛ ꯑꯃ ꯑꯣꯏꯕꯖꯥꯠꯅꯤ꯫ ꯑꯍꯤꯡꯒꯤ ꯃꯇꯝ ꯑꯣꯏꯁꯤꯜꯂꯛꯂꯦ꯫ ꯆꯤꯡꯂꯦꯝꯕꯁꯨ ꯃꯁꯥꯗ ꯑꯉꯥꯎꯕ ꯑꯃꯒꯨꯝꯅ ꯈꯪꯅꯤꯡꯕ ꯂꯥꯡꯇꯛꯅꯕꯗꯨꯅ ꯍꯦꯟꯃꯟꯗꯨꯅ ꯂꯥꯛꯄꯅꯤ꯫ ꯒꯤ ꯃꯇꯝꯁꯤꯗ ꯃꯈꯣꯏ ꯃꯐꯝ ꯑꯃꯗ ꯈꯥꯝꯂꯒ ꯂꯩ꯫ ꯃꯐꯝ ꯑꯁꯤꯗ ꯉꯁꯤꯗꯤ ꯄꯣꯊꯥꯍꯜꯂꯒꯦ ꯑꯗꯨ ꯅꯨꯄꯤ ꯑꯍꯨꯝꯗꯨꯗꯤ ꯒꯥꯔꯤ ꯃꯅꯨꯡꯗꯨꯗ ꯇꯨꯝꯅꯈ꯭ꯔꯦ꯫ ꯃꯁꯥꯗꯨ ꯋꯥꯕꯅ ꯀꯔꯤꯃꯇ ꯆꯦꯛꯃꯨꯛ ꯂꯥꯎꯗꯦ꯫ ꯆꯤꯡꯂꯦꯝꯕꯗꯤ ꯒꯥꯔꯤꯗꯨꯒꯤ ꯃꯄꯥꯜꯗ ꯊꯣꯔꯛꯂꯦꯔꯦ ꯍꯥꯏꯔꯒ ꯃꯁꯥꯗꯨ ꯒꯥꯔꯤ ꯅꯥꯀꯜꯗꯨꯗ ꯉꯥꯔꯒ ꯃꯍꯥꯛꯀꯤ ꯐꯨꯔꯤꯠ ꯈꯥꯎꯗ ꯌꯥꯎꯗꯨꯅ ꯂꯥꯛꯂꯔꯤꯕ ꯑꯌꯦꯛꯄ ꯂꯥꯏꯗꯨ ꯄꯨꯊꯣꯔꯛꯂꯒ ꯊꯥꯕꯜꯒꯤ ꯃꯉꯥꯜꯗꯨꯗ ꯌꯦꯡꯂꯤ꯫ ꯊꯪꯅꯕ ꯃꯤꯀꯨꯞꯇ ꯈꯪꯍꯧꯗꯦ꯫ ꯅꯨꯡꯁꯤꯠꯁꯨ ꯀꯌꯥ ꯊꯣꯏꯅ ꯁꯤꯠꯇꯕꯗꯨꯗ ꯀꯔꯤꯒꯨꯝꯕ ꯅꯨꯡꯁꯤꯠꯀꯤ ꯑꯀꯟꯕ ꯁꯥꯐꯨ ꯑꯃꯒꯨꯝꯅ ꯎꯔꯪ ꯂꯥꯎꯅ ꯄꯥꯏꯁꯤꯜꯂꯛꯂꯒ ꯃꯈꯨꯠꯅ ꯄꯥꯏꯔꯤꯕ ꯆꯦꯃꯥꯏꯗꯨ ꯅꯨꯡꯁꯤꯠꯅ ꯄꯨꯗꯨꯅ ꯆꯠꯈ꯭ꯔꯦ꯫ ꯆꯤꯡꯂꯦꯝꯕ ꯐꯅ ꯁꯥꯡꯅꯗꯤ ꯇꯥꯟꯅꯕꯅꯤ, ꯑꯗꯨꯕꯨ ꯐꯪꯈꯤꯗ꯭ꯔꯦ꯫ "ꯑꯁ, ꯐꯪꯍꯧꯗ꯭ꯔꯦ" ꯍꯥꯏꯔꯒ ꯒꯥꯔꯤ ꯃꯅꯥꯛꯇꯨꯗ ꯑꯃꯨꯛ ꯆꯪꯉꯛꯏ꯫ ꯉꯁꯥꯏꯈꯩꯗꯤ ꯋꯥꯈꯜ ꯑꯣꯏꯔꯨꯗꯕꯅꯤ, ꯊꯦꯡꯉꯦꯕꯨꯗꯤ ꯈꯪꯉꯤ ꯍꯥꯏꯕꯕꯨ ꯄꯨꯡ ꯌꯦꯡꯂꯨꯕ ꯃꯇꯝꯗ ꯑꯍꯤꯡꯒꯤ 12ꯒꯤ ꯄꯨꯡꯐꯝ ꯆꯞ ꯆꯥꯔꯒ ꯂꯩꯔꯝꯂꯦ꯫ "ꯀꯔꯤꯅꯣ ꯇꯧꯗꯣꯏꯁꯤꯕꯨ? ꯅꯨꯄꯤꯁꯤꯡꯁꯤꯒ ꯂꯥꯛꯃꯤꯟꯅꯔꯤꯁꯤꯕꯨ ꯃꯌꯨꯝꯗꯅ ꯀꯔꯤ ꯀꯔꯤ ꯑꯣꯏꯔꯝꯗꯣꯔꯤꯕ? ꯏꯃꯥꯗꯨꯅ ꯀꯔꯤ ꯑꯃꯨꯛ?" ꯁꯤ ꯍꯥꯏꯔꯒ ꯒꯥꯔꯤꯗꯨ ꯐꯠ ꯀꯥꯈꯠꯂꯛꯏ꯫ ꯃꯤ ꯀꯥꯈꯠꯂꯛꯄꯗꯨꯗ ꯏꯈꯪ ꯈꯪꯕꯣꯏ ꯂꯥꯛꯄꯣꯏ ꯂꯤꯟꯊꯣꯏ ꯃꯃꯤꯠ ꯁꯤꯡꯂꯛꯂꯦ꯫ ꯑꯗꯨꯒ ꯆꯤꯡꯂꯦꯝꯕꯗ ꯃꯨꯟꯅ ꯌꯦꯡꯂꯤ꯫ ꯆꯤꯡꯂꯦꯝꯕꯅ, "ꯊꯣꯏ, ꯐꯖꯅ ꯄꯣꯊꯥꯔꯣ꯫ ꯑꯩ ꯃꯄꯥꯜꯗ ꯉꯥꯏꯍꯥꯛ ꯂꯩꯔꯨꯕꯅꯤ꯫ ꯃꯐꯝ ꯑꯁꯤꯗ ꯄꯣꯊꯥꯔꯁꯤ꯫ ꯑꯗꯨꯒꯅꯦ, ꯍꯌꯦꯡ ꯅꯣꯡꯉꯥꯜꯂꯀꯥꯟꯗ ꯆꯠꯂꯁꯤ꯫" ꯂꯤꯟꯊꯣꯏꯁꯨ ꯎꯝ ꯍꯥꯏꯔꯝꯂꯒ ꯑꯗꯨꯃꯛ ꯁꯤꯠꯇꯨꯗ ꯉꯥꯊꯔꯒ ꯇꯨꯝꯈ꯭ꯔꯦ꯫ ꯑꯍꯤꯡꯒꯤ ꯃꯇꯝꯅꯤ꯫ ꯆꯤꯡꯂꯦꯝꯕꯁꯨ ꯑꯗꯨꯃꯛ ꯃꯁꯥꯗꯣ ꯁꯤꯠꯇꯨꯗ ꯉꯥꯊꯔꯒ ꯇꯨꯝꯂꯔꯕꯣꯏ꯫ ꯒꯥꯔꯤꯁꯤꯁꯨ ꯀꯥꯔ ꯑꯣꯏꯖꯔꯕꯁꯨ ꯕꯣꯗꯤ ꯆꯥꯎꯕ ꯑꯣꯏꯕꯅꯤꯅ ꯃꯈꯣꯏ ꯃꯔꯤꯗꯤ ꯏꯔꯥꯏ ꯂꯥꯏꯅ ꯇꯨꯝꯕ ꯆꯜꯂꯤ꯫ ꯆꯤꯡꯂꯦꯝꯕ ꯃꯃꯥꯏꯗꯨꯗꯤ ꯃꯤꯡꯁꯦꯜꯗꯨ ꯇꯪꯈꯥꯏꯃꯨꯛ ꯍꯥꯏꯊꯔꯒ ꯊꯝꯂꯤꯕꯅꯤ꯫ ꯃꯇꯝ ꯑꯁꯤꯗ ꯃꯍꯥꯛꯀꯤ ꯍꯦꯛ ꯃꯅꯥꯛ ꯑꯗꯨꯗ ꯃꯤꯡꯁꯦꯜ ꯃꯄꯥꯗꯨꯗ ꯑꯀꯤꯕ ꯐꯪꯂꯔꯕ ꯃꯨꯁꯤꯟ ꯃꯨꯕ ꯃꯃꯤ ꯁꯥꯃꯤ ꯑꯣꯏꯅ ꯆꯞꯇꯤꯡ ꯇꯤꯡꯅ ꯂꯦꯞꯂꯒ ꯆꯤꯡꯂꯦꯝꯕꯗ ꯃꯃꯤꯠ ꯈꯥꯅ ꯌꯦꯡꯂꯤ꯫ ꯆꯤꯡꯂꯦꯝꯕꯁꯨ ꯃꯪꯂꯥꯟ ꯑꯃꯗ ꯇꯥꯎꯔꯤ꯫ ꯅꯍꯥꯟ ꯃꯍꯥꯛꯅ ꯃꯪꯈꯤꯕ ꯃꯪꯂꯥꯟꯗꯨꯒꯤ ꯃꯈꯥ ꯑꯣꯏꯔꯤꯕ꯭ꯔꯥ ꯈꯪꯗꯦ꯫ ꯎ ꯆꯕꯨꯜ ꯑꯣꯏꯅ ꯍꯧꯔꯤꯕꯗꯨꯒꯤ ꯃꯅꯥꯛꯇ ꯃꯍꯥꯛ ꯆꯞꯇꯤꯡ ꯇꯤꯡꯅ ꯂꯦꯞꯄꯒ ꯂꯩ꯫ ꯑꯗꯨꯕꯨ ꯎꯁꯤꯡ ꯑꯗꯨꯗꯤ ꯀꯔꯤꯁꯨ ꯍꯥꯏꯔꯛꯈꯤꯗ꯭ꯔꯦ꯫ ꯃꯐꯝ ꯑꯗꯨꯗꯒꯤ ꯃꯍꯥꯛ ꯄ꯭ꯔꯞ ꯄ꯭ꯔꯞ ꯍꯟꯗꯣꯛꯂꯛꯂꯒ ꯑꯀꯣꯏꯕꯗ ꯌꯦꯡꯕ ꯃꯇꯝꯗ, ꯍꯟꯗꯣꯛꯂꯛꯂꯒ ꯆꯦꯅꯥ ꯆꯦꯕꯥꯡ ꯑꯉꯧꯕ ꯀꯌꯥꯅ ꯆꯥꯏꯔꯒ ꯂꯩꯔꯝꯂꯤꯕꯗꯨ ꯊꯦꯡꯅꯔꯦ꯫ ꯊꯪꯅꯕ ꯃꯤꯀꯨꯞꯇ ꯃꯐꯝ ꯑꯗꯨꯒꯤ ꯃꯥꯏꯀꯩ ꯇꯝꯅ ꯍꯥꯊꯨ ꯍꯥꯊꯨ ꯆꯦꯟꯁꯤꯜꯂꯛꯏ꯫ ꯆꯦꯅꯥ ꯆꯦꯕꯥꯡꯁꯤꯡꯁꯨ ꯄꯥꯏꯔꯨꯕ ꯃꯇꯝꯗ, ꯌꯦꯡꯂꯨꯕ ꯃꯇꯝꯗ ꯃꯍꯥꯛꯅ ꯋꯥꯅ ꯃꯇꯝ ꯆꯪꯅ ꯏꯈꯤꯕ ꯃꯌꯦꯛꯁꯤꯡ ꯑꯗꯨꯅꯤ ꯍꯥꯏꯕꯗꯨ ꯈꯪꯂꯛꯂꯦ꯫ ꯊꯪꯅꯕ ꯃꯤꯀꯨꯞꯇ ꯈꯪꯍꯧꯗ ꯆꯦꯅꯥ ꯆꯦꯕꯥꯡꯁꯤꯡ ꯑꯗꯨ ꯃꯊꯟꯇ ꯃꯩ ꯉꯔꯪ ꯉꯔꯪ ꯆꯥꯛꯂꯒ ꯇꯥꯡꯒꯣꯏ ꯇꯥꯅ ꯃꯈꯨꯠꯅ ꯄꯥꯏꯔꯝꯕꯗꯨꯗꯒꯤ ꯃꯥꯡꯈꯤ꯫ ꯆꯤꯡꯂꯦꯝꯕ ꯃꯃꯤꯠ ꯑꯃꯨꯛ ꯐꯠ ꯁꯤꯡꯉꯛꯏ꯫ ꯃꯃꯤꯠ ꯁꯤꯡꯉꯛꯄꯒ ꯊꯣꯡꯅꯥꯎ ꯇꯪꯈꯥꯏ ꯑꯃ ꯍꯥꯡꯊꯔꯤꯕꯗꯨꯗ ꯀꯅꯥꯒꯨꯝꯕ ꯑꯃ ꯐꯠ ꯂꯥꯜꯂꯒ ꯆꯠꯈꯤꯕꯒꯨꯝ ꯎꯍꯧꯏ꯫ ꯒꯥꯔꯤꯗꯨꯗꯒꯤ ꯐꯠ ꯀꯨꯝꯊꯔꯒ ꯑꯀꯣꯏꯕꯗꯨꯗ ꯌꯦꯡꯉꯤ꯫ ꯀꯅꯥꯁꯨ ꯂꯩꯕꯗꯤ ꯎꯗꯦ꯫ ꯍꯧꯖꯤꯛꯀꯤꯗꯨꯕꯨ ꯀꯅꯥꯅꯣꯅꯦ? ꯃꯤ ꯐꯠꯇꯕꯒ ꯑꯣꯏꯔꯕ ꯖꯥꯠꯂꯥ? ꯅꯨꯄꯤ ꯉꯥꯛꯇꯒ ꯑꯣꯏꯕꯅꯦ꯫ ꯍꯧꯖꯤꯛꯀꯤꯗꯨꯕꯨ ꯀꯅꯥꯅꯣꯅꯦ? ꯈꯨꯟꯖꯥꯒ ꯑꯣꯏꯔꯕ ꯖꯥꯠꯂꯥ? ꯑꯍꯤꯡꯁꯤꯗ ꯅꯨꯄꯤ ꯉꯥꯛꯇꯒ ꯑꯣꯏꯕꯅꯦ꯫ ꯃꯐꯝꯗꯨꯕꯨ ꯈꯪꯂꯕꯗꯤ, ꯃꯤ ꯑꯃꯗ ꯊꯦꯡꯅꯔꯕꯗꯤ ꯍꯪꯂꯒ ꯑꯗꯨꯃꯛ ꯆꯠꯂꯒꯦ ꯇꯧꯕꯅꯤꯅꯦ꯫ ꯁꯤ ꯍꯥꯏꯔꯒ ꯆꯤꯡꯂꯦꯝꯕ ꯀꯅꯥꯁꯨ ꯎꯗꯕꯗꯨꯗ ꯒꯥꯔꯤꯗꯨꯗ ꯀꯥꯈꯠꯂꯤ꯫ ꯑꯗꯨꯒ ꯃꯤꯡꯁꯦꯜꯗꯨ ꯐꯨꯜ ꯂꯩꯈꯠꯈ꯭ꯔꯦ꯫ ꯒꯥꯔꯤꯗꯣ ꯁ꯭ꯇꯥꯔꯠ ꯀꯪꯇꯧ ꯇꯧꯕꯗ ꯇꯨꯝꯂꯝꯂꯤꯕ ꯃꯈꯣꯏ ꯑꯍꯨꯝꯗꯣ, ꯅꯨꯄꯤ ꯑꯍꯨꯝꯗꯣ ꯐꯠ ꯂꯥꯎꯅ ꯈꯪꯄ꯭ꯔꯦꯛ ꯈꯪꯅ ꯃꯤꯀꯞ ꯁꯤꯡ ꯆꯤꯡꯂꯦꯝꯕꯅ ꯀꯟꯅ ꯉꯪꯂꯒ ꯍꯧꯔꯛꯄꯗꯨꯗ ꯂꯤꯟꯊꯣꯏꯅ, "ꯆꯤꯡꯂꯦꯝꯕ, ꯀꯩꯅꯣ? ꯀꯩꯗꯧꯔꯒꯦ?" "ꯂꯤꯟꯊꯣꯏ, ꯅꯈꯣꯏ ꯑꯍꯨꯝ ꯑꯗꯨꯃꯛ ꯇꯨꯝꯃꯣ꯫ ꯑꯩ ꯒꯥꯔꯤꯁꯦ ꯑꯗꯨꯃꯛ ꯊꯧꯔꯒ ꯃꯐꯝꯗꯣ ꯊꯤꯈꯤ꯫" "ꯅꯪ ꯍꯥꯟꯅ ꯆꯠꯂꯨꯔꯕ꯭ꯔꯣ?" "ꯆꯠꯇ꯭ꯔꯤ꯫ ꯑꯗꯨꯕꯨ ꯑꯩꯅ ꯈꯪꯕ ꯈꯔ ꯂꯩ꯫" ꯂꯤꯟꯊꯣꯏꯁꯨ ꯃꯃꯪ ꯑꯣꯏ ꯃꯍꯥ ꯑꯣꯏ ꯍꯥꯊꯨ ꯍꯥꯊꯨ ꯍꯥꯏꯔꯝꯂꯒ ꯑꯗꯨꯃꯛ ꯇꯨꯝꯊꯈ꯭ꯔꯦ꯫ ꯆꯤꯡꯂꯦꯝꯕꯗꯤ ꯒꯥꯔꯤꯗꯣ ꯂꯦꯞꯄ ꯂꯩꯇꯅ ꯊꯧꯔꯛꯂꯤ꯫ ꯑꯍꯤꯡꯒꯤ ꯃꯇꯝ ꯑꯗꯨꯃꯁꯨ ꯃꯈꯣꯏ ꯑꯍꯨꯝꯗꯤ ꯇꯨꯝꯂꯤ꯫ ꯅꯣꯡ ꯉꯥꯜꯂꯤ ꯉꯥꯜꯂꯤ ꯇꯧꯔꯛꯂꯕ ꯃꯇꯝ ꯑꯗꯨꯗ ꯆꯤꯡꯂꯦꯝꯕ ꯃꯐꯝ ꯃꯐꯝꯗ ꯈꯨꯟꯇꯥꯛ ꯂꯥꯟꯁꯤꯕꯒꯤ ꯑꯇꯦꯛ ꯑꯀꯥꯏ ꯀꯌꯥꯅ ꯂꯩꯔꯕ ꯃꯐꯝ ꯑꯃꯗ ꯌꯧꯔꯛꯂꯤ꯫ ꯑꯏꯪꯕ ꯀꯧꯕ ꯃꯤꯑꯣꯏ ꯑꯃꯠꯇ ꯎꯗꯦ꯫ ꯒꯥꯔꯤꯗꯨ ꯈꯥꯝꯂꯔꯒ ꯅꯣꯡꯉꯥꯜꯂꯛꯂꯕ ꯃꯇꯝ ꯑꯁꯤꯗ ꯀꯨꯝꯊꯔꯒ ꯑꯀꯣꯏꯕꯒꯤ ꯐꯤꯕꯝꯗꯨ ꯌꯦꯡꯂꯤ꯫ ꯌꯦꯡꯂꯨꯕꯗ ꯃꯁꯥꯗ ꯑꯉꯛꯄ ꯑꯃꯗꯤ ꯄꯣꯛꯏ꯫ ꯃꯍꯥꯛꯀꯤ ꯃꯪꯂꯥꯟꯗ ꯍꯦꯛ ꯍꯦꯛ ꯎꯔꯔꯤꯕ ꯎ ꯋꯥ ꯆꯕꯨꯜ ꯆꯕꯨꯜ ꯍꯧꯕ ꯑꯃꯗꯤ ꯑꯀꯨꯠꯄ ꯑꯇꯣꯡꯕ ꯃꯐꯝ ꯀꯌꯥ ꯑꯃꯁꯨ ꯂꯩꯕ, ꯅꯥꯄꯤꯅ ꯐꯖꯅ ꯅꯦꯝꯅ ꯍꯧꯕ ꯃꯐꯝ ꯑꯗꯨꯅꯤ꯫ ꯃꯐꯝ ꯑꯁꯤꯒꯤ ꯃꯆꯤ ꯃꯆꯤꯗ ꯌꯨꯝ ꯀꯩ ꯑꯇꯦꯛ ꯑꯀꯥꯏ ꯀꯌꯥꯁꯨ ꯂꯩ꯫ ꯅꯣꯡꯂꯩ ꯅꯨꯡꯁꯤꯠꯅ ꯍꯨꯝꯇꯠꯈꯤꯕꯒꯤ ꯃꯑꯣꯡꯗ꯫ ꯒꯤ ꯃꯇꯨꯡꯗ ꯅꯨꯄꯤ ꯑꯍꯨꯝꯗꯨꯁꯨ ꯍꯧꯒꯠꯂꯛꯂꯦ꯫ ꯃꯈꯣꯏꯁꯨ ꯀꯨꯝꯊꯔꯒ ꯌꯦꯡꯕꯗ ꯑꯀꯣꯏꯕꯒꯤ ꯐꯤꯕꯝꯁꯤ ꯑꯇꯦꯛ ꯑꯀꯥꯏ ꯀꯌꯥ ꯂꯩꯖꯔꯕꯁꯨ ꯃꯍꯧꯁꯥꯒꯤ ꯐꯖꯔꯕ ꯁꯛꯇꯝ ꯀꯌꯥꯗꯨ ꯎꯕꯗ ꯃꯈꯣꯏꯁꯨ ꯍꯔꯥꯎꯅ ꯌꯦꯡꯂꯤ꯫ ꯁꯨꯝꯅ ꯂꯩꯔꯤꯉꯩ ꯈꯪꯍꯧꯗꯅ ꯃꯁꯥ ꯄꯨꯝꯅꯃꯛ ꯐꯤꯅ ꯐꯖꯅ ꯏꯜꯂꯔꯕ ꯅꯤꯄꯥ ꯑꯃꯈꯛ ꯃꯈ꯭ꯋꯥꯡ ꯀꯣꯜꯂꯤ ꯀꯣꯜꯂꯤ ꯃꯈꯣꯏꯒꯤ ꯃꯃꯥꯡ ꯁꯝꯂꯒ ꯆꯠꯂꯤꯕꯗꯨ꯫ ꯆꯤꯡꯂꯦꯝꯕꯅ, "ꯑꯃꯨꯛꯇ ꯉꯥꯏꯕꯤꯈꯣꯕ, ꯀꯔꯤꯒꯨꯝꯕ ꯑꯝꯇꯪ ꯍꯪꯖꯒꯦ꯫" ꯆꯩꯁꯨ ꯁꯨꯔꯒ ꯃꯈ꯭ꯋꯥꯡ ꯀꯣꯟꯅ ꯆꯠꯂꯝꯂꯤꯕ ꯅꯤꯄꯥꯗꯨ ꯆꯞ ꯂꯦꯞꯄꯤ꯫ ꯃꯃꯥꯏ ꯅꯣꯡꯈꯠꯂꯒ ꯆꯤꯡꯂꯦꯝꯕꯗ ꯌꯦꯡꯉꯤ꯫ ꯃꯃꯤꯠ ꯑꯗꯨ ꯀꯨꯞꯁꯟꯅ ꯆꯤꯡꯂꯦꯝꯕꯗ ꯃꯨꯟꯅ ꯌꯦꯡꯕꯒꯨꯝ ꯇꯧꯔꯤ꯫ ꯆꯤꯡꯂꯦꯝꯕꯅ, "ꯃꯐꯝ ꯑꯁꯤꯕꯨ ꯄꯨꯂꯩ ꯈꯨꯜ ꯍꯥꯏꯕꯗꯨ ꯑꯣꯏꯕꯤꯔꯕ꯭ꯔꯥ?" ꯃꯉꯛ ꯍꯥꯏꯔꯤ ꯃꯥꯅꯤ ꯍꯥꯏꯗꯨꯅ꯫ "ꯀꯔꯝꯅ ꯃꯐꯝ ꯑꯁꯤ ꯑꯁꯨꯝꯅ ꯑꯣꯏꯈꯤꯕꯅꯣ?" ꯅꯤꯄꯥꯗꯣ ꯆꯤꯡꯂꯦꯝꯕꯗꯨꯗ ꯃꯃꯥꯏ ꯑꯣꯟꯁꯤꯜꯂꯒ ꯃꯨꯟꯅ ꯌꯦꯡꯂꯒ ꯑꯁꯨꯝꯅ ꯍꯥꯏꯔꯛꯏ, "ꯏꯕꯨꯡꯉꯣ, ꯅꯈꯣꯏꯕꯨ ꯀꯅꯥ ꯀꯅꯥꯅꯣ?" "ꯑꯩꯈꯣꯏ ꯑꯔꯥꯞꯄꯗꯒꯤ ꯃꯐꯝ ꯑꯁꯤꯗ ꯂꯥꯛꯆꯕꯅꯤ꯫" ꯅꯨꯄꯤ ꯑꯍꯨꯝꯗꯨꯗꯤ ꯉꯛꯅ ꯇꯥꯔꯤ꯫ "ꯈꯪꯗꯦ, ꯀꯔꯝꯅ ꯑꯣꯏꯈꯤꯕꯅꯣ꯫ ꯅꯣꯡꯂꯩ ꯅꯨꯡꯁꯤꯠ ꯑꯀꯟꯕ ꯀꯌꯥꯅ ꯍꯨꯝꯈꯤꯗꯨꯅ ꯐꯤꯕꯝ ꯑꯁꯤꯕꯨꯗꯤ ꯑꯣꯏꯈꯤꯕꯅꯤ꯫ ꯑꯗꯨꯕꯨ ꯃꯄꯥꯡꯒꯜ ꯀꯜꯂꯔꯕ ꯅꯍꯥ ꯀꯌꯥ, ꯇꯧꯖꯔꯤꯕ ꯑꯉꯥꯡ ꯅꯨꯄꯤ ꯀꯌꯥꯅ ꯇꯨꯝꯅ ꯁꯤꯈ꯭ꯔꯒ ꯑꯩ ꯏꯊꯟꯇ ꯍꯤꯡꯍꯧꯏ꯫ ꯑꯩꯅ ꯂꯩꯔꯤꯕ ꯌꯨꯝ ꯑꯗꯨꯁꯨ ꯅꯦꯝꯅ ꯄꯤꯛꯅ ꯁꯥꯕ ꯌꯨꯝꯅꯤ꯫ ꯅꯨꯡꯁꯤꯠ ꯑꯗꯨꯅ ꯑꯩꯒꯤ ꯌꯨꯝꯗꯤ ꯍꯨꯝꯂꯝꯈꯤꯗꯦ, ꯀꯔꯤꯁꯨ ꯇꯧꯔꯝꯈꯤꯗꯦ꯫ ꯅꯈꯣꯏ ꯀꯨꯏꯅ ꯃꯐꯝ ꯑꯁꯤꯗꯗꯤ ꯂꯩꯔꯒꯅꯨ꯫ ꯃꯐꯝ ꯑꯁꯦ ꯑꯍꯤꯡꯕ ꯃꯤꯑꯣꯏꯕ ꯑꯃꯠꯇꯅ ꯂꯩꯕꯗ ꯃꯇꯤꯛ ꯆꯥꯕ ꯃꯐꯝ ꯅꯠꯇꯦ꯫ ꯃꯐꯝꯁꯦ ꯊꯥꯗꯣꯛꯇꯨꯅ ꯅꯈꯣꯏ ꯊꯨꯅ ꯆꯠꯈ꯭ꯔꯣ꯫ ꯗꯁꯥ ꯇꯥꯗ꯭ꯔꯤꯉꯩꯗ ꯆꯠꯈ꯭ꯔꯣ, ꯆꯠꯈ꯭ꯔꯣ" ꯍꯥꯏꯔꯝꯂꯒ ꯃꯈꯥ ꯇꯥꯅ ꯍꯪꯕꯗ ꯈꯨꯝꯂꯝꯗꯕꯤꯗ ꯑꯍꯜꯗꯣ ꯃꯈ꯭ꯋꯥꯡ ꯀꯣꯜꯂꯤ ꯀꯣꯜꯂꯤ ꯑꯗꯨꯃꯛ ꯆꯠꯈꯤ꯫ ꯃꯗꯨ ꯇꯥꯕꯗ ꯆꯥꯟꯕꯤ ꯑꯃꯗꯤ ꯇꯣꯝꯕꯤꯗꯤ ꯄꯥꯈꯠꯄꯅ ꯂꯣꯏꯔꯦ꯫ ꯒꯥꯔꯤ ꯑꯗꯨꯗ ꯐꯟ ꯐꯟ ꯆꯣꯡꯈꯠꯅꯈ꯭ꯔꯦ꯫ ꯑꯗꯨꯒ, "ꯂꯤꯟꯊꯣꯏ, ꯆꯤꯡꯂꯦꯝꯕ, ꯆꯠꯂꯁꯤ ꯂꯥꯛꯑꯣ꯫ ꯀꯔꯤꯅꯣ, ꯃꯐꯝ ꯑꯁꯤꯒꯤ ꯃꯤꯅꯕꯨ ꯍꯥꯏꯔꯝꯂꯤꯕꯁꯤꯅꯤ, ꯀꯨꯏꯅ ꯂꯩꯊꯅꯨ ꯍꯥꯏꯗꯅ꯫ ꯆꯠꯂꯁꯤ ꯂꯥꯛꯑꯣ꯫" ꯂꯤꯟꯊꯣꯏꯁꯨ ꯆꯤꯡꯂꯦꯝꯕꯗ, "ꯆꯤꯡꯂꯦꯝꯕ, ꯆꯠꯂꯁꯤ ꯂꯥꯛꯑꯣ꯫ ꯍꯧꯖꯤꯛꯇꯤ ꯌꯧꯔꯕꯅꯤꯅ ꯌꯥꯔꯕ ꯅꯠꯇ꯭ꯔꯣ?" ꯆꯤꯡꯂꯦꯝꯕꯅ, "ꯂꯤꯟꯊꯣꯏ, ꯑꯩ ꯃꯐꯝ ꯑꯁꯤꯗ ꯂꯩꯍꯧꯔꯒꯦ꯫ ꯅꯈꯣꯏ ꯑꯍꯨꯝ ꯆꯠꯈ꯭ꯔꯣ꯫" "ꯀꯔꯤꯅꯣ ꯆꯤꯡꯂꯦꯝꯕ ꯅꯪꯅ ꯍꯥꯏꯔꯤꯕꯗꯨꯕꯣ? ꯅꯪ ꯌꯥꯎꯗ꯭ꯔꯕꯗꯤ ꯑꯩꯗꯤ ꯆꯠꯄ ꯉꯝꯃꯣꯏ꯫ ꯅꯪꯅ ꯀꯔꯝꯅ ꯃꯐꯝꯁꯤꯗ ꯂꯩꯍꯧꯒꯗꯧꯔꯤꯕꯅꯣ?" "ꯂꯤꯟꯊꯣꯏ, ꯅꯪ ꯑꯃꯨꯛꯇꯪ ꯇꯞꯊꯈꯣ꯫ ꯑꯩꯅ ꯃꯐꯝ ꯑꯁꯤꯗ ꯆꯠꯄ ꯂꯥꯛꯄ ꯄꯥꯝꯂꯤꯕꯁꯤ ꯑꯩꯒꯤ ꯋꯥꯈꯜ ꯑꯁꯤꯗ ꯆꯤꯡꯅꯕ, ꯂꯥꯡꯇꯛꯅꯕ ꯂꯩꯔꯤꯕ ꯀꯣꯡꯒꯥꯏꯁꯤ ꯀꯣꯛꯅꯅꯕꯒꯤꯗꯃꯛꯇꯅꯤ꯫ ꯑꯩꯒꯤ ꯃꯪꯂꯥꯟ ꯈꯨꯗꯤꯡ ꯌꯦꯡꯉꯣ, ꯃꯐꯝ ꯑꯁꯤꯒꯤ ꯂꯩꯀꯨꯠ ꯂꯩꯇꯣꯡ ꯃꯥꯟꯅꯗ꯭ꯔꯕ, ꯈꯔ ꯑꯃꯅ ꯇꯣꯡ, ꯈꯔ ꯑꯃꯅ ꯀꯨꯠꯅ ꯂꯩꯔꯤꯕ ꯃꯐꯝ ꯑꯃꯗꯤ ꯎ ꯍꯥꯕꯨꯡ ꯍꯥꯕꯨꯡ ꯃꯁꯤ ꯃꯁꯤꯗ ꯍꯧꯔꯨꯔꯤꯕꯁꯤꯡ ꯑꯁꯤꯒꯤ ꯁꯛꯇꯝ ꯑꯁꯤ ꯅꯨꯡꯇꯤ ꯅꯨꯃꯤꯠ ꯆꯥꯒꯤ ꯃꯪꯂꯥꯟ ꯈꯨꯗꯤꯡ ꯑꯣꯏ꯫ ꯉꯁꯥꯏ ꯒꯥꯔꯤ ꯃꯅꯨꯡꯗ ꯇꯨꯝꯕꯗꯨꯗꯁꯨ ꯎꯏ꯫ ꯃꯗꯨꯃꯛꯅ ꯃꯐꯝ ꯑꯁꯤꯗ ꯑꯩꯒ ꯀꯔꯤ ꯃꯔꯤ ꯂꯩꯅꯕꯅꯣ, ꯅꯠꯇ꯭ꯔꯒꯅ ꯑꯩꯉꯣꯟꯗ ꯀꯔꯤꯕꯨ ꯍꯥꯏꯅꯤꯡꯉꯤꯕ, ꯇꯥꯛꯅꯤꯡꯂꯤꯕꯅꯣ ꯍꯥꯏꯕꯗꯣ, ꯃꯗꯨꯕꯨ ꯈꯪꯗꯣꯛꯄ ꯄꯥꯝꯕꯒꯤꯗꯃꯛꯇꯅꯤ ꯅꯍꯥꯛꯀꯤ ꯃꯇꯦꯡꯅ ꯃꯐꯝ ꯑꯁꯤꯗ ꯌꯧꯔꯛꯈꯤꯕ꯫" ꯂꯤꯟꯊꯣꯏ ꯃꯃꯤꯠꯇ ꯃꯄꯤ ꯇꯥꯅ ꯌꯦꯡꯂꯤ꯫ "ꯄꯤꯅꯧꯕꯤ, ꯀꯔꯤꯒꯤꯗꯃꯛꯇ ꯅꯄꯤ ꯅꯧꯔꯤꯕꯅꯣ? ꯅꯪꯕꯨ ꯊꯧꯅꯥ ꯌꯥꯝꯅ ꯐꯈꯤꯕꯗꯥꯏꯅꯦ? ꯑꯩꯕꯨ ꯃꯤꯀꯨꯞ ꯈꯨꯗꯤꯡ, ꯃꯤꯃꯥꯡ ꯈꯨꯗꯤꯡ ꯇꯥꯟꯅꯗꯨꯅ ꯅꯪ ꯅꯁꯥꯅ ꯑꯩꯕꯨ ꯀꯌꯥꯒꯤ ꯃꯇꯤꯛ ꯅꯨꯡꯁꯤ ꯍꯥꯏꯗꯨꯅ ꯐꯣꯡꯗꯣꯛꯈꯤꯕ꯫ ꯁꯤ, ꯀꯞꯀꯅꯨ꯫" ꯁꯤ ꯍꯥꯏꯔꯒ ꯃꯈꯨꯠ ꯑꯗꯨꯅ ꯅꯨꯡꯁꯤꯅ ꯂꯤꯟꯊꯣꯏꯒꯤ ꯃꯃꯤꯠꯀꯤ ꯄꯤꯔꯥꯡꯗꯨ ꯇꯩꯊꯣꯛꯄꯤ꯫ ꯑꯗꯨꯒ ꯃꯈꯥ ꯇꯥꯔꯛꯏ, "ꯑꯩꯒꯤ ꯄꯨꯟꯁꯤꯁꯤꯅ ꯂꯩꯔꯤꯕ ꯃꯈꯩ ꯅꯪ ꯅꯠꯇꯅ ꯂꯝꯂꯥꯟꯕꯤ ꯀꯅꯥꯕꯨꯁꯨ ꯑꯩ ꯍꯟꯅ ꯌꯦꯡꯂꯔꯣꯏ꯫ ꯑꯩꯅꯁꯨ ꯑꯃꯨꯛ ꯍꯟꯅ ꯍꯥꯏꯔꯤꯕꯁꯤꯅꯤ ꯂꯤꯟꯊꯣꯏ, ꯑꯩꯁꯨ ꯅꯪꯕꯨ ꯊꯃꯣꯏ ꯁꯦꯡꯅ ꯅꯨꯡꯁꯤ꯫ ꯅꯪꯅ ꯅꯨꯡꯁꯤ ꯐꯣꯡꯗꯣꯛꯄꯁꯨ ꯃꯗꯨꯒꯨꯝꯅ ꯑꯩꯅꯁꯨ ꯅꯉꯣꯟꯗ ꯅꯨꯡꯁꯤ ꯐꯣꯡꯗꯣꯛꯅꯤꯡꯈꯤ꯫ ꯑꯗꯨꯕꯨ ꯑꯩ ꯃꯇꯝꯗꯨꯗ ꯃꯇꯤꯛ ꯆꯥꯈꯤꯗꯦ꯫ ꯑꯗꯨꯕꯨ ꯍꯧꯖꯤꯛꯇꯤ ꯑꯩꯅꯁꯨ ꯅꯪꯕꯨ ꯊꯃꯣꯏ ꯁꯦꯡꯉꯤ, ꯊꯃꯣꯏ ꯁꯦꯡꯅ ꯅꯨꯡꯁꯤ ꯍꯥꯏꯗꯅ ꯐꯣꯡꯗꯣꯛꯂꯕꯁꯤꯅꯤ꯫ ꯁꯤ ꯑꯣꯏꯔꯕꯗꯤ ꯌꯥꯔꯕ ꯅꯠꯇ꯭ꯔꯥ?" ꯂꯤꯟꯊꯣꯏꯗꯨ ꯋꯥꯍꯩ ꯑꯃꯠꯇ ꯍꯥꯏꯕ ꯉꯝꯗ ꯁꯨꯠ ꯁꯨꯠ ꯀꯞꯂꯤ꯫ ꯊꯥꯡꯂꯕ ꯃꯤꯀꯨꯞꯇ ꯍꯥꯏꯔꯛꯂꯤ, "ꯐꯔꯦ, ꯆꯥꯟꯕꯤ, ꯇꯣꯝꯕꯤ, ꯅꯈꯣꯏ ꯑꯅꯤꯕꯨꯁꯨ ꯑꯩꯅ ꯍꯥꯏꯅꯤꯡꯉꯥꯏ ꯂꯩꯇꯅ ꯊꯥꯒꯠꯂꯤ꯫ ꯍꯧꯖꯤꯛꯇꯤꯅꯦ, ꯒꯥꯔꯤꯁꯤ ꯃꯃꯥꯏ ꯂꯩꯔꯒ ꯏꯔꯦꯟꯖꯅ ꯂꯤꯟꯊꯣꯏꯒ ꯅꯈꯣꯏ ꯆꯠꯃꯤꯟꯅꯈ꯭ꯔꯣ꯫ ꯑꯩꯗꯤ ꯃꯐꯝ ꯑꯁꯤꯗ ꯂꯩꯍꯧꯔꯒꯦ꯫ ꯑꯗꯨꯒ ꯑꯩꯒꯤ ꯑꯕꯣꯛ ꯏꯃꯥꯗꯣ ꯃꯗꯨꯒꯤ ꯃꯅꯥꯛꯇ ꯑꯃꯨꯛꯇꯪ ꯆꯪꯕꯤꯔꯝꯂꯒ ꯑꯩ ꯃꯐꯝ ꯑꯁꯤꯗ ꯆꯠꯈ꯭ꯔꯦ, ꯂꯩꯍꯧꯏ ꯍꯥꯏꯕ ꯋꯥꯍꯩꯗꯨꯃꯇꯪꯗꯤ ꯇꯝꯕꯤꯔꯝꯃꯨꯀꯣ꯫ ꯆꯠꯂꯨ ꯂꯤꯟꯊꯣꯏ, ꯅꯪꯅ ꯑꯩꯕꯨ ꯊꯃꯣꯏ ꯁꯦꯡꯅ ꯅꯨꯡꯁꯤꯔꯕꯗꯤ ꯆꯠꯂꯨ, ꯄꯟꯊꯔꯒꯅꯨ, ꯆꯠꯂꯨ꯫" ꯂꯤꯟꯊꯣꯏ ꯃꯍꯥꯛ ꯒꯥꯔꯤꯗꯨꯗ ꯀꯥꯈꯠꯈ꯭ꯔꯦ꯫ ꯀꯞꯅ ꯋꯥꯔꯧꯅ ꯌꯦꯡꯂꯝꯃꯤ ꯆꯤꯡꯂꯦꯝꯕꯗꯗꯤ꯫ ꯑꯗꯨꯒ ꯒꯥꯔꯤꯗꯨ ꯃꯃꯥꯏ ꯂꯩꯈ꯭ꯔꯦ꯫ ꯒꯥꯔꯤꯗꯨ ꯍꯥꯊꯨ ꯍꯥꯊꯨꯅ ꯊꯧꯈꯤꯔꯝꯃꯤ꯫ ꯃꯃꯥꯏꯗꯣ ꯐꯠ ꯂꯥꯎꯅ ꯂꯩꯊꯣꯛꯂꯦ ꯍꯥꯏꯔꯒ ꯆꯤꯡꯂꯦꯝꯕ ꯑꯀꯣꯏꯕ ꯐꯤꯕꯝꯗꯨ ꯌꯦꯡꯂꯦ꯫ ꯑꯃꯗꯨꯗ ꯒꯥꯔꯤꯗꯣ ꯑꯃꯨꯛ ꯈꯪꯈꯥꯝ ꯈꯥꯝꯈ꯭ꯔꯦ꯫ ꯆꯤꯡꯂꯦꯝꯕ ꯐꯠ ꯂꯥꯎꯅ ꯂꯩꯊꯣꯛꯑꯒ ꯌꯦꯡꯕ, ꯂꯤꯟꯊꯣꯏ ꯒꯥꯔꯤꯗꯨꯗꯒꯤ ꯀꯨꯝꯊꯔꯒ ꯒꯥꯔꯤ ꯃꯅꯨꯡꯗꯨꯗ ꯌꯥꯎꯔꯤꯕ ꯆꯥꯅ ꯊꯛꯅꯕ ꯑꯃꯗꯤ ꯃꯍꯥꯛꯀꯤꯗꯃꯛꯇ ꯂꯩꯔꯛꯈꯤꯕ ꯐꯤꯔꯣꯜꯁꯤꯡ ꯑꯗꯨ ꯂꯣꯏꯅꯃꯛ ꯂꯧꯊꯣꯔꯛꯂꯦ, ꯃꯍꯥꯛꯀꯤ ꯃꯃꯥꯟꯅꯕꯤ ꯑꯅꯤꯗꯨꯒ ꯇꯧꯔꯒ꯫ ꯑꯗꯨꯒ ꯂꯥꯛꯂꯒ ꯄꯤꯔꯝꯃꯤ ꯆꯤꯡꯂꯦꯝꯕꯗ꯫ ꯆꯤꯡꯂꯦꯝꯕꯗ ꯋꯥꯍꯩ ꯑꯃꯠꯇꯗꯤ ꯍꯥꯏꯔꯝꯗꯦ꯫ ꯂꯤꯟꯊꯣꯏꯕꯨ ꯆꯤꯡꯂꯦꯝꯕꯅ ꯅꯨꯡꯁꯤꯅ ꯌꯦꯡꯂꯒ ꯆꯠꯂꯣ ꯍꯥꯏꯗꯨꯅ ꯃꯍꯥꯛꯅ ꯍꯥꯏꯈ꯭ꯔꯦ꯫ ꯂꯤꯟꯊꯣꯏ ꯒꯥꯔꯤꯗ ꯀꯥꯈꯠꯈꯤ, ꯊꯧꯗꯨꯅ ꯆꯠꯈ꯭ꯔꯦ꯫ ꯊꯪꯅꯕ ꯃꯤꯀꯨꯞꯇ ꯆꯤꯡꯂꯦꯝꯕꯅ ꯄꯤꯔꯝꯂꯤꯕ ꯄꯣꯠ ꯆꯩꯁꯤꯡ ꯑꯗꯨ, ꯑꯍꯟꯕ ꯂꯩꯔꯛꯂꯤꯕ ꯐꯤꯁꯤꯡ, ꯑꯍꯟꯕ ꯂꯩꯔꯛꯂꯤꯕ ꯐꯤꯖꯣꯜ ꯑꯗꯨ ꯃꯍꯥꯛ ꯍꯣꯡꯗꯣꯛꯂꯦ꯫ ꯑꯗꯨꯒ ꯃꯍꯥꯛꯅ ꯍꯥꯟꯅ ꯁꯦꯠꯂꯝꯕꯗꯨꯗ ꯄꯣꯠꯌꯣꯝ ꯅꯝꯕꯨ ꯑꯣꯏꯅ ꯐꯖꯅ ꯅꯪꯒꯜ ꯑꯗꯨꯗ ꯄꯨꯈꯠꯈ꯭ꯔꯦ꯫ ꯑꯗꯨꯒ ꯃꯍꯥꯛ ꯑꯍꯥꯟꯕ ꯑꯣꯏꯅ ꯉꯁꯥꯏ ꯑꯍꯜ ꯑꯗꯨꯅ ꯆꯠꯈꯤꯕ ꯂꯝꯕꯤ ꯃꯥꯏꯀꯩꯗꯨ ꯇꯝꯅ ꯂꯥꯛꯂꯝꯃꯤ꯫ ꯑꯌꯨꯛꯀꯤ ꯃꯇꯝꯁꯤꯗ ꯇꯁꯦꯡꯅꯃꯛ ꯃꯐꯝ ꯑꯁꯤꯒ ꯇꯠꯅ ꯊꯥꯅꯕ ꯌꯥꯗ꯭ꯔꯕ ꯃꯔꯤ ꯑꯃꯕꯨ ꯂꯩꯅꯔꯤꯕ ꯖꯥꯠꯂꯥ? ꯁꯣꯝꯗꯅ ꯀꯝꯗꯧꯔꯤ, ꯆꯥꯒꯅꯤ ꯊꯛꯀꯅꯤ ꯈꯪꯗꯕ ꯃꯈꯩ ꯀꯅꯥꯁꯨ ꯇꯦꯡꯕꯥꯡꯕꯤꯅꯕꯗꯤ ꯂꯩꯇꯅ ꯑꯉꯥꯎꯕꯤ ꯑꯃꯒꯨꯝ ꯊꯝꯕꯥꯜꯗꯣ ꯃꯆꯥꯕꯨ ꯍꯜꯂꯛꯄ ꯋꯥꯅ ꯉꯥꯏꯔꯤ꯫ ꯀꯅꯥꯅ ꯃꯉꯣꯟꯗ ꯍꯥꯏꯔꯒꯅꯤ ꯇꯧꯔꯒꯅꯤ? ꯃꯆꯥꯅ ꯍꯥꯏꯔꯝꯕ ꯋꯥꯍꯩꯗꯨꯕꯨ ꯅꯤꯡꯁꯤꯡꯂꯤ꯫ "ꯏꯃꯥ, ꯑꯩꯗꯤ ꯃꯁꯤꯒꯤ ꯊꯕꯛ ꯑꯁꯤ ꯃꯃꯥꯏ ꯄꯥꯛꯂꯕꯗꯤ ꯃꯇꯝ ꯀꯨꯏꯅ ꯅꯤꯡꯖꯔꯛꯄ ꯑꯩꯈꯣꯏꯒꯤ ꯏꯪꯈꯣꯜ ꯌꯨꯝ ꯑꯃ ꯂꯩꯔꯒ ꯂꯩꯕ, ꯃꯁꯤꯗꯅꯤ ꯑꯩꯅ ꯈꯜꯂꯤꯕ, ꯏꯃꯥ꯫" ꯋꯥꯍꯩ ꯑꯗꯨꯅꯤ ꯁꯣꯟꯊꯥꯡꯅꯅ ꯃꯍꯥꯛꯀꯤ ꯅꯥꯄꯗꯁꯨ ꯇꯥꯔꯛꯈꯤꯕ꯫ ꯊꯪꯅꯕ ꯃꯤꯀꯨꯞꯇ ꯃꯍꯥꯛꯀꯤ ꯃꯥꯏꯊꯣꯡꯗꯣ ꯍꯣꯡꯈꯤ꯫ ꯑꯗꯨꯒ ꯑꯀꯤ ꯃꯥꯏꯊꯣꯡ ꯑꯃꯁꯨ ꯀꯔꯤꯒꯨꯝꯕ ꯑꯃ ꯎꯕꯒꯤ ꯃꯑꯣꯡꯗ ꯇꯧꯔꯒ ꯅꯧꯍꯧꯅꯅ ꯅꯤꯡꯁꯤꯡꯂꯛꯂꯤ ꯑꯗꯨꯉꯩ ꯃꯇꯝꯒꯤ ꯋꯥꯔꯤꯗꯨ꯫ ꯃꯍꯥꯛꯀꯤ ꯅꯤꯄꯥ ꯇꯝꯕ ꯃꯁꯥ ꯃꯎ ꯍꯨꯃꯥꯡ ꯀꯥꯕ ꯃꯈꯩ ꯆꯦꯟꯁꯤꯜꯂꯛꯂꯤ꯫ ꯄꯤꯛꯂꯕ ꯈꯥꯡꯄꯣꯛꯁꯪ ꯑꯗꯨꯗ ꯊꯝꯕ ꯃꯍꯥꯛ ꯃꯕꯣꯛꯇꯨ ꯄꯥꯏꯔꯒ ꯆꯩꯅꯥꯈꯣꯜꯗꯨꯕꯨ ꯈꯥꯡꯂꯤ꯫ "ꯊꯝꯕꯥꯜ! ꯊꯝꯕꯥꯜ!" ꯇꯝꯕ ꯄꯨꯔꯞ ꯆꯪꯁꯤꯜꯂꯛꯏ꯫ ꯃꯍꯥꯛꯀꯤ ꯅꯨꯄꯤꯒꯤ ꯃꯑꯣꯡꯗꯨ ꯎꯕꯗ ꯄꯥꯈꯠꯅ ꯆꯪꯁꯤꯜꯂꯒ ꯀꯣꯟꯈꯠꯂꯤ꯫ "ꯑꯩ ꯌꯥꯝꯅ ꯅꯥꯏꯌꯦ꯫ ꯑꯩꯕꯨ ꯑꯃꯨꯛꯇꯗꯤ ꯃꯥꯌꯣꯛꯅꯕꯤ ꯑꯃꯥꯏꯕꯤꯗ ꯄꯨꯕꯤꯌꯣ꯫" "ꯊꯝꯕꯥꯜ, ꯑꯩꯅ ꯆꯠꯂꯨꯕ ꯃꯇꯝꯗ ꯃꯈꯣꯏ ꯀꯅꯥ ꯑꯃꯠꯇ ꯂꯩꯍꯧꯗ꯭ꯔꯦ꯫ ꯃꯐꯝ ꯑꯗꯨ ꯑꯀꯤꯕꯒꯤ ꯃꯁꯛ ꯐꯪꯂꯕ ꯐꯤꯕꯝ ꯑꯣꯏꯍꯧꯔꯦ꯫ ꯂꯥꯛꯂꯣ, ꯑꯩꯒꯤ ꯏꯅꯝꯁꯤꯗ ꯅꯍꯥꯛꯄꯨ ꯄꯨꯔꯔꯦ ꯍꯥꯏꯔꯒ ꯃꯐꯝ ꯑꯁꯤꯗꯒꯤ ꯊꯨꯅ ꯊꯥꯗꯣꯛꯅ ꯆꯠꯈꯤꯒꯗꯕꯅꯤ꯫ ꯑꯗꯨꯒ ꯅꯍꯥꯛ ꯑꯃꯗꯤ ꯑꯩꯒꯤ ꯏꯆꯥ ꯑꯩꯅ ꯈꯨꯗꯣꯡꯊꯤꯕꯁꯤꯗꯒꯤ ꯀꯟꯒꯅꯤ꯫" "ꯀꯔꯤꯅꯣ, ꯀꯔꯤꯅꯣ?" ꯍꯥꯏꯗꯨꯅ ꯀꯞꯄꯤ꯫ ꯑꯗꯨꯕꯨ ꯃꯍꯥꯛꯀꯤ ꯅꯨꯄꯤꯗꯨ ꯃꯇꯨꯡ ꯑꯗꯣꯝꯗꯒꯤ ꯃꯈꯨꯠ ꯑꯗꯨꯅ ꯁꯧꯔꯒ ꯃꯍꯥꯛꯀꯤ ꯅꯥꯡꯒꯟꯒ ꯃꯍꯥꯛꯀꯤ ꯅꯨꯄꯤꯒꯤ ꯅꯥꯡꯒꯟꯒ ꯁꯧꯖꯤꯟꯅꯔꯦ꯫ ꯑꯗꯨꯒ ꯃꯤꯔꯣꯜꯂꯤꯕꯤ ꯊꯥꯕꯨꯝ ꯁꯨꯔꯛꯂꯤꯕꯤ ꯃꯍꯥꯛꯀꯤ ꯅꯨꯄꯤ ꯊꯝꯕꯥꯜꯕꯨ ꯁꯣꯛꯇꯅꯕꯒꯤ ꯃꯑꯣꯡꯗ ꯐꯤꯗꯨꯅ ꯐꯖꯅ ꯃꯍꯥꯛꯅ ꯅꯥꯝꯕꯨ ꯑꯣꯏꯅ ꯄꯣꯔꯔꯦ꯫ ꯑꯗꯨꯒ ꯃꯍꯥꯛ ꯃꯄꯥꯡꯒꯜ ꯑꯔꯩ ꯃꯈꯩ ꯄꯨꯊꯣꯛꯂꯒ ꯍꯧꯒꯠꯂꯦ꯫ ꯅꯨꯃꯤꯗꯥꯡꯒꯤ ꯃꯇꯝ ꯑꯁꯤꯗ ꯑꯀꯤꯕ ꯐꯪꯂꯔꯕ ꯈꯣꯟꯖꯦꯜ ꯀꯌꯥꯁꯨ ꯁꯪ ꯑꯁꯤꯒꯤ ꯃꯄꯥꯜꯗ ꯍꯦꯛ ꯊꯣꯛꯂꯛꯄꯗꯒꯤ ꯇꯥꯔꯦ꯫ ꯊꯝꯕꯥꯜ ꯃꯃꯤꯠ ꯃꯅꯥ ꯀꯨꯔꯣ ꯀꯨꯔꯣꯅ ꯑꯀꯤꯕ ꯈꯣꯟꯖꯦꯜꯁꯤꯡ ꯑꯗꯨꯕꯨ ꯇꯥꯔꯦ꯫ "ꯅꯨꯄꯤ, ꯃꯀꯥ ꯄꯣꯡꯒꯅꯨ, ꯂꯥꯡꯒꯅꯨ꯫ ꯑꯩꯈꯣꯏ ꯃꯐꯝ ꯑꯁꯤꯗ ꯃꯈꯥ ꯇꯥꯅ ꯂꯩꯊꯕ ꯌꯥꯔꯔꯣꯏ꯫" "ꯀꯔꯤꯅꯣ, ꯀꯔꯤꯅꯣ ꯅꯤꯄꯥ, ꯑꯩꯅ ꯇꯥꯔꯤꯕ ꯈꯣꯟꯖꯦꯜꯁꯤꯡ ꯑꯁꯤꯕꯨ? ꯂꯥꯛꯑꯣ, ꯆꯠꯂꯁꯤ, ꯂꯥꯛꯑꯣ꯫" ꯁꯤ ꯍꯥꯏꯔꯒ ꯄ꯭ꯔꯞ ꯄ꯭ꯔꯞ ꯂꯥꯛꯂꯤ꯫ ꯑꯗꯨꯕꯨ ꯊꯪꯅꯕ ꯃꯤꯀꯨꯞꯇ ꯃꯈꯣꯏ ꯃꯇꯩ ꯃꯅꯥꯎ ꯑꯁꯤꯒꯤ ꯃꯃꯥꯡ ꯃꯄꯥꯗ ꯑꯀꯤꯕ ꯐꯪꯂꯔꯕ ꯐꯤꯕꯝ ꯃꯑꯣꯡ ꯑꯃꯗ ꯂꯦꯞꯄꯒ ꯂꯩꯔꯝꯂꯤꯕꯗꯨ ꯎꯔꯦ꯫ ꯍꯟꯅ ꯌꯦꯡꯗꯦ, ꯐꯠ ꯂꯩꯊꯣꯛꯂꯒ ꯆꯠꯂꯤ꯫ ꯌꯥꯔꯤꯉꯩ ꯃꯈꯣꯡꯗꯨꯁꯨ ꯊꯨꯅ ꯊꯨꯅ ꯊꯥꯡꯅꯕ ꯍꯣꯠꯅꯔꯤ꯫ ꯀꯤꯕ ꯐꯪꯂꯕ ꯁꯛꯇꯝ ꯑꯗꯨ ꯊꯝꯕꯥꯜꯗꯤ ꯎꯗ꯭ꯔꯦ꯫ ꯑꯋꯥꯕ ꯆꯣꯛꯊꯕꯗꯨꯅ ꯃꯍꯥꯛ ꯃꯁꯥꯗꯨ ꯈꯥꯡꯕ ꯉꯝꯃꯛꯇꯕꯗꯒꯤ ꯃꯃꯤꯠ ꯎꯏꯁꯟꯅ ꯂꯩꯔꯤ꯫ ꯑꯗꯨꯕꯨ ꯀꯔꯤꯁꯨ ꯃꯈꯣꯏꯗ ꯇꯧꯔꯛꯈꯤꯗꯦ꯫ ꯊꯪꯅꯕ ꯃꯤꯀꯨꯞꯇ ꯃꯈꯣꯏꯒꯤ ꯂꯩꯔꯤꯕ ꯃꯐꯝ ꯑꯁꯤꯒꯤ ꯖꯒꯥꯁꯦ ꯂꯥꯟꯊꯣꯔꯛꯂꯦ꯫ ꯑꯗꯨꯒ ꯇꯞꯅ ꯅꯝꯕꯣ ꯑꯗꯨꯕꯨ ꯊꯥꯔꯒ ꯈꯥꯡꯕ ꯉꯝꯂꯛꯇ꯭ꯔꯦꯗꯅ ꯀꯟꯅ ꯀꯟꯅ ꯀꯞꯈꯠꯂꯛꯄꯗꯒꯤ ꯂꯩꯃꯥꯏꯗꯨꯗ ꯍꯦꯛ ꯊꯝꯕꯒ ꯈꯨꯗꯛꯇ ꯃꯔꯥꯏꯕꯛ ꯐꯕꯅ ꯑꯁꯣꯏ ꯑꯉꯥꯝ ꯌꯥꯎꯗꯕꯤ ꯑꯉꯥꯡ ꯅꯤꯄꯥ ꯑꯃ ꯐꯪꯖꯈꯤ ꯊꯝꯕꯥꯜ꯫ ꯑꯉꯥꯡ ꯑꯁꯤꯅꯤ ꯆꯤꯡꯂꯦꯝꯕ꯫ ꯑꯉꯥꯡ ꯑꯗꯨꯕꯨ ꯅꯨꯡꯁꯤꯅ ꯄꯝꯈꯠꯂꯔꯦ ꯍꯥꯏꯔꯒ ꯇꯝꯕꯅ ꯃꯆꯥꯗꯨꯕꯨ ꯌꯦꯡꯂꯤ꯫ ꯑꯗꯨꯒ, "ꯃꯃꯥ, ꯁꯦ, ꯑꯉꯥꯡꯁꯤ ꯄꯝꯃꯨ, ꯑꯉꯥꯡꯁꯤ ꯄꯝꯈꯠꯂꯨ꯫ ꯁꯦ, ꯃꯪ ꯃꯐꯝ ꯑꯁꯤꯗ ꯏꯆꯥꯒ ꯆꯦꯛꯁꯤꯟꯅ ꯂꯩꯔꯝꯃꯨꯀꯣ꯫ ꯀꯗꯥꯏꯗꯅꯣ, ꯀꯗꯥꯏꯗꯅꯣ? ꯂꯩꯔꯝꯃꯣ, ꯅꯆꯥꯒ ꯆꯦꯛꯁꯤꯟꯅ ꯂꯩꯔꯝꯃꯣ꯫ ꯑꯩ ꯊꯨꯅ ꯍꯜꯂꯛꯀꯦ꯫ ꯀꯗꯥꯏꯗꯅꯣ ꯅꯤꯄꯥ, ꯀꯗꯥꯏꯗꯅꯣ?" ꯃꯥꯏꯊꯣꯡ ꯑꯗꯨ ꯃꯣꯃꯣꯟ ꯅꯣꯛꯅ ꯃꯍꯥꯛꯀꯤ ꯅꯨꯄꯤꯒ ꯃꯆꯥꯒꯗ ꯌꯦꯡꯂꯝꯃꯤ꯫ ꯃꯃꯥꯡ ꯋꯥꯏꯗꯨꯗ ꯑꯃꯨꯕ ꯃꯩꯈꯨꯒꯤ ꯃꯅꯤꯜ ꯑꯣꯏ ꯃꯃꯤꯠ ꯉꯥꯡꯁꯪ ꯉꯥꯡꯅ ꯎ ꯍꯥꯕꯨꯡꯗꯨꯗꯒꯤ ꯊꯣꯔꯛꯂꯤꯕ ꯁꯛꯇꯝ ꯄꯥꯜ ꯑꯗꯨ ꯊꯝꯕꯥꯜꯅꯁꯨ ꯎꯔꯦ꯫ ꯃꯗꯨꯒꯤ ꯃꯥꯏꯀꯩ ꯇꯝꯅꯅꯤ ꯆꯪꯁꯤꯟꯈ꯭ꯔꯤꯕ꯫ ꯁꯛꯇꯝ ꯑꯗꯨꯅꯁꯨ ꯃꯈꯣꯏ ꯑꯍꯨꯝꯒꯤ ꯃꯥꯏꯀꯩ ꯇꯝꯅ ꯂꯥꯛꯂꯦ꯫ ꯊꯥꯡꯒ ꯃꯤꯀꯨꯞꯇ ꯁꯛꯇꯝ ꯑꯗꯨꯒꯤ ꯃꯥꯏꯀꯩ ꯇꯝꯅ ꯆꯪꯁꯤꯜꯂꯒ ꯑꯀꯟꯕ ꯈꯣꯟꯖꯦꯜ ꯑꯃꯗ ꯎꯔꯥꯎ ꯊꯔꯥꯎꯈꯤ ꯇꯝꯕꯗꯣ꯫ ꯑꯗꯨꯒ ꯅꯥꯀꯜ ꯑꯃꯗ ꯍꯥꯏꯗꯣꯛꯇꯨꯅ ꯐꯪꯂꯔꯕ ꯁꯛꯇꯝꯗꯨꯕꯨ ꯀꯧ ꯀꯧꯗꯨꯅ ꯅꯥꯊꯩꯅ ꯆꯦꯟꯈꯤ꯫ ꯐꯅ ꯌꯥꯝ ꯂꯥꯞꯅ ꯆꯦꯟꯈ꯭ꯔꯕ ꯃꯇꯨꯡꯗ ꯊꯥꯡꯒ ꯃꯤꯀꯨꯞꯇ ꯑꯀꯟꯕ ꯁꯥꯐꯨ ꯑꯃꯗ ꯐ꯭ꯔꯣꯛ ꯂꯥꯎꯅ ꯄꯣꯛꯈꯥꯏꯈꯤꯕꯒꯤ, ꯍꯥꯏꯗꯠꯈꯤꯕꯒꯤ ꯃꯈꯣꯜꯒꯨꯝ ꯑꯃ ꯇꯥꯈꯤ꯫ ꯊꯝꯕꯥꯜ ꯑꯣ ꯈꯣꯡꯉꯩ ꯀꯞꯄꯤ꯫ ꯐꯤꯕꯝꯗꯨ ꯎꯔꯒ ꯊꯥꯡꯒ ꯃꯤꯀꯨꯞꯇ ꯃꯈꯣꯏꯒꯤ ꯃꯥꯏꯀꯩ ꯇꯝꯅ ꯑꯀꯤꯕ ꯐꯪꯂꯕ ꯐꯤꯕꯝꯗ ꯂꯥꯛꯄ ꯍꯧꯕꯗꯒꯤ ꯊꯝꯕꯥꯜ ꯍꯧꯒꯠꯂꯒ ꯃꯁꯥ ꯊꯛ ꯊꯛ ꯃꯇꯤꯟ ꯃꯈꯥꯒ ꯅꯤꯛꯅ ꯌꯥꯝꯅ ꯑꯋꯥꯕ ꯑꯃꯒ ꯂꯣꯏꯅꯅ ꯃꯆꯥ ꯑꯗꯨꯕꯨ ꯄꯝꯅ ꯃꯍꯥꯛ ꯃꯐꯝ ꯑꯗꯨꯗꯒꯤ ꯍꯥꯊꯨ ꯍꯥꯊꯨ ꯑꯉꯝꯕ ꯃꯈꯩ ꯈꯣꯡ ꯊꯥꯡꯂꯒ ꯂꯥꯛꯈꯤ꯫ ꯅꯨꯃꯤꯠꯇꯨꯒꯤ ꯊꯧꯗꯣꯛꯇꯨ ꯈꯪꯅꯤꯡ ꯅꯤꯡꯁꯤꯡꯉꯛꯏ꯫ ꯇꯝꯁꯤꯗ, "ꯏꯕꯦꯝꯃ! ꯏꯕꯦꯝꯃ!" ꯈꯪꯀꯧ ꯈꯪꯀꯧ ꯀꯧꯔꯛꯂꯤꯕꯗꯨ ꯇꯥꯏ꯫ ꯈꯪꯄ꯭ꯔꯦꯛ ꯈꯪꯕꯅꯤ ꯊꯝꯕꯥꯜ꯫ "ꯃꯥ, ꯏꯕꯦꯝꯃ, ꯅꯈꯣꯏꯒꯤ ꯀꯥ ꯚꯔꯥꯁꯦ ꯊꯥ 3ꯗꯤ ꯁꯨꯔꯦꯅꯦ꯫ ꯉꯁꯤꯁꯤꯃꯗꯤ ꯄꯤꯗꯕ ꯁꯨꯡꯌꯥ ꯌꯥꯔꯣꯏ ꯏꯕꯦꯝꯃ꯫ ꯑꯩ ꯊꯥ ꯑꯃꯒ ꯅꯝꯕ ꯉꯝꯃꯔꯣꯏꯀꯣ꯫ ꯄꯤꯗ꯭ꯔꯕꯗꯤ ꯃꯐꯝ ꯑꯁꯤ ꯍꯣꯡꯕ ꯇꯥꯕ ꯀꯣ, ꯍꯣꯡꯕ ꯇꯥꯕ꯫" ꯊꯝꯕꯥꯜ ꯃꯈꯣꯏ ꯀꯥ ꯚꯔꯥ ꯁꯥꯟꯅꯔꯤꯕ ꯃꯄꯨ ꯑꯗꯨꯅ ꯍꯥꯏꯔꯛꯄ ꯋꯥꯐꯝ ꯑꯗꯨꯗ ꯈꯨꯝꯕ ꯉꯝꯗ ꯃꯃꯥꯏ ꯉꯥꯡꯁꯪ ꯉꯥꯡꯂꯒ ꯅꯣꯟꯊꯔꯒ ꯂꯩ꯫ ꯅꯤꯄꯥ ꯑꯗꯨꯁꯨ ꯑꯗꯨꯃꯛ ꯊꯣꯛꯈꯤ꯫ ꯉꯁꯤ ꯄꯤꯌꯨ, ꯁꯣꯏꯗꯅ ꯄꯤꯒꯗꯕꯅꯤ" ꯍꯥꯏꯗꯨꯅ ꯋꯥꯍꯩꯗꯣ ꯍꯥꯏꯔꯝꯂꯒ, ꯃꯇꯝ ꯑꯁꯤꯃꯛꯇꯗ ꯁꯣꯝꯗꯅ ꯀꯝꯗꯧꯔꯤꯕ ꯆꯤꯡꯂꯦꯝꯕ ꯄꯨꯂꯩ ꯈꯨꯜ ꯑꯗꯨꯒꯤ ꯃꯐꯝ ꯈꯔꯗ ꯃꯍꯥꯛꯅ ꯆꯠꯂꯨꯔꯦ꯫ ꯑꯇꯦꯛ ꯑꯀꯥꯏ ꯀꯌꯥ ꯂꯩꯔꯤꯕ, ꯃꯤꯑꯣꯏ ꯑꯃꯠꯇꯗꯤ ꯎꯕ ꯐꯪꯗꯕ ꯃꯐꯝ ꯑꯗꯨ ꯂꯩꯔ ꯂꯩꯔꯒ ꯃꯍꯥꯛꯅ ꯆꯠꯂꯛꯄꯅ ꯍꯧꯖꯤꯛꯇꯤ ꯃꯍꯥꯛ ꯋꯥꯈꯜ ꯑꯃ ꯈꯜꯂꯛꯂꯦ꯫ ꯆꯠꯂꯝꯂꯤꯕꯗꯨꯗꯒꯤ ꯆꯞ ꯂꯦꯞꯂꯔꯦ ꯍꯥꯏꯔꯒ ꯉꯁꯥꯏ ꯑꯍꯜ ꯑꯗꯨꯅ ꯍꯥꯏꯔꯛꯄ ꯃꯐꯝ ꯑꯗꯨꯕꯨ ꯌꯦꯡꯂꯤ꯫ ꯄꯤꯛꯂꯕ ꯈꯥꯡꯄꯣꯛ ꯃꯆꯥ ꯑꯃꯗ ꯃꯍꯥꯛ ꯂꯩ ꯍꯥꯏꯈꯤꯒꯨꯝ ꯇꯧꯕꯅꯤ꯫ ꯑꯣ, ꯑꯁꯤꯗ ꯂꯩꯔꯤꯕ ꯆꯥꯎꯔꯕ ꯍꯥꯕꯨꯡ ꯑꯁꯦ, ꯃꯁꯤꯒꯤ ꯅꯥꯀꯜ ꯑꯁꯣꯝꯗꯗꯤ ꯉꯁꯥꯏꯈꯩ ꯆꯠꯇ꯭ꯔꯤ꯫ ꯃꯁꯣꯝꯂꯣꯝꯗ ꯑꯃꯨꯛꯇꯪ ꯑꯩ ꯆꯪꯂꯒ ꯌꯦꯡꯂꯨꯗꯕ ꯌꯥꯗꯕꯅꯤ꯫ ꯐꯔꯞ ꯐꯔꯞ ꯂꯥꯛꯂꯤ꯫ ꯎꯖꯥꯎ ꯎꯔꯦꯜ ꯀꯌꯥꯅ ꯆꯥꯛꯔꯨꯡꯅꯅ ꯍꯧꯔꯔꯕ ꯍꯥꯕꯨꯡ ꯑꯗꯨꯒꯤ ꯃꯔꯨꯝ ꯑꯗꯣꯝꯗ ꯍꯦꯛ ꯂꯩꯁꯤꯜꯂꯛꯄꯒ, ꯍꯥꯏꯕꯒ ꯇꯧꯕꯒ ꯉꯁꯥꯏꯒꯤ ꯍꯅꯨꯕꯗꯣ ꯈꯣꯡꯒ꯭ꯔꯥꯏ ꯇꯥꯅ ꯐꯝꯂꯔꯒ ꯇꯨꯃꯤꯟꯅ ꯂꯩꯔꯝꯃꯤ꯫ ꯀꯔꯤꯒꯨꯝꯕ ꯈꯔꯁꯨ ꯃꯌꯥꯗ ꯏꯟꯁꯤꯜꯂꯒ ꯆꯥꯕꯒꯨꯝ ꯇꯧꯔꯤ꯫ ꯆꯤꯡꯂꯦꯝꯕ ꯅꯨꯄꯥ ꯑꯗꯨꯒꯤ ꯃꯅꯥꯛ ꯇꯝꯅ ꯆꯪꯁꯤꯜꯂꯛꯄꯅꯤ꯫ ꯆꯥꯔꯝꯂꯤꯕꯗꯨ ꯃꯇꯨꯡꯗ ꯐꯠ ꯂꯣꯠꯁꯤꯟꯅ ꯐꯨꯛ ꯍꯧꯒꯠꯂꯛꯏ꯫ ꯑꯗꯨꯒ ꯃꯐꯝ ꯑꯁꯤꯕꯨ ꯊꯥꯗꯣꯛꯂꯒ ꯆꯠꯈꯤꯒꯗꯕꯒꯤ ꯇꯧꯏ꯫ ꯆꯤꯡꯂꯦꯝꯕꯅ, "ꯏꯄꯨ, ꯑꯃꯨꯛꯇ ꯉꯥꯏꯕꯤꯈꯣꯕ, ꯑꯃꯨꯛꯇ ꯉꯥꯏꯕꯤꯈꯣ꯫" ꯄ꯭ꯔꯞ ꯄ꯭ꯔꯞ ꯇꯥꯟꯅꯔꯛꯂꯒ ꯍꯅꯨꯕꯗꯨꯒꯤ ꯃꯅꯥꯛ ꯑꯗꯨꯗ ꯆꯞ ꯂꯦꯞꯄꯤ꯫ ꯍꯅꯨꯕꯗꯨꯁꯨ ꯆꯠꯂꯝꯕꯗꯨꯗꯒꯤ ꯂꯦꯞꯂꯔꯦ ꯍꯥꯏꯔꯒ ꯆꯤꯡꯂꯦꯝꯕꯗꯨꯗ ꯌꯦꯡꯉꯤ꯫ ꯃꯌꯥ ꯑꯗꯨꯗ ꯀꯔꯤꯒꯨꯝꯕ ꯑꯃꯗꯤ ꯁꯥꯏꯔꯤ꯫ "ꯏꯄꯨ, ꯑꯩ ꯎꯔꯒ ꯀꯔꯤꯒꯤꯅꯣ ꯏꯄꯨꯅ ꯆꯦꯟꯅꯅꯕ ꯍꯣꯠꯅꯔꯤꯕꯗꯨꯕꯣ? ꯑꯩ ꯃꯐꯝ ꯑꯁꯤꯒꯤ ꯃꯔꯝꯗ ꯈꯪꯗ꯭ꯔꯤꯕ ꯃꯈꯩꯗꯤ ꯌꯨꯝꯗ ꯍꯜꯂꯔꯣꯏ ꯍꯥꯏꯗꯅ ꯑꯩꯗꯤ ꯂꯩꯍꯧꯔꯕꯅꯤ꯫ ꯂꯥꯛꯃꯤꯟꯅꯈꯤꯕ ꯈꯣꯡꯕꯨꯁꯤꯡꯗꯤ ꯂꯣꯏꯅꯃꯛ ꯆꯠꯍꯟꯈ꯭ꯔꯦ꯫ ꯏꯄꯨ, ꯍꯥꯏꯌꯨ, ꯃꯐꯝ ꯑꯁꯤꯒꯤ ꯃꯔꯝꯗ ꯅꯁꯨ ꯑꯩꯉꯣꯟꯗ ꯍꯥꯏꯕꯤꯌꯨ꯫" ꯍꯅꯨꯕꯗꯨ ꯁꯥꯏꯔꯤꯕꯗꯨ ꯂꯣꯏꯔꯕ ꯃꯥꯜꯂꯤ꯫ ꯇꯨꯡꯂꯣꯝꯗ ꯂꯣꯠꯂꯤꯕꯗꯨ ꯑꯃꯨꯛ ꯄꯨꯊꯣꯔꯛꯂꯒ ꯆꯥꯔꯤ꯫ ꯆꯤꯡꯂꯦꯝꯕ ꯍꯅꯨꯕꯗꯨꯅ ꯆꯥꯔꯤꯕꯗꯨꯕꯨ ꯃꯨꯟꯅ ꯌꯦꯡꯉꯤ꯫ ꯍꯦꯛ ꯌꯦꯡꯕꯗ ꯎꯔꯥ ꯋꯥꯔꯥꯒꯨꯝꯕ ꯃꯥꯜꯂꯤ꯫ ꯍꯅꯨꯕꯗꯨ ꯃꯍꯥꯛꯅ ꯍꯥꯏꯔꯤꯕꯗꯨꯒꯤ ꯄꯥꯎꯈꯨꯝꯗꯤ ꯄꯤꯔꯛꯇꯦ, ꯌꯥꯝꯅ ꯍꯥꯎꯅ ꯆꯥꯔꯤ꯫ ꯃꯗꯨꯗꯒꯤ ꯆꯤꯡꯂꯦꯝꯕ ꯉꯁꯥꯏ ꯃꯉꯣꯟꯗ ꯄꯤꯔꯝꯈꯤꯕ ꯂꯤꯟꯊꯣꯏꯅ ꯑꯆꯥ ꯑꯊꯛꯁꯤꯡ ꯑꯗꯨꯕꯨ ꯂꯧꯊꯣꯛꯂꯦ ꯍꯥꯏꯔꯒ ꯄꯤ꯫ "ꯏꯄꯨ, ꯃꯁꯤ ꯆꯥꯕꯤꯌꯨ꯫ ꯏꯄꯨꯗꯤ ꯆꯥꯛ ꯌꯥꯝꯅ ꯂꯥꯝꯕꯁꯨ ꯃꯥꯜꯂꯤ꯫" ꯄꯤꯔꯤꯕ ꯄꯣꯠꯁꯛ ꯑꯗꯨ ꯇꯥꯞ ꯂꯧꯔꯒ ꯍꯅꯨꯕꯗꯨ ꯃꯍꯥꯛ ꯈꯨꯗꯛ ꯑꯗꯨꯗ ꯆꯥꯔꯤ ꯌꯥꯝꯅ ꯍꯥꯎꯅ꯫ ꯑꯗꯨꯒ ꯐꯨꯜꯂꯕ ꯃꯥꯜꯂꯤ, ꯃꯈꯨꯠ ꯑꯗꯨꯅ ꯏꯁꯤꯡ ꯄꯤꯔꯛꯑꯣ ꯍꯥꯏꯕꯒꯤ ꯃꯑꯣꯡꯗ ꯏꯪꯒꯤꯠ ꯇꯧꯔꯤ꯫ ꯆꯤꯡꯂꯦꯝꯕ ꯏꯁꯤꯡ ꯕꯣꯇꯜ ꯑꯃꯁꯨ ꯂꯧꯊꯣꯛꯂꯒ ꯄꯤꯔꯤ꯫ ꯃꯗꯨꯕꯨ ꯃꯕꯨꯛ ꯄꯦꯟꯅ ꯊꯛꯂ ꯆꯥꯔꯕ ꯃꯇꯨꯡꯗ ꯑꯍꯜ ꯑꯗꯣ ꯊꯥꯒꯦꯛꯂꯤ꯫ ꯑꯗꯨꯒ ꯃꯐꯝ ꯑꯗꯨꯗ ꯈꯣꯡꯒ꯭ꯔꯥꯏ ꯇꯥꯅ ꯐꯝꯂꯔꯦ ꯍꯥꯏꯔꯒ ꯐꯝꯊꯔꯛꯎ ꯍꯥꯏꯗꯨꯅ ꯆꯤꯡꯂꯦꯝꯕꯗꯁꯨ ꯏꯪꯒꯤꯠ ꯑꯃ ꯄꯤꯔꯤ꯫ ꯆꯤꯡꯂꯦꯝꯕꯁꯨ ꯒꯤꯠ ꯐꯝꯊꯩ꯫ "ꯏꯕꯨꯡꯉꯣ, ꯅꯪꯅ ꯑꯩꯒꯤ ꯐꯝꯗ ꯑꯆꯥ ꯑꯊꯛ ꯈꯔꯁꯨ ꯄꯤꯔꯔꯕꯅꯤꯅ ꯑꯩꯅꯁꯨ ꯅꯍꯥꯛꯀꯤꯗꯃꯛꯇ ꯆꯥꯕ ꯌꯥꯕ ꯑꯆꯥ ꯑꯊꯛ ꯈꯔ ꯄꯤꯕ ꯇꯥꯕꯅꯤ" ꯍꯥꯏꯔꯒ ꯐꯠ ꯂꯥꯎꯅ ꯍꯧꯔꯔꯤꯕ ꯎ ꯍꯥꯕꯨꯡ ꯑꯗꯨꯒꯤ ꯃꯈꯣꯡꯗꯨ ꯈꯨꯗꯛꯇ ꯃꯈꯨꯠ ꯑꯗꯨꯅ ꯒꯣꯔꯣ ꯒꯣꯔꯣ ꯈꯣꯠꯈ꯭ꯔꯦ꯫ ꯆꯤꯡꯂꯦꯝꯕꯗꯤ ꯌꯥꯝꯅ ꯉꯛꯅ ꯌꯦꯡꯂꯦ꯫ ꯊꯪꯅꯕ ꯃꯤꯀꯨꯞꯇ ꯀꯔꯤꯒꯨꯝꯕ ꯎꯔꯥ ꯐꯪꯂꯕ꯭ꯔꯥ, ꯎꯔꯥꯒꯨꯝꯕ ꯃꯥꯟꯕ ꯑꯃ ꯎꯔꯛꯂꯤ ꯈꯣꯠꯂꯛꯄꯗꯨꯗꯒꯤ꯫ ꯃꯈꯨꯠ ꯑꯗꯨꯅ ꯇꯥ ꯄꯥꯏꯔꯒ ꯑꯍꯜꯗꯨ ꯀꯟꯅ ꯃꯨꯛꯂꯒ ꯊꯨꯗꯦꯛꯏ꯫ ꯃꯐꯤ ꯑꯗꯨꯅ ꯐꯠ ꯐꯠ ꯇꯩꯊꯣꯛꯂꯒ ꯆꯤꯡꯂꯦꯝꯕꯗ ꯄꯤꯔꯤ꯫ "ꯏꯄꯥ ꯃꯆꯥ, ꯁꯤ ꯆꯥꯎ꯫" ꯆꯤꯡꯂꯦꯝꯕꯁꯨ ꯂꯧꯏ꯫ ꯂꯀꯛ ꯂꯀꯛꯁꯨ ꯌꯦꯡꯂꯤ꯫ "ꯁꯤ ꯑꯃꯨꯛꯇꯪ ꯆꯤꯛꯂꯒ ꯌꯦꯡꯉꯨ, ꯀꯝꯗꯧꯕꯒꯦ ꯍꯥꯏꯕꯗꯨ꯫" ꯆꯤꯡꯂꯦꯝꯕ ꯃꯌꯥ ꯑꯗꯨꯅ ꯄꯤꯔꯤꯕ ꯄꯣꯠ ꯑꯗꯨꯕꯨ ꯆꯤꯛꯂꯒ ꯁꯥꯏ꯫ ꯆꯥꯕꯗ ꯃꯪꯒ꯭ꯔꯥꯒꯨꯝꯅ ꯇꯧꯏ, ꯎ ꯃꯪꯒ꯭ꯔꯥꯒꯨꯝꯅ ꯍꯥꯏꯐꯦꯠꯁꯨ ꯃꯥꯜꯂꯤ꯫ ꯑꯗꯨꯕꯨ ꯑꯣꯏꯅꯝꯕ, ꯑꯁꯨꯛꯀꯤ ꯃꯇꯤꯛ ꯃꯍꯥꯎ ꯆꯦꯟꯕ ꯄꯣꯠꯁꯛ ꯑꯃꯗꯤ ꯑꯣꯏꯔꯝꯃꯤ꯫ ꯃꯗꯨꯗꯒꯤ ꯊꯪꯅꯕ ꯃꯤꯀꯨꯞꯇ ꯆꯤꯡꯂꯦꯝꯕ ꯄꯤꯔꯤꯕ ꯄꯣꯠꯁꯛ ꯎꯔꯥ ꯃꯥꯜꯂꯔꯕꯗꯨ ꯀꯗ꯭ꯔꯧ ꯀꯗ꯭ꯔꯧ ꯂꯣꯏꯅꯃꯛ ꯁꯥꯏꯈ꯭ꯔꯦ꯫ ꯍꯅꯨꯕꯗꯨꯅ, "ꯃꯍꯥꯎ ꯀꯝꯗꯧꯏ?" "ꯌꯥꯝꯅ ꯍꯥꯎꯏ ꯏꯄꯨ꯫" "ꯑꯁ, ꯃꯁꯤꯕꯨ?" "ꯍꯥ, ꯏꯕꯨꯡꯉꯣ, ꯃꯇꯨꯡ ꯅꯪꯅ ꯂꯥꯝꯂꯛꯂꯕꯁꯨ ꯃꯁꯤꯒꯤ ꯎ ꯍꯧꯔꯤꯕ ꯍꯥꯕꯨꯡ ꯑꯁꯤꯒꯤ ꯃꯈꯣꯡꯁꯤꯗ ꯑꯗꯨꯃꯛ ꯈꯣꯠꯂꯒ ꯇꯥꯜꯂꯨ꯫ ꯌꯥꯝꯅ ꯍꯥꯎꯕꯅꯤ꯫ ꯍꯧꯔꯤꯕ ꯎ ꯄꯥꯝꯕꯤ ꯑꯁꯤꯒꯤ ꯎꯔꯥꯅꯤ꯫ ꯃꯪꯒ꯭ꯔꯥꯗꯒꯤ ꯍꯦꯟꯅꯁꯨ ꯃꯍꯥꯎ ꯂꯩꯕꯅꯤ꯫ ꯏꯁꯥꯗꯁꯨ ꯌꯥꯝꯅ ꯀꯥꯟꯅꯕ ꯄꯤꯕꯅꯤ꯫ ꯑꯩꯗꯤ ꯃꯁꯤꯒꯨꯝꯕ ꯆꯤꯟꯖꯥꯛꯁꯤ ꯆꯥꯔꯒ ꯃꯐꯝ ꯑꯁꯤꯗ ꯂꯦꯜꯂꯛꯂꯤꯕꯅꯤ, ꯁꯨꯛ ꯀꯨꯏꯔꯕꯁꯤ꯫" ꯁꯤꯡꯂꯦꯝꯕꯅ, "ꯍꯥꯏꯔꯤꯕꯁꯤꯕꯨ ꯏꯄꯨ?" "ꯍꯥꯏꯒꯦ ꯇꯥꯎ ꯅꯤꯄꯥ ꯃꯆꯥ꯫" ꯁꯤ ꯍꯥꯏꯔꯒ ꯃꯈꯨꯗꯣꯝꯕꯤꯗꯨ ꯊꯤꯜꯂꯤ꯫ "ꯌꯦꯡꯉꯨ, ꯑꯀꯣꯏꯕꯗ ꯎ ꯋꯥ ꯍꯥꯕꯨꯡ ꯍꯥꯕꯨꯡ ꯃꯁꯤ ꯃꯁꯤꯗ ꯍꯧꯔꯒ ꯂꯩꯔꯤꯕꯁꯤꯡ ꯑꯁꯦ, ꯃꯁꯤ ꯆꯥꯕ ꯌꯥꯕ, ꯆꯥꯕ ꯌꯥꯗꯕ ꯍꯥꯏꯗꯅ ꯈꯥꯏꯗꯣꯛꯏ꯫ ꯑꯩꯈꯣꯏꯅ ꯍꯧꯖꯤꯛ ꯂꯩꯔꯤꯕꯁꯤꯅ ꯆꯥꯕ ꯌꯥꯕꯅꯤ꯫ ꯈꯨꯗꯣꯡ ꯊꯤꯅꯤꯡꯉꯥꯏ ꯀꯔꯤꯁꯨ ꯂꯩꯇꯦ ꯃꯐꯝ ꯑꯁꯤꯗ ꯂꯩꯕꯗ꯫ ꯑꯗꯨꯕꯨ ꯆꯥꯕ ꯌꯥꯗꯕ ꯃꯗꯨꯒꯤ ꯃꯅꯥꯛꯇ ꯆꯪꯂꯨꯔꯕꯗꯤ ꯈꯨꯗꯣꯡ ꯆꯥꯗꯕ ꯅꯪꯒꯅꯤ꯫" ꯁꯤ ꯍꯥꯏꯔꯒ ꯑꯍꯜꯗꯣ ꯋꯥ ꯃꯈꯥ ꯇꯥꯔꯝꯗꯦ, ꯍꯨꯛ ꯍꯧꯒꯠꯂꯒ ꯄꯔꯞ ꯄꯔꯞ ꯆꯠꯈꯤ꯫ ꯆꯤꯡꯂꯦꯝꯕꯁꯨ ꯃꯇꯨꯡ ꯑꯗꯨꯗ ꯏꯟꯅꯔꯛꯂꯤ꯫ ꯑꯀꯣꯏꯕꯒꯤ ꯐꯤꯕꯝꯗꯣ ꯃꯁꯥꯗꯣ ꯂꯩꯔ ꯂꯩꯔꯒ ꯌꯦꯡꯂꯔꯦ ꯍꯥꯏꯔꯒ, ꯉꯥꯏꯍꯥꯛꯀꯤ ꯃꯇꯨꯡꯗ ꯈꯖꯤꯛꯇꯪ ꯀꯨꯠꯊꯕ ꯃꯐꯝ ꯑꯃꯗ ꯀꯨꯝꯊꯔꯛꯂꯦ꯫ ꯑꯗꯨꯒ ꯄꯤꯛꯂꯔꯕ, ꯃꯟꯖꯨꯅꯔꯕ ꯌꯨꯝ ꯃꯆꯥ ꯑꯃꯈꯛ ꯁꯥꯔꯤꯕꯗꯨꯒꯤ ꯊꯣꯡꯗꯣ ꯑꯍꯜꯗꯨꯅ ꯍꯥꯡꯇꯣꯛꯑꯒ ꯆꯪꯈ꯭ꯔꯦ꯫ ꯆꯤꯡꯂꯦꯝꯕ ꯌꯨꯝ ꯑꯗꯨꯒꯤ ꯃꯃꯥꯡꯗ ꯂꯦꯞꯂꯒ ꯑꯀꯣꯏꯕꯗꯨꯕꯨ ꯌꯦꯡꯂꯤ꯫ ꯑꯍꯜ ꯑꯗꯨꯅ, "ꯅꯤꯄꯥ ꯃꯆꯥ, ꯅꯪꯁꯨ ꯅꯪꯒꯤ ꯊꯣꯛꯄ ꯂꯩꯔꯣ꯫ ꯑꯩꯒꯤ ꯏꯇꯨꯡ ꯀꯔꯤꯒꯤ ꯏꯟꯅꯔꯛꯂꯤꯕꯅꯣ? ꯆꯠꯈ꯭ꯔꯣ, ꯆꯠꯂꯣ꯫" ꯆꯤꯡꯂꯦꯝꯕꯅ, "ꯅꯠꯇꯦ, ꯅꯠꯇꯦ, ꯏꯄꯨ꯫ ꯑꯩꯕꯨ ꯑꯃꯨꯛꯇꯪ ꯏꯄꯨꯅ ꯆꯪꯖꯐꯝ ꯄꯤꯕꯤꯌꯨ꯫" "ꯀꯔꯤ? ꯅꯪꯕꯨ ꯆꯪꯖꯐꯝ ꯄꯤꯕ?" "ꯏꯄꯨ, ꯑꯁꯦꯡꯕꯃꯛꯀꯤꯅꯤ꯫ ꯑꯩꯒꯤ ꯆꯪꯖꯐꯝ ꯄꯤꯕꯤꯌꯨ꯫ ꯑꯩ ꯄꯨꯂꯩ ꯈꯨꯜ ꯑꯁꯤꯒꯤ ꯃꯔꯝꯗ ꯈꯪꯗ꯭ꯔꯤꯕ ꯃꯈꯩꯗꯤ ꯏꯄꯨꯒꯤ ꯅꯥꯛꯇ ꯂꯩꯖꯒꯦ꯫" "ꯌꯥꯔꯣꯏ꯫ ꯑꯩꯒꯤ ꯌꯨꯝ ꯑꯁꯤꯗ ꯃꯤ ꯑꯅꯤ ꯁꯨꯅ ꯂꯩꯕ ꯌꯥꯔꯣꯏ꯫ ꯑꯩ ꯏꯊꯟꯗꯗ ꯂꯩꯒꯗꯕꯅꯤ꯫ ꯏꯊꯟꯗ ꯂꯩꯅꯕꯁꯨ ꯁꯥꯈꯤꯕꯅꯤ꯫ ꯆꯠꯈ꯭ꯔꯣ, ꯆꯠꯂꯣ꯫" ꯁꯤ ꯍꯥꯏꯔꯒ ꯊꯣꯡꯗꯨ ꯒꯝ ꯂꯣꯟꯁꯤꯟꯈꯤ꯫ ꯆꯤꯡꯂꯦꯝꯕꯁꯨ ꯃꯀꯣꯛꯇꯨ ꯄꯥꯏꯔꯒ, "ꯑꯁ, ꯀꯔꯤꯅꯣ ꯇꯧꯗꯣꯏꯁꯤꯕꯣ?" ꯍꯥꯏꯔꯒ ꯊꯣꯔꯛꯂꯤ꯫ ꯈꯔ ꯇꯣꯡꯕ ꯃꯐꯝ ꯑꯃꯗ ꯂꯦꯞꯂꯔꯦ ꯍꯥꯏꯔꯒ ꯑꯀꯣꯏꯕꯗꯨꯁꯨ ꯑꯃꯨꯛ ꯌꯦꯡꯂꯤ꯫ ꯑꯍꯣꯡꯕ ꯀꯔꯤꯁꯨ ꯎꯕ ꯐꯪꯗꯦ, ꯉꯁꯥꯏꯗꯒꯤ ꯃꯍꯥꯛꯅ ꯃꯐꯝ ꯃꯐꯝ ꯈꯨꯗꯤꯡꯃꯛꯇ ꯆꯠꯂꯒ ꯌꯦꯡꯂꯤꯕꯁꯤ꯫ ꯇꯧꯕꯇꯕꯨ ꯃꯍꯥꯛꯀꯤ ꯋꯥꯈꯜꯗ ꯂꯥꯡꯇꯛꯅꯕ, ꯆꯤꯡꯅꯕꯅꯇꯩ ꯂꯥꯡꯒꯣꯏ ꯆꯜꯂꯒꯗꯗ ꯂꯩꯔꯤ꯫ ꯅꯨꯃꯤꯗꯥꯡꯒꯤ ꯃꯇꯝ ꯑꯣꯏꯔꯛꯄꯗꯨꯅꯤ ꯃꯍꯥꯛꯅ ꯋꯥꯅ ꯉꯥꯏꯔꯤꯕꯁꯤ ꯍꯧꯖꯤꯛ꯫ ꯃꯆꯤꯜ ꯑꯗꯨꯗꯁꯨ ꯑꯁꯨꯝꯅ ꯁꯣꯜꯂꯤ, "ꯉꯔꯥꯡꯇ ꯐꯥꯎꯗꯅ ꯃꯤ ꯃꯁꯤꯡ ꯀꯌꯥ ꯀꯌꯥꯅꯣ ꯁꯤꯔꯦ ꯅꯥꯔꯦꯗꯅ ꯍꯥꯏꯈꯤꯕ, ꯑꯀꯟꯕ ꯅꯣꯡꯂꯩ ꯅꯨꯡꯁꯤꯠ ꯃꯐꯝ ꯑꯁꯤꯗ ꯁꯤꯠꯈꯤ ꯍꯥꯏꯔꯤꯕ꯫ ꯑꯗꯨꯒ ꯍꯧꯖꯤꯛꯅ ꯑꯁꯤꯕ ꯍꯛꯆꯥꯡ ꯑꯣꯏꯔꯕꯁꯨ ꯑꯃꯠꯇ ꯎꯒꯦ ꯐꯪꯗꯦ꯫ ꯑꯗꯨꯒ ꯁꯔꯀꯥꯔꯒꯤ ꯃꯥꯏꯀꯩꯗꯒꯤ ꯃꯤꯑꯣꯏ ꯑꯃꯠꯇꯁꯨ ꯃꯐꯝ ꯑꯁꯤꯗ ꯂꯥꯛꯄ ꯊꯦꯡꯅꯗꯦ꯫ ꯃꯁꯤꯅ ꯀꯝꯗꯧꯔꯤꯕꯅꯣ?" ꯑꯁꯨꯝꯅ ꯃꯍꯥꯛꯅ ꯈꯟꯗꯨꯅ ꯂꯩꯔꯤꯉꯩ ꯆꯩꯔꯛꯇ ꯅꯥꯀꯣꯡꯗ ꯀꯔꯤꯒꯨꯝꯕ ꯈꯣꯟꯖꯦꯜ ꯑꯃꯈꯛ ꯇꯥꯔꯛꯂꯝꯃꯤ꯫ ꯃꯃꯥꯏꯗꯨ ꯐꯠ ꯂꯩꯔꯒ ꯌꯦꯡꯕꯅꯤ꯫ ꯑꯀꯣꯏꯕꯗꯨ ꯁꯤꯟꯕ ꯊꯨꯡꯅ ꯌꯦꯡꯂꯤ꯫ ꯑꯗꯨꯒꯗꯤ ꯇꯥꯔꯛꯂꯤꯕ ꯈꯣꯟꯖꯦꯜ ꯑꯁꯤꯃꯛ ꯃꯥꯏꯀꯩ ꯑꯗꯣꯝꯗꯒꯤ ꯑꯣꯏꯔꯒꯅꯤ ꯈꯟꯕ ꯑꯗꯣꯝꯗ ꯂꯥꯛꯂꯤ꯫ ꯃꯥꯅꯤ, ꯑꯀꯨꯠ ꯑꯇꯣꯡ ꯀꯌꯥ ꯂꯩꯔꯤꯕꯗꯨꯒꯤ ꯃꯔꯛꯇ ꯆꯥꯎꯔꯕ ꯍꯥꯕꯨꯡ ꯑꯇꯩ ꯂꯩꯔꯤꯕꯁꯤꯡ ꯑꯗꯨꯗꯒꯤ ꯈꯔ ꯆꯥꯎꯈꯠꯄ ꯎ ꯃꯁꯛ ꯈꯪꯗꯕ ꯀꯌꯥꯅ ꯍꯧꯕ ꯃꯐꯝ ꯑꯗꯨꯒꯤ ꯃꯥꯏꯀꯩ ꯇꯝꯅ ꯃꯐꯝ ꯑꯗꯨꯒꯤ ꯃꯅꯥꯛꯇꯨ ꯉꯥꯏꯍꯥꯛꯀꯤ ꯃꯇꯨꯡꯗ ꯌꯧꯁꯤꯜꯂꯛꯂꯤ꯫ ꯆꯞ ꯂꯦꯞꯂꯒ ꯌꯦꯡꯉꯤ꯫ ꯎꯁꯤꯡ ꯑꯗꯨ ꯐꯔꯪ ꯐꯔꯪ ꯍꯥꯏꯅ ꯑꯃꯒꯤ ꯃꯊꯪꯗ ꯑꯃ ꯂꯣꯟꯁꯤꯟꯅꯕꯒꯨꯝꯅꯁꯨ ꯇꯧꯔꯤ꯫ ꯎ ꯃꯇꯣꯜꯁꯤꯡ ꯑꯗꯨ ꯊꯪꯅꯕ ꯃꯤꯀꯨꯞꯇ ꯃꯍꯥꯛ ꯀꯔꯤꯒꯨꯝꯕ ꯑꯃ ꯈꯪꯅꯤꯡ ꯅꯤꯡꯁꯤꯡꯉꯛꯂꯤ꯫ ꯄꯔꯤꯈꯥꯎꯗ ꯃꯥꯔꯨꯕꯅꯤ, ꯑꯗꯨꯕꯨ ꯌꯥꯎꯔꯝꯗ꯭ꯔꯤ꯫ ꯃꯥꯅ ꯌꯦꯛꯈꯤꯕ ꯂꯥꯏꯌꯦꯛꯇꯨꯅꯤ ꯅꯤꯡꯁꯤꯡꯂꯛꯈꯤꯕ꯫ ꯑꯗꯨꯕꯨ ꯃꯈꯣꯏꯅ ꯃꯐꯝ ꯑꯁꯤꯗ ꯌꯥꯎꯔꯛꯄ ꯅꯨꯃꯤꯗꯥꯡ ꯑꯗꯨꯗ ꯅꯨꯡꯁꯤꯠꯅ ꯍꯨꯝꯗꯨꯅꯗꯤ ꯄꯨꯈ꯭ꯔꯕꯅꯤ꯫ ꯌꯥꯎꯔꯝꯗ꯭ꯔꯕꯗꯨꯗꯒꯤ ꯃꯍꯥꯛ ꯋꯥꯈꯜ ꯑꯣꯏꯔꯛꯇꯨꯅ ꯑꯀꯣꯏꯕꯗꯨꯗ ꯌꯦꯡꯂꯤ꯫ ꯃꯃꯪꯃꯛꯇꯗ ꯎꯈꯤꯕ ꯃꯐꯝ ꯑꯗꯨꯒ ꯌꯦꯡꯂꯨ ꯌꯦꯡꯂꯨꯕ ꯃꯐꯝꯁꯤꯡ ꯑꯗꯨꯒ ꯍꯥꯏꯔꯞ ꯃꯥꯟꯅꯔꯛꯄꯒꯨꯝ ꯇꯧꯔꯤ꯫ ꯊꯪꯅꯕ ꯃꯤꯀꯨꯞꯇ ꯈꯪꯍꯧꯗꯦ, ꯎ ꯍꯥꯕꯨꯡ ꯑꯗꯨꯗ ꯍꯥꯏꯔꯤꯕ ꯎꯁꯤꯡ ꯑꯗꯨ ꯑꯃꯨꯛꯀ ꯍꯦꯟꯅ ꯁꯥꯐꯨ ꯑꯀꯟꯕ ꯃꯑꯣꯡ ꯑꯃꯗ ꯁꯨꯔꯨ ꯁꯨꯔꯨ ꯅꯩꯈꯩ ꯍꯥꯏꯕ ꯍꯧꯔꯛꯂꯦ꯫ ꯃꯃꯥꯏ ꯃꯃꯤꯠ ꯍꯨꯃꯥꯡ ꯀꯥꯡꯈꯩ ꯃꯃꯤꯠ ꯂꯥꯎꯊꯣꯛꯂꯔꯦ ꯍꯥꯏꯔꯒ ꯆꯤꯡꯂꯦꯝꯕ ꯃꯗꯨꯒꯤ ꯃꯥꯏꯀꯩ ꯇꯝꯅ ꯃꯨꯟꯅ ꯌꯦꯡꯂꯤ꯫ ꯃꯥꯒꯤ ꯃꯃꯪꯗ ꯑꯣꯏꯈꯤꯕꯗꯨꯃꯛ ꯑꯣꯏꯔꯛꯀꯗ꯭ꯔꯥ ꯈꯟꯅ ꯃꯍꯥꯛ ꯑꯗꯨ ꯌꯦꯡꯂꯤꯕꯅꯤ, ꯎꯃꯪ ꯑꯁꯤꯗꯒꯤ ꯀꯔꯤꯕꯨ ꯊꯣꯛꯂꯛꯄ ꯍꯥꯏꯗꯨꯅ꯫ ꯑꯗꯨꯕꯨ ꯉꯥꯏꯍꯥꯛꯀꯤ ꯃꯇꯨꯡꯗ ꯐꯦꯔꯦ ꯐꯦꯔꯦ ꯍꯥꯏꯔꯝꯂꯤꯕꯗꯨ ꯆꯞ ꯂꯦꯞꯈ꯭ꯔꯦ꯫ ꯊꯪꯅꯕ ꯃꯤꯀꯨꯞꯇ ꯃꯁꯥꯗꯨ ꯅꯤꯡꯁꯥ ꯁ꯭ꯋꯥꯔ ꯑꯃ ꯁꯥꯡꯅ ꯍꯣꯟꯗꯣꯛꯏ꯫ ꯑꯗꯨꯒ ꯎꯃꯪ ꯑꯗꯨꯗ ꯆꯪꯁꯟꯒꯦ ꯍꯥꯏꯗꯨꯅ ꯈꯣꯡ ꯊꯥꯡꯗꯣꯛꯄ ꯍꯧꯔꯛꯄꯒꯅꯤ꯫ ꯊꯪꯅꯕ ꯃꯤꯀꯨꯞꯇ ꯎꯃꯪꯗꯨꯗꯒꯤ ꯅꯤꯡꯊꯤꯖꯔꯕ ꯌꯦꯡꯕꯗ ꯄꯨꯛꯅꯤꯡ ꯁꯨꯝꯍꯠꯅꯤꯡꯉꯥꯏ ꯃꯁꯛ ꯑꯣꯏꯔꯕ, ꯃꯆꯨ ꯃꯃꯦꯜ ꯀꯌꯥꯅ ꯂꯩꯇꯦꯡꯂꯕ ꯐꯖꯈ꯭ꯔꯕ ꯀꯣꯔꯥꯛ ꯑꯃꯈꯛ ꯏꯆꯥꯎ ꯆꯥꯎꯈꯩ ꯄꯥꯏꯊꯣꯔꯛꯂꯤ꯫ ꯂꯥꯏ ꯀꯣꯔꯥꯛꯀꯨꯝꯅ ꯆꯥꯎꯏ, ꯂꯥꯏ ꯀꯣꯔꯥꯛꯃꯛꯇꯤ ꯅꯠꯇꯦ꯫ ꯀꯣꯔꯥꯛ ꯑꯗꯨ ꯄꯥꯏꯊꯣꯔꯛꯄꯗꯨꯗ ꯀꯣꯔꯥꯛꯇꯨꯒꯤ ꯃꯥꯏꯀꯩ ꯇꯝꯅ ꯃꯍꯥꯛ ꯑꯃꯨꯛ ꯇꯥꯟꯅꯔꯛꯂꯤ꯫ ꯄꯥꯏꯊꯣꯛꯈ꯭ꯔꯦꯅꯦ꯫ ꯐꯥꯒꯦ ꯇꯧꯔꯒ ꯀꯌꯥꯗ ꯐꯖꯔꯤꯕꯅꯣ ꯌꯦꯡꯉꯨꯅꯦ꯫ ꯃꯁꯤꯒꯤ ꯀꯣꯔꯥꯛꯁꯦ ꯑꯩ ꯑꯃꯨꯛꯇꯁꯨ ꯎꯗ꯭ꯔꯤ ꯍꯥꯏꯕꯅꯤ꯫ ꯍꯣꯏ, ꯉꯥꯏꯈꯣꯅꯦ꯫ ꯀꯣꯏꯇꯥꯟ ꯇꯥꯟꯅꯔꯤ꯫ ꯊꯪꯅꯕ ꯃꯤꯀꯨꯞꯇ ꯃꯍꯥꯛ ꯋꯥꯈꯜ ꯈꯪꯇꯥ ꯇꯥꯔꯛꯂꯤ꯫ ꯆꯞ ꯂꯦꯞꯂꯒ ꯑꯀꯣꯏꯕꯗꯨꯗꯤ ꯀꯣꯔꯥꯛ ꯑꯗꯨꯁꯨ ꯀꯗꯥꯏꯋꯥꯏꯗ ꯄꯥꯏꯈ꯭ꯔꯕꯅꯣ ꯈꯪꯍꯧꯗ꯭ꯔꯦ꯫ ꯃꯍꯥꯛꯅ ꯉꯁꯥꯏ ꯂꯦꯞꯂꯝꯈꯤꯕ ꯎ ꯍꯥꯕꯨꯡꯗꯨ ꯀꯗꯥꯏꯋꯥꯏꯗ ꯂꯩꯍꯧꯔꯕꯅꯣꯕꯨ ꯈꯪꯗꯦ꯫ ꯂꯥꯛꯂꯤꯕꯁꯤ ꯃꯀꯣꯛ ꯑꯗꯨ ꯄꯥꯏꯔꯒ, "ꯑꯁ, ꯑꯣꯟꯊꯣꯛꯄꯅꯤꯗ꯫ ꯑꯩꯁꯨ ꯀꯣꯔꯥꯛ ꯇꯥꯜꯂꯤꯉꯩꯗ꯫" ꯃꯐꯝ ꯑꯗꯨꯒꯤ ꯑꯇꯣꯡꯕꯗꯨꯗ ꯃꯍꯥꯛ ꯐꯝꯂꯒ ꯌꯦꯡꯂꯤ꯫ ꯑꯀꯣꯏꯕꯒꯤ ꯐꯤꯕꯝꯁꯤ ꯑꯗꯨꯃꯛ ꯆꯞ ꯆꯞ ꯃꯥꯟꯅꯅ ꯄꯥꯛ ꯁꯟꯅ ꯂꯩꯔꯤꯕ꯫ ꯄꯨꯂꯩ ꯈꯨꯜ ꯑꯁꯦ ꯍꯥꯏꯁꯨ ꯍꯥꯏꯕꯅꯤ, ꯌꯥꯝꯅ ꯆꯥꯎꯕ ꯑꯣꯏꯕꯖꯥꯠꯅꯤꯗ꯫ ꯀꯔꯤꯅꯣ ꯑꯩꯅ ꯍꯧꯖꯤꯛ ꯇꯧꯗꯣꯏꯁꯤ? ꯃꯐꯝꯁꯤꯒꯤ ꯃꯔꯝꯗ ꯀꯔꯝꯅ ꯈꯪꯕ ꯉꯝꯗꯧꯔꯤꯕꯅꯣ? ꯑꯍꯦꯟꯕ ꯈꯦꯠꯅꯕ ꯀꯔꯤꯁꯨ ꯎꯕꯗꯤ ꯐꯪꯗꯦ ꯌꯦꯡꯕꯗ꯫ ꯑꯗꯨꯒ ꯍꯅꯨꯕꯗꯨꯅꯁꯨ ꯑꯩꯒꯤ ꯐꯝꯗ ꯀꯔꯤꯁꯨ ꯍꯥꯏꯔꯛꯑꯣ ꯇꯥꯛꯂꯛꯑꯣꯁꯨ ꯌꯥꯗꯦ꯫ ꯀꯥꯟꯅꯗꯦꯗ꯫ ꯑꯩꯒꯤ ꯁꯣꯜꯂꯕꯤ ꯏꯃꯥ ꯂꯨꯈ꯭ꯔꯥꯕꯤꯗꯣ ꯑꯩꯕꯨ ꯋꯥꯅ ꯌꯨꯝꯗ ꯉꯥꯏꯔꯝꯒꯅꯤ꯫ ꯌꯨꯝ ꯇꯝꯅ ꯆꯠꯄꯅ ꯐꯔꯦꯗ꯫ ꯁꯤ ꯍꯥꯏꯔꯒ ꯌꯥꯝꯅ ꯋꯥꯅ ꯐꯤꯁꯤꯡ ꯑꯗꯨ ꯑꯣꯏꯔꯣꯝꯗ ꯑꯃꯨꯛ ꯄꯣꯛꯈ꯭ꯔꯦ, ꯌꯦꯠꯂꯣꯝꯗ ꯄꯣꯔꯝꯕꯗꯨꯗꯒꯤ꯫ ꯑꯗꯨꯒ ꯂꯤꯟꯊꯣꯏꯅ ꯄꯤꯔꯝꯕ ꯑꯆꯥ ꯑꯊꯛ ꯈꯔ ꯂꯧꯊꯣꯛꯂꯔꯦ ꯍꯥꯏꯔꯒ ꯍꯥꯎꯅ ꯆꯥꯔꯔꯤ ꯃꯍꯥꯛ꯫ ꯅꯥꯀꯜ ꯑꯁꯣꯝꯗꯅ ꯀꯝꯗꯧꯔꯤꯕ? ꯊꯝꯕꯥꯜ ꯃꯍꯥꯛ ꯚꯥꯔꯥ ꯑꯗꯨꯗꯒꯤ ꯊꯣꯔꯛꯂꯦ ꯍꯧꯖꯤꯛꯇꯤ꯫ ꯁꯦꯜ ꯄꯤꯕ ꯉꯝꯗꯕꯗꯒꯤ ꯁꯦꯜ ꯑꯗꯨ ꯄꯨꯔꯛꯇ꯭ꯔꯤ ꯐꯥꯎꯕ ꯚꯥꯔꯥ ꯑꯁꯤꯗꯒꯤ ꯄꯣꯠꯁꯛ ꯑꯃꯠꯇꯁꯨ ꯂꯧꯊꯣꯛꯄ ꯌꯥꯔꯣꯏ꯫ "ꯆꯠꯈ꯭ꯔꯣ, ꯆꯠꯂꯣ, ꯁꯦꯜ ꯄꯨꯔꯛꯑꯣ" ꯍꯥꯏꯗꯅ ꯀꯥ ꯚꯥꯔꯥ ꯁꯥꯟꯗꯣꯛꯂꯤꯕ ꯃꯄꯨ ꯑꯗꯨꯅ ꯇꯥꯟꯊꯣꯛꯄꯤꯔꯛꯂꯤꯗꯣ꯫ ꯂꯝꯕꯤꯗꯨꯗ ꯃꯍꯥꯛ ꯃꯃꯤꯠꯇ ꯃꯄꯤ ꯇꯥꯅ ꯑꯎꯕ ꯃꯤꯁꯤꯡꯅ ꯎꯈꯤꯅꯤ ꯍꯥꯏꯕꯒꯤ ꯃꯇꯥꯒꯨꯝ ꯐꯤꯖꯤ ꯑꯗꯨꯅꯁꯨ ꯄꯥꯛꯊ ꯄꯥꯛꯊ ꯇꯩꯊꯣꯛꯅ ꯀꯗꯥꯏꯋꯥꯏꯗ ꯆꯠꯀꯗꯕꯅꯣ ꯄꯂꯦꯞꯐꯝ ꯈꯪꯗꯅ ꯂꯥꯛꯂꯤ꯫ ꯉꯥꯏꯍꯥꯛ ꯂꯩꯔꯕꯗꯤ ꯌꯥꯆꯪꯂꯛꯄꯒꯤ ꯃꯇꯝꯗꯤ ꯑꯣꯏꯁꯤꯜꯂꯛꯂꯒꯗꯕꯅꯤ꯫ ꯁꯨꯝꯅ ꯂꯥꯛꯂꯤꯉꯩꯗ ꯈꯪꯍꯧꯗ ꯃꯍꯥꯛꯅ ꯆꯠꯂꯤꯕ ꯅꯥꯀꯜ ꯑꯗꯨꯗ ꯒꯥꯔꯤ ꯑꯆꯧꯕ ꯐꯠ ꯂꯥꯎꯅ ꯊꯧꯖꯤꯜꯂꯛꯏ꯫ ꯊꯝꯕꯥꯜꯗꯤ ꯃꯉꯣꯟꯗ ꯊꯣꯝꯂꯒꯗ꯭ꯔꯥ ꯈꯟꯗꯅ "ꯏꯃꯥ" ꯍꯥꯏꯗꯨꯅ ꯂꯥꯎꯔꯒ ꯃꯁꯥꯗꯨ ꯊꯨꯞꯆꯤꯜꯂꯒ ꯂꯩ꯫ ꯕ꯭ꯔꯦꯛ ꯈꯪꯐꯥ ꯐꯥꯅ ꯈꯥꯝꯈ꯭ꯔꯦ꯫ ꯒꯥꯔꯤꯗꯨꯒꯤ ꯃꯅꯨꯡꯗꯨꯗꯒꯤ ꯂꯤꯟꯊꯣꯏ ꯌꯥꯝꯅ ꯍꯥꯊꯨ ꯍꯥꯊꯨꯅ ꯀꯨꯝꯊꯔꯛꯏ꯫ ꯑꯗꯨꯒ, "ꯏꯃꯥ!" ꯊꯝꯕꯥꯜꯁꯨ ꯉꯍꯥꯟꯇ ꯃꯈꯣꯏꯗ ꯂꯥꯛꯂꯝꯕ ꯅꯨꯄꯤ ꯃꯆꯥꯗꯨ ꯑꯣꯏꯔꯝꯕꯗꯨꯗ ꯏꯄꯥ ꯄꯥꯈꯠꯂꯤ꯫ ꯃꯌꯨꯝꯗ ꯆꯪꯁꯤ ꯍꯥꯏꯔꯛꯂꯕꯗꯤ ꯀꯔꯤ ꯈꯨꯝꯒꯗꯕꯅꯣ ꯈꯟꯕꯗ, "ꯏꯃꯥ, ꯂꯥꯛꯑꯣ, ꯒꯥꯔꯤꯁꯤꯗ ꯀꯥꯈꯠꯄꯤꯔꯛꯑꯣ꯫" ꯊꯝꯕꯥꯜꯅ, "ꯏꯕꯦꯝꯃ, ꯑꯩ ꯊꯕꯛ ꯑꯔꯨꯕ ꯑꯃꯇ ꯆꯠꯂꯨꯒꯦ ꯇꯧꯕꯅꯤ꯫ ꯍꯧꯖꯤꯛ ꯌꯨꯝꯗ ꯆꯪꯕ ꯌꯥꯔꯔꯣꯏ꯫ ꯏꯕꯨꯡꯉꯣꯁꯨ ꯌꯨꯝꯗ ꯂꯩꯍꯧꯗꯦ꯫" "ꯑꯗꯨꯒꯤ ꯅꯠꯇꯦ ꯏꯃꯥ, ꯒꯥꯔꯤꯗ ꯑꯃꯨꯛꯇ ꯀꯥꯈꯠꯄꯤꯔꯛꯑꯣ꯫" ꯊꯝꯕꯥꯜꯁꯨ ꯃꯁꯥꯗꯨ ꯏꯉꯛ ꯉꯛꯅ ꯄꯔꯞ ꯄꯔꯞ ꯒꯥꯔꯤꯗꯨꯗ ꯀꯥꯈꯠꯈ꯭ꯔꯦ, ꯂꯤꯟꯊꯣꯏꯅ ꯍꯥꯏꯕꯗꯒꯤ꯫ ꯂꯤꯟꯊꯣꯏ ꯒꯥꯔꯤꯗꯨ ꯊꯧꯔꯔꯒ ꯈꯔ ꯆꯤꯛꯄ ꯃꯐꯝ ꯑꯃꯗ ꯂꯥꯛꯂꯦ, ꯁꯍꯔꯒꯤ ꯃꯇꯥꯏ ꯑꯣꯏꯔꯞꯅ ꯂꯩꯕ ꯂꯩꯀꯣꯜ ꯑꯃꯗ꯫ ꯊꯝꯕꯥꯜꯒ ꯃꯈꯣꯏ ꯑꯅꯤ ꯄꯔꯞ ꯄꯔꯞ ꯆꯪꯉꯛꯂꯦ꯫ ꯃꯃꯥꯟꯅꯕꯤ ꯑꯅꯤꯗꯨꯗꯤ ꯌꯥꯎꯔꯛꯇꯦ꯫ ꯃꯆꯤ ꯑꯃꯗ ꯃꯤꯅ ꯇꯥꯔꯣꯏ ꯎꯔꯣꯏ ꯈꯜꯂꯕ ꯃꯐꯝ ꯑꯃꯗ ꯐꯝꯂꯔꯒ ꯊꯝꯕꯥꯜ ꯃꯈꯨꯠ ꯑꯗꯨ ꯄꯥꯏꯔꯒ ꯂꯤꯟꯊꯣꯏꯅ ꯃꯍꯥꯛꯅ ꯊꯦꯡꯅꯔꯛꯈꯤꯕ ꯑꯃꯗꯤ ꯆꯤꯡꯂꯦꯝꯃꯅ ꯀꯗꯥꯏꯋꯥꯏꯗ ꯂꯩꯍꯧꯈꯤꯕ, ꯃꯈꯣꯏꯅ ꯇꯧꯈꯤꯕ ꯆꯠꯈꯤꯕ ꯄꯨꯝꯅꯃꯛ ꯊꯝꯕꯥꯜꯒꯤ ꯃꯐꯝꯗ ꯂꯤꯔꯤ꯫ ꯂꯤꯕ ꯂꯣꯏꯔꯛꯄꯗ ꯍꯧꯖꯤꯛ ꯌꯥꯆꯪꯂꯛꯂꯤ, ꯅꯨꯃꯤꯠ ꯇꯥꯔꯛꯂꯤ꯫ ꯃꯗꯨ ꯇꯥꯔꯨꯕꯗ ꯊꯝꯕꯥꯜ ꯀꯣꯛꯆꯥꯎꯕꯤ ꯀꯥꯈ꯭ꯔꯦ꯫ ꯃꯤꯍꯨꯜ ꯗꯪ ꯗꯪ ꯆꯣꯡꯉꯤ, ꯀꯣꯛꯇꯒꯤ ꯇꯣꯟ ꯐꯥꯎꯕ ꯇꯨ ꯆꯨꯡꯕꯅꯤ꯫ ꯃꯃꯤꯠ ꯂꯥꯎꯊꯣꯛꯂꯒ ꯃꯄꯤꯔꯥ ꯆꯦꯜꯂꯒ ꯊꯝꯕꯥꯜꯅ ꯂꯤꯟꯊꯣꯏꯗ, "ꯏꯕꯦꯝꯃ, ꯀꯔꯤꯅꯣ ꯍꯥꯏꯔꯤꯕꯁꯤꯕꯨ? ꯑꯩꯒꯤ ꯏꯆꯥꯅ ꯃꯗꯨꯒꯨꯝꯂꯕ ꯇꯝꯊꯤꯔꯕ ꯈꯨꯜ ꯑꯗꯨꯗ ꯂꯩꯍꯧꯔꯕ? ꯑꯩ ꯀꯩꯅꯣꯝꯃ ꯇꯧꯔꯦ꯫ ꯑꯩ ꯀꯣꯛꯁꯤ ꯀꯩꯅꯣꯝꯃ ꯇꯧꯔꯦ꯫ ꯑꯩ ꯀꯣꯛ ꯌꯥꯝꯅ ꯉꯥꯎꯔꯦ" ꯁꯤ ꯍꯥꯏꯔꯒ ꯊꯝꯕꯥꯜ ꯃꯁꯥꯗꯨ ꯂꯦꯛꯊꯈ꯭ꯔꯦ꯫ ꯂꯤꯟꯊꯣꯏꯁꯨ "ꯏꯃꯥ, ꯏꯃꯥ" ꯍꯥꯏꯕ ꯅꯠꯇꯅ ꯎꯄꯥꯏ ꯂꯩꯇꯦ꯫ ꯊꯝꯕꯥꯜ ꯃꯃꯤꯠ ꯁꯤꯡꯂꯛꯂꯦ꯫ ꯃꯃꯤꯠ ꯁꯤꯡꯂꯛꯄ ꯃꯇꯝꯗ ꯍꯣꯁꯄꯤꯇꯥꯜꯒꯤ ꯕꯦꯗ ꯑꯃꯗ ꯂꯩꯔꯝꯃꯤ꯫ "ꯏꯃꯥꯒꯤ ꯏꯕꯨꯡꯉꯣ ꯆꯤꯡꯂꯦꯝꯕ" ꯍꯥꯏꯗꯨꯅ ꯂꯥꯎꯔꯒ ꯈꯪꯍꯧ ꯍꯧꯒꯠꯂꯛꯏ꯫ ꯃꯅꯥꯛꯇꯨꯗ ꯂꯤꯟꯊꯣꯏ ꯑꯃꯗꯤ ꯃꯍꯥꯛꯀꯤ ꯃꯔꯨꯞ ꯆꯥꯟꯕꯤ, ꯇꯣꯝꯕꯤ ꯃꯈꯣꯏ ꯑꯍꯨꯝꯈꯛ ꯂꯩꯔꯝꯃꯤ꯫ ꯄ꯭ꯔꯞ ꯆꯪꯁꯤꯜꯂꯒ, "ꯏꯃꯥ, ꯑꯩꯈꯣꯏ ꯂꯩꯔꯤꯌꯦ, ꯀꯔꯤꯒꯤ ꯄꯥꯈꯠꯂꯤꯕꯅꯣ?" ꯍꯥꯏꯗꯨꯅ ꯊꯦꯝꯂꯤ꯫ ꯊꯝꯕꯥꯜꯅ, "ꯏꯃꯥꯒꯤ ꯏꯕꯦꯝꯃ, ꯑꯩꯒꯤ ꯏꯆꯥ ꯅꯤꯄꯥꯗꯣ ꯀꯗꯥꯏꯗꯅꯣ ꯅꯈꯣꯏꯅ ꯊꯝꯃꯝꯃꯤ ꯍꯥꯏꯔꯤꯕꯗꯨꯕꯣ?" "ꯄꯨꯂꯩꯈꯨꯜꯗꯅꯤ ꯏꯃꯥ, ꯄꯨꯂꯩꯈꯨꯜ, ꯄꯨꯂꯩꯈꯨꯜ, ꯑꯀꯤꯕꯒꯤ ꯃꯁꯛ ꯑꯣꯏꯔꯕ, ꯂꯩꯍꯩꯗ꯭ꯔꯕ, ꯆꯪꯍꯩꯗ꯭ꯔꯕ, ꯃꯃꯤꯡ ꯐꯥꯎꯕ ꯇꯥꯍꯩꯗ꯭ꯔꯕ ꯈꯨꯜ ꯑꯗꯨꯗ ꯅꯈꯣꯏꯅ ꯀꯔꯤꯒꯤ ꯑꯩꯒꯤ ꯏꯆꯥꯕꯨ ꯊꯝꯂꯝꯕ? ꯑꯩꯒꯤ ꯏꯆꯥ ꯄꯤꯌꯣ, ꯑꯩꯒꯤ ꯏꯆꯥ ꯄꯤꯌꯣ" ꯍꯥꯏꯗꯅ ꯍꯥꯏꯔꯤ꯫ ꯃꯇꯝ ꯑꯗꯨꯗ ꯗꯣꯛꯇꯔꯁꯤꯡꯁꯨ ꯆꯦꯟꯁꯤꯟꯅꯔꯛꯂꯤ꯫ ꯈꯨꯗꯛꯇ ꯊꯝꯕꯥꯜꯒꯤ ꯃꯁꯥꯗ ꯂꯦꯛꯊꯅꯅꯕꯒꯤ ꯏꯟꯖꯦꯛꯁꯟ ꯀꯥꯞꯈꯤ꯫ ꯑꯗꯨꯒ ꯗꯣꯛꯇꯔ, "ꯑꯅꯥꯕꯁꯤꯒꯤ ꯐꯦꯃꯤꯂꯤ ꯑꯣꯏꯕꯤꯔꯕꯗꯤ ꯑꯅꯥꯕꯁꯤꯕꯨ ꯍꯦꯛ ꯋꯥꯈꯜ ꯇꯥꯔꯛꯄꯒ ꯅꯈꯣꯏꯅ ꯀꯔꯤꯒꯤꯅꯣ ꯃꯥꯅ ꯅꯨꯡꯉꯥꯏꯔꯣꯏꯗꯕ, ꯄꯥꯈꯠꯀꯗꯕ ꯋꯥ ꯍꯥꯏꯕꯤꯔꯤꯕꯗꯨꯕꯣ?" "ꯑꯗꯨꯒꯤꯗꯤ ꯐꯔꯦ, ꯃꯇꯨꯡ ꯇꯧꯕꯤꯗ꯭ꯔꯕꯗꯤ ꯌꯥꯔꯒꯅꯤ꯫ ꯑꯅꯥꯕꯁꯤ ꯄꯨꯡꯈꯥꯏꯃꯨꯛ ꯂꯩꯔꯒ ꯋꯥꯈꯜ ꯁꯣꯏꯗꯅ ꯇꯥꯔꯛꯀꯅꯤ꯫ ꯑꯗꯨꯒꯅꯦ, ꯍꯣꯁꯄꯤꯇꯥꯜꯁꯤꯗꯒꯤ ꯗꯤꯁꯆꯥꯔꯖ ꯇꯧꯕꯤꯈ꯭ꯔꯣ꯫ ꯊꯪꯅꯕꯗ ꯌꯥꯝꯅ ꯁꯦꯔꯤꯌꯁ ꯑꯣꯏꯕ ꯄꯦꯁꯦꯟ ꯀꯌꯥꯁꯨ ꯂꯩ꯫ ꯅꯈꯣꯏꯒꯤ ꯑꯁꯤꯗꯤ ꯀꯔꯤꯁꯨ ꯁꯦꯔꯤꯌꯁ ꯑꯣꯏꯕ ꯅꯠꯇꯦ꯫ ꯃꯍꯥꯛ ꯄꯨꯊꯈ꯭ꯔꯕ ꯀꯥꯟꯗꯅꯦ, ꯑꯩꯈꯣꯏ ꯃꯐꯝ ꯑꯁꯤꯗ ꯑꯅꯥꯕ ꯑꯃꯁꯨ ꯄꯨꯁꯜꯂꯛꯀꯗꯧꯔꯤꯕꯅꯤ꯫" "ꯌꯥꯝꯅ ꯅꯨꯡꯉꯥꯏꯖꯔꯦ ꯗꯣꯛꯇꯔ꯫ ꯍꯦꯛ ꯋꯥꯈꯜ ꯇꯥꯔꯛꯄꯒ ꯄꯨꯊꯖꯈ꯭ꯔꯒꯦ꯫" ꯅꯨꯃꯤꯗꯥꯡꯒꯤ ꯃꯇꯝꯅꯤ꯫ ꯊꯝꯕꯥꯜ ꯋꯥꯈꯜ ꯈꯔ ꯈꯔ ꯇꯥꯔꯛꯄꯗꯒꯤ ꯍꯣꯁꯄꯤꯇꯥꯜꯗꯨꯗꯒꯤ ꯗꯤꯁꯆꯥꯔꯖ ꯇꯧꯔꯛꯂꯤ꯫ ꯑꯗꯨꯕꯨ ꯃꯄꯨꯡ ꯐꯥꯅ ꯋꯥꯈꯜ ꯇꯥꯕ ꯅꯠꯇ꯭ꯔꯤ꯫ ꯃꯁꯥꯗꯨ ꯎꯏꯔꯨꯝ ꯎꯏꯔꯨꯝ ꯒꯥꯔꯤ ꯃꯅꯨꯡꯗ ꯇꯣꯡꯂꯤ꯫ ꯂꯤꯟꯊꯣꯏꯅ ꯒꯥꯔꯤ ꯊꯧꯔꯤ, ꯆꯥꯟꯕꯤ ꯇꯣꯝꯕꯤ ꯃꯈꯣꯏ ꯑꯅꯤꯅ ꯁꯦꯟꯅꯔꯤ ꯊꯝꯕꯥꯜꯕꯨ꯫ ꯐꯖꯈ꯭ꯔꯕ ꯌꯣꯠꯀꯤ ꯒꯦꯠ ꯆꯥꯎꯅ ꯐꯥꯠꯂꯔꯕ ꯌꯨꯝ ꯑꯃꯗ ꯊꯧꯁꯤꯜꯂꯛꯂꯤ꯫ ꯃꯍꯥꯛꯄꯨ ꯍꯜꯂꯛꯄ ꯉꯁꯥꯏꯗꯒꯤ ꯃꯈꯣꯏꯒꯤ ꯒꯦꯠ ꯁꯦꯟꯅꯕ ꯅꯤꯄꯥꯗꯨꯅ ꯉꯥꯏꯔꯒ ꯂꯩꯔꯝꯃꯤ꯫ ꯍꯦꯛ ꯊꯧꯖꯤꯜꯂꯛꯈꯤꯕꯒ ꯒꯦꯠꯇꯨ ꯂꯣꯟꯁꯤꯟꯈꯤ꯫ ꯄꯥꯛ ꯆꯥꯎ, ꯂꯝꯕꯤꯁꯨ ꯁꯥꯡꯅ ꯂꯩꯔꯤ꯫ ꯃꯇꯥꯏ ꯃꯇꯥꯏꯗ ꯐꯖꯈ꯭ꯔꯕ ꯒꯥꯔꯗꯦꯟꯁꯤꯡ ꯂꯩꯔꯤ꯫ ꯆꯨꯝꯅ ꯊꯧꯖꯤꯜꯂꯛꯂꯒ ꯀꯣꯅꯨꯡꯒꯨꯝꯅ ꯐꯖꯔꯕ ꯐꯨꯔꯥ ꯗꯣꯂꯥꯟꯃꯛꯅꯤ ꯍꯥꯏꯕ ꯌꯥꯕ ꯌꯨꯝ ꯑꯃꯈꯛ ꯈꯤꯟꯗꯨꯅ ꯂꯩꯔꯝꯃꯤ꯫ ꯌꯨꯝꯒꯤ ꯃꯃꯥꯡꯃꯛꯇꯨꯗ ꯆꯠ ꯂꯥꯎꯅ ꯊꯧꯖꯤꯜꯂꯛꯂꯒ ꯒꯥꯔꯤꯗꯨ ꯈꯝꯈꯥꯝ ꯈꯥꯝꯈꯤ꯫ ꯃꯇꯝ ꯑꯁꯤꯗ ꯂꯤꯟꯊꯣꯏꯒꯤ ꯃꯃꯥ ꯏꯃꯨꯡꯗꯒꯤ ꯌꯥꯝꯅ ꯄꯥꯈꯠꯅ ꯆꯦꯟꯊꯣꯔꯛꯂꯤ꯫ "ꯏꯕꯦꯝꯃ, ꯀꯔꯤ ꯇꯧꯔꯦ? ꯀꯔꯤ ꯒꯥꯔꯤ ꯈꯨꯊꯧꯅꯣꯅꯦ ꯅꯪꯕꯣ?" ꯂꯤꯟꯊꯣꯏ ꯃꯃꯥꯒꯤ ꯄꯥꯎꯈꯨꯝ ꯄꯤꯗꯦ, ꯃꯅꯤꯡꯗ ꯇꯣꯡꯂꯔꯤꯕꯤ ꯊꯝꯕꯥꯜꯕꯨ ꯂꯧꯊꯔꯤ ꯃꯃꯥꯟꯅꯕꯤ ꯑꯅꯤꯗꯨꯁꯨ꯫ ꯑꯗꯨꯒ, "ꯏꯃꯥ, ꯑꯩꯒꯤ ꯃꯔꯨꯞ ꯑꯃꯒꯤ ꯏꯃꯥꯅꯤ, ꯑꯃꯨꯛꯇꯪ ꯄꯣꯊꯥꯍꯟꯁꯤ꯫" ꯃꯁꯥꯁꯦ ꯍꯣꯁꯄꯤꯇꯥꯜꯗꯒꯤ ꯄꯨꯊꯔꯛꯄꯗ ꯉꯥꯏꯔꯤꯕꯅꯤ꯫" ꯁꯟꯙ꯭ꯌꯥ ꯃꯆꯥꯅꯨꯄꯤ ꯂꯤꯟꯊꯣꯏꯅ ꯍꯥꯏꯔꯤꯕꯗꯨ ꯃꯀꯣꯛ ꯏꯉꯥꯎ ꯉꯥꯎꯏ꯫ ꯏꯃꯨꯡ ꯑꯗꯨꯗ ꯄꯨꯁꯤꯜꯂꯛꯂꯤ꯫ ꯐꯖꯔꯕ ꯁꯣꯐꯥ ꯊꯥꯔꯤꯕꯗꯨꯗ ꯄꯨꯁꯤꯜꯂꯛꯂꯒ ꯊꯝꯕꯥꯜꯕꯨ ꯏꯔꯦꯟꯖꯅ ꯉꯥꯊꯔꯒ ꯍꯤꯞꯍꯜꯂꯤ꯫ ꯂꯤꯟꯊꯣꯏ ꯃꯃꯥꯒꯤ ꯃꯅꯥꯛ ꯆꯪꯂꯒ, "ꯏꯃꯥ, ꯄꯥꯕꯨꯡ ꯂꯥꯛꯇ꯭ꯔꯤꯕ꯭ꯔꯣ?" "ꯏꯕꯦꯝꯃ, ꯅꯪꯅ ꯇꯧꯔꯤꯕꯁꯤ ꯀꯔꯤꯅꯣ? ꯅꯪꯅ ꯂꯩꯌꯨ ꯍꯥꯏꯗꯅ ꯒꯥꯔꯤꯁꯦ ꯊꯥ ꯐꯥꯗ꯭ꯔꯤ ꯂꯩꯈꯤꯕ꯫ ꯑꯗꯨꯒ ꯅꯪꯅ ꯅꯤꯄꯥ ꯃꯔꯥꯏ ꯑꯃ ꯍꯦꯟꯈꯩ ꯑꯍꯤꯡ ꯅꯣꯡꯁꯣꯏꯕ ꯌꯨꯝꯗ ꯍꯜꯂꯛꯀꯅꯤ ꯈꯪꯗꯈꯩ ꯑꯃ ꯃꯊꯦꯡꯗ ꯌꯨꯝꯗ ꯍꯜꯂꯛꯇꯅ ꯅꯪꯕꯨ ꯁꯥꯟꯅꯩ ꯌꯨꯅꯩꯔꯒ ꯀꯗꯥꯏꯗ ꯂꯩꯔꯨꯒꯦ ꯍꯥꯏꯕꯅꯤꯅꯦ?" "ꯏꯃꯥ, ꯃꯗꯨꯒꯤ ꯋꯥꯔꯤ ꯀꯣꯟꯅ ꯁꯥꯁꯤ꯫ ꯄꯥꯕꯨꯡ ꯍꯜꯂꯛꯇ꯭ꯔꯤꯕ꯭ꯔꯥ ꯍꯥꯏꯕꯅꯤ?" "ꯍꯜꯂꯛꯇ꯭ꯔꯤ꯫ ꯉꯥꯏꯍꯥꯛ ꯂꯩꯔꯕꯗꯤ ꯍꯜꯂꯛꯂꯒꯅꯤ꯫ ꯅꯕꯨꯡ ꯑꯗꯨꯁꯨꯅꯦ, ꯉꯔꯥꯡꯇ ꯃꯉꯥꯏꯔꯤ ꯃꯄꯥꯜꯗ ꯆꯠꯈꯤꯕ꯫ ꯀꯔꯝ ꯀꯥꯟꯗ ꯍꯜꯂꯛꯀꯅꯤꯁꯨ ꯈꯪꯗꯦ꯫ ꯅꯪꯅ ꯉꯥꯏꯍꯥꯛ ꯂꯩꯇ ꯌꯨꯝꯗ ꯂꯩꯇꯕꯤꯗ ꯒꯥꯔꯤ ꯊꯧꯔꯒ ꯆꯠꯄꯁꯦ ꯅꯄꯥꯕꯨꯡꯅ ꯑꯩꯉꯣꯟꯗ ꯌꯥꯝꯅ ꯉꯥꯡꯉꯕꯅꯤꯀꯣ꯫" ꯁꯨꯝꯅ ꯍꯥꯏꯔꯤꯉꯩꯗ ꯃꯄꯥꯕꯨꯡ ꯂꯥꯛꯈꯤꯕꯒꯤ ꯒꯥꯔꯤ ꯃꯈꯣꯜ ꯇꯥꯏ꯫ ꯃꯇꯝ ꯑꯁꯤꯗ ꯃꯄꯥꯕꯨꯡ ꯆꯥꯎꯕ ꯆꯪꯉꯛꯂꯤ꯫ ꯃꯆꯥꯅꯨꯄꯤ ꯎꯕꯗ ꯃꯥꯏꯊꯣꯡꯗ ꯃꯣꯃꯣꯟ ꯅꯣꯛꯂꯒ ꯆꯪꯉꯛꯏ꯫ ꯃꯄꯥꯅꯗꯤ ꯌꯥꯝꯅ ꯂꯨꯅ ꯇꯧꯖꯩ ꯂꯤꯟꯊꯣꯏꯁꯦ꯫ ꯃꯃꯥꯅ ꯃꯄꯥꯅ ꯂꯨꯅ ꯇꯧꯃꯟꯗꯅ ꯀꯦꯊꯣꯛꯂꯦ, ꯅꯧꯊꯣꯛꯂꯦ ꯍꯥꯏꯗꯅ ꯉꯥꯡꯂꯤꯕꯅꯤ꯫ ꯄꯥꯕꯨꯡ ꯍꯥꯏꯔꯒ ꯀꯣꯟꯈꯤ꯫ "ꯏꯆꯥ, ꯀꯔꯤꯅꯣ ꯉꯁꯤꯗꯤ ꯑꯩꯉꯣꯟꯗꯒꯤ ꯍꯥꯟꯅ ꯌꯨꯝꯗ ꯂꯩꯔꯝꯂꯤꯕꯁꯤꯅ? ꯒꯥꯔꯤ ꯍꯦꯛ ꯂꯩꯈꯤꯕꯗꯒꯤ ꯏꯆꯥꯗꯤ ꯅꯨꯡꯉꯥꯏꯔꯦꯅꯦ ꯍꯥ?" "ꯄꯥꯕꯨꯡ, ꯄꯥꯕꯨꯡꯒ ꯑꯔꯨꯕ ꯋꯥꯔꯤ ꯑꯃꯇꯪ ꯁꯥꯁꯤ ꯍꯥꯏꯕ꯫" "ꯍꯩ, ꯀꯔꯤ ꯋꯥꯔꯤꯅꯣꯅꯦ? ꯏꯆꯥꯅ ꯍꯥꯏꯕꯗ ꯄꯥꯕꯨꯡꯅ ꯌꯥꯔꯣꯏ ꯍꯥꯏꯔꯛꯀꯗꯕ ꯋꯥꯕꯨ ꯂꯩꯕ꯭ꯔꯥꯅꯦ?" "ꯍꯣꯏꯕ, ꯑꯗꯣ ꯑꯁꯤꯃꯁꯨ ꯌꯥꯕꯤꯌꯣꯕ꯫" "ꯌꯥꯊꯣꯛꯁꯤ ꯉꯥꯏꯗꯅ꯫ ꯀꯔꯤꯒꯤꯗꯤ ꯌꯥꯔꯣꯏꯗꯧꯔꯤꯅꯣ? ꯂꯥꯎ, ꯁꯣꯐꯥ ꯑꯁꯤꯗ ꯐꯝꯁꯤ꯫ ꯏꯕꯦꯝꯃ ꯆꯥꯟꯕꯤ, ꯇꯣꯝꯕꯤ, ꯅꯈꯣꯏꯅꯤꯁꯨ ꯂꯩꯔꯝꯂꯤ?" "ꯍꯣꯏ ꯄꯥꯕꯨꯡ, ꯂꯩꯔꯝꯃꯤꯌꯦ, ꯍꯣꯏ ꯄꯥꯕꯨꯡ" ꯍꯥꯏꯗꯅ ꯍꯥꯏꯔꯛꯂꯤ꯫ ꯑꯗꯨꯕꯨ ꯃꯁꯛ ꯈꯪꯗꯕꯤ, ꯑꯍꯜꯒꯤ ꯃꯇꯝ ꯑꯣꯏꯔꯞ ꯇꯧꯕꯤ ꯅꯨꯄꯤ ꯑꯃ ꯃꯈꯣꯏꯒꯤ ꯁꯣꯐꯥ ꯑꯗꯨꯗ ꯍꯤꯞꯂꯒ ꯂꯩꯔꯤꯕꯗꯨ ꯎꯕꯗ ꯃꯈꯨꯗꯣꯝꯕꯤꯗ ꯊꯤꯜꯂꯤ꯫ ꯂꯤꯟꯊꯣꯏꯅ, "ꯄꯥꯕꯨꯡ, ꯑꯩ ꯍꯥꯏꯒꯦꯕ꯫" ꯃꯄꯥꯡ ꯑꯗꯨꯕꯨ ꯀꯣꯜꯂꯒ ꯁꯣꯐꯥ ꯑꯃꯗ ꯐꯝꯍꯜꯂꯤ꯫ ꯑꯗꯨꯒ, "ꯄꯥꯕꯨꯡ, ꯑꯩꯅ ꯌꯥꯝꯅ ꯂꯨꯅ ꯈꯟꯖꯕ ꯆꯤꯡꯂꯦꯝꯕ ꯀꯧꯕ ꯃꯔꯨꯞ ꯑꯃꯒꯤ ꯃꯃꯥꯅꯤ꯫ ꯃꯍꯥꯛꯁꯦ ꯃꯌꯨꯝꯁꯨ ꯂꯩꯇꯦ, ꯚꯔꯥꯗ ꯂꯩꯕꯅꯤ꯫ ꯃꯆꯥꯅꯤꯄꯥꯁꯨ ꯍꯧꯖꯤꯛ ꯈꯨꯗꯣꯡꯆꯥꯗꯕ ꯐꯤꯕꯝ ꯑꯃꯗ ꯂꯩꯈ꯭ꯔꯦ꯫ ꯑꯗꯨꯒꯤ ꯋꯥꯈꯜ ꯅꯨꯡꯉꯥꯏꯇꯗꯅ ꯋꯥꯟꯊꯔꯛꯄꯗꯒꯤ ꯑꯩꯅ ꯍꯣꯁꯄꯤꯇꯥꯜꯗꯁꯨ ꯄꯨꯈꯠꯂꯨꯔꯦ꯫ ꯑꯗꯨꯕꯨ ꯃꯌꯨꯝꯗꯨꯗ, ꯔꯦꯟꯗꯨꯗ ꯀꯔꯝꯅ ꯊꯤꯜꯂꯨꯒꯅꯤ? ꯑꯩꯅ ꯌꯨꯝꯗ ꯄꯨꯔꯛꯄꯅꯤ꯫" "ꯀꯩ ꯍꯥꯏꯕ ꯏꯆꯥ ꯊꯣꯏꯕꯤ? ꯏꯆꯥꯗꯤ ꯄꯨꯛꯆꯦꯜ ꯑꯣꯟꯊꯣꯛꯅ ꯆꯥꯎꯈ꯭ꯔꯦꯗ꯫" "ꯑꯗꯨꯃꯛꯅꯤ꯫ ꯂꯣꯏꯅ ꯇꯤꯟꯅꯕ ꯏꯃꯥꯟꯅꯕ ꯏꯃꯥꯟꯅꯕꯤ ꯍꯥꯏꯕꯁꯤꯒꯤꯗꯃꯛꯇꯗꯤ ꯑꯩꯈꯣꯏꯅ ꯑꯉꯝꯕ ꯃꯇꯦꯡꯁꯨ ꯄꯥꯡꯐꯝ ꯊꯣꯛꯏ꯫ ꯅꯪꯒꯤ ꯃꯔꯨꯞꯀꯤ ꯃꯃꯥꯁꯦ ꯑꯃꯨꯛꯇꯗꯤ ꯋꯥꯈꯜ ꯇꯥꯍꯜꯂꯛꯎꯗꯅ꯫ ꯄꯥꯕꯨꯡꯒ ꯋꯥꯔꯤ ꯑꯃꯨꯛꯇꯪ ꯁꯥꯒꯦ꯫" "ꯄꯥꯕꯨꯡ, ꯍꯤꯗꯥꯛ ꯀꯥꯞꯈꯤꯕꯒꯤ ꯔꯤꯑꯦꯛꯁꯟꯅ ꯃꯍꯥꯛ ꯍꯧꯖꯤꯛ ꯎꯏꯔꯤꯕꯁꯤꯅꯤ꯫ ꯉꯥꯏꯍꯥꯛ ꯂꯩꯔꯕꯗꯤ ꯋꯥꯈꯜ ꯇꯥꯔꯛꯂꯒꯅꯤ꯫" "ꯑꯗꯨ ꯄꯥꯕꯨꯡ," ꯍꯥꯏꯔꯒ ꯃꯍꯥꯛꯅ ꯆꯤꯡꯂꯦꯝꯃꯅ ꯂꯩꯍꯧꯈꯤꯕ ꯑꯃꯗꯤ ꯃꯈꯣꯏꯅ ꯆꯠꯈꯤꯕꯗꯨꯒꯤ ꯃꯔꯝꯗ ꯇꯥꯛꯂꯤ꯫ ꯑꯗꯨꯒ ꯆꯤꯡꯂꯦꯝꯃꯒꯤ ꯃꯃꯥ ꯊꯝꯕꯥꯜꯅ ꯋꯥꯈꯜ ꯇꯥꯔꯤꯉꯩ ꯃꯇꯝꯗ ꯍꯥꯏꯔꯝꯈꯤꯕ, ꯍꯥꯏꯕꯗꯤ ꯉꯁꯥꯏ ꯋꯥꯟꯊꯗ꯭ꯔꯤꯉꯩ ꯃꯃꯥꯡꯗ ꯄꯨꯂꯩ ꯈꯨꯜꯒꯤ ꯃꯔꯝꯗ ꯍꯥꯏꯔꯞ ꯇꯝꯊꯤꯕ ꯁꯥꯊꯤꯕ ꯆꯪꯅꯤꯡꯉꯥꯏ ꯑꯣꯏꯕ ꯃꯐꯝ ꯅꯠꯇꯦ ꯍꯥꯏꯕꯗꯨꯒꯤ ꯃꯔꯝꯗ ꯍꯥꯏꯔꯝꯃꯤ꯫ ꯋꯥꯐꯝꯁꯤꯡ ꯑꯗꯨ ꯇꯥꯕꯗ ꯆꯥꯎꯕ ꯃꯁꯥꯗ ꯀꯔꯤꯒꯨꯝꯕ ꯆꯤꯡꯅꯕ ꯑꯃꯁꯨ ꯄꯣꯛꯂꯤ꯫ "ꯀꯔꯤ ꯍꯥꯏꯕ ꯏꯄꯥꯒꯤ ꯏꯕꯦꯝꯃ? ꯄꯨꯂꯩ ꯈꯨꯜ ꯍꯥꯏꯕ? ꯃꯗꯨꯒꯤ ꯈꯨꯜꯗꯨꯕꯨ ꯉꯔꯥꯡ ꯅꯍꯥꯟꯇ ꯅ꯭ꯌꯨꯁꯄꯦꯄꯔꯗ ꯄꯥꯎꯗ ꯁꯔꯥ ꯁꯟꯈꯤꯕ ꯅꯣꯡꯂꯩ ꯅꯨꯡꯁꯤꯠꯅ ꯑꯃꯥꯡꯕ ꯇꯥꯔꯝꯃꯤ ꯍꯥꯏꯕ ꯈꯨꯟꯗꯨ ꯅꯠꯇ꯭ꯔꯅꯦ? ꯁꯣꯏꯗꯅ ꯑꯣꯏꯔꯝꯒꯅꯤ꯫ ꯑꯗꯨꯒ ꯀꯔꯤꯒꯤ ꯅꯪꯗꯤ ꯑꯗꯨꯛ ꯂꯥꯞꯈ꯭ꯔꯕ ꯃꯐꯝ ꯑꯁꯤꯗꯒꯤ ꯀꯤꯂꯣꯃꯤꯇꯔ 500ꯃꯨꯛꯀꯤ ꯆꯥꯡꯗ ꯆꯠꯄ ꯃꯐꯝ ꯑꯗꯨꯗ ꯅꯍꯥꯛꯅ ꯆꯠꯂꯨꯔꯤꯕ ꯅꯨꯄꯥꯗꯨ ꯄꯨꯔꯒ? ꯑꯗꯨꯒ ꯅꯤꯄꯥꯗꯨꯁꯨ ꯅꯍꯥꯛꯅ ꯃꯐꯝ ꯑꯗꯨꯗ ꯃꯇꯣꯝꯇ ꯊꯝꯂꯝꯂꯤꯕ, ꯃꯍꯥꯛ ꯀꯗꯥꯏꯗꯒꯤ ꯆꯥꯒꯅꯤ? ꯀꯔꯝꯅ ꯄꯣꯊꯥꯔꯝꯒꯅꯤ? ꯃꯐꯝ ꯑꯗꯨꯗꯤ ꯃꯥꯡ ꯇꯥꯛꯂꯕ ꯃꯐꯝꯅꯤꯅꯦ꯫" "ꯄꯥꯕꯨꯡ, ꯃꯥꯒꯤ ꯆꯥꯅ ꯊꯛꯅꯕꯕꯨꯗꯤ ꯑꯩꯅ ꯄꯤꯔꯝꯃꯤ, ꯁꯦꯠꯅꯕ ꯐꯤꯖꯣꯜꯁꯨ꯫ ꯑꯗꯨꯕꯨ ꯃꯍꯥꯛ ꯀꯅꯥꯒ ꯂꯩꯃꯤꯟꯅꯔꯝꯒꯗꯧꯔꯤꯕꯅꯣ ꯍꯥꯏꯕ ꯈꯪꯗꯦ꯫" "ꯏꯄꯥꯒꯤ ꯏꯕꯦꯝꯃ, ꯃꯗꯨꯗꯤ ꯅꯪꯒꯤ ꯃꯔꯨꯞꯇꯨꯕꯨ ꯅꯪꯅ ꯁꯤꯖꯔꯁꯅꯨ ꯂꯪꯊꯣꯛꯂꯝꯃꯒ ꯆꯞ ꯃꯥꯟꯅꯗ꯭ꯔꯣ?" "ꯑꯁ, ꯑꯣꯟꯊꯣꯛꯄꯅꯤꯗ ꯑꯩꯒꯤ ꯏꯆꯥꯃꯛꯅ꯫" ꯁꯨꯝꯅ ꯍꯥꯏꯔꯤꯉꯩꯗ ꯊꯝꯕꯥꯜ ꯋꯥꯈꯜ ꯇꯥꯔꯛꯂꯤ꯫ ꯊꯝꯕꯥꯜ ꯋꯥꯈꯜ ꯇꯥꯔꯛꯄꯒ ꯌꯥꯝꯅ ꯄꯥꯈꯠꯅ ꯃꯁꯥꯗ ꯑꯀꯤꯕ ꯑꯃ ꯄꯣꯛꯅ ꯀꯔꯤꯒꯨꯝꯕ ꯈꯔꯗꯤ ꯃꯈꯣꯏꯗ ꯍꯥꯏꯈꯤ꯫ ꯀꯔꯤ ꯍꯥꯏꯈꯤꯕꯅꯣꯗꯤ ꯈꯪꯗꯦ꯫ ꯁꯣꯝꯗꯅ ꯆꯤꯡꯂꯦꯝꯕ ꯅꯨꯃꯤꯗꯥꯡꯒꯤ ꯃꯇꯝ ꯌꯧꯔꯛꯄꯁꯤꯗ ꯃꯍꯥꯛ ꯄꯣꯊꯥꯐꯝ ꯆꯪꯐꯝꯗꯤ ꯂꯩꯇ꯭ꯔꯕꯅꯤꯅ ꯈꯖꯤꯛꯇꯪ ꯀꯨꯊꯔꯞ ꯇꯧꯕ ꯌꯥꯒꯥ ꯑꯃꯗ ꯃꯍꯥꯛꯀꯤ ꯄꯣꯠꯂꯝ ꯆꯩꯔꯝꯗꯨ ꯅꯥꯀꯜꯗ ꯊꯝꯂꯔꯒ, ꯃꯈꯨꯠꯅ ꯃꯣꯟꯈꯥꯡꯅꯔꯒ, ꯃꯈꯣꯡ ꯑꯅꯤꯗꯨꯅ ꯑꯃꯒꯤ ꯃꯊꯛꯇ ꯑꯃ ꯂꯣꯟꯈꯠꯅꯔꯒ, ꯅꯣꯡꯃꯗꯣꯜ ꯑꯇꯤꯌꯥꯗꯒ ꯊꯣꯛꯂꯤꯕ ꯊꯥ ꯊꯋꯥꯟꯃꯤꯆꯥꯛ ꯑꯗꯨꯕꯨ ꯌꯦꯡꯂꯤ꯫ ꯃꯥꯏꯊꯣꯡ ꯑꯗꯨꯗꯒꯁꯨ ꯃꯣꯃꯣꯟ ꯅꯣꯛꯅ ꯅꯤꯡꯁꯤꯡꯂꯤ ꯂꯤꯟꯊꯣꯏꯒꯤ ꯁꯛꯇꯝꯗꯨ꯫ ꯂꯤꯟꯊꯣꯏꯅ ꯃꯍꯥꯛꯀꯤꯗꯃꯛ ꯀꯌꯥꯝ ꯌꯥꯝꯅ ꯍꯣꯠꯅꯕꯤꯈꯤꯕ ꯍꯥꯏꯕꯗꯨ ꯃꯆꯤꯜꯗꯁꯨ ꯊꯪꯗꯕ ꯃꯤꯀꯨꯞꯇ ꯁꯣꯜꯂꯛꯏ꯫ ꯆꯥꯎꯈ꯭ꯔꯕ ꯈꯨꯜ ꯑꯁꯤꯒꯤ ꯑꯩꯈꯣꯏꯅ ꯂꯥꯛꯈꯤꯕ ꯂꯝꯕꯤ ꯑꯗꯨ ꯐꯥꯎꯕ ꯉꯁꯤ ꯅꯨꯃꯤꯗꯥꯡꯁꯤꯗ ꯌꯧꯕ ꯉꯝꯗ꯭ꯔꯦ꯫ ꯑꯍꯤꯡꯁꯤꯃꯗꯤ ꯃꯁꯤꯗ ꯂꯦꯜꯂꯔꯒꯦ꯫ ꯑꯗꯨꯒ ꯍꯌꯦꯡꯗꯤ ꯃꯐꯝ ꯑꯁꯤ ꯊꯥꯗꯣꯛꯅ ꯑꯩ ꯈꯣꯡꯅ ꯑꯣꯏꯔꯕꯁꯨ ꯌꯨꯝ ꯇꯝꯅ ꯆꯠꯈꯤꯗꯕ ꯌꯥꯗꯕꯅꯤ꯫ ꯁꯨꯝꯅ ꯃꯆꯤꯜꯗ ꯁꯣꯜꯂꯤꯉꯩ ꯍꯦꯛ ꯂꯣꯏꯔꯛꯄꯗ ꯀꯔꯤꯒꯨꯝꯕ ꯎ ꯂꯥꯎꯕ, ꯎꯔꯨ ꯎꯔꯨ ꯂꯩꯁꯅ ꯁꯤꯠꯄ ꯃꯥꯟꯕ ꯅꯨꯡꯁꯤꯠꯀꯤ ꯃꯈꯣꯜ ꯑꯃ ꯇꯥꯔꯛꯂꯤ꯫ ꯈꯜꯂꯝꯂꯤꯕ ꯋꯥꯈꯜꯗꯨ ꯆꯞ ꯂꯦꯞꯄ ꯐꯨꯛ ꯍꯧꯒꯠꯂꯤ꯫ ꯑꯀꯣꯏꯕꯗꯨꯗꯁꯨ ꯃꯨꯟꯅ ꯌꯦꯡꯂꯤ꯫ ꯊꯥꯕꯜꯒꯤ ꯃꯉꯥꯜꯅ ꯑꯁꯨꯛꯀꯤ ꯃꯇꯤꯛ ꯐꯖꯔꯦ ꯑꯀꯣꯏꯕꯒꯤ ꯐꯤꯕꯝꯗꯨꯗꯤ꯫ ꯑꯃ ꯇꯞꯅ ꯀꯥꯈꯠꯂꯛꯂꯔꯦ ꯍꯥꯏꯔꯒ ꯑꯊꯣꯡꯕ ꯑꯃꯗꯒꯤ ꯃꯍꯥꯛ ꯃꯈꯨꯠ ꯑꯗꯨꯅ ꯂꯩꯃꯥꯏꯗ ꯅꯝꯂꯒ ꯃꯉꯛ ꯊꯥꯡꯒꯠꯂꯒ ꯌꯦꯡꯂꯤ꯫ ꯂꯦꯞꯈꯠꯂꯒꯗꯤ ꯌꯦꯡꯗ꯭ꯔꯤ꯫ ꯃꯁꯤꯗ ꯎ ꯍꯥꯕꯨꯡ ꯀꯌꯥ ꯀꯌꯥ ꯍꯧꯔꯤꯕꯁꯤꯡ ꯑꯗꯨ ꯅꯨꯡꯁꯤꯠꯇꯤ ꯀꯟꯅ ꯁꯤꯠꯄ ꯅꯠꯇꯦ, ꯍꯥꯏꯐꯦꯠ ꯀꯕꯛ ꯀꯕꯛ ꯁꯤꯠꯄꯅꯤ꯫ ꯎ ꯋꯥꯁꯤꯡ ꯑꯗꯨ ꯐ꯭ꯔꯦ ꯐ꯭ꯔꯦ ꯍꯥꯏꯅ ꯈꯥ ꯑꯋꯥꯡ ꯅꯣꯝꯅꯔꯤꯕ ꯍꯥꯏꯔꯤꯕꯗꯨ ꯃꯍꯥꯛꯀꯤ ꯃꯃꯤꯠꯇꯁꯨ ꯎꯔꯛꯂꯤ꯫ ꯃꯗꯨ ꯎꯔꯛꯄꯗꯅꯤ ꯂꯩꯇꯥꯐꯝ ꯈꯪꯉꯛꯇ꯭ꯔꯤꯕ꯫ ꯃꯁꯥ ꯑꯁꯤꯗ ꯀꯔꯤꯒꯤꯅꯣ ꯈꯪꯗꯦ, ꯄꯥꯈꯠꯄ ꯑꯃꯁꯨ ꯄꯣꯛꯂꯛꯂꯤ꯫ ꯌꯦꯡꯅ ꯌꯦꯡꯅ ꯑꯀꯣꯏꯕꯗꯨꯗ ꯐꯦꯔꯦ ꯐꯦꯔꯦ ꯍꯥꯏꯗꯕ ꯑꯗꯨꯃꯛ ꯃꯆꯦ ꯂꯦꯡꯗꯅ ꯂꯩꯕ ꯎ ꯍꯥꯕꯨꯡ ꯀꯣꯡꯒꯥꯏꯁꯨ ꯌꯥꯎꯔꯤ꯫ ꯃꯥꯅ ꯃꯁꯥꯗ ꯄꯥꯈꯠꯂꯤꯕꯒꯤ ꯃꯔꯝꯗꯤ ꯃꯃꯪꯗ ꯇꯣꯏꯅ ꯎꯈꯤꯕꯗꯨ ꯅꯧꯍꯧꯅꯅ ꯎꯔꯛꯄ ꯅꯤꯡꯁꯤꯡꯂꯛꯄꯒꯤ ꯃꯑꯣꯡꯗ ꯑꯣꯏꯅ ꯇꯧꯔꯛꯂꯤ꯫ ꯈꯪꯂꯕ ꯃꯤꯀꯨꯞꯇ ꯃꯁꯥꯁꯤ ꯃꯀꯣꯛ ꯀꯟꯅ ꯎꯔꯨ ꯎꯔꯨ ꯂꯩꯅ ꯉꯥꯎꯈꯠꯂꯛꯂꯤ꯫ ꯃꯗꯨꯗꯒꯤ ꯃꯍꯥꯛ ꯃꯆꯤꯜꯗꯗꯤ ꯃꯈꯣꯟ ꯊꯣꯛꯇꯕꯤꯗ ꯃꯐꯝ ꯑꯗꯨꯗ ꯃꯁꯥꯗꯨ ꯎꯞꯁꯤꯜꯂꯒ ꯃꯀꯣꯛꯇꯨ ꯀꯟꯅ ꯄꯥꯏꯔꯒ ꯈꯥꯡꯂꯤ꯫ ꯀꯔꯝ ꯇꯧꯔꯛꯂꯤꯕꯅꯣ ꯍꯥꯏꯗꯅ ꯃꯃꯤꯠ ꯎꯏꯁꯤꯜꯂꯤꯕꯗꯨꯗ ꯃꯃꯤꯠꯇꯨꯗ ꯃꯃꯪꯗ ꯎꯕ ꯑꯗꯨꯒꯨꯝ ꯎꯔꯛꯂꯤ꯫ ꯃꯍꯥꯛ ꯃꯐꯝ ꯑꯃꯗ ꯂꯦꯞꯄꯒ ꯂꯩꯔꯤ ꯍꯥꯏꯗꯅ ꯇꯧꯔꯤ꯫ ꯇꯨꯝ ꯃꯅꯤꯡꯂꯣꯝꯗ ꯀꯔꯤꯒꯨꯝꯕ ꯃꯈꯣꯜ ꯈꯔ ꯇꯥꯏ ꯍꯥꯏꯗꯅ ꯂꯩꯊꯣꯛꯂꯨꯕꯅꯤ, ꯃꯃꯪꯒꯨꯝꯅ ꯎꯔꯛꯂꯤꯕꯗꯨꯗ꯫ ꯑꯗꯨꯒꯗꯤ ꯉꯁꯥꯏ ꯃꯥꯅ ꯂꯦꯞꯂꯝꯈꯤꯕ ꯎ ꯍꯥꯕꯨꯡꯗꯨꯒꯤ ꯃꯅꯥꯛꯇ ꯑꯣꯏꯔꯝꯃꯤ꯫ ꯎꯁꯤꯡ ꯑꯗꯨꯁꯨ ꯍꯦꯛꯇ ꯑꯀꯟꯕ ꯃꯑꯣꯡ ꯑꯃꯗ ꯁꯨꯔꯨ ꯁꯨꯔꯨ ꯅꯩꯅ ꯃꯇꯣꯜꯁꯤꯡ ꯑꯗꯨꯁꯨ ꯐꯦꯔꯦ ꯐꯦꯔꯦ ꯍꯥꯏꯔꯤ꯫ ꯆꯤꯡꯂꯦꯝꯕ ꯃꯤꯍꯨꯜ ꯗꯪ ꯗꯪ ꯆꯣꯡꯅ ꯇꯨꯡ ꯍꯜꯂꯛꯂꯤ꯫ ꯊꯪꯅꯕ ꯃꯤꯀꯨꯞꯇ ꯎꯁꯤꯡ ꯑꯗꯨꯒꯤ ꯃꯅꯨꯡꯗꯒꯤ ꯐꯔꯪ ꯐꯔꯪ ꯃꯁꯥꯁꯤꯡ ꯑꯗꯨ ꯍꯥꯏꯗꯣꯛꯂꯔꯦ ꯍꯥꯏꯔꯒ ꯃꯩꯈꯨ ꯑꯣꯏ ꯀꯩ ꯑꯣꯏ ꯇꯧꯕ ꯃꯈꯨꯠ ꯃꯁꯥ ꯍꯤꯡꯆꯥꯕ ꯑꯃꯒꯨꯝꯅ ꯆꯥꯎ ꯁꯥꯡꯂꯔꯕ ꯄ꯭ꯔꯪ ꯂꯥꯎꯅ ꯃꯃꯤꯠ ꯉꯥꯡꯁꯪ ꯉꯥꯡꯅ ꯄꯥꯏꯊꯣꯔꯛꯂꯒ ꯃꯍꯥꯛꯀꯤ ꯃꯥꯏꯀꯩ ꯇꯝꯅ ꯄꯥꯏꯁꯤꯜꯂꯛꯏ꯫ ꯆꯤꯡꯂꯦꯝꯕ ꯑꯀꯜꯕ ꯈꯣꯟꯖꯦꯜ ꯑꯃꯗ ꯀꯟꯅ ꯂꯥꯎꯈꯤ꯫ ꯊꯪꯅꯕ ꯃꯤꯀꯨꯞꯇ ꯃꯥ ꯋꯥꯈꯜ ꯈꯪꯇꯥ ꯇꯥꯔꯛꯏ꯫ ꯇꯥꯏꯕꯪ ꯐꯥꯎꯅ ꯈꯣꯟꯖꯦꯜ ꯊꯣꯛꯅ ꯂꯥꯎꯊꯣꯛꯈ꯭ꯔꯕ ꯑꯣꯏ꯫ ꯎꯛꯂꯝꯕꯗꯨꯗꯒꯤ ꯐꯠ ꯂꯥꯎꯅ ꯂꯣꯡꯊꯣꯛꯂꯒ ꯃꯤꯍꯨꯜ ꯗꯪ ꯗꯪ ꯆꯣꯡꯂꯤ꯫ ꯅꯤꯡꯁꯥ ꯁꯣꯔ ꯑꯗꯨꯕꯨꯁꯨ ꯇꯦꯟꯅ ꯇꯦꯟꯅ ꯍꯣꯜꯂꯔꯤꯕꯗꯨꯕꯨ ꯁꯥꯡꯅ ꯍꯣꯟꯊꯅꯕ ꯍꯣꯠꯅꯔꯤ꯫ ꯅꯨꯃꯤꯗꯥꯡꯒꯤ ꯆꯤꯛꯂꯔꯕ ꯃꯇꯝ ꯑꯁꯤꯗ ꯍꯧꯖꯤꯛ ꯃꯍꯥꯛꯅ ꯂꯥꯎꯈꯤꯕ ꯃꯈꯣꯜ ꯑꯗꯨ ꯄꯤꯛꯂꯕ ꯌꯨꯝ ꯈꯥꯡꯄꯣꯛ ꯀꯨꯝꯂꯕꯗꯨꯒꯤ ꯃꯅꯨꯡꯗ ꯂꯩꯔꯤꯕ ꯑꯀꯤꯕ ꯄꯥꯈꯠꯄꯒꯤ ꯃꯥꯏꯊꯣꯡ ꯄꯨꯅ ꯂꯩꯔꯤꯕ ꯑꯍꯜ ꯑꯗꯨꯅꯗꯤ ꯇꯥꯔꯔꯕ ꯑꯣꯏꯔꯦ꯫ "ꯀꯔꯤꯅꯣ ꯍꯧꯖꯤꯛꯀꯤ ꯃꯈꯣꯜꯗꯣ?" ꯃꯍꯥꯛ ꯏꯜꯂꯤꯔꯤꯕ ꯐꯤꯖꯥꯎ ꯑꯗꯨ ꯑꯃꯨꯛꯀ ꯍꯦꯟꯅ ꯃꯁꯥꯗꯨ ꯂꯥꯛꯁꯤꯟꯅ ꯏꯜꯂꯤ꯫ ꯄꯤꯛꯂꯔꯕ ꯌꯨꯝ ꯑꯗꯨꯒꯤ ꯀꯥꯆꯤꯟꯗꯨꯗ ꯊꯨꯞꯆꯤꯟꯅ ꯃꯁꯤꯜ ꯑꯗꯨꯗꯁꯨ ꯁꯣꯜꯂꯤ꯫ "ꯍꯦ ꯇꯥꯏꯕꯪ ꯁꯦꯝꯕꯤꯕ ꯃꯄꯨ, ꯃꯍꯥꯛꯄꯨꯗꯤ ꯀꯔꯤꯁꯨ ꯑꯁꯣꯏ ꯑꯉꯥꯝ ꯌꯥꯎꯍꯟꯕꯤꯗꯕ" ꯍꯥꯏꯗꯅ ꯅꯥꯍꯦꯕꯒꯨꯝ ꯀꯩꯒꯨꯝ ꯌꯥꯝꯅ ꯏꯪꯕꯒꯤ ꯃꯑꯣꯡꯗ ꯅꯤꯛꯂꯤ꯫ ꯃꯇꯝ ꯑꯁꯤꯗꯅꯤ ꯂꯩꯔꯤꯕ ꯄꯣꯂꯩ ꯈꯨꯜ ꯑꯁꯤ ꯅꯨꯡꯁꯤꯠ ꯂꯤꯔꯤ ꯂꯤꯔꯤ ꯁꯤꯠꯂꯝꯕꯗꯨꯗꯒꯤ ꯍꯦꯛꯇ ꯍꯥꯏ ꯍꯨꯝꯅ ꯅꯨꯡꯁꯤꯠ ꯀꯟꯅ ꯀꯟꯅ ꯁꯤꯠꯀꯠꯂꯛꯂꯤꯕ꯫ ꯅꯤꯡꯁꯥ ꯁꯣꯔ ꯐꯥꯊꯔꯝꯕꯗꯨ ꯍꯨꯠ ꯂꯩꯔꯒ ꯑꯀꯣꯏꯕꯗꯨꯗ ꯌꯦꯡꯉꯤ꯫ ꯅꯨꯡꯁꯤꯠꯁꯦ ꯑꯇꯦꯟꯕ ꯃꯇꯝ ꯑꯁꯤꯗ ꯈꯖꯤꯛ ꯈꯖꯤꯛ ꯇꯞꯅ ꯂꯤꯔꯤ ꯂꯤꯔꯤ ꯁꯤꯠꯂꯝꯕꯗꯨꯗꯒꯤ ꯍꯦꯛꯇ ꯍꯥꯏꯒꯠꯇꯅ ꯀꯟꯅ ꯁꯤꯠꯂꯛꯄꯒꯨꯝ ꯇꯧꯔꯛꯂꯦ꯫ "ꯎ, ꯎ, ꯎ" ꯍꯥꯏꯗꯅ꯫ ꯃꯗꯨꯗꯒꯤꯗꯤ ꯃꯍꯥꯛ ꯃꯁꯥꯗꯣ ꯑꯇꯣꯡꯕꯁꯤꯗ ꯂꯩꯕ ꯌꯥꯔꯣꯏ ꯈꯜꯂꯔꯗꯅ ꯑꯀꯣꯠꯄ ꯃꯐꯝ ꯑꯗꯨꯗ ꯄꯥꯛꯊꯔꯒ ꯀꯨꯝꯊꯅꯅꯕ ꯍꯣꯠꯅꯔꯤ꯫ ꯑꯀꯨꯠꯄ ꯃꯐꯝ ꯑꯗꯨꯗ ꯃꯁꯥꯗꯨ ꯄꯥꯛꯊꯔꯒ ꯀꯣꯟꯁꯤꯜꯂꯒ ꯄꯣꯠꯂꯝ ꯆꯩꯔꯝꯁꯤꯡ ꯑꯗꯨꯕꯨ ꯀꯣꯟꯁꯤꯜꯂꯒ ꯂꯩꯔꯤ꯫ ꯃꯁꯥꯗꯨ ꯏꯪꯕꯅꯁꯨ ꯊꯛ ꯊꯛ ꯅꯤꯛꯂꯛꯄꯒꯨꯝ ꯇꯧꯔꯤ, ꯆꯤꯟꯕꯥꯟ ꯃꯊꯛ ꯃꯈꯥ꯫ ꯃꯁꯥꯗꯨ ꯏꯪꯃꯟꯗꯅ ꯆꯤꯡꯁꯤꯟꯒꯗꯕꯒꯤ ꯃꯑꯣꯡ ꯇꯧꯔꯛꯄꯗꯨꯗ ꯅꯨꯡꯁꯤꯠꯁꯨ ꯀꯟꯅ ꯀꯟꯅ ꯁꯤꯠꯂꯤꯕꯗꯨꯗ ꯃꯍꯥꯛꯀꯤ ꯈꯥꯎꯗꯨ ꯐꯠ ꯂꯥꯎꯅ ꯍꯥꯡꯗꯣꯛꯂꯒ ꯈꯥꯎꯗꯨꯒꯤ ꯃꯅꯨꯡꯗ ꯌꯥꯎꯔꯤꯕ ꯐꯤꯁꯤꯡ ꯑꯗꯨꯅ ꯃꯁꯥꯗꯨ ꯀꯨꯞꯁꯤꯜꯂꯒ ꯍꯣꯠꯅꯩ꯫ ꯑꯀꯨꯠꯄ ꯃꯐꯝ ꯑꯁꯤꯗ ꯂꯩꯕꯅꯤꯅ ꯅꯨꯡꯁꯤꯠ ꯀꯥ ꯍꯦꯟꯅ ꯁꯤꯠꯆꯤꯜꯂꯛꯄꯗꯤ ꯑꯣꯏꯗꯦ꯫ ꯑꯗꯨꯕꯨ ꯎꯟ ꯇꯥꯕꯗꯒꯤ ꯍꯦꯜꯂꯤ ꯏꯪꯕꯅ ꯅꯤꯛꯁꯜꯂꯤꯕ꯫ ꯃꯇꯝ ꯑꯁꯤꯗꯅꯤ ꯂꯩꯔꯤꯕ ꯎ ꯍꯥꯕꯨꯡꯁꯤꯡ ꯐꯦꯔꯦ ꯐꯦꯔꯦ ꯍꯥꯏꯅ ꯃꯌꯥꯝ ꯁꯤꯠꯅꯔꯤꯕꯗꯨꯗꯒꯤ ꯀꯟꯅ ꯅꯨꯡꯁꯤꯠ ꯁꯤꯠꯄꯒꯤ ꯃꯑꯣꯡꯗ ꯁꯨꯛꯅꯩ ꯅꯩꯔꯤꯕ ꯁꯞꯇ꯭ꯔ ꯇꯧꯔꯤꯕꯁꯤꯡ ꯑꯗꯨꯗꯒꯤ ꯑꯃꯨꯕ ꯃꯩꯈꯨ ꯀꯌꯥ ꯎꯔꯪ ꯎꯔꯪ ꯄꯥꯏꯊꯣꯛꯅ ꯊꯣꯛꯂꯛꯄ ꯍꯧꯔꯤ꯫ ꯑꯗꯨꯒ ꯄꯨꯂꯩ ꯈꯨꯜ ꯑꯁꯤꯒꯤ ꯃꯌꯥꯏ ꯆꯞ ꯆꯥꯅ ꯑꯃꯨꯕ ꯃꯩꯈꯨꯁꯤꯡ ꯑꯗꯨ ꯂꯣꯏꯅꯃꯛ ꯌꯣꯝꯁꯤꯜꯂꯛꯂꯤ꯫ ꯄꯨꯂꯞꯅ ꯑꯃꯠꯇ ꯑꯣꯏꯕꯒꯤ ꯁꯛꯇꯝ ꯄꯟꯊꯗꯨꯅ ꯑꯣꯏꯈꯤ꯫ ꯈꯪꯂꯕ ꯃꯤꯀꯨꯞꯇ ꯍꯤꯡꯆꯥꯕ ꯑꯃꯒꯤ ꯃꯁꯛꯀꯨꯝꯅ ꯃꯈꯨꯠ ꯃꯁꯥ ꯃꯨꯁꯤꯟ ꯃꯨꯅ ꯆꯥꯎꯅ ꯊꯤꯟꯗꯣꯔꯛꯂꯤ꯫ ꯃꯁꯥꯒꯤ ꯃꯐꯝ ꯈꯨꯗꯤꯡꯃꯛꯇ ꯃꯩꯈꯨ ꯃꯅꯤꯜꯒꯨꯝꯅ ꯇꯧꯏ꯫ ꯃꯌꯥꯗꯨ ꯁꯤꯡꯖꯪꯃꯨꯛ ꯆꯥꯎꯅ ꯃꯈꯦꯠ ꯁꯥꯡꯅ ꯄꯥꯜꯂꯤ꯫ ꯃꯃꯤꯠꯇꯨꯁꯨ ꯉꯥꯡꯁꯪ ꯉꯥꯡꯅ꯫ ꯑꯗꯨꯒ ꯈꯨꯜ ꯑꯁꯤꯒꯤ ꯑꯀꯣꯏꯕꯁꯤꯕꯨ ꯀꯣꯏꯔꯩ ꯂꯩꯔꯒ ꯌꯦꯡꯂꯤ꯫ ꯅꯨꯡꯁꯤꯠ ꯑꯗꯨꯁꯨ ꯍꯦꯟꯅ ꯍꯦꯟꯅ ꯀꯟꯈꯠꯂꯛꯇꯅ ꯍꯦꯛꯇ ꯐꯤꯕꯝ ꯃꯑꯣꯡ ꯑꯃꯅꯤ ꯑꯣꯏꯔꯛꯂꯤꯕ꯫ ꯑꯗꯨꯕꯨ ꯉꯛꯂꯔꯤꯕꯗꯤ ꯃꯐꯝ ꯑꯁꯤꯒꯤ ꯑꯀꯣꯏꯕꯗ ꯍꯧꯔꯤꯕ ꯎ ꯋꯥ ꯆꯕꯨꯜ ꯆꯕꯨꯜ ꯃꯆꯤ ꯃꯆꯤꯗ ꯍꯧꯔꯤꯕꯁꯤꯡ ꯑꯁꯦ ꯎꯅꯥ ꯋꯥꯅꯥ ꯀꯦꯟꯕ ꯅꯠꯇꯅ ꯎ ꯋꯥ ꯑꯃꯠꯇ ꯐꯨꯛꯅ ꯇꯦꯛꯄ, ꯃꯌꯥꯏ ꯊꯤꯒꯥꯟꯗ ꯇꯦꯛꯄꯗꯤ ꯌꯥꯎꯗꯦ꯫ ꯈꯪꯂꯕ ꯃꯤꯀꯨꯞꯇ ꯈꯪꯍꯧꯗꯦ꯫ ꯑꯀꯟꯕ ꯈꯣꯟꯖꯦꯜ ꯑꯃꯗ ꯍꯦꯛꯇ "ꯋꯥ!" ꯍꯥꯏꯗꯅ ꯂꯥꯎ ꯈꯣꯡꯂꯛꯈꯤꯕ꯫ ꯃꯇꯝ ꯑꯗꯨꯗ ꯁꯣꯝꯗ ꯃꯁꯥ ꯊꯨꯞꯆꯟꯗꯨꯅ ꯂꯩꯔꯤꯕ ꯆꯤꯡꯂꯦꯝꯕꯁꯨ ꯈꯣꯟꯖꯦꯜ ꯑꯗꯨ ꯇꯥꯏ꯫ ꯃꯁꯥꯗꯨ ꯑꯀꯤꯕ ꯑꯃꯁꯨ ꯄꯣꯛꯂꯛꯂꯤ꯫ ꯃꯃꯪꯗ ꯎꯈꯤꯕꯗꯨꯒ ꯆꯞ ꯃꯥꯟꯅꯕ ꯃꯑꯣꯡꯗ ꯅꯤꯡꯊꯤꯖꯅ ꯃꯍꯥꯛ ꯃꯃꯤꯠꯇꯨꯗ ꯇꯥꯏꯕꯪ ꯑꯣꯏꯅ ꯑꯣꯏꯅ ꯎꯕꯁꯨ ꯍꯧꯔꯛꯂꯤ꯫ ꯃꯇꯝ ꯑꯁꯤꯗꯅꯤ ꯃꯍꯥꯛꯅ ꯂꯩꯔꯤꯕ ꯃꯐꯝ ꯑꯁꯤꯒꯤ ꯅꯣꯡꯃꯗꯣꯜ ꯑꯇꯤꯌꯥꯊꯛ ꯑꯗꯨꯗ ꯆꯦꯅꯥ ꯆꯦꯕꯥꯡ ꯑꯉꯧꯕ ꯀꯌꯥ ꯃꯃꯤꯠꯇꯨꯗ ꯅꯨꯡꯁꯤꯠꯂꯛꯇꯨꯗ ꯇꯤꯟꯅ ꯄꯥꯏꯕꯒꯨꯝ ꯎꯔꯛꯂꯤ꯫ ꯃꯍꯥꯛꯅ ꯂꯩꯔꯤꯕ ꯃꯐꯝ ꯑꯁꯤ ꯂꯥꯟꯅ ꯎꯔꯨ ꯎꯔꯨ ꯂꯩꯁꯟꯅ ꯄꯥꯏꯗꯨꯅ ꯍꯨꯝꯗꯨꯅ ꯆꯠꯈ꯭ꯔꯦ꯫ ꯆꯤꯡꯂꯦꯝꯕ ꯃꯃꯤꯠꯇꯨ ꯉꯥꯡꯁꯪ ꯉꯥꯡꯅ ꯌꯦꯡꯂꯒ ꯂꯩ꯫ ꯃꯁꯤꯁꯨ ꯃꯪꯂꯥꯟ ꯑꯃꯒꯨꯝꯅ ꯃꯍꯥꯛꯅ ꯂꯧꯔꯤ꯫ ꯁꯣꯝꯗꯅ ꯀꯝꯗꯧꯔꯤꯕ? ꯆꯥꯎꯕꯅ, "ꯏꯄꯥꯒꯤ ꯏꯕꯦꯝꯃ ꯂꯤꯟꯊꯣꯏ, ꯅꯪꯒꯤ ꯃꯔꯨꯞꯀꯤ ꯏꯃꯥ ꯅꯃꯥ ꯁꯛꯂꯤꯕꯤꯁꯤꯅ ꯍꯥꯏꯔꯤꯕꯁꯤꯅ ꯇꯥꯛꯄꯗꯤ ꯃꯐꯝ ꯑꯗꯨꯗ ꯑꯀꯤꯕꯒꯤ ꯃꯁꯛ ꯐꯪꯅ ꯂꯩꯔꯤꯕꯗꯣ, ꯃꯗꯨꯕꯨ ꯁꯔꯀꯥꯔꯅ ꯂꯣꯠꯁꯤꯟꯅꯕ, ꯀꯅꯥꯁꯨ ꯈꯪꯍꯟꯗꯅꯕꯒꯤ ꯃꯑꯣꯡꯗ ꯑꯩꯈꯣꯏꯗ ꯄꯥꯎ ꯂꯥꯟꯅ ꯁꯟꯗꯣꯛꯄ ꯑꯣꯏꯒꯅꯤ꯫ ꯑꯗꯨꯗꯤ ꯍꯧꯖꯤꯛ ꯑꯩꯈꯣꯏ ꯀꯔꯤ ꯇꯧꯒꯅꯤ? ꯍꯥꯏꯌꯨ, ꯏꯇꯩꯃ, ꯏꯇꯩꯃ ꯊꯝꯕꯥꯜꯅ ꯀꯔꯤ ꯄꯥꯝꯕꯤꯕꯒꯦ ꯍꯥꯏꯕꯗꯣ ꯍꯥꯏꯌꯨ꯫" "ꯏꯕꯨꯡꯉꯣ, ꯑꯩꯒꯤꯗꯤ ꯇꯥꯏꯕꯪꯄꯥꯜꯁꯤꯗ ꯏꯆꯥꯗꯨ ꯅꯠꯇꯅ ꯀꯅꯥꯁꯨ ꯂꯩꯇꯦ꯫ ꯏꯆꯥ ꯃꯍꯥꯛ ꯌꯥꯎꯗ꯭ꯔꯕꯗꯤ ꯑꯩ ꯍꯤꯡꯕꯒꯤ ꯀꯥꯟꯅꯗ꯭ꯔꯦ꯫ ꯑꯩꯒꯤ ꯑꯄꯥꯝꯕꯗꯤ ꯏꯆꯥꯕꯨ ꯀꯟꯕ ꯄꯥꯝꯃꯤ꯫" ꯆꯥꯎꯕ ꯃꯆꯥꯅꯨꯄꯤ ꯂꯤꯟꯊꯣꯏꯗ ꯑꯃꯨꯛ ꯌꯦꯡꯂꯤ꯫ ꯂꯤꯟꯊꯣꯏꯁꯨ ꯃꯁꯥ ꯊꯛ ꯊꯛ ꯅꯤꯛꯅ, ꯃꯍꯥꯛꯅꯗꯤ ꯀꯔꯝꯅ ꯀꯟꯅꯤꯡꯂꯣꯏ? ꯃꯥꯒꯤꯗꯤ ꯊꯃꯣꯏ ꯁꯦꯡꯅ ꯅꯨꯡꯁꯤꯖꯕ ꯆꯤꯡꯂꯦꯝꯕꯅꯤ꯫ ꯃꯄꯥꯗ ꯃꯉꯛ ꯑꯗꯨ ꯅꯣꯝꯃꯛꯏ, "ꯕꯕꯥ, ꯃꯍꯥꯛꯀꯤ ꯊꯋꯥꯏꯗꯨꯗꯤ ꯀꯟꯕꯤꯌꯣ" ꯍꯥꯏꯗꯨꯅ꯫ ꯃꯇꯝ ꯑꯁꯤꯗ ꯆꯥꯎꯕ ꯆꯥꯎꯈ꯭ꯔꯕ ꯌꯨꯝ ꯑꯗꯨꯗꯒꯤ ꯄꯔꯞ ꯄꯔꯞ ꯊꯣꯔꯛꯂꯤ꯫ ꯑꯗꯨꯒ, "ꯏꯄꯥꯒꯤ ꯏꯕꯦꯝꯃ, ꯍꯧꯖꯤꯛ ꯈꯨꯗꯛꯇ ꯅꯐꯤ ꯂꯣꯏꯁꯤꯜꯂꯨ꯫ ꯄꯨꯒꯗꯕ ꯄꯣꯠꯂꯝ ꯆꯩꯔꯝ ꯅꯍꯥꯛꯀꯤ ꯒꯥꯔꯤꯗ ꯂꯣꯏꯅ ꯍꯥꯞꯄꯨ꯫ ꯅꯪ ꯑꯍꯤꯡ ꯑꯁꯤꯗ ꯃꯐꯝ ꯑꯗꯨ ꯇꯝꯅ ꯒꯥꯔꯤ ꯊꯧꯕ ꯉꯝꯒꯗ꯭ꯔꯣ?" "ꯉꯝꯒꯅꯤ ꯄꯥꯕꯨꯡ, ꯑꯩ ꯉꯝꯒꯅꯤ꯫" ꯁꯟꯙ꯭ꯌꯥꯅ, "ꯀꯔꯤꯅꯣꯃꯤ ꯄꯥꯕꯨꯡ ꯅꯪꯅ ꯍꯥꯏꯔꯤꯕꯗꯨꯕꯣ? ꯃꯗꯨ ꯌꯥꯕ ꯉꯝꯃꯣꯏ ꯑꯩꯗꯤ꯫ ꯃꯊꯣꯡ ꯃꯔꯝ ꯈꯪꯗꯕ ꯃꯐꯝ ꯑꯗꯨꯗ ꯏꯆꯥ ꯑꯁꯤꯒꯤ ꯄꯨꯟꯁꯤ ꯑꯁꯤꯕꯨ ꯃꯥꯡꯍꯟꯕ ꯄꯥꯝꯂꯤꯕ꯭ꯔꯥ ꯆꯠꯂꯒ?" ꯆꯥꯎꯕꯅ, "ꯅꯨꯄꯤ, ꯃꯁꯤ ꯄꯥꯡꯊꯣꯛꯇꯕ ꯌꯥꯗꯕꯅꯤ꯫ ꯅꯪ ꯏꯔꯦꯟꯖꯅ ꯌꯨꯝ ꯑꯁꯤꯗ ꯂꯩꯔꯝꯃꯨ꯫ ꯑꯗꯨꯒ ꯏꯕꯦꯝꯃ ꯆꯥꯟꯕꯤ, ꯇꯣꯝꯕꯤ, ꯅꯈꯣꯏꯗꯤ ꯀꯝꯗꯧꯕ?" ꯆꯥꯟꯕꯤꯅ, "ꯕꯕꯥ, ꯑꯩꯁꯨ ꯌꯥꯎꯒꯦ꯫" ꯇꯣꯝꯕꯤꯅ, "ꯕꯕꯥ, ꯑꯩꯁꯨ ꯌꯥꯎꯕꯗꯤ ꯌꯥꯎꯅꯤꯡꯉꯤ, ꯑꯗꯨꯕꯨ ꯑꯩꯗꯤ ꯌꯨꯝꯁꯤꯗ ꯑꯗꯨꯃꯛ ꯂꯩꯖꯍꯧꯔꯒꯦ꯫ ꯑꯩ ꯃꯐꯝ ꯑꯗꯨꯒꯤ ꯑꯀꯤꯕꯗꯣ ꯑꯩꯒꯤ ꯋꯥꯈꯜꯁꯤꯗ ꯐꯥꯎꯏ꯫" ꯆꯤꯡꯂꯦꯝꯕꯒꯤ ꯏꯃꯥꯅ ꯍꯥꯏꯕꯤꯕꯁꯤ ꯋꯥꯍꯩꯁꯦ ꯇꯥꯔꯒ ꯑꯩ ꯌꯥꯝꯅ ꯀꯤꯖꯔꯦ꯫" ꯆꯥꯎꯕꯅ, "ꯐꯔꯦ ꯑꯗꯨꯗꯤ꯫ ꯕꯦꯝꯃ ꯇꯣꯝꯕꯤ, ꯅꯪꯒ ꯅꯃꯥ ꯁꯟꯙ꯭ꯌꯥꯒ ꯌꯨꯝ ꯑꯁꯤꯗ ꯂꯩꯍꯧꯔꯣ꯫ ꯌꯨꯝꯒꯤ ꯆꯥꯛꯊꯣꯡ ꯄꯤꯁꯨ ꯇꯧꯅꯕ ꯃꯤ ꯀꯌꯥꯁꯨ ꯂꯩꯕꯅꯤ꯫ ꯑꯩꯈꯣꯏꯅ ꯆꯦꯛꯁꯤꯟ ꯆꯦꯛꯁꯤꯟꯅ ꯌꯨꯝ ꯑꯁꯤꯕꯨ ꯁꯦꯟꯅꯔꯒ ꯂꯩꯔꯝꯒꯗꯕꯅꯤ꯫ ꯃꯤ ꯒꯥꯔꯤ ꯑꯁꯤꯕꯨ ꯊꯧꯒꯗꯕ ꯑꯇꯣꯞꯄ ꯗ꯭ꯔꯥꯏꯚꯔ ꯑꯃꯠꯇꯁꯨ ꯌꯥꯎꯍꯜꯂꯣꯏ꯫ ꯄꯥꯒꯤ ꯏꯕꯦꯝꯃ, ꯀꯥꯈꯠꯂꯨ ꯒꯥꯔꯤꯗ꯫" ꯂꯤꯟꯊꯣꯏꯅ, "ꯄꯥꯕꯨꯡ, ꯒꯥꯔꯤ ꯑꯃꯗ ꯄꯨꯂꯞ ꯆꯠꯈꯤꯕꯅ ꯐꯔꯣꯏꯗ꯭ꯔꯥ?" "ꯌꯥꯏ, ꯑꯗꯨ ꯑꯣꯏꯔꯕꯁꯨ꯫ ꯐꯔꯦ꯫ ꯃꯃꯥ, ꯏꯔꯦꯟꯖꯅ ꯂꯩꯔꯝꯒꯗꯕꯅꯤ ꯌꯨꯝꯁꯤꯗ꯫ ꯀꯔꯤꯒꯨꯝꯕ ꯅꯍꯥꯛꯅ ꯅꯆꯥ ꯑꯁꯤꯕꯨ ꯅꯨꯡꯁꯤꯔꯕꯗꯤ, ꯑꯩꯈꯣꯏꯅ ꯆꯠꯂꯤꯕ ꯈꯣꯡꯆꯠ ꯑꯁꯤꯕꯨ ꯃꯥꯏ ꯄꯥꯛꯍꯟꯕꯤꯌꯨ ꯍꯥꯏꯗꯅ ꯃꯄꯨꯒꯤ ꯃꯐꯝꯗ ꯅꯤꯔꯝꯃꯨ꯫ ꯅꯆꯥꯅꯨꯄꯤꯒꯤ ꯒꯥꯔꯤꯁꯤꯅꯁꯨ ꯍꯦꯟꯅ ꯆꯥꯎꯕ ꯍꯦꯜꯂꯤ꯫ ꯃꯁꯤꯗ ꯄꯨꯂꯞ ꯆꯠꯂꯒꯦ꯫" ꯁꯤ ꯍꯥꯏꯗꯨꯅ ꯂꯤꯟꯊꯣꯏ, ꯆꯥꯟꯕꯤ, ꯊꯝꯕꯥꯜ ꯑꯃꯗꯤ ꯆꯥꯎꯕ ꯃꯈꯣꯏ ꯄꯨꯂꯞꯅ ꯒꯥꯔꯤꯗꯨꯗ ꯊꯧꯗꯨꯅ ꯈꯨꯗꯛ ꯑꯁꯤꯗ ꯃꯐꯝ ꯑꯗꯨꯕꯨ ꯊꯥꯗꯣꯛꯇꯨꯅ ꯄꯨꯂꯩ ꯈꯨꯜ ꯍꯥꯏꯔꯤꯕ ꯃꯐꯝꯗꯨꯒ ꯇꯝꯅ ꯆꯠꯈ꯭ꯔꯦ꯫ ꯌꯨꯝꯗꯨꯗ ꯂꯩꯍꯧꯔꯤꯕꯤ ꯇꯣꯝꯕꯤ ꯑꯃꯗꯤ ꯁꯟꯙ꯭ꯌꯥ ꯃꯈꯣꯏ ꯑꯅꯤꯗꯤ ꯀꯤꯅ ꯄꯥꯈꯠꯇꯨꯅ ꯂꯩꯍꯧꯔꯤ꯫ ꯇꯣꯝꯕꯤꯅ, "ꯏꯃꯥ, ꯄꯥꯕꯨꯡ ꯍꯣꯏ ꯆꯠꯈ꯭ꯔꯤꯕꯁꯤ ꯏꯀꯥꯎ ꯀꯥꯎꯏ꯫ ꯑꯃꯥꯏꯕ ꯅꯠꯇ꯭ꯔꯒ ꯑꯃꯥꯏꯕꯤ ꯑꯃ ꯂꯣꯏꯅꯔꯕꯗꯤ ꯐꯒꯗꯕꯅꯤ꯫" ꯃꯗꯨ ꯋꯥꯍꯩꯗꯨ ꯍꯥꯏꯔꯛꯄꯗꯅꯤ ꯁꯟꯙ꯭ꯌꯥꯅ ꯍꯦꯟꯅ ꯄꯥꯈꯠꯈ꯭ꯔꯤꯕ꯫ "ꯆꯨꯝꯃꯤꯅꯦ, ꯑꯗꯨꯗꯤ ꯀꯝꯗꯧꯒꯅꯤ? ꯀꯝꯗꯧꯒꯅꯤ ꯏꯕꯦꯝꯃ? ꯀꯝꯗꯧꯒꯅꯤ?" ꯃꯈꯣꯏ ꯑꯅꯤꯗꯨꯁꯨ ꯌꯥꯝꯅ ꯄꯥꯈꯠꯅ ꯂꯩꯍꯧꯔꯦ꯫ ꯑꯁꯣꯝꯗꯅ ꯂꯤꯟꯊꯣꯏꯅ ꯒꯥꯔꯤ ꯑꯗꯨ ꯍꯦꯛꯇ ꯑꯔꯩꯕꯤ ꯊꯥꯗꯅ ꯂꯩꯖꯕ, ꯃꯍꯥꯛꯅ ꯍꯩꯖꯕ ꯄꯨꯝꯅꯃꯛ ꯄꯨꯊꯣꯛꯇꯨꯅ ꯄꯨꯂꯩ ꯈꯨꯜꯒꯤ ꯃꯥꯏꯀꯩꯗꯕꯨ ꯌꯧꯔꯛꯂꯕꯗꯤ ꯍꯥꯏꯗꯅ ꯁꯍꯔꯗꯨꯗꯒꯤ ꯊꯧꯊꯔꯛꯂꯤ꯫ ꯅꯨꯃꯤꯗꯥꯡꯒꯤ ꯃꯇꯝꯅꯤ꯫ ꯁꯣꯝꯗꯅ ꯀꯝꯗꯧꯔꯤꯕ? ꯅꯣꯡꯂꯩ ꯅꯨꯡꯁꯤꯠ ꯃꯔꯛ ꯑꯗꯨꯗ ꯃꯁꯥꯗꯨ ꯑꯀꯤꯕꯅ ꯊꯨꯝꯍꯠꯂꯔꯕ ꯆꯤꯡꯂꯦꯝꯕꯗꯨ ꯅꯤꯛꯅ ꯂꯩ꯫ ꯃꯁꯤꯗ ꯊꯥꯕꯜꯒꯤ ꯃꯉꯥꯜ ꯀꯌꯥꯅ ꯌꯦꯜꯂꯝꯕꯗꯨꯁꯨ ꯀꯔꯤꯅꯣ ꯈꯪꯗꯕ ꯑꯃꯨꯕ ꯀꯣꯌꯣꯝ ꯑꯃꯅ ꯀꯨꯞꯁꯤꯟꯈꯤꯕꯒꯨꯝ ꯎꯔꯛꯂꯤ ꯆꯤꯡꯂꯦꯝꯕ꯫ ꯃꯃꯥꯏ ꯅꯣꯡꯈꯠꯅ ꯌꯦꯡꯂꯨꯕꯗ ꯈꯪꯗꯕ ꯃꯤꯀꯨꯞꯇ ꯈꯪꯍꯧꯗꯦ꯫ ꯆꯤꯡꯂꯦꯝꯕ ꯑꯗꯨꯝꯅ ꯂꯩꯔꯤꯉꯩꯗ ꯐꯠ ꯂꯥꯎꯅ ꯃꯍꯥꯛꯀꯤ ꯃꯔꯦꯡꯕꯥꯜ ꯑꯗꯨꯗ ꯀꯅꯥꯒꯨꯝꯕ ꯑꯃꯅ ꯊꯦꯡꯂꯛꯈꯤꯕ꯫ ꯆꯤꯡꯂꯦꯝꯕ ꯂꯩꯊꯣꯛꯑꯒ ꯌꯦꯡꯉꯤ꯫ "ꯏꯕꯨꯡꯉꯣ, ꯃꯐꯝ ꯑꯁꯤꯗ ꯂꯩꯕ ꯌꯥꯔꯣꯏ꯫ ꯂꯥꯎ, ꯊꯨꯅꯃꯛ ꯃꯐꯝ ꯑꯁꯤꯗ ꯊꯥꯗꯣꯛꯂꯒ ꯆꯠꯀꯗꯕꯅꯤ꯫ ꯎꯔꯕ꯭ꯔꯥ? ꯑꯃꯝꯕꯒꯤ ꯀꯣꯌꯣꯝꯅ ꯌꯦꯠꯁꯤꯜꯂꯛꯂꯤꯕꯁꯦ꯫ ꯂꯥꯛꯂꯣ꯫" ꯃꯥꯅꯤ, ꯑꯍꯜ ꯑꯁꯤ ꯉꯁꯥꯏ ꯆꯤꯡꯂꯦꯝꯕꯒ ꯊꯦꯡꯅꯈꯤꯕꯗꯨꯅꯤ꯫ ꯃꯍꯥꯛ ꯑꯀꯤꯕ ꯄꯨꯝꯅꯃꯛ ꯊꯥꯗꯣꯛꯂꯝꯂꯒ ꯅꯤꯄꯥꯁꯤꯒꯤ ꯈꯣꯡꯒꯨꯜ ꯂꯤꯔꯛꯄꯅꯤ꯫ ꯑꯗꯨꯕꯨ ꯃꯔꯥꯏꯕꯛ ꯐꯕꯅ ꯃꯍꯥꯛꯀꯤ ꯈꯥꯡꯄꯣꯛ ꯂꯩꯔꯤꯕꯗꯨꯒ ꯏꯅꯛ ꯅꯛꯅꯅ ꯆꯤꯡꯂꯦꯝꯕꯗꯨ ꯍꯤꯞꯄꯒ ꯂꯩꯔꯝꯂꯤ꯫ ꯆꯤꯡꯂꯦꯝꯕꯗꯤ ꯉꯁꯥꯏꯈꯩ ꯎꯔꯨꯗ꯭ꯔꯤꯕꯅꯤ꯫ ꯃꯍꯥꯛꯅ ꯂꯩꯔꯤꯕ ꯑꯀꯨꯠꯄ ꯃꯐꯝ ꯑꯁꯤꯗꯒꯤ ꯊꯪꯅꯕ ꯑꯀꯨꯠꯄ ꯃꯐꯝ ꯑꯃꯗꯅꯤ ꯍꯅꯨꯕꯁꯤꯒꯤ ꯃꯌꯨꯝ ꯂꯩꯔꯝꯂꯤꯕ꯫ ꯅꯨꯡꯁꯤꯠ ꯀꯟꯅ ꯁꯤꯠꯄꯗꯨꯒꯤ ꯃꯔꯛꯇꯨꯗ ꯃꯈꯣꯏꯅꯤ ꯌꯥꯝꯅ ꯋꯥꯅ ꯄꯥꯛꯊ ꯄꯥꯛꯊꯗꯅ ꯂꯥꯛꯂꯤ꯫ ꯆꯥ ꯊꯛ ꯑꯃꯗꯤ ꯐꯤꯖꯣꯜ ꯀꯌꯥ ꯂꯤꯟꯊꯣꯏꯅ ꯄꯤꯔꯝꯈꯤꯕꯗꯨꯁꯨ ꯅꯨꯡꯁꯤꯠꯅ ꯂꯣꯏꯅꯃꯛ ꯍꯨꯝꯗꯨꯅ ꯄꯨꯔꯒ ꯆꯠꯈ꯭ꯔꯦ꯫ ꯃꯁꯥ ꯈꯛꯇꯕꯨ ꯁꯣꯌꯥꯎ ꯉꯥꯝꯍꯧꯗ꯭ꯔꯕꯗꯤ ꯍꯥꯏꯗꯅ ꯄꯥꯛꯊ ꯄꯥꯛꯊ ꯂꯥꯛꯄꯅ ꯍꯅꯨꯕꯗꯨꯒꯤ ꯃꯌꯨꯝ ꯌꯧꯔꯛꯂꯦ꯫ ꯈꯨꯗꯛꯇ ꯃꯈꯣꯏꯅꯤ ꯍꯦꯛ ꯆꯪꯈꯤꯕꯒ ꯑꯀꯤꯕꯒꯤ ꯃꯑꯣꯡ ꯑꯃꯗ ꯃꯐꯝ ꯑꯁꯤ ꯁꯤꯟꯕ ꯊꯨꯡꯅ ꯄꯨꯂꯩ ꯈꯨꯜ ꯑꯁꯤꯃ ꯑꯃꯨꯕ ꯃꯩꯈꯣꯏ ꯃꯅꯤꯜ ꯇꯧꯔꯕꯗꯨꯅ ꯀꯨꯞꯁꯤꯟꯈ꯭ꯔꯦ꯫ ꯑꯍꯜ ꯑꯗꯨ ꯊꯣꯡꯒꯤ ꯄꯣꯔꯣꯟꯗ ꯆꯦꯠꯅ ꯂꯣꯟꯁꯤꯜꯂꯤ꯫ ꯄꯣꯔꯣꯟ 10ꯃꯨꯛꯀꯤ ꯆꯥꯡꯗꯅꯤ ꯃꯍꯥꯛꯅ ꯊꯥꯔꯤꯕꯗꯨ꯫ ꯃꯅꯨꯡ ꯑꯁꯤꯗ ꯍꯦꯛ ꯆꯪꯂꯛꯄꯒ ꯑꯏꯪꯕꯗꯣ ꯈꯔ ꯃꯈꯩ ꯐꯕꯒꯨꯝ ꯇꯧꯏ꯫ ꯑꯍꯜꯗꯨꯅ ꯈꯨꯗꯛꯇ ꯌꯨꯝ ꯑꯗꯨꯒꯤ ꯃꯌꯥꯏꯗ ꯃꯩ ꯊꯥꯒꯠꯂꯛꯏ꯫ ꯁꯤꯡꯒꯪ ꯀꯌꯥ ꯅꯥꯀꯜꯗ ꯄꯩꯔꯒ ꯊꯝꯂꯤꯕꯗꯣ꯫ ꯌꯨꯝ ꯑꯁꯤ ꯁꯨꯞꯅꯇꯪꯒꯤ ꯀꯥꯈꯜ ꯑꯅꯤꯈꯛ ꯑꯣꯏ꯫ ꯑꯃꯅ ꯃꯤ ꯇꯨꯝꯕ ꯍꯤꯞꯄ ꯆꯟꯒꯗꯕ ꯃꯐꯝꯅꯤ꯫ ꯑꯗꯨꯒ ꯊꯪꯅꯕꯗ ꯂꯩꯔꯤꯕꯗꯨꯅ ꯆꯥꯛꯈꯨꯝꯒꯨꯝꯕꯒꯤ ꯃꯑꯣꯡ꯫ ꯆꯥꯛꯈꯨꯝꯅꯤ ꯍꯥꯏꯖꯕꯒꯤ ꯋꯥꯅꯤ, ꯂꯩꯔꯪ ꯑꯃ ꯂꯩꯔꯤ꯫ ꯑꯗꯨꯗꯒꯤ ꯍꯦꯟꯅ ꯑꯇꯩ ꯀꯔꯤꯁꯨ ꯂꯩꯇꯦ꯫ ꯆꯤꯡꯂꯦꯝꯕ ꯋꯥ ꯑꯃꯠꯇ ꯉꯥꯡꯗꯦ꯫ ꯑꯍꯜ ꯑꯗꯨꯅ ꯇꯧꯔꯤꯕꯗꯨꯕꯨ ꯌꯦꯡꯂꯤ꯫ ꯃꯁꯥꯗ ꯏꯪꯂꯝꯕꯗꯨꯁꯨ ꯈꯔ ꯃꯈꯩ ꯐꯔꯛꯂꯤ꯫ ꯃꯩ ꯊꯥꯔꯤꯕꯗꯨꯗ ꯃꯈꯨꯠꯇꯨ ꯂꯥꯝꯁꯤꯜꯂꯒ ꯃꯩ ꯑꯗꯨꯕꯨ ꯌꯥꯏ꯫ ꯃꯄꯥꯟꯂꯣꯝꯗꯒꯤ ꯑꯀꯤꯕ ꯈꯣꯟꯖꯦꯜ ꯑꯃꯗ ꯉꯔꯪ ꯉꯔꯪ ꯉꯪꯅ ꯅꯣꯡ ꯈꯣꯡꯕꯒꯨꯝꯅ ꯈꯣꯡꯕ ꯈꯣꯟꯖꯦꯜ ꯑꯃꯁꯨ ꯇꯥꯔꯤ꯫ ꯑꯗꯨꯕꯨ ꯂꯥꯎꯔꯛꯂꯤꯕꯁꯤꯃꯛ ꯑꯍꯤꯡꯕ ꯇꯥꯏꯕꯪ ꯃꯤꯑꯣꯏꯕ ꯃꯈꯣꯜ ꯆꯥꯎꯕ ꯑꯃꯅ ꯂꯥꯎ ꯈꯣꯡꯕꯒꯤ ꯃꯈꯣꯜꯒꯨꯝꯅꯗꯤ ꯇꯧꯏ꯫ ꯑꯍꯜ ꯑꯗꯨꯅ, "ꯅꯤꯄꯥ ꯃꯆꯥ, ꯃꯐꯝ ꯑꯁꯤꯗ ꯉꯁꯤꯒꯤ ꯑꯣꯏꯅ ꯅꯍꯥꯛ ꯑꯩꯅ ꯆꯪꯖꯕ ꯄꯤꯔꯕꯅꯤ꯫ ꯏꯄꯨ, ꯃꯄꯥꯜ ꯊꯣꯛꯄ ꯌꯥꯔꯣꯏ꯫ ꯀꯔꯤꯒꯨꯝꯕ ꯑꯩꯒꯤ ꯑꯌꯥꯕ ꯌꯥꯎꯗꯅ ꯌꯨꯝ ꯑꯁꯤꯗꯒꯤ ꯃꯄꯥꯜ ꯊꯣꯛꯂꯕ, ꯅꯪꯒꯤ ꯅꯊ꯭ꯋꯥꯏꯗꯣ ꯅꯁꯥꯅ ꯃꯥꯡꯖꯍꯟꯕꯒ ꯆꯞ ꯃꯥꯟꯅꯒꯗꯧꯔꯤꯕꯅꯤ꯫" "ꯏꯄꯨ, ꯀꯔꯤꯅꯣ ꯄꯨꯂꯩ ꯈꯨꯜꯁꯤꯗ ꯑꯣꯏꯔꯤꯕꯁꯤꯕꯨ? ꯃꯁꯤꯒꯤ ꯃꯔꯝꯗ ꯅꯁꯨ ꯑꯩꯉꯣꯟꯗ..." "ꯇꯥꯅꯤꯡꯗꯦ꯫ ꯃꯗꯨꯒꯤ ꯋꯥꯐꯝꯗꯨꯃ ꯍꯥꯏꯔꯛꯀꯅꯨ꯫ ꯍꯌꯦꯡ ꯍꯦꯛ ꯅꯣꯡꯉꯥꯟꯕꯒ ꯃꯐꯝ ꯑꯁꯤ ꯊꯥꯗꯣꯛꯅ ꯅꯌꯨꯝꯗ ꯍꯟꯈꯤꯒꯗꯕꯅꯤ꯫ ꯀꯔꯤꯒꯤꯅꯣ ꯅꯍꯥꯛꯅ ꯁꯨꯝ ꯅꯩ ꯅꯩꯔꯒ ꯂꯩꯁꯤꯜꯂꯤꯕ? ꯑꯗꯨꯒ ꯃꯐꯝ ꯑꯁꯤꯒꯤ ꯀꯗꯥꯏ ꯀꯗꯥꯏ ꯌꯧꯅ ꯅꯍꯥꯛ ꯆꯪꯂꯨꯔꯕ?" ꯆꯤꯡꯂꯦꯝꯕ ꯉꯥꯏꯍꯥꯛꯇꯪ ꯁꯣꯔ ꯁꯥꯡꯅ ꯍꯣꯟꯊꯔꯒ, "ꯎ ꯆꯕꯨꯜ ꯑꯣꯏꯅ ꯍꯧꯕ, ꯌꯥꯝꯅ ꯐꯦꯔꯦ ꯐꯦꯔꯦ ꯍꯥꯏꯕ, ꯃꯇꯣꯜꯁꯤꯡ ꯂꯣꯏꯅ ꯂꯣꯟꯁꯤꯟꯅꯕ, ꯑꯩꯒꯤ ꯃꯪꯗ ꯇꯣꯏꯅ ꯎꯕꯒꯨꯝ ꯇꯧꯕ ꯃꯐꯝ ꯑꯗꯨ ꯌꯧꯔꯨꯔꯦ꯫ ꯑꯗꯨꯒ ꯈꯪꯍꯧꯗꯅ ꯎꯃꯪꯗꯨꯗꯒꯤ ꯐꯖꯈ꯭ꯔꯕ ꯂꯥꯏ ꯀꯨꯔꯥꯛꯀꯨꯝ ꯆꯥꯎꯔꯔꯕ ꯀꯨꯔꯥꯛ ꯑꯃꯈꯛ ꯄꯥꯏꯊꯣꯔꯛꯈꯤ꯫" "ꯀꯔꯤ? ꯑꯣ, ꯀꯨꯔꯥꯛ ꯑꯗꯨꯅ ꯅꯪꯒꯤ ꯊꯋꯥꯏ ꯑꯃ ꯀꯟꯕꯤꯔꯛꯄꯅꯤꯗꯅ, ꯅꯤꯄꯥ ꯃꯆꯥ꯫ ꯀꯔꯤꯒꯨꯝꯕ ꯎꯃꯪ ꯑꯗꯨꯗ ꯅꯪ ꯆꯪꯂꯝꯂꯕꯗꯤ ꯈꯨꯗꯛꯇ ꯑꯁꯤꯕ ꯍꯥꯏꯕꯗꯨ ꯑꯣꯏꯒꯗꯕꯅꯤ ꯅꯪ꯫" ꯑꯀꯤꯕ ꯑꯃꯒ ꯂꯣꯏꯅꯅ ꯑꯍꯜꯗꯨꯅ ꯍꯥꯏꯔꯛꯄꯗꯨꯕꯨ ꯇꯥꯔꯤ ꯆꯤꯡꯂꯦꯝꯕ꯫ "ꯇꯥꯔꯣ ꯅꯤꯄꯥ ꯃꯆꯥ, ꯄꯨꯂꯩ ꯈꯨꯜ ꯑꯁꯤꯒꯤ ꯃꯐꯝ ꯑꯌꯥꯝꯕ ꯑꯀꯤꯕꯒꯤ ꯃꯁꯛ ꯐꯪꯅ ꯇꯝꯊꯤꯅꯤꯡꯉꯥꯏꯅꯤ꯫ ꯀꯔꯤ ꯃꯔꯝꯒꯤꯗꯃꯛꯇ ꯃꯐꯝ ꯑꯁꯤꯗ ꯃꯤꯑꯣꯏ ꯀꯅꯥ ꯂꯩꯇ꯭ꯔꯤꯕꯅꯣ ꯅꯪ ꯈꯪꯕ꯭ꯔꯥ? ꯑꯀꯟꯕ ꯅꯣꯡꯂꯩ ꯅꯨꯡꯁꯤꯠ ꯑꯃꯅ ꯃꯤꯑꯣꯏ ꯄꯨꯝꯅ ꯁꯤꯈ꯭ꯔꯦ ꯍꯥꯏꯗꯅ ꯄꯥꯎꯗ ꯍꯥꯏꯔꯛꯏ꯫ ꯃꯔꯝ ꯑꯗꯨ ꯈꯪꯏ ꯑꯩꯅ꯫ ꯅꯠꯇꯦ, ꯁꯦꯝꯖꯤꯟ ꯁꯥꯖꯤꯟꯕ ꯂꯩꯉꯥꯛꯅ ꯁꯟꯗꯣꯛꯄ ꯄꯥꯎꯅꯤ ꯃꯗꯨ꯫ ꯑꯁꯨꯛ ꯀꯨꯏꯅ ꯃꯐꯝ ꯑꯁꯤꯗ ꯂꯩꯔꯛꯄꯗ ꯅꯈꯣꯏ ꯃꯉꯥꯏꯔꯦ ꯆꯍꯤ ꯀꯌꯥ ꯑꯁꯤꯗ ꯃꯐꯝ ꯑꯁꯤꯗ ꯂꯥꯛꯈꯤꯕ꯫ ꯑꯇꯣꯞꯄ ꯀꯅꯥꯒꯨꯝꯕ ꯑꯃꯠꯇ ꯃꯐꯝ ꯑꯁꯤꯗ ꯉꯁꯤ ꯐꯥꯎꯕ ꯂꯥꯛꯈꯤꯕ ꯂꯩꯇ꯭ꯔꯤ꯫ ꯅꯈꯣꯏꯕꯨ ꯎꯠ ꯆꯥꯏꯅꯕꯒꯤꯗꯃꯛꯇ ꯃꯐꯝ ꯑꯁꯤꯗ ꯑꯃꯨꯛ ꯍꯟꯅ ꯆꯪꯗꯅꯕꯒꯤꯗꯃꯛꯇ ꯂꯩꯉꯥꯛꯅ ꯃꯗꯨꯕꯨ ꯁꯟꯗꯣꯛꯈꯤꯕꯅꯤ꯫ ꯑꯗꯨꯒ ꯍꯧꯖꯤꯛ ꯌꯥꯀꯥꯏꯔꯤꯕ ꯇꯝꯊꯤꯔꯕ ꯈꯣꯌꯨꯝ ꯂꯥꯏ ꯑꯁꯤꯗꯤ ꯀꯅꯥꯅꯁꯨ ꯃꯥꯌꯣꯛ ꯌꯥꯕ ꯉꯝꯒꯗꯕ ꯅꯠꯇꯦ꯫ ꯀꯔꯤ? ꯃꯇꯧ ꯀꯔꯝꯅ ꯃꯁꯤꯕꯨ ꯁꯟꯗꯣꯛꯈꯤꯕ? ꯅꯪꯅ ꯑꯗꯨ ꯌꯧꯅ ꯈꯪꯅꯤꯡꯂꯕꯗꯤ ꯍꯥꯏꯔꯒꯦ, ꯃꯨꯟꯅ ꯇꯥꯔꯣ꯫ ꯉꯁꯤꯗꯒꯤ ꯆꯍꯤ ꯀꯌꯥꯒꯤ ꯃꯃꯥꯡꯒꯤ ꯋꯥꯔꯤꯅꯤ꯫ ꯍꯥꯟꯅꯒꯨꯝ ꯑꯁꯨꯝꯅ ꯂꯩꯔꯝꯕ ꯅꯠꯇꯦ ꯑꯩꯈꯣꯏꯒꯤ ꯄꯨꯂꯩ ꯈꯨꯜ꯫ ꯑꯁꯨꯛꯀꯤ ꯃꯇꯤꯛ ꯅꯨꯡꯉꯥꯏꯅ ꯃꯐꯝ ꯑꯁꯤꯗ ꯃꯤꯑꯣꯏ ꯀꯌꯥ ꯇꯪꯗꯨ ꯂꯩꯇꯥꯅ ꯂꯩꯔꯝꯃꯤ꯫ ꯃꯍꯧꯁꯥꯒꯤ ꯐꯖꯔꯕ ꯈꯨꯠꯁꯦꯝ ꯀꯌꯥ ꯑꯁꯤꯅ ꯃꯐꯝ ꯑꯁꯤꯗ ꯂꯩꯕ ꯃꯤꯑꯣꯏ ꯑꯃꯠꯇ ꯂꯩꯊꯨꯡ ꯂꯩꯅꯥ ꯍꯥꯏꯕꯗꯨ ꯄꯛꯂꯝꯗꯦ꯫ ꯄꯨꯟꯁꯤ ꯅꯨꯡꯁꯥꯡꯅ ꯆꯍꯤ 200 ꯌꯧꯅ ꯐꯥꯎꯕ ꯃꯐꯝ ꯑꯁꯤꯗ ꯃꯤꯑꯣꯏ ꯀꯌꯥ ꯄꯨꯟꯁꯤꯈꯤ, ꯍꯤꯡꯈꯤ꯫ ꯃꯤꯑꯣꯏ ꯀꯌꯥ ꯑꯅꯥ ꯂꯥꯏꯌꯦꯛ ꯂꯩꯇꯅ꯫ ꯃꯇꯝ ꯑꯗꯣ ꯉꯁꯤꯗꯒꯤ ꯊꯥꯔꯒ ꯆꯍꯤ 30ꯃꯨꯛ ꯁꯨꯔꯝꯂꯒꯗ꯭ꯔꯥ? ꯑꯩ ꯃꯄꯨꯡ ꯐꯥꯅ ꯅꯤꯡꯁꯤꯡꯕ ꯉꯝꯗ꯭ꯔꯦ꯫ ꯑꯩꯈꯣꯏꯒꯤ ꯄꯨꯂꯩ ꯈꯨꯜ ꯑꯁꯨꯛꯀꯤ ꯃꯇꯤꯛ ꯈꯨꯟꯖꯥꯁꯤꯡ ꯑꯁꯤ ꯅꯨꯡꯁꯤ ꯆꯥꯟꯅꯅ ꯂꯩ꯫ ꯅꯣꯡꯃꯒꯤ ꯅꯨꯃꯤꯠ ꯑꯩꯈꯣꯏꯅ ꯁꯦꯠꯅꯔꯤꯕ ꯐꯤꯖꯣꯜꯁꯤ ꯁꯦꯠꯇꯕ ꯃꯁꯥ ꯅꯥꯟꯕ ꯃꯤꯑꯣꯏ ꯈꯔ ꯍꯋꯥ ꯒꯥꯔꯤ ꯇꯣꯡꯗꯨꯅ ꯂꯥꯛꯈꯤ꯫ ꯑꯩꯈꯣꯏ ꯈꯨꯟꯖꯥ ꯈꯔꯁꯨ ꯍꯔꯥꯎ ꯇꯌꯥꯝꯅ ꯎꯅꯈꯤ꯫ ꯃꯇꯝ ꯑꯗꯣ ꯃꯈꯣꯏꯒ ꯑꯩꯒ ꯎꯅꯕꯁꯨ ꯌꯥꯎꯏ꯫ ꯈꯨꯜꯁꯤꯡ ꯑꯁꯤꯒꯤ ꯑꯋꯥꯠ ꯑꯄꯥ ꯑꯔꯩꯕ ꯃꯈꯣꯏꯅ ꯄꯤꯒꯅꯤ ꯍꯥꯏꯗꯅ ꯍꯥꯏ꯫ ꯑꯗꯨꯕꯨ ꯑꯩꯈꯣꯏꯅ ꯑꯩꯈꯣꯏꯒꯤ ꯑꯋꯥꯠꯄ ꯑꯃꯠꯇ ꯂꯩꯇꯦꯗꯅ ꯈꯨꯝꯃꯤ꯫ ꯅꯥꯔꯛ ꯌꯦꯔꯛꯄꯗ ꯌꯥꯎꯔꯕꯁꯨ ꯃꯐꯝ ꯑꯁꯤꯗ ꯂꯥꯏꯌꯦꯡꯁꯪ ꯑꯃ ꯁꯥꯒꯅꯤꯗꯅ ꯍꯥꯏꯔꯝꯃꯤ꯫ ꯑꯗꯨꯕꯨ ꯑꯩꯈꯣꯏꯒꯤ ꯈꯨꯟꯖꯥꯁꯤꯡꯅ ꯃꯗꯨꯁꯨ ꯑꯅꯥꯕ ꯍꯥꯏꯕꯗꯨꯃ ꯑꯩꯈꯣꯏꯗꯤ ꯀꯔꯤꯅꯣ ꯈꯪꯗꯦ, ꯑꯅꯥꯕ ꯑꯃꯠꯇ ꯂꯩꯇꯦ, ꯂꯥꯏꯌꯦꯡꯁꯪꯒꯤ ꯃꯊꯧꯁꯨ ꯇꯥꯗꯦꯗꯅ ꯈꯨꯝꯈꯤ꯫ ꯃꯗꯨꯗꯒꯤ ꯅꯤꯄꯥꯁꯤꯡ ꯑꯗꯣ ꯃꯐꯝ ꯑꯁꯤꯗ ꯄꯟꯊꯗꯦ꯫ ꯈꯨꯗꯛ ꯑꯗꯨꯗ ꯃꯈꯣꯏ ꯑꯩꯈꯣꯏꯗ ꯋꯥꯍꯩ ꯑꯃꯠꯇ ꯍꯥꯏꯗꯕꯤꯗ ꯍꯋꯥ ꯒꯥꯔꯤ ꯇꯣꯡꯗꯨꯅ ꯍꯟꯈꯤ꯫ ꯅꯨꯃꯤꯠ ꯑꯁꯤꯒꯤ ꯍꯦꯛ ꯃꯇꯨꯡ ꯊꯥꯕꯨꯝ ꯑꯃ ꯐꯥꯔꯛꯄꯒꯅꯤ꯫ ꯃꯈꯣꯏ ꯃꯈꯨꯠꯇ ꯈꯨꯠꯂꯥꯏ ꯄꯥꯏꯕ ꯃꯤꯑꯣꯏ ꯀꯌꯥ, ꯃꯔꯥꯡꯕ ꯐꯤꯖꯣꯜ ꯁꯦꯠꯄ ꯀꯌꯥ ꯑꯃ ꯈꯨꯜ ꯑꯁꯤꯗ ꯊꯣꯝꯖꯤꯜꯂꯛꯈꯤ꯫ ꯑꯩꯈꯣꯏꯒꯤ ꯃꯐꯝ ꯆꯥꯎꯔꯕ ꯄꯨꯂꯩ ꯈꯨꯜ ꯑꯁꯤꯒꯤ ꯈꯨꯟꯖꯥꯁꯤꯡꯕꯨ ꯃꯈꯣꯏꯅ ꯑꯀꯤꯕ ꯇꯍꯨꯛ ꯇꯧꯈꯤ꯫ ꯀꯔꯤꯒꯨꯝꯕ ꯃꯈꯣꯏꯅ ꯇꯧꯕ ꯊꯕꯛꯁꯤꯗ ꯌꯦꯜꯂꯛꯂꯕꯗꯤ ꯑꯩꯈꯣꯏ ꯇꯨꯝꯅ ꯍꯥꯠꯀꯅꯤ ꯍꯥꯏꯗꯅ꯫ ꯑꯩꯈꯣꯏꯅ ꯁꯦꯡꯅ ꯊꯝꯖꯔꯔꯤꯕ ꯑꯩꯈꯣꯏꯒꯤ ꯄꯨꯛꯆꯥꯛ ꯇꯥꯟꯗꯨꯅ ꯃꯗꯨꯗꯒꯤ ꯐꯥꯔꯛꯄ ꯉꯥ ꯀꯌꯥꯅ ꯑꯩꯈꯣꯏꯒꯤ ꯈꯨꯟꯖꯥꯁꯤꯡꯒꯤ ꯄꯨꯛꯆꯥꯛ ꯑꯣꯏꯔꯤ꯫ ꯃꯐꯝ ꯑꯁꯤꯗ ꯍꯧꯕ ꯃꯅꯥ ꯃꯁꯤꯡ ꯀꯌꯥꯅ ꯑꯩꯈꯣꯏꯒꯤ ꯑꯦꯟꯁꯥꯡ ꯃꯊꯦꯜ ꯑꯃꯁꯨ ꯄꯤꯕꯤꯔꯤꯕ꯫ ꯄꯨꯊꯤ ꯀꯣꯝꯄꯥꯠ ꯀꯧꯕ ꯑꯆꯧꯕ ꯃꯐꯝ ꯑꯃꯈꯛ ꯂꯩ꯫ ꯀꯔꯤ ꯍꯥꯏꯕ, ꯏꯄꯨ? ꯑꯩꯅ ꯆꯠꯄꯗ ꯌꯧꯔꯨꯗꯕ? ꯑꯩꯅ ꯈꯨꯗꯣꯝꯕꯤ ꯊꯤꯜꯂꯤꯕ ꯃꯥꯏꯀꯩꯁꯤꯗ ꯂꯩꯕꯅꯤ ꯄꯨꯂꯩ ꯈꯨꯜꯒꯤ꯫ ꯃꯐꯝ ꯑꯁꯤꯗꯒꯤ ꯌꯥꯝꯅ ꯁꯥꯡꯉꯤ꯫ ꯑꯩꯈꯣꯏ ꯍꯧꯖꯤꯛ ꯍꯧꯖꯤꯛ ꯂꯩꯔꯤꯕ ꯃꯐꯝ ꯑꯁꯤꯗ ꯍꯥꯟꯅ ꯂꯩꯔꯝꯕ ꯅꯠꯇꯦ꯫ ꯃꯐꯝ ꯑꯁꯤꯗꯤ ꯄꯨꯂꯩ ꯈꯨꯜꯒꯤ ꯈꯨꯟꯗꯥꯏ ꯑꯣꯏꯅ ꯇꯧꯏ꯫ ꯄꯨꯂꯩ ꯈꯨꯜ ꯑꯁꯤꯒꯤ ꯃꯌꯥꯏꯗꯤ ꯄꯨꯊꯤ ꯀꯣꯝꯄꯥꯠ ꯑꯗꯨꯅ ꯑꯣꯏꯕꯅꯤ꯫ ꯃꯗꯨꯒꯤ ꯑꯀꯣꯏꯕꯗ ꯑꯩꯈꯣꯏ ꯈꯨꯟꯗꯥ ꯂꯩꯇꯥꯅ ꯅꯨꯡꯁꯤ ꯆꯥꯟꯅꯅ ꯂꯩꯃꯤꯟꯅꯔꯝꯕꯅꯤ꯫ ꯄꯨꯊꯤ ꯀꯣꯝꯄꯥꯠ ꯑꯗꯨ ꯑꯁꯨꯛꯀꯤ ꯃꯇꯤꯛ ꯆꯥꯎꯕ ꯄꯥꯠ ꯑꯃꯈꯛꯅꯤ꯫ ꯃꯗꯨꯗ ꯃꯈꯣꯏꯒꯤ ꯃꯔꯥꯡ ꯐꯤꯖꯣꯜ ꯁꯦꯠꯂꯕ ꯈꯨꯠꯂꯥꯏ ꯄꯥꯏꯕ ꯀꯌꯥ ꯑꯗꯨ ꯃꯈꯣꯏꯅ ꯊꯧꯔꯛꯂꯤꯕ ꯍꯋꯥ ꯒꯥꯔꯤꯁꯤꯡꯗꯨꯗꯒꯤ ꯀꯔꯤꯅꯣ ꯈꯪꯗꯦ, ꯌꯣꯠꯀꯨꯝꯅꯁꯨ ꯇꯧꯕ ꯑꯆꯧ ꯑꯆꯧꯕ ꯍꯤ ꯀꯌꯥ ꯊꯥꯡꯊꯔꯛꯈꯤ꯫ ꯃꯗꯨꯗ ꯃꯊꯧ ꯇꯧꯕ ꯉꯔꯪ ꯉꯔꯪ ꯉꯪꯕ ꯀꯔꯤꯅꯣ ꯈꯪꯗꯕ ꯈꯨꯠꯂꯥꯏ ꯀꯌꯥꯁꯨ ꯌꯥꯎꯔꯛꯏ꯫ ꯃꯈꯣꯏ ꯀꯌꯥꯅ ꯄꯥꯛ ꯁꯟꯅ ꯄꯨꯊꯤ ꯀꯣꯝꯄꯥꯠ ꯑꯁꯤꯗ ꯁꯟꯗꯣꯛꯈꯤ꯫ ꯂꯨꯔꯔꯕ ꯑꯩꯈꯣꯏꯒꯤ ꯄꯨꯊꯤ ꯀꯣꯝꯄꯥꯠꯀꯤ ꯁꯪꯇ꯭ꯔꯤꯛ ꯁꯪꯂꯔꯕ ꯏꯁꯤꯡ ꯑꯁꯤꯕꯨ ꯈꯨꯗꯛꯇ ꯃꯈꯣꯏꯅ ꯄꯨꯔꯛꯂꯤꯕ ꯈꯨꯠꯂꯥꯏꯁꯤꯡ ꯑꯗꯨ ꯄꯨꯊꯤ ꯀꯣꯝꯄꯥꯠꯀꯤ ꯃꯐꯝ ꯈꯨꯗꯤꯡꯃꯛꯇ ꯊꯥꯗꯈꯤ꯫ ꯏꯁꯤꯡꯁꯤꯡ ꯑꯁꯤ ꯃꯆꯨ ꯑꯣꯟꯈ꯭ꯔꯦ, ꯄꯨꯡꯅꯩ ꯅꯩꯕ ꯑꯣꯏꯈꯤ꯫ ꯑꯁꯨꯝꯅ ꯃꯈꯣꯏꯅ ꯊꯥꯈꯥꯏ ꯑꯃ ꯆꯨꯞꯅ ꯄꯨꯊꯤ ꯀꯣꯝꯄꯥꯠ ꯑꯁꯤꯕꯨ ꯅꯩꯈꯤ꯫ ꯑꯩꯈꯣꯏ ꯀꯅꯥ ꯑꯃꯠꯇ ꯆꯪꯍꯟꯗꯦ꯫ ꯃꯈꯣꯏꯅ ꯄꯨꯔꯛꯄ ꯆꯤꯟꯖꯥꯛ ꯄꯤꯖꯗꯨꯅ ꯑꯩꯈꯣꯏꯕꯨ ꯊꯝꯈꯤ꯫ ꯃꯗꯨꯒꯤ ꯃꯇꯨꯡꯗ ꯊꯥꯈꯥꯏ ꯑꯃ ꯆꯨꯞꯅ ꯃꯈꯣꯏꯅ ꯈꯨꯠꯂꯥꯏ ꯊꯥꯗꯔꯒ ꯃꯅꯨꯡ ꯑꯁꯤꯗ ꯄꯨꯊꯤ ꯀꯣꯝꯄꯥꯠꯁꯤꯒꯤ ꯃꯈꯥꯗ ꯇꯧꯊꯔꯤꯕ꯭ꯔꯥ ꯈꯪꯗꯦ꯫ ꯑꯗꯨꯒ ꯑꯆꯧꯕ ꯀꯔꯤꯒꯨꯝꯕ ꯇꯥꯡ ꯆꯤꯂꯤꯟ ꯃꯥꯟꯕ ꯃꯀꯣꯟ ꯀꯌꯥ ꯄꯨꯊꯣꯔꯛꯂꯒ ꯂꯩꯈꯥ ꯑꯁꯤꯗꯒꯤ ꯃꯁꯤꯡ ꯊꯤꯉꯝꯗꯅ ꯁꯅꯥ ꯃꯆꯨꯒꯨꯝ ꯇꯧꯕ ꯀꯔꯤꯅꯣ ꯈꯪꯗꯕ ꯀꯌꯥ ꯆꯤꯡꯈꯤ꯫ ꯃꯗꯨꯁꯤꯡ ꯑꯗꯨꯕꯨ ꯃꯈꯣꯏꯅ ꯑꯃꯨꯛ ꯑꯆꯧ ꯑꯆꯧꯕ ꯒꯥꯔꯤ ꯀꯌꯥꯗ ꯍꯥꯞꯇꯨꯅ ꯁꯍꯔ ꯇꯝꯅ ꯄꯨꯈꯤ꯫ ꯑꯩꯈꯣꯏꯅ ꯍꯪꯕꯗꯁꯨ ꯄꯥꯎꯈꯨꯝ ꯄꯤꯗꯦ꯫ ꯍꯪꯂꯨꯕ ꯃꯤꯑꯣꯏ ꯑꯗꯨ ꯇꯥꯊꯤ ꯇꯥꯊꯤꯅ ꯐꯨꯗꯨꯅ ꯃꯈꯣꯏꯅ ꯑꯗꯨꯝ ꯆꯩꯔꯥꯛ ꯁꯖꯥꯏ ꯄꯤꯈꯤ꯫ ꯊꯥꯕꯨꯝ ꯇꯔꯦꯠ ꯃꯄꯨꯡ ꯐꯥꯅ ꯃꯈꯣꯏꯅ ꯄꯨꯊꯤ ꯀꯣꯝꯄꯥꯠ ꯑꯁꯤꯗꯒꯤ ꯑꯆꯧ ꯑꯆꯧꯕ ꯈꯨꯠꯂꯥꯏ ꯀꯌꯥ ꯄꯨꯔꯒ ꯆꯤꯡꯈꯤ꯫ ꯆꯤꯡꯂꯦꯝꯕ ꯋꯥꯈꯜꯗ ꯈꯜꯂꯤ, ꯍꯥꯏꯔꯤꯕꯁꯤꯅꯗꯤ ꯑꯆꯧꯕ ꯃꯦꯆꯤꯟ ꯀꯌꯥ ꯃꯈꯣꯏ ꯈꯨꯜꯒꯤ ꯄꯥꯠ ꯑꯁꯤꯗꯒꯤ ꯊꯥꯊꯔꯒ ꯃꯈꯥꯗ ꯃꯤꯅꯔꯦꯜ, ꯃꯆꯥꯛ ꯃꯊꯨꯝ, ꯃꯅꯤꯒꯨꯝꯕ ꯍꯤꯔꯥ ꯃꯅꯤꯃꯨꯛꯇ ꯑꯇꯥꯡꯕ ꯄꯣꯠꯁꯛ ꯀꯌꯥ ꯆꯤꯡꯊꯣꯛꯈꯤꯕꯒꯤ ꯃꯑꯣꯡꯅꯤ ꯁꯤꯗꯤ꯫ ꯑꯍꯜꯗꯨꯗꯗꯤ ꯍꯥꯏꯕ ꯅꯠꯇꯦ, ꯃꯄꯨꯛꯅꯤꯡꯗ ꯈꯟꯖꯕꯒꯤ ꯋꯥꯅꯤ꯫ ꯑꯦꯛꯁꯇ꯭ꯔꯦꯛꯁꯟ ꯆꯠꯊꯕꯅꯤꯅ ꯃꯗꯨꯗꯤ꯫ ꯑꯣ, ꯑꯦꯛꯁꯇ꯭ꯔꯦꯛꯁꯟ ꯇꯧꯈꯤꯕꯗꯒꯤ꯫ ꯏꯄꯨ, ꯃꯈꯥ ꯇꯥꯕꯤꯌꯨ꯫ ꯑꯗꯨꯗꯒꯤ ꯏꯕꯨꯡꯉꯣ, ꯊꯥꯕꯨꯝ ꯇꯔꯦꯠꯇꯨ ꯍꯦꯛ ꯁꯨꯔꯛꯄ ꯃꯇꯝꯗꯨꯗ ꯃꯈꯣꯏ ꯃꯤꯁꯤꯡꯗꯣ ꯃꯐꯝ ꯃꯔꯥꯡ ꯈꯪꯗꯅ ꯄꯣꯞ ꯄꯣꯞ ꯇꯥꯅ ꯁꯥ ꯌꯦꯟ ꯁꯤꯕꯒꯨꯝꯅ ꯁꯤꯕ ꯍꯧꯔꯛꯈꯤ꯫ ꯃꯈꯥ ꯇꯥꯅ ꯃꯈꯣꯏꯅ ꯆꯤꯡꯊꯕꯁꯨ ꯉꯝꯈꯤꯗꯦ꯫ ꯄꯥꯠꯀꯤ ꯂꯩꯔꯣꯡ ꯅꯨꯡ ꯃꯨꯁꯤꯟ ꯃꯨꯅ ꯂꯩꯅꯥꯡ ꯑꯣꯜꯂꯔꯕ ꯏꯁꯤꯡꯁꯤꯡꯁꯤꯗꯒꯤ ꯑꯃꯨꯕ ꯃꯩꯈꯨ ꯃꯅꯤꯜ ꯀꯌꯥꯁꯨ ꯀꯥꯕ ꯍꯧꯔꯛꯈꯤ꯫ ꯃꯗꯨꯗꯒꯤ ꯃꯈꯣꯏ ꯇꯪꯈꯥꯏꯃꯨꯛꯀꯤ ꯆꯥꯡꯗꯤ ꯁꯤꯍꯧꯔꯦ꯫ ꯑꯗꯨꯒ ꯃꯈꯣꯏ ꯊꯥꯗꯣꯛꯇꯨꯅ ꯂꯣꯏꯅꯃꯛ ꯆꯦꯟꯅꯈ꯭ꯔꯦ꯫ ꯃꯗꯨꯗꯒꯤ ꯑꯩꯈꯣꯏꯁꯨ ꯄꯨꯊꯤ ꯀꯣꯝꯄꯥꯠꯀꯤ ꯑꯀꯣꯏꯕꯗ ꯅꯛꯅ ꯈꯨꯟꯗꯥꯕꯗꯨ ꯌꯥꯗꯕꯗꯒꯤ ꯃꯇꯥꯏ ꯃꯇꯥꯏꯗ ꯊꯣꯛꯅꯔꯛꯇꯨꯅ ꯑꯩꯈꯣꯏꯒꯤ ꯑꯔꯩꯕ ꯄꯣꯠꯁꯛ ꯀꯌꯥꯅ ꯌꯨꯝ ꯀꯩ ꯄꯥꯈꯜ ꯁꯥꯗꯨꯅ ꯂꯩꯅꯔꯛꯈꯤꯕꯅꯤ꯫ ꯑꯗꯨꯒ ꯆꯥꯅꯤꯡꯉꯥꯏ ꯊꯛꯅꯤꯡꯉꯥꯏ ꯂꯩꯔꯛꯇꯕꯗꯒꯤ ꯑꯁꯨꯛꯀꯤ ꯃꯇꯤꯛ ꯑꯋꯥꯕ ꯑꯣꯏꯈꯤ꯫ ꯆꯍꯤ ꯁꯥꯡꯅ ꯁꯥꯡꯅ ꯆꯍꯤ 200ꯃꯨꯛꯀꯤ ꯃꯌꯥꯗ ꯍꯤꯡꯂꯛꯄ ꯑꯍꯜ ꯀꯌꯥꯁꯨ ꯁꯤꯕ ꯍꯧꯔꯛꯈꯤ, ꯑꯅꯥꯕ ꯀꯌꯥ ꯌꯥꯎꯔꯛꯈꯤ꯫ ꯑꯅꯥꯕ ꯃꯁꯛ ꯈꯪꯗꯕ ꯑꯩꯈꯣꯏ ꯈꯪꯂꯛꯈꯤ꯫ ꯃꯗꯨꯗꯒꯤꯗꯤ ꯍꯧꯔꯤꯕ ꯎꯄꯥꯜ ꯎꯄꯥꯜ ꯆꯕꯨꯜ ꯆꯕꯨꯜ ꯃꯆꯤꯟ ꯃꯁꯤꯗ ꯍꯧꯔꯤꯕꯁꯤꯡ ꯑꯁꯤꯗꯒꯤ ꯎꯔꯥ ꯐꯛꯂ ꯐꯛꯂꯒ ꯑꯩꯈꯣꯏ ꯆꯥꯕ ꯍꯧꯔꯛꯈꯤ꯫ ꯎꯔꯥꯁꯤꯡꯁꯤꯒꯤ ꯃꯍꯥꯎ ꯈꯪꯂꯛꯇꯨꯅ ꯎꯔꯥ ꯀꯌꯥ ꯆꯥꯗꯨꯅ ꯑꯩꯈꯣꯏ ꯄꯨꯟꯁꯤ ꯍꯤꯡꯈꯤ꯫ ꯑꯗꯨꯕꯨ ꯆꯍꯤ ꯑꯃ ꯑꯅꯤꯒꯤ ꯃꯇꯨꯡꯗ ꯄꯨꯊꯤ ꯀꯣꯝꯄꯥꯠꯇꯨꯗꯒꯤ ꯊꯣꯔꯛꯄ ꯑꯃꯨꯕ ꯀꯔꯤꯅꯣ ꯈꯪꯗꯕ ꯄꯣꯠꯁꯛ ꯀꯌꯥ ꯑꯗꯨꯅ ꯈꯨꯜ ꯑꯁꯤꯗ ꯐꯠꯇꯕ ꯇꯤꯟꯃꯨ ꯂꯥꯏꯃꯨ ꯑꯣꯟꯅ ꯇꯝꯅꯔꯛꯄꯒꯨꯝꯅ ꯑꯀꯤꯕ ꯀꯌꯥ ꯅꯪꯍꯜꯂꯛꯈꯤ꯫ ꯁꯤꯗꯁꯨ ꯅꯠꯇꯅ ꯂꯩꯔꯤꯕ ꯎ ꯍꯥꯕꯨꯡꯁꯤꯡ ꯑꯁꯤꯒꯤ ꯃꯅꯨꯡꯗ ꯑꯌꯨꯛ ꯅꯨꯡꯊꯤꯜꯒꯤ ꯃꯇꯝꯗ ꯑꯃꯨ ꯃꯩꯈꯨ ꯀꯌꯥ ꯑꯗꯨꯅ ꯆꯪꯕ ꯑꯩꯈꯣꯏꯅ ꯎꯈꯤ꯫ ꯃꯈꯣꯏꯅ ꯆꯪꯈꯤꯕ ꯎ ꯍꯥꯕꯨꯡ ꯍꯥꯕꯨꯡꯁꯤꯡ ꯑꯁꯤꯒꯤ ꯃꯅꯥꯛꯇ ꯑꯩꯈꯣꯏꯅ ꯆꯪꯂꯨꯔꯕꯗꯤ ꯍꯨꯏꯒꯤ ꯁꯥ ꯑꯗꯨꯃꯛ ꯃꯊꯣꯡ ꯃꯔꯝ ꯈꯪꯗꯨꯅ ꯎ ꯆꯕꯨꯜꯗꯨꯒꯤ ꯃꯔꯛꯇ ꯀꯔꯤꯒꯨꯝꯕ ꯃꯔꯥꯒꯨꯝꯕ ꯑꯃꯨꯕ ꯇꯥꯏꯕꯪ ꯃꯤꯑꯣꯏꯕꯒꯤ ꯈꯨꯠꯁꯥꯒꯨꯝꯕ ꯀꯌꯥꯅ ꯆꯤꯡꯁꯤꯟꯗꯨꯅ ꯑꯩꯈꯣꯏ ꯀꯌꯥ ꯁꯤꯈꯤ꯫ ꯁꯨꯝꯅ ꯇꯧꯅ ꯏꯕꯨꯡꯉꯣ, ꯉꯁꯤꯗꯒꯤ ꯆꯍꯤ 26, 27ꯃꯨꯛꯀꯤ ꯃꯃꯥꯡꯗ ꯈꯨꯜ ꯑꯁꯦ ꯑꯋꯥꯕ ꯀꯌꯥ ꯅꯪꯂꯛꯈꯤꯕꯅꯤ꯫ ꯃꯊꯪ ꯃꯊꯪ ꯃꯤꯑꯣꯏ ꯀꯌꯥ ꯁꯤꯔꯛꯄꯗꯒꯤ ꯍꯟꯗꯛ ꯏꯀꯨꯏ ꯀꯨꯏꯗ꯭ꯔꯤ ꯅꯨꯃꯤꯠ ꯈꯔꯅꯤꯁꯤꯒꯤ ꯃꯃꯥꯡꯗ ꯈꯨꯜꯁꯤꯗ ꯃꯤꯑꯣꯏ ꯑꯃꯠꯇ ꯍꯤꯡꯗ꯭ꯔꯦ, ꯂꯣꯏꯅꯃꯛ ꯁꯤꯈ꯭ꯔꯦ꯫ ꯑꯩ ꯈꯛꯇ ꯉꯥꯏꯍꯧꯔꯤꯕꯅꯤ꯫ ꯋꯥꯔꯤ ꯀꯌꯥꯗꯨ ꯇꯥꯕꯗ ꯆꯤꯡꯂꯦꯝꯕꯗꯤ ꯇꯨ ꯆꯨꯡꯏ꯫ ꯃꯈꯥ ꯇꯥꯅ, "ꯏꯄꯨ, ꯍꯥꯏꯔꯤꯕ ꯄꯣꯠꯁꯛ ꯑꯗꯨꯕꯨ ꯀꯔꯤꯅꯣ? ꯇꯁꯦꯡꯅꯃꯛꯀꯤ ꯂꯥꯏ ꯐꯠꯇꯕ ꯑꯣꯏꯒꯗꯧꯔꯤꯕ꯭ꯔꯥ?" "ꯑꯣꯏꯒꯅꯤ, ꯁꯣꯏꯗꯅ ꯂꯥꯏ ꯐꯠꯇꯕ ꯑꯣꯏꯒꯅꯤ꯫ ꯑꯩꯈꯣꯏꯒꯤ ꯈꯨꯜ ꯑꯁꯤꯗ ꯃꯍꯥꯛꯅ ꯌꯥꯊꯣꯛꯇꯨꯅ ꯌꯥꯀꯥꯏꯗꯨꯅ ꯂꯩꯔꯤ꯫ ꯃꯇꯝ ꯑꯗꯨꯗ ꯈꯨꯜꯁꯤꯒꯤ ꯁꯤꯈꯤꯕ ꯃꯤꯁꯤꯡꯒꯤ ꯊꯋꯥꯏ ꯃꯤꯔꯦꯜ ꯀꯌꯥꯁꯨ ꯉꯝꯗꯅ ꯁꯤꯈꯤꯕꯅ ꯅꯨꯃꯤꯗꯥꯡꯒꯤ ꯃꯇꯝꯗ ꯈꯨꯜ ꯑꯁꯤꯒꯤ ꯑꯀꯣꯏꯕꯗ ꯀꯣꯏꯆꯠ ꯆꯠꯇꯨꯅ ꯑꯣꯕ ꯈꯣꯡꯅ ꯂꯥꯎꯅ ꯀꯞꯄ ꯀꯣꯡꯒꯥꯏ ꯊꯦꯡꯅꯈꯤ꯫ ꯃꯇꯝ ꯑꯗꯨꯗ ꯃꯤꯑꯣꯏ ꯈꯔꯗꯤ ꯃꯐꯝ ꯑꯁꯤꯗꯒꯤ ꯈꯨꯜ ꯍꯣꯡꯗꯨꯅ ꯆꯠꯂꯝꯒꯅꯤ ꯍꯥꯏꯗꯨꯅ ꯑꯩ ꯊꯥꯖꯕ ꯂꯩ꯫ ꯑꯗꯨꯕꯨ ꯑꯩꯗꯤ ꯉꯁꯤ ꯐꯥꯎꯕ ꯂꯩꯔꯛꯂꯤꯕꯅꯤ, ꯅꯤꯄꯥ ꯃꯆꯥ, ꯉꯁꯤ ꯐꯥꯎꯕ ꯂꯩꯔꯛꯂꯤꯕꯅꯤ" ꯍꯥꯏꯔꯒ ꯀꯞꯂꯦ꯫ ꯃꯇꯝ ꯑꯁꯤꯗ ꯈꯪꯍꯧꯗꯅ ꯉꯁꯥꯏꯈꯩ ꯏꯪꯂꯝꯗꯕꯗꯣ ꯌꯨꯝ ꯑꯁꯤꯒꯤ ꯃꯅꯨꯡꯗ ꯐꯥꯎꯕ ꯇꯔꯔ ꯆꯤꯡꯁꯦꯟ ꯃꯈꯩ ꯏꯪꯕ ꯍꯧꯔꯛꯂꯦ꯫ "ꯏꯕꯣꯝꯆꯥ, ꯐꯤꯖꯥꯎꯁꯤ ꯏꯜꯂꯨ, ꯐꯤꯖꯥꯎꯁꯤ ꯏꯜꯂꯨ" ꯍꯥꯏꯗꯅ ꯅꯥꯀꯜꯗ ꯂꯩꯔꯤꯕ ꯀꯥꯟꯊ ꯃꯆꯤ ꯃꯆꯤ ꯐꯣꯠꯂꯔꯕꯗꯣ ꯃꯉꯣꯟ ꯇꯝꯅ ꯂꯥꯛꯁꯜꯂꯛꯏ꯫ ꯊꯪꯅꯕ ꯃꯤꯀꯨꯞꯇ ꯃꯗꯨꯕꯨ ꯏꯟꯈ꯭ꯔꯦ꯫ ꯑꯗꯨꯒ ꯍꯧꯔꯤꯕ ꯃꯩ ꯑꯗꯨꯁꯨ ꯁꯤꯡꯒꯪ ꯈꯔꯒ ꯍꯦꯟꯅ ꯊꯥꯖꯤꯟꯅ ꯉꯔꯣꯡ ꯉꯔꯣꯡ ꯍꯧꯔꯦ꯫ ꯌꯨꯝ ꯑꯗꯨꯁꯨ ꯄꯤꯛꯄ ꯑꯣꯏꯕꯅꯤꯅ ꯌꯥꯝ ꯀꯟꯅ ꯃꯩꯗꯣ ꯋꯥꯡꯅ ꯆꯥꯎꯅ ꯊꯥꯕꯗꯤ ꯌꯥꯕ ꯅꯠꯇꯕꯅꯤꯅ ꯈꯖꯤꯛ ꯃꯩꯔꯤ ꯀꯟꯈꯠꯍꯟꯕꯒꯤ ꯋꯥꯅꯤ꯫ ꯃꯄꯥꯜ ꯑꯁꯤꯗꯁꯨ ꯃꯩꯈꯨ ꯀꯌꯥꯅ ꯋ꯭ꯔꯪ ꯋ꯭ꯔꯪ ꯎꯅꯥ ꯑꯃꯨꯕ, ꯇꯤꯟꯃꯨ ꯐꯠꯇꯕ, ꯂꯥꯏꯃꯨ ꯐꯠꯇꯕ ꯄꯨꯊꯤꯂꯥꯏ ꯀꯧꯕ ꯃꯍꯥꯛ ꯑꯗꯨ ꯌꯥꯀꯥꯏꯔꯛꯂꯤ꯫ ꯈꯪꯍꯧꯗꯦ ꯃꯇꯝ ꯑꯁꯤꯗ ꯃꯍꯥꯛꯀꯤ ꯄꯤꯛꯂꯔꯕ ꯈꯥꯡꯄꯣꯛ ꯑꯁꯤꯒꯤ ꯑꯍꯣꯕ ꯃꯆꯤ ꯑꯃꯔꯣꯝꯗꯒꯤ ꯑꯃꯨꯕ ꯃꯩꯈꯨ ꯀꯌꯥ ꯆꯪꯂꯛꯂꯤꯕꯗꯨ ꯎꯔꯦ꯫ ꯊꯪꯅ ꯃꯤꯀꯨꯞꯇ ꯃꯩꯅꯝ ꯑꯗꯨ ꯇꯥ ꯄꯥꯏꯔꯒ ꯑꯍꯜ ꯑꯗꯨꯅ ꯆꯪꯂꯛꯂꯤꯕ ꯃꯩꯈꯨꯁꯤꯡ ꯑꯗꯨꯗ ꯐꯠ ꯐꯠ ꯍꯥꯏ꯫ ꯃꯅꯤꯜ ꯀꯤꯕꯒꯤ ꯃꯁꯛ ꯐꯪꯂꯕꯁꯤꯡ ꯑꯗꯨꯁꯨ ꯃꯩ ꯑꯗꯨ ꯍꯥꯏꯖꯤꯟꯕꯒ ꯖꯔ ꯖꯔ ꯃꯄꯥꯜꯗ ꯍꯟꯗꯣꯛꯅꯈꯤ꯫ ꯉꯥꯏꯍꯥꯛꯀꯤ ꯃꯇꯨꯡꯗ ꯏꯪꯂꯝꯕꯗꯣ ꯈꯖꯤꯛ ꯍꯟꯊꯔꯛꯄꯒꯨꯝ ꯇꯧꯏ꯫ ꯃꯀꯣꯜ ꯃꯋꯥꯁꯤꯡ ꯑꯗꯨꯁꯨ ꯅꯥꯀꯜ ꯑꯃꯗ ꯍꯨꯝꯅ ꯆꯠꯈꯤꯕꯒꯨꯝ ꯇꯧꯏ꯫ "ꯌꯦꯡꯉꯨ ꯏꯕꯨꯡꯉꯣ, ꯄꯨꯊꯤꯂꯥꯏ ꯍꯥꯏꯔꯤꯕꯁꯤ ꯃꯍꯥꯛ ꯐꯠꯇ꯭ꯔꯕ ꯈꯣꯌꯨꯝ ꯂꯥꯏꯅꯤ꯫ ꯄꯨꯊꯤ ꯀꯣꯝꯄꯥꯠꯁꯤꯗꯒꯤ ꯊꯣꯛꯂꯛꯈꯤꯕ ꯄꯨꯊꯤꯂꯥꯏꯅꯤ꯫" ꯆꯤꯡꯂꯦꯝꯕꯅ, "ꯑꯗꯨꯗꯤ ꯏꯄꯨ, ꯅꯈꯣꯏꯒꯤ ꯄꯨꯊꯤ ꯀꯣꯝꯄꯥꯠ ꯍꯥꯏꯔꯤꯕ ꯄꯥꯠꯁꯤꯒꯤ ꯃꯈꯥꯗ ꯂꯩꯔꯣꯡꯂꯣꯡꯗ ꯀꯔꯤꯒꯨꯝꯕ ꯀꯣꯝꯒꯨꯝꯂꯕ ꯑꯃ ꯍꯥꯟꯅ ꯂꯩꯔꯝꯕ ꯖꯥꯠꯂꯥ?" "ꯏꯕꯨꯡꯉꯣ, ꯆꯨꯝꯃꯤ꯫ ꯊꯥꯏꯅꯉꯩ ꯂꯥꯏ ꯍꯥꯛꯇꯛꯀꯤ ꯃꯇꯝꯗ ꯑꯩꯈꯣꯏꯒꯤ ꯄꯨꯊꯤ ꯀꯣꯝꯄꯥꯠ ꯃꯐꯝ ꯑꯁꯤꯗ ꯂꯩꯄꯥꯛ ꯑꯁꯤꯒꯤ ꯅꯤꯡꯊꯧꯒꯤ ꯃꯔꯜ ꯃꯊꯨꯝ ꯃꯅꯤꯌꯥꯏ ꯀꯌꯥ ꯂꯥꯛꯂꯒ ꯐꯨꯝꯈꯤ ꯍꯥꯏꯗꯨꯅ ꯑꯩꯈꯣꯏꯅ ꯄꯤꯛꯂꯤꯉꯩ ꯃꯇꯝꯗꯒꯤ ꯋꯥꯔꯤꯅꯔꯛꯈꯤ꯫ ꯑꯗꯨꯕꯨ ꯑꯁꯦꯡꯕꯃꯛꯂꯥ ꯍꯥꯏꯕꯗꯤ ꯈꯪꯈꯤꯗꯦ꯫ ꯃꯗꯨ ꯐꯨꯝꯈꯤꯕꯗꯒꯤ ꯑꯗꯨꯃꯛ ꯀꯨꯠꯊꯔꯒ ꯂꯩꯕꯗꯨꯗꯒꯤ ꯏꯁꯤꯡ ꯀꯌꯥ ꯇꯨꯡꯁꯪꯅ ꯄꯥꯠ ꯑꯃ ꯑꯣꯏꯈꯤꯕꯅꯤ ꯍꯥꯏ꯫ ꯇꯥꯏꯕꯪ ꯀꯅꯥꯁꯨ ꯈꯪꯅꯗꯅꯕ ꯅꯤꯡꯊꯧꯒꯤ ꯁꯅꯥ ꯂꯨꯄꯥ ꯃꯔꯜ ꯃꯊꯨꯝ ꯃꯅꯤꯌꯥꯏ ꯍꯤꯔꯥ ꯃꯅꯤ ꯃꯨꯛꯇꯥ ꯀꯌꯥ ꯐꯨꯝꯈꯤꯕ ꯃꯐꯝ ꯑꯃꯅꯤ ꯍꯥꯏꯗꯨꯅꯁꯨ ꯋꯥꯔꯤꯅꯔꯝꯃꯤ꯫ ꯃꯤꯑꯣꯏ ꯀꯌꯥ ꯂꯥꯛꯂꯒ ꯆꯤꯡꯊꯣꯛꯈꯤꯕꯗꯨ ꯃꯗꯨꯃꯛ ꯑꯣꯏꯔꯤꯕ꯭ꯔꯥ ꯍꯥꯏꯕꯗꯤ ꯈꯪꯗꯦ꯫" ꯋꯥꯍꯩꯗꯨ ꯇꯥꯕꯗ ꯆꯤꯡꯂꯦꯝꯕ ꯋꯥꯈꯜꯗ ꯄꯣꯛꯂꯦ꯫ ꯃꯐꯝ ꯑꯁꯤꯗ ꯂꯩꯔꯤꯕ ꯄꯨꯊꯤꯂꯥꯏ ꯍꯥꯏꯔꯤꯕ ꯈꯣꯌꯨꯝ ꯂꯥꯏ ꯑꯁꯤ ꯇꯁꯦꯡꯅ ꯅꯤꯡꯊꯧ ꯑꯗꯨ, ꯇꯁꯦꯡꯅ ꯄꯥꯠ ꯑꯁꯤꯗ ꯂꯩꯔꯝꯕ ꯅꯤꯡꯊꯧꯒꯤ ꯃꯔꯜ ꯃꯊꯨꯝ ꯀꯌꯥꯗꯨꯗꯒꯤ ꯁꯣꯏꯗꯅ ꯊꯣꯛꯂꯛꯄ ꯑꯣꯏꯒꯅꯤ ꯍꯥꯏꯗꯅ꯫ ꯁꯣꯝꯗꯅ ꯀꯝꯗꯧꯔꯤ? ꯒꯥꯔꯤꯗꯨ ꯀꯟꯅ ꯊꯧꯔꯒ ꯂꯥꯛꯄꯅ ꯈꯥ ꯊꯪꯅꯕ ꯃꯤꯀꯨꯞꯇ ꯆꯞ ꯂꯥꯎꯅ ꯂꯦꯞꯂꯒ ꯒꯥꯔꯤꯗꯨ ꯃꯃꯥꯏ ꯐꯠ ꯂꯥꯎꯅ ꯂꯩꯁꯤꯜꯂꯛꯄ꯫ "ꯏꯕꯦꯝꯃ, ꯏꯕꯦꯝꯃ!" ꯍꯥꯏꯗꯨꯅ ꯆꯥꯎꯕꯅ ꯂꯥꯎꯔꯦ꯫ ꯈꯖꯤꯛꯇꯗ ꯉꯥꯏꯕꯅꯤ ꯂꯝꯕꯤꯒꯤ ꯅꯥꯀꯜꯗ ꯍꯧꯔꯝꯕ ꯈꯣꯡꯅꯥꯡ ꯑꯃꯗ ꯁꯨꯖꯟꯒꯗꯕ, ꯊꯣꯝꯖꯤꯟꯒꯗꯕ꯫ ꯁꯝꯅꯥꯗ ꯂꯤꯛꯂꯤ꯫ ꯈꯣꯡꯅꯥꯡꯗꯨꯒꯤ ꯃꯃꯥꯡ ꯆꯞ ꯆꯥꯅ ꯈꯖꯤꯛꯇꯗ ꯈꯦꯠꯅꯅ ꯈꯣꯡꯀꯥꯞ 10ꯕꯨ ꯐꯥꯎꯗꯅ ꯈꯥꯝꯃꯤ꯫ ꯒꯥꯔꯤꯒꯤ ꯁ꯭ꯇꯤꯌꯥꯔꯤꯡ ꯑꯗꯨꯗ ꯀꯣꯛꯇꯨ ꯄꯨꯔꯥ ꯍꯥꯏꯊꯔꯒ ꯂꯦꯛꯊꯈ꯭ꯔꯕ ꯑꯣꯏꯔꯦ ꯂꯤꯟꯊꯣꯏꯗꯤ꯫ ꯆꯥꯎꯕ ꯄꯨꯔꯞ ꯄꯨꯔꯞ ꯃꯆꯥꯅꯨꯄꯤꯕꯨ ꯃꯁꯥ ꯅꯣꯝꯂꯒ ꯀꯧꯔꯤ꯫ ꯑꯗꯨꯕꯨ ꯇꯥꯕꯗꯨ ꯇꯥꯗꯕꯗꯨꯗꯒꯤ, "ꯏꯕꯦꯝꯃ, ꯏꯄꯥꯒꯤ ꯏꯕꯦꯝꯃ!" ꯒꯥꯔꯤ ꯃꯅꯨꯡꯗ ꯌꯥꯎꯔꯤꯕ ꯏꯁꯤꯡꯅ ꯃꯆꯥꯅꯨꯄꯤꯒꯤ ꯃꯀꯣꯛꯇ ꯊꯥꯕꯤꯔꯤ꯫ "ꯀꯔꯤꯅꯣ, ꯀꯔꯤꯅꯣ ꯇꯧꯒꯗꯧꯔꯤꯕꯁꯤꯕꯨ?" ꯆꯥꯟꯕꯤꯅ, "ꯂꯤꯟꯊꯣꯏ, ꯂꯤꯟꯊꯣꯏ!" ꯍꯥꯏꯔꯒ ꯂꯤꯟꯊꯣꯏꯕꯨ ꯈꯨꯗꯥꯡ ꯄꯥꯏꯔꯒꯁꯨ ꯌꯦꯡꯂꯤ꯫ ꯈꯨꯗꯥꯡ ꯃꯤꯍꯨꯜꯗꯤ ꯆꯣꯡꯂꯤ, ꯁꯣꯔꯁꯨ ꯑꯗꯨꯃꯛ ꯍꯣꯜꯂꯤ꯫ ꯆꯥꯎꯕꯅ, "ꯀꯔꯤꯅꯣ, ꯀꯔꯤꯅꯣ ꯑꯣꯏꯒꯗꯕ?" ꯆꯥꯟꯕꯤꯅ, "ꯕꯕꯥ, ꯂꯤꯟꯊꯣꯏꯁꯦ ꯑꯩꯈꯣꯏꯒ ꯁꯨꯃꯛ ꯂꯩꯃꯤꯟꯅꯔꯒꯦ꯫ ꯕꯕꯥꯅ ꯒꯥꯔꯤꯗꯨ ꯊꯧꯕꯤꯔꯣ꯫" ꯊꯝꯕꯥꯜꯅꯁꯨ ꯍꯥꯏꯔꯛꯏ, "ꯏꯕꯨꯡꯉꯣ, ꯏꯆꯥꯁꯦ ꯑꯩꯈꯣꯏ ꯑꯗꯨꯃꯛ ꯁꯦꯟꯅꯔꯛꯂꯒꯦ꯫ ꯃꯍꯥꯛ ꯆꯣꯛꯊꯕ ꯋꯥꯕꯗꯨꯅ ꯑꯣꯏꯔꯝꯒꯅꯤ꯫ ꯑꯗꯨꯃꯛ ꯏꯕꯨꯡꯉꯣ, ꯑꯩꯒꯤ ꯏꯆꯥꯗꯨꯒꯤ ꯃꯅꯥꯛ ꯇꯝꯅ ꯒꯥꯔꯤ ꯊꯧꯕꯤꯔꯣ, ꯒꯥꯔꯤ ꯊꯧꯕꯤꯔꯣ" ꯍꯥꯏ꯫ ꯆꯥꯎꯕꯅ, "ꯐꯔꯦ ꯏꯇꯩꯃ, ꯑꯗꯨꯒ ꯆꯥꯟꯕꯤ, ꯅꯪꯅ ꯏꯔꯦꯟꯖꯅ ꯁꯦꯟꯅꯧꯀꯣ꯫ ꯍꯣ ꯍꯥꯏꯔꯛꯂꯕꯁꯨ ꯑꯩꯉꯣꯟꯗ ꯐꯖꯅ ꯍꯥꯏꯌꯨ꯫ ꯑꯩꯈꯣꯏꯅ ꯂꯥꯛꯂꯤꯕ ꯃꯐꯝ ꯑꯁꯤꯅ ꯀꯗꯥꯏ ꯌꯧꯔꯛꯂꯕꯅꯣ ꯏꯇꯩꯃ?" "ꯏꯕꯨꯡꯉꯣ, ꯑꯗꯨꯝ ꯆꯠꯂꯣ, ꯂꯝꯕꯤ ꯑꯗꯨꯗ ꯆꯨꯝꯗ꯭ꯔꯤꯡꯅ ꯑꯗꯨꯃꯛ ꯊꯧ꯫" ꯊꯝꯕꯥꯜꯁꯨ ꯍꯧꯖꯤꯛꯇꯤ ꯃꯁꯥꯗꯣ ꯋꯥꯈꯜ ꯃꯄꯨꯡ ꯐꯥꯅ ꯇꯥꯔꯛꯂꯕꯅꯤ꯫ ꯑꯗꯨꯅ ꯃꯍꯥꯛꯅ ꯂꯝꯕꯤ ꯇꯥꯛꯂꯤ꯫ ꯆꯥꯎꯕꯁꯨ ꯃꯆꯥꯅꯨꯄꯤ ꯒꯥꯔꯤꯗꯨꯕꯨ ꯊꯧꯔꯤ꯫ ꯑꯁꯨꯝꯅ ꯃꯇꯝꯗꯤ ꯍꯧꯖꯤꯟꯈꯤ꯫ ꯃꯊꯪꯒꯤ ꯅꯣꯡꯉꯥꯜꯂꯝꯗꯥꯏ ꯃꯇꯝ ꯍꯥꯏꯕꯗꯨ ꯑꯣꯏꯔꯛꯂꯤ꯫ ꯑꯍꯜ ꯑꯗꯨꯒ ꯆꯤꯡꯂꯦꯝꯕꯒꯗꯤ ꯌꯨꯝ ꯃꯆꯥꯗꯨꯒꯤ ꯃꯄꯥꯜꯗ ꯊꯣꯛꯇꯦ꯫ ꯑꯗꯨꯃꯛ ꯂꯩꯔꯤ꯫ ꯑꯍꯜ ꯑꯗꯨꯗꯤ ꯁꯨꯡꯇꯨꯝ ꯇꯨꯝꯗ꯭ꯔꯦ꯫ ꯃꯍꯥꯛꯅ ꯑꯀꯣꯏꯕꯗꯨꯕꯨ ꯁꯦꯟꯅꯔꯒ ꯂꯩꯔꯤ꯫ ꯌꯨꯝꯗꯨꯒꯤ ꯃꯅꯨꯡꯗꯨ ꯐꯠꯇꯕ ꯄꯨꯊꯤꯂꯥꯏꯒꯤ ꯃꯩꯈꯣꯏ ꯃꯅꯤꯜ ꯇꯧꯕ ꯃꯇꯤꯛ ꯃꯌꯥꯏꯗꯨ ꯆꯪꯉꯛꯀꯗ꯭ꯔꯥ ꯍꯥꯏꯗꯅ꯫ ꯄꯥꯜ ꯑꯁꯣꯝꯗꯅ ꯑꯃꯨꯕ ꯀꯌꯥꯅ ꯀꯨꯞꯂꯝꯕꯗꯣ ꯑꯀꯤꯕꯒꯤ ꯃꯁꯛ ꯐꯪꯅ ꯖꯔ ꯖꯔ ꯍꯟꯖꯟꯈ꯭ꯔꯦ꯫ ꯑꯗꯨꯒ ꯉꯁꯥꯏ ꯑꯍꯥꯟꯕ ꯀꯨꯔꯥꯛ ꯄꯥꯏꯊꯣꯔꯛꯈꯤꯕ ꯎ ꯆꯥꯕꯨꯜ ꯍꯧꯔꯤꯕ ꯃꯐꯝ ꯑꯗꯨꯗ ꯃꯨꯁꯤꯟ ꯃꯨꯕ ꯃꯩꯈꯨ ꯀꯌꯥ ꯑꯃ ꯆꯪꯈꯤ꯫ ꯑꯗꯨꯒ ꯁꯨꯔꯨ ꯁꯨꯔꯨ ꯅꯩꯅ ꯐ꯭ꯔꯦ ꯐ꯭ꯔꯦ ꯍꯥꯏꯔꯤ꯫ ꯃꯇꯝ ꯑꯁꯤꯗ ꯅꯤꯡꯁꯤꯡꯂꯦꯝꯕꯁꯨ ꯈꯣꯝꯂꯦꯟ ꯃꯪꯂꯥꯟ ꯆꯥꯃ ꯃꯪꯂꯛꯂꯤꯕ ꯃꯃꯪ ꯑꯗꯨꯗ ꯍꯥꯟꯅꯒꯨꯝꯅ ꯃꯍꯥꯛ ꯎ ꯆꯕꯨꯜ ꯑꯣꯏꯅ ꯍꯥꯕꯨꯡ ꯑꯣꯏꯅ ꯍꯧꯔꯨꯔꯤꯕ ꯃꯈꯨꯗꯣꯝꯕꯤ ꯑꯗꯨꯅ ꯎ ꯍꯥꯕꯨꯡꯗꯨꯗ ꯊꯤꯜꯂꯤ꯫ ꯑꯗꯨꯒ ꯉꯁꯤꯒꯤ ꯃꯪꯂꯥꯟꯁꯤꯗ ꯍꯥꯟꯅꯒꯤ ꯃꯑꯣꯡꯗ ꯃꯥꯟꯅꯗꯕꯒꯨꯝ, ꯄꯣꯛꯇ ꯄꯣꯛꯇ꯭ꯔꯕꯒꯨꯝꯅ ꯈꯨꯗꯣꯝꯕꯤ ꯑꯗꯨ ꯊꯤꯟꯅ ꯃꯍꯥꯛ ꯑꯁꯥꯎꯕ ꯑꯃꯒ ꯂꯣꯏꯅꯅ ꯍꯥꯏꯔꯤ, "ꯍꯦ ꯄꯨꯊꯤꯂꯥꯏ, ꯅꯪꯅ ꯅꯇꯤꯛ ꯂꯩꯔꯕꯗꯤ ꯑꯩꯕꯨ ꯍꯥꯠꯂꯣ, ꯑꯩꯕꯨ ꯍꯥꯠꯂꯣ" ꯍꯥꯏꯗꯅ ꯂꯥꯎꯔꯦ꯫ ꯊꯧꯅꯥ ꯃꯤꯀꯨꯞꯇ ꯎ ꯍꯥꯕꯨꯡ ꯑꯣꯏꯅ ꯍꯧꯔꯤꯕꯗꯨ ꯄ꯭ꯔꯦꯛ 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 ꯎꯁꯤꯡꯗꯨ ꯅꯩꯊꯦꯛꯂꯛꯂꯦ ꯍꯥꯏꯔꯒ ꯎ ꯑꯗꯨꯒꯤ ꯀꯥꯔꯛ ꯀꯥꯆꯤꯟꯗꯨꯗꯒꯤ ꯑꯃꯨꯕ ꯃꯩꯈꯣꯏ ꯃꯅꯤꯜ ꯑꯣꯏ ꯇꯧꯕ ꯀꯌꯥ ꯑꯃ ꯊꯣꯔꯛꯂꯤ꯫ ꯊꯪꯅꯕ ꯃꯤꯀꯨꯞꯇ ꯈꯪꯍꯧꯗꯦ, ꯃꯍꯥꯛꯀꯤ ꯃꯁꯥ ꯇꯝꯅ ꯄꯥꯏꯁꯤꯜꯂꯛꯂꯒ ꯃꯅꯥꯇꯣꯟ, ꯃꯌꯥ, ꯃꯅꯥꯀꯣꯡ ꯃꯗꯨꯗ ꯃꯃꯤꯠꯇ ꯀꯣꯡꯒꯥꯏ ꯑꯃꯁꯨ ꯆꯪꯕ ꯌꯥꯎꯅ ꯖꯔ ꯖꯔ ꯑꯃꯨꯕ ꯃꯩꯈꯣꯏ ꯃꯅꯤꯜ ꯑꯣꯏ ꯇꯧꯕꯗꯨ ꯆꯪꯈ꯭ꯔꯦ꯫ ꯊꯪꯅꯕ ꯃꯤꯀꯨꯞꯇ ꯁꯣꯝꯗ ꯆꯤꯡꯂꯦꯝꯕ ꯌꯨꯝ ꯈꯥꯡꯄꯣꯛ ꯑꯗꯨꯒꯤ ꯊꯣꯡ ꯑꯗꯨ ꯐꯠ ꯂꯥꯎꯅ ꯐꯛꯀꯥꯏꯔꯦ ꯍꯥꯏꯔꯒ ꯊꯣꯛꯈꯤ꯫ ꯑꯍꯜ ꯑꯗꯨꯅ ꯀꯥꯆꯤꯜ ꯑꯗꯨꯗ ꯃꯁꯥꯗꯨ ꯊꯨꯞꯆꯤꯜꯂꯒ ꯃꯌꯥꯗ ꯏ ꯑꯣꯔꯒ ꯇꯥꯔꯒ ꯂꯩꯍꯧꯔꯦ꯫ ꯁꯤꯅ ꯇꯥꯛꯄꯗꯤ ꯆꯤꯡꯂꯦꯝꯕꯒꯤ ꯃꯁꯥꯗ ꯃꯃꯪ ꯑꯗꯨꯒꯤ ꯈꯨꯠꯊꯥꯡꯗ ꯄꯨꯊꯤꯂꯥꯏꯒꯤ ꯃꯇꯤꯛ ꯃꯌꯥꯏ ꯆꯪꯈ꯭ꯔꯦ꯫ ꯁꯥꯗꯣ ꯀꯔꯤꯁꯨ ꯅꯤꯡꯍꯟꯅꯕ ꯂꯩꯇꯅ ꯃꯃꯤꯠ ꯑꯗꯨ ꯃꯨꯁꯤꯟ ꯃꯨꯉꯩ ꯆꯤꯡꯂꯦꯝꯕ ꯎ ꯍꯥꯕꯨꯡ ꯑꯗꯨꯒꯤ ꯃꯥꯏꯀꯩ ꯇꯝꯅ ꯆꯠꯈꯤꯔꯝꯃꯤ꯫ ꯁꯨꯝꯅ ꯃꯇꯝꯗꯤ ꯍꯧꯈꯤ꯫ ꯅꯣꯡꯉꯥꯜꯂꯛꯂꯦ꯫ ꯒꯥꯔꯤꯗꯨ ꯍꯦꯛꯇ ꯌꯥꯡꯅ ꯊꯧꯔꯒ ꯂꯥꯛꯄꯅꯤꯅ ꯅꯣꯡꯉꯥꯜꯂꯛꯂꯕ ꯃꯇꯝ ꯑꯗꯨꯗ ꯊꯝꯕꯥꯜꯅ ꯍꯥꯏꯕꯒꯤ ꯃꯇꯨꯡ ꯏꯟꯅ ꯄꯨꯂꯩ ꯈꯨꯜ ꯑꯗꯨ ꯌꯧꯔꯔꯦ꯫ ꯄꯨꯂꯩ ꯈꯨꯜꯒꯤ ꯂꯝꯕꯤ ꯑꯗꯨꯗ ꯊꯧꯁꯤꯜꯂꯛꯂꯒ ꯒꯥꯔꯤꯗꯨ ꯈꯥꯝꯃꯤ ꯊꯝꯕꯥꯜꯅ ꯍꯥꯏꯕꯗꯒꯤ꯫ ꯒꯥꯔꯤꯗꯨꯗꯒꯤ ꯊꯝꯕꯥꯜ ꯑꯃꯗꯤ ꯆꯥꯎꯕ ꯀꯨꯝꯊꯔꯛꯂꯤ꯫ ꯃꯅꯨꯡꯗꯨꯗꯅ ꯆꯥꯟꯕꯤꯅ ꯂꯤꯟꯊꯣꯏꯕꯨ ꯁꯦꯟꯅꯔꯤ꯫ ꯁꯣꯔ ꯍꯣꯜꯂꯤ, ꯃꯤꯍꯨꯜ ꯆꯣꯡꯂꯤ꯫ ꯋꯥꯈꯜꯗꯤ ꯇꯥꯔꯛꯇꯕꯒꯤ ꯋꯥꯅꯤ꯫ ꯊꯝꯕꯥꯜꯅ, "ꯏꯕꯨꯡꯉꯣ ꯆꯥꯎꯕ, ꯏꯇꯩꯃꯥ, ꯍꯧꯖꯤꯛ ꯑꯩꯈꯣꯏꯅ ꯇꯧꯒꯗꯕꯁꯤ ꯀꯔꯤꯅꯣ? ꯏꯕꯨꯡꯉꯣ, ꯃꯐꯝ ꯑꯁꯤꯗ, ꯑꯩꯁꯨ ꯃꯐꯝ ꯑꯁꯤꯗꯒꯤꯅꯤ" ꯍꯥꯏꯔꯒ ꯃꯍꯥꯛꯅ ꯑꯁꯦꯡꯕ ꯋꯥꯔꯤ ꯁꯤꯡꯕꯜꯗꯣ ꯆꯥꯎꯕꯒꯤ ꯃꯐꯝꯗ ꯈꯔ ꯂꯤꯔꯤ꯫ ꯆꯥꯎꯕꯅ, "ꯀꯔꯤ ꯍꯥꯏꯕ ꯏꯇꯩꯃꯥ? ꯑꯗꯨ ꯌꯧꯅ ꯇꯝꯊꯤꯔꯕ ꯃꯐꯝ ꯑꯁꯤꯗ, ꯏꯇꯩꯃꯒꯤ ꯏꯄꯨꯔꯣꯏꯕꯒꯤ ꯊꯋꯥꯏ ꯐꯥꯎꯕ ꯀꯠꯈ꯭ꯔꯕ ꯃꯐꯝ ꯑꯁꯤꯗ ꯏꯇꯩꯃꯒꯤ ꯏꯆꯥ ꯂꯩꯈꯤ ꯍꯥꯏꯕ? ꯑꯗꯨ ꯑꯣꯏꯔꯕꯗꯤ ꯏꯇꯩꯃ, ꯃꯐꯝ ꯑꯁꯤꯗ ꯑꯩꯈꯣꯏ ꯀꯔꯝꯅ? ꯑꯩꯒꯤ ꯊꯋꯥꯏꯁꯤ ꯀꯠꯂꯔꯕꯁꯨ, ꯑꯩꯒꯤ ꯊꯋꯥꯏꯁꯤ ꯊꯥꯈ꯭ꯔꯕꯁꯨ, ꯑꯩꯒꯤ ꯏꯆꯥꯗꯨꯃꯗꯤ ꯍꯤꯡꯍꯟꯅꯤꯡꯏ꯫ ꯅꯈꯣꯏ ꯀꯔꯤꯁꯨ ꯄꯥꯈꯠꯀꯅꯨ꯫ ꯏꯆꯥꯗꯨꯒꯤ ꯃꯍꯨꯠꯇ ꯑꯩꯒꯤ ꯊꯋꯥꯏꯁꯤ ꯀꯠꯂꯕꯁꯨ ꯀꯠꯀꯅꯤ꯫ ꯏꯆꯥꯗꯨꯕꯨ ꯅꯈꯣꯏꯅ ꯄꯨꯗꯨꯅ ꯃꯐꯝ ꯑꯁꯤꯗꯒꯤ ꯆꯠꯈꯣ꯫" ꯋꯥꯍꯩꯗꯨ ꯍꯥꯏꯔꯒ ꯊꯝꯕꯥꯜ ꯍꯤꯛꯅ ꯍꯤꯛꯅ ꯀꯞꯂꯤ, ꯑꯗꯨꯒ ꯂꯩꯃꯥꯏꯗ ꯐꯝꯊꯩ꯫ ꯆꯥꯎꯕꯁꯨ ꯀꯔꯤ ꯇꯧꯒꯗꯕꯅꯣ ꯈꯪꯗ꯭ꯔꯤ, ꯃꯀꯣꯛꯇꯣ ꯄꯥꯏꯔꯤ꯫ ꯃꯍꯥꯛꯇꯤ ꯃꯐꯝ ꯑꯁꯤꯒꯤ ꯃꯔꯝꯗ ꯀꯔꯤꯁꯨ ꯍꯦꯟꯅ ꯊꯣꯏꯗꯣꯛꯅ ꯈꯟꯕ ꯅꯠꯇꯦ꯫ ꯁꯣꯝꯗꯅ ꯑꯍꯜ ꯑꯗꯨ ꯋꯥꯈꯜ ꯈꯔ ꯈꯔ ꯇꯥꯔꯛꯄꯗ ꯌꯨꯝ ꯑꯗꯨꯒꯤ ꯊꯣꯡꯒ ꯐꯛꯀꯥꯏꯔꯒ ꯂꯩꯔꯝꯃꯤ꯫ ꯉꯔꯥꯡ ꯇꯧꯈꯤꯕꯗꯣ ꯃꯥꯗꯤ ꯈꯪꯍꯧꯕ ꯅꯠꯇꯦ꯫ ꯑꯀꯣꯏꯕꯗꯨ ꯁꯦꯟꯅꯅ ꯃꯩ ꯌꯥꯏꯔꯤꯉꯩ ꯚꯣꯞ ꯂꯥꯎꯅ ꯃꯁꯥ ꯑꯁꯤꯗ ꯑꯀꯟꯕ ꯁꯑꯣꯝ ꯑꯃꯅ ꯊꯣꯝꯖꯤꯜꯂꯛꯈꯤꯕꯅꯤ꯫ ꯀꯥꯆꯤꯜ ꯑꯗꯨꯗ ꯃꯍꯥꯛ ꯋꯥꯈꯜ ꯃꯥꯡꯗꯅ ꯂꯩꯈꯤꯕꯅꯤ꯫ ꯑꯗꯨꯒ ꯄꯔꯞ ꯄꯔꯞ ꯊꯣꯔꯛꯂꯒ ꯃꯆꯤꯟꯕꯥꯟ ꯑꯗꯨ ꯄꯥꯏꯔꯂꯒ ꯃꯄꯥꯜ ꯑꯗꯨꯗ ꯌꯦꯡꯉꯤ꯫ ꯅꯨꯄꯥ ꯃꯆꯥꯁꯨ ꯂꯩꯔꯝꯗꯕꯗꯨꯗ ꯈꯨꯗꯣꯡꯊꯤꯕ ꯑꯃ ꯁꯣꯏꯗꯅ ꯇꯥꯔꯝꯂꯒꯅꯦꯅ ꯈꯪꯂꯤ꯫ ꯃꯗꯨꯗꯒꯤ ꯁꯪ ꯑꯗꯨꯗꯒꯤ ꯆꯦꯟꯊꯣꯔꯛꯂꯒ ꯃꯍꯥꯛ ꯑꯀꯣꯏꯕꯗꯨꯗ ꯀꯣꯏꯌꯦꯡ ꯌꯦꯡꯂꯤ꯫ ꯑꯗꯨꯒꯁꯨ ꯀꯣꯏꯀꯧ ꯀꯧꯔꯤ, ꯀꯣꯏꯔꯥꯎ ꯂꯥꯎꯔꯤ, "ꯅꯤꯄꯥ ꯃꯆꯥ, ꯅꯤꯄꯥ ꯃꯆꯥ" ꯍꯥꯏꯗꯅ꯫ ꯐꯠꯇ꯭ꯔꯕ ꯃꯇꯤꯛ ꯃꯌꯥꯏꯗꯨꯅ ꯅꯤꯄꯥ ꯃꯆꯥ ꯑꯁꯤꯗ ꯆꯪꯂꯝꯒꯅꯤ ꯍꯥꯏꯕꯗꯤ ꯃꯍꯥꯛꯅ ꯈꯟꯗꯦ꯫ ꯇꯝꯊꯤꯔꯔꯕ ꯄꯨꯊꯤꯂꯥꯏꯒꯤ ꯑꯃꯨ ꯃꯩꯈꯨ ꯃꯅꯤꯜ ꯀꯌꯥꯗꯨ ꯆꯪꯂꯛꯂꯒ ꯄꯨꯝꯅꯃꯛꯁꯦ ꯊꯣꯛꯍꯜꯂꯝꯈꯤꯕꯅꯤ ꯍꯥꯏꯕꯗꯨꯅꯤ ꯃꯍꯥꯛꯅ ꯈꯜꯂꯤꯕ꯫ ꯃꯍꯥꯛꯅ ꯀꯟꯅ ꯀꯟꯅ ꯂꯥꯎꯔꯛꯄꯒꯤ ꯃꯈꯣꯜꯗꯨ ꯅꯨꯡꯁꯤꯠꯅ ꯄꯨꯔꯛꯄꯅ ꯊꯥꯞꯅ ꯂꯩꯔꯤꯕ ꯃꯈꯣꯏ ꯒꯥꯔꯤ ꯃꯅꯥꯛꯇꯨꯗ ꯂꯩꯔꯤꯕꯁꯤꯡ ꯑꯁꯤꯅ ꯑꯗꯨ ꯇꯥꯏ꯫ ꯈꯣꯟꯖꯦꯜ ꯑꯗꯨ ꯇꯥꯕꯗ ꯊꯝꯕꯥꯜ ꯀꯔꯤꯒꯨꯝꯕ ꯑꯃꯈꯛ ꯅꯤꯡꯁꯤꯡꯂꯛꯄꯒꯨꯝ ꯇꯧꯏ꯫ ꯃꯐꯝ ꯑꯁꯤꯗꯒꯤ ꯌꯦꯡꯕꯗꯗꯤ ꯃꯤꯑꯣꯏ ꯑꯃꯠꯇꯗꯤ ꯎꯕ ꯅꯠꯇꯦ, ꯃꯔꯝꯗꯤ ꯌꯥꯝꯅ ꯂꯥꯞꯅꯈꯤꯕꯒꯤ ꯋꯥꯗꯁꯨ ꯅꯠꯇꯅ ꯑꯀꯨꯠ ꯑꯇꯣꯡ ꯀꯌꯥ ꯂꯩꯕꯁꯤꯗꯅꯤ꯫ ꯆꯥꯎꯕꯅ, "ꯏꯇꯩꯃ, ꯒꯥꯔꯤꯗ ꯀꯥꯈꯠꯄꯤꯌꯨ꯫ ꯅꯅꯥꯎ ꯒꯥꯔꯤꯁꯦ ꯊꯧꯖꯒꯦ꯫ ꯈꯣꯟꯖꯦꯜ ꯑꯁꯤꯒꯤ ꯃꯥꯏꯀꯩ ꯂꯤꯔꯕꯗꯤ ꯀꯔꯤꯒꯨꯝꯕ ꯈꯔꯗꯤ ꯈꯣꯡꯒꯨꯜ ꯂꯤꯕ ꯐꯪꯅꯤ ꯈꯜꯂꯤ꯫" "ꯆꯨꯝꯃꯤ ꯏꯕꯨꯡꯉꯣ, ꯂꯥꯛꯑꯣ, ꯆꯠꯂꯁꯤ꯫" ꯈꯨꯗꯛꯇ ꯃꯈꯣꯏ ꯒꯥꯔꯤ ꯀꯥꯈꯠꯈꯤꯗꯨꯅ ꯑꯇꯣꯡ ꯑꯀꯨꯠ ꯀꯌꯥ ꯂꯩꯔꯤꯕꯗꯨꯒꯤ ꯃꯐꯝ ꯌꯦꯡꯂ ꯌꯦꯡꯂꯒ ꯆꯥꯎꯕꯅ ꯒꯥꯔꯤ ꯊꯧꯔꯒ ꯂꯥꯛꯄꯗ ꯉꯥꯏꯍꯥꯛꯀꯤ ꯃꯇꯨꯡ ꯅꯤꯄꯥ ꯑꯍꯜ ꯑꯣꯏꯔꯕ ꯑꯃ ꯑꯀꯣꯏꯕꯗ ꯀꯣꯏꯔꯩ ꯂꯩꯔꯒ ꯀꯣꯏꯔꯥꯎ ꯂꯥꯎꯔꯒ ꯂꯩꯔꯝꯂꯤꯕꯗꯨ ꯊꯦꯡꯅꯔꯦ꯫ ꯑꯗꯨꯒꯤ ꯃꯃꯥꯡꯗ ꯒꯥꯔꯤ ꯈꯪꯈꯥꯝ ꯈꯥꯝꯃꯤ꯫ ꯒꯥꯔꯤ ꯈꯥꯝꯂꯛꯄꯗꯨꯗ ꯑꯍꯜ ꯑꯗꯨꯁꯨ ꯅꯍꯥꯟꯋꯥꯏꯒꯤ ꯃꯃꯥꯡꯗ ꯍꯋꯥ ꯒꯥꯔꯤ ꯊꯧꯔꯒ ꯂꯥꯛꯂꯒ ꯊꯣꯛꯂꯛꯈꯤꯕ ꯊꯧꯗꯣꯛꯇꯨꯁꯨ ꯅꯤꯡꯁꯤꯡꯉꯛꯏ꯫ ꯊꯥꯡꯅꯕ ꯃꯤꯀꯨꯞꯇ ꯈꯨꯇꯨꯝ ꯆꯦꯠꯅ ꯇꯥꯁꯤꯜꯂꯒ ꯒꯥꯔꯤꯗꯨꯒꯤ ꯃꯅꯥꯛꯇ ꯆꯪꯂꯛꯏ꯫ ꯑꯍꯜ ꯃꯈ꯭ꯋꯥꯡ ꯀꯣꯜꯂꯕ ꯃꯍꯥꯛꯇꯨ ꯆꯩꯁꯨꯒ ꯌꯥꯎꯗꯈꯩ꯫ ꯒꯥꯔꯤꯗꯨꯒꯤ ꯃꯅꯥꯛ ꯌꯧꯔꯛꯄꯗ ꯒꯥꯔꯤꯗꯨꯒꯤ ꯁꯛꯇꯝꯗꯨ ꯅꯍꯥꯟ ꯅꯣꯡꯃ ꯅꯣꯡꯂꯝꯗꯥꯏꯗ ꯂꯥꯛꯈꯤꯕꯗꯨ ꯅꯤꯡꯁꯤꯡꯂꯛꯂꯤ꯫ ꯒꯥꯔꯤꯗꯨꯗ ꯃꯨꯟꯅ ꯌꯦꯡꯂꯒ ꯂꯦꯞꯂꯒ ꯂꯩꯔꯤꯉꯩ ꯃꯈ꯭ꯋꯥꯡ ꯏꯀꯣꯟ ꯀꯣꯟꯉꯩ ꯆꯥꯎꯕ ꯑꯃꯗꯤ ꯊꯝꯕꯥꯜ ꯀꯨꯝꯊꯔꯛꯏ꯫ ꯑꯗꯨꯒ ꯊꯝꯕꯥꯜꯅ ꯃꯨꯟꯅ ꯌꯦꯡꯂꯒ, "ꯈꯨꯔꯥ, ꯈꯨꯔꯥ ꯈꯣꯃꯩ ꯅꯠꯇ꯭ꯔꯥ?" ꯈꯣꯃꯩꯁꯨ ꯃꯨꯟꯅ ꯌꯦꯡꯂꯤ ꯊꯝꯕꯥꯜꯗ꯫ "ꯍꯥ, ꯏꯕꯦꯝꯃ, ꯏꯕꯦꯝꯃ ꯊꯝꯕꯥꯜ, ꯆꯨꯝꯕ꯭ꯔꯥ? ꯅꯍꯥꯛ ꯏꯕꯦꯝꯃ ꯊꯝꯕꯥꯜꯂꯥ?" "ꯃꯥꯅꯤ ꯈꯨꯔꯥ, ꯑꯩ ꯊꯝꯕꯥꯜꯅꯤ, ꯑꯩ ꯊꯝꯕꯥꯜꯅꯤ ꯈꯨꯔꯥ꯫" ꯁꯤ ꯍꯥꯏꯔꯒ ꯃꯍꯥꯛꯁꯨ ꯀꯞꯂꯤ꯫ ꯑꯗꯨꯒ, "ꯈꯨꯔꯥ, ꯃꯐꯝ ꯑꯁꯤꯗ ꯑꯩꯒꯤ ꯏꯆꯥ, ꯑꯩꯒꯤ ꯏꯆꯥ ꯆꯠꯈꯤ ꯍꯥꯏꯗꯨꯅ ꯈꯣꯡꯒꯨꯜꯂꯤꯕ ꯂꯥꯛꯂꯤꯕꯅꯤ꯫ ꯈꯨꯔꯥꯅ ꯑꯩꯒꯤ ꯏꯆꯥꯗꯨꯕꯨ ꯊꯦꯡꯅꯕꯤꯕ꯭ꯔꯥ?" ꯈꯪꯂꯦ ꯈꯣꯃꯩꯅ ꯉꯔꯥꯡ ꯂꯩꯔꯝꯕ ꯅꯤꯄꯥ ꯃꯆꯥꯗꯨ ꯁꯣꯏꯗꯅꯃꯛꯀꯤ ꯊꯝꯕꯥꯜꯒꯤ ꯃꯆꯥ ꯑꯣꯏꯔꯝꯂꯒꯅꯤ ꯍꯥꯏꯗꯅ꯫ "ꯕꯦꯝꯃ, ꯅꯪꯒꯤ ꯅꯆꯥꯅꯤꯄꯥꯔꯥ ꯑꯩꯒꯤ ꯏꯅꯥꯛꯇ ꯉꯔꯥꯡ ꯑꯍꯤꯡ ꯂꯦꯛꯄꯗꯣ?" ꯁꯤ ꯍꯥꯏꯔꯒ ꯉꯔꯥꯡ ꯑꯍꯤꯡ ꯇꯧꯈꯤꯕ, ꯊꯦꯡꯅꯔꯛꯈꯤꯕ ꯑꯃꯗꯤ ꯊꯣꯛꯈꯤꯕ ꯊꯧꯗꯣꯛ ꯑꯗꯨꯒꯤ ꯃꯔꯝꯗ ꯂꯤꯔꯦ꯫ ꯃꯗꯨ ꯇꯥꯕꯗ ꯊꯝꯕꯥꯜ ꯀꯣꯛꯆꯥꯎꯕꯤ ꯀꯥꯈ꯭ꯔꯦ꯫ ꯃꯥ ꯑꯣ ꯈꯣꯡꯒꯩ ꯀꯞꯈꯠꯂꯛꯏ꯫ ꯃꯇꯝ ꯑꯁꯤꯗ ꯒꯥꯔꯤ ꯃꯅꯨꯡꯗꯒꯤ ꯆꯥꯟꯕꯤꯅ, "ꯕꯕꯥ, ꯕꯕꯥ, ꯂꯤꯟꯊꯣꯏꯁꯦ ꯅꯤꯡꯁꯥ ꯁꯣꯔꯁꯦ ꯈꯛ ꯈꯛ ꯄꯜꯂꯛꯄꯒꯨꯝ ꯇꯧꯏ꯫ ꯑꯃꯨꯛꯇ ꯂꯥꯛꯄꯤꯌꯣ꯫" ꯒꯥꯔꯤ ꯃꯅꯨꯡꯗꯨꯗ ꯆꯦꯟꯁꯤꯜꯂꯛꯏ ꯆꯥꯎꯕ꯫ "ꯏꯕꯦꯝꯃ, ꯏꯕꯦꯝꯃ!" ꯃꯆꯥꯕꯨ ꯀꯣꯟꯈꯠꯂꯤ꯫ ꯃꯇꯝ ꯑꯁꯤꯗ ꯃꯆꯥꯅꯨꯄꯤꯗꯣ ꯅꯤꯡꯁꯥ ꯁꯣꯔꯗꯣ ꯆꯥꯎꯅ ꯆꯥꯎꯅ ꯍꯣꯟꯒꯠꯂꯒ ꯃꯊꯕꯥꯛꯇꯣ ꯊꯦꯛꯀꯠꯂꯛꯄꯒꯤ ꯃꯑꯣꯡꯗ ꯇꯧꯔꯤ꯫ "ꯏꯕꯦꯝꯃ, ꯏꯕꯦꯝꯃ!" ꯆꯪꯁꯤꯜꯂꯛꯂꯤ ꯀꯅꯥꯕꯨ? ꯈꯣꯃꯩꯗꯨꯁꯨ꯫ ꯑꯗꯨꯒ ꯅꯨꯄꯤ ꯃꯆꯥꯗꯨꯒꯤ ꯈꯨꯗꯥꯡꯗꯣ ꯐꯠ ꯂꯥꯎꯅ ꯄꯥꯏ꯫ "ꯏ!" ꯍꯥꯏꯔꯒ ꯃꯈꯨꯠꯇ ꯊꯥꯗꯣꯛꯈꯤ꯫ "ꯀꯔꯤꯅꯣ? ꯀꯔꯤꯅꯣ ꯅꯨꯄꯤ ꯃꯆꯥ ꯑꯁꯤꯗꯤ? ꯃꯁꯤꯕꯨ ꯉꯍꯥꯟ ꯂꯥꯛꯑꯝꯕꯗꯨ ꯅꯠꯇꯕ꯭ꯔꯥ? ꯀꯩꯅꯣꯝ ꯂꯩꯔꯦ, ꯀꯩꯅꯣꯝ ꯂꯩꯔꯦ꯫" ꯆꯤꯜ ꯑꯗꯨꯗ ꯁꯣꯜꯂꯤ꯫ ꯊꯝꯕꯥꯜꯁꯨ ꯆꯪꯁꯤꯜꯂꯛꯂꯒ ꯌꯦꯡꯂꯤ꯫ ꯃꯇꯝ ꯑꯁꯤꯗ ꯈꯪꯍꯧꯗꯅ ꯑꯔꯥꯞꯄꯗ ꯒꯥꯔꯤ ꯑꯃꯁꯨ ꯊꯧꯔꯛꯂꯤꯕꯗꯨ ꯎꯔꯦ꯫ ꯒꯥꯔꯤ ꯃꯈꯣꯜ ꯇꯥꯕꯗ ꯆꯥꯎꯕ ꯊꯣꯛꯂꯛꯂꯒ ꯌꯦꯡꯕꯗ ꯃꯥꯅꯤ, ꯃꯥꯒꯤ ꯒꯥꯔꯤꯗꯨꯅ ꯊꯧꯔꯒ ꯂꯥꯛꯂꯤꯕ꯫ ꯉꯥꯏꯍꯥꯛꯀꯤ ꯃꯇꯨꯡꯗ ꯃꯅꯥꯛ ꯌꯧꯁꯤꯜꯂꯛꯂꯤ꯫ ꯒꯥꯔꯤ ꯃꯅꯨꯡꯗꯨꯗ ꯌꯥꯎꯔꯛꯂꯤꯕꯁꯤꯅ ꯃꯈꯣꯏꯒꯤ ꯌꯨꯝꯒꯤ ꯒꯦꯠ ꯑꯆꯧꯕꯗꯨꯕꯨ ꯉꯥꯛꯄ ꯇꯣꯝꯕ ꯑꯃꯗꯤ ꯃꯍꯥꯛꯀꯤ ꯅꯨꯄꯤ ꯁꯟꯙ꯭ꯌꯥ, ꯂꯩꯍꯧꯔꯤꯕ ꯃꯆꯥꯅꯨꯄꯤ ꯂꯤꯟꯊꯣꯏꯒꯤ ꯃꯃꯥꯟꯅꯕꯤ ꯇꯣꯝꯕꯤ, ꯃꯈꯣꯏ ꯑꯍꯨꯝꯅꯤ ꯂꯥꯛꯂꯔꯤꯕ, ꯀꯨꯝꯊꯔꯛꯂꯤꯕ꯫ "ꯅꯈꯣꯏ ꯑꯍꯨꯝꯗꯤ ꯀꯔꯤꯗꯧꯕ ꯂꯥꯛꯂꯤꯕ?" ꯍꯥꯏꯕꯒ ꯇꯧꯕꯒ ꯒꯥꯔꯤ ꯃꯅꯨꯡꯗꯨꯗꯒꯤ ꯃꯁꯝ ꯃꯀꯣꯛ ꯄꯣꯡꯅ ꯄꯨꯡꯉꯧ ꯉꯧꯔꯔꯕ ꯑꯍꯜ ꯑꯃ ꯏꯀꯣꯜ ꯀꯣꯟꯅ ꯀꯨꯝꯊꯔꯛꯏ꯫ ꯁꯟꯙ꯭ꯌꯥꯅ, "ꯃꯣꯏ ꯃꯄꯥ, ꯅꯪꯅ ꯀꯔꯤꯒꯤ ꯑꯃꯥꯏꯕ ꯀꯔꯤꯁꯨ ꯌꯥꯎꯗꯅ ꯃꯐꯝ ꯑꯁꯤꯗ ꯆꯠꯈ꯭ꯔꯤꯕ ꯀꯔꯤꯒꯤꯅꯣ?" ꯀꯔꯤꯁꯨ ꯍꯥꯏꯗꯦ ꯑꯍꯜ ꯑꯗꯨꯗ ꯃꯈꯣꯏ ꯃꯌꯥꯝꯗꯨ ꯌꯦꯡꯂꯤ꯫ ꯃꯥꯅꯤ, ꯂꯥꯛꯂꯤꯕ ꯑꯍꯜ ꯑꯁꯤꯃꯛ ꯈꯣꯝꯕꯅꯤ꯫ ꯃꯍꯥꯛ ꯃꯇꯝ ꯀꯨꯏꯅ ꯁꯅꯥ ꯀꯣꯅꯨꯡꯗ ꯑꯃꯥꯏꯕ ꯑꯣꯏꯗꯨꯅ ꯂꯥꯛꯄꯅꯤ꯫ ꯆꯍꯤ ꯁꯨꯞꯅꯒꯤ 108 ꯁꯨꯔꯛꯂꯕ ꯑꯃꯥꯏꯕꯅꯤ꯫ "ꯑꯉꯥꯡꯁꯥ, ꯀꯔꯤꯅꯣ ꯅꯈꯣꯏꯅ ꯇꯧꯅꯔꯤꯕꯁꯤꯕꯣ?" ꯄ꯭ꯔꯣꯞ ꯆꯪꯁꯤꯜꯂꯛꯂꯦ ꯑꯍꯜꯗꯣ꯫ ꯀꯔꯤꯁꯨ ꯍꯥꯏꯗꯦ, ꯂꯤꯟꯊꯣꯏꯒꯤ ꯈꯨꯗꯥꯡꯗꯣ ꯇꯥꯞ ꯄꯥꯏ꯫ "ꯁꯤꯗ ꯂꯩꯔꯦꯗꯅ꯫" ꯁꯤ ꯍꯥꯏꯔꯒ ꯌꯦꯡꯂꯤ ꯆꯥꯎꯕꯗ꯫ "ꯏꯕꯨꯡꯉꯣ, ꯅꯍꯥꯛꯀꯤ ꯅꯆꯥ ꯅꯠꯇꯕ꯭ꯔꯥ?" "ꯃꯥꯅꯤ, ꯃꯥꯅꯤ, ꯏꯄꯨ꯫" "ꯅꯁꯛ ꯁꯛꯇꯝꯁꯨ ꯃꯥꯟꯅꯩꯌꯦꯗꯅ ꯈꯜꯂꯤ꯫ ꯅꯆꯥ ꯑꯁꯤꯅ ꯑꯁꯤꯒꯨꯝꯕ ꯐꯤꯕꯝ ꯌꯧꯔꯔꯒ ꯅꯪꯅ ꯀꯔꯤꯁꯨ ꯈꯪꯗꯕ, ꯇꯤꯟꯀꯣꯛ ꯂꯥꯏꯀꯣꯛ ꯊꯤꯗꯕ, ꯂꯥꯏꯔꯝ ꯇꯤꯜꯂꯝ ꯌꯥꯠꯇꯕ ꯑꯉꯥꯎꯕ ꯅꯨꯄꯥ꯫" ꯆꯥꯎꯕꯗꯨ ꯉꯛꯅ ꯑꯍꯜꯗꯨꯗ ꯌꯦꯡꯂꯤ꯫ "ꯃꯃꯥ ꯏꯕꯦꯝꯃ, ꯃꯨꯟꯅ ꯇꯥꯔꯣ꯫ ꯅꯆꯥꯅꯨꯄꯤ ꯑꯁꯤꯒ ꯊꯤꯕ ꯂꯥꯛꯂꯤꯕ ꯅꯨꯄꯥ ꯃꯆꯥꯗꯨꯒ ꯀꯔꯤꯒꯨꯝꯕ ꯃꯄꯣꯛ ꯃꯄꯣꯛꯇ ꯊꯥꯗꯣꯛꯅꯕ ꯌꯥꯗ꯭ꯔꯕ ꯑꯆꯦꯠꯄ ꯃꯔꯤ ꯑꯃꯗꯤ ꯂꯩꯅꯩ꯫ ꯅꯆꯥꯅꯨꯄꯤꯁꯤꯕꯨ ꯅꯈꯣꯏꯅ ꯍꯥꯟꯅ ꯀꯔꯤꯁꯨ ꯈꯪꯗꯕ꯭ꯔꯥ?" ꯁꯟꯙ꯭ꯌꯥꯗꯤ ꯅꯨꯄꯤ ꯑꯣꯏꯕꯒ ꯄꯥꯈꯠꯅ, "ꯏꯄꯨ, ꯏꯄꯨ ꯃꯥꯏꯕ, ꯀꯔꯤꯅꯣ ꯍꯥꯏꯕꯤꯔꯤꯕꯁꯤꯕꯨ? ꯑꯩꯒꯤ ꯏꯆꯥꯁꯤꯕꯨ ꯋꯥꯈꯜ ꯑꯃꯨꯛꯇ ꯇꯥꯍꯟꯕꯤꯌꯨ꯫" ꯊꯝꯕꯥꯜꯁꯨ ꯉꯛꯅ ꯌꯦꯡꯂꯤ꯫ ꯃꯥꯒꯤ ꯆꯤꯡꯅꯕ ꯑꯃꯁꯨ ꯂꯩꯖꯔꯤꯕꯅꯤ ꯃꯊꯃꯣꯏꯅꯨꯡꯗꯗꯤ꯫ ꯈꯣꯃꯩꯁꯨ ꯃꯉꯥꯏꯔꯦ, ꯃꯌꯥ ꯀꯥꯅ ꯃꯍꯥꯛꯅ ꯉꯁꯥꯏ ꯂꯤꯟꯊꯣꯏꯒꯤ ꯈꯨꯗꯥꯡ ꯇꯥꯞ ꯄꯥꯏꯔꯒ ꯌꯦꯡꯂꯨꯕꯗ ꯈꯪꯈꯤꯕꯗꯨꯃ ꯆꯤꯡꯅꯅ ꯂꯩ꯫ ꯑꯍꯜꯗꯨꯅ ꯃꯈꯨꯠ ꯇꯣꯡꯕꯨꯅꯅ ꯄꯨꯜꯂꯔꯦ ꯍꯥꯏꯔꯒ ꯑꯀꯣꯏꯕꯒꯤ ꯄꯨꯜꯍꯩ ꯈꯨꯜꯒꯤ ꯃꯐꯝ ꯁꯛꯇꯝꯁꯤꯡ ꯑꯁꯤꯕꯨ ꯌꯦꯡꯅ ꯍꯥꯏꯔꯛꯂꯤ꯫ ꯅꯍꯥꯛꯀꯤ ꯅꯆꯥꯅꯤꯄꯤ ꯑꯁꯤꯒ ꯃꯥꯡꯈ꯭ꯔꯤꯕ ꯅꯤꯄꯥ ꯃꯆꯥ ꯑꯗꯨꯒ ꯃꯈꯣꯏ ꯑꯅꯤ ꯃꯄꯣꯛ ꯂꯥꯡꯑꯣꯜ ꯑꯃꯅꯤ꯫ ꯃꯃꯥꯡ ꯃꯃꯥꯡꯒꯤ ꯃꯄꯣꯛꯇ ꯃꯈꯣꯏ ꯑꯅꯤ ꯃꯄꯣꯛ ꯇꯔꯦꯠꯂꯛꯁꯤꯗ ꯃꯄꯣꯛ ꯇꯔꯨꯛꯂꯛ ꯅꯨꯡꯁꯤ ꯄꯟꯊꯨꯡ ꯌꯧꯅ ꯊꯨꯡꯅꯗꯨꯅ ꯌꯦꯠꯀ ꯑꯣꯏꯒ ꯆꯐꯨꯒ ꯎꯌꯥꯟꯒ ꯈꯣꯡꯆꯠꯃꯤꯟꯅꯗꯨꯅ ꯂꯥꯛꯈꯤ꯫ ꯍꯟꯗꯛꯀꯤ ꯃꯄꯣꯛ ꯑꯁꯤꯗ ꯅꯨꯄꯥ ꯅꯨꯄꯤ ꯑꯅꯤ ꯑꯁꯤ ꯅꯨꯡꯁꯤ ꯄꯟꯊꯨꯡ ꯌꯧꯈꯤꯗꯕ ꯇꯥꯔꯕꯗꯤ ꯅꯍꯥꯛꯀꯤ ꯅꯆꯥꯅꯨꯄꯤ ꯅꯨꯄꯤ ꯃꯆꯥꯁꯦ ꯍꯤꯡꯂꯛꯂꯔꯣꯏ꯫ ꯑꯁꯤꯕ ꯍꯥꯏꯕꯗꯨꯅ ꯄꯨꯔꯒ ꯆꯠꯈ꯭ꯔꯒꯅꯤ꯫ ꯀꯔꯤ ꯍꯥꯏꯕ ꯏꯄꯨ? ꯀꯔꯤ ꯍꯥꯏꯕ? ꯆꯥꯎꯕ ꯑꯃꯗꯤ ꯁꯟꯙ꯭ꯌꯥ ꯆꯪꯁꯤꯜꯂꯛꯂꯒ ꯑꯍꯜꯗꯨꯒꯤ ꯃꯈꯣꯡ ꯀꯣꯟꯅ ꯈꯨꯔꯨꯝꯂꯤ꯫ ꯑꯗꯨꯒ ꯃꯆꯥꯗꯕꯨ ꯍꯤꯡꯍꯟꯕꯤꯌꯣꯗꯅ ꯍꯥꯏꯔꯤ꯫ ꯑꯃꯥꯏꯕ ꯈꯣꯝꯕꯅ, "ꯅꯠꯇꯦ ꯏꯕꯦꯝꯃ, ꯏꯕꯨꯡꯉꯣ, ꯑꯩꯅ ꯉꯝꯒꯗꯕ ꯅꯠꯇꯦ꯫ ꯀꯔꯤꯒꯨꯝꯕ ꯅꯤꯄꯥ ꯃꯆꯥ ꯑꯁꯤꯕꯨ ꯐꯪꯕ ꯉꯝꯗ꯭ꯔꯕꯗꯤ ꯑꯁꯤꯕ ꯍꯥꯏꯕꯗꯨ ꯑꯣꯏꯒꯅꯤ꯫ ꯅꯤꯄꯥ ꯃꯆꯥ ꯑꯁꯤꯕꯨ ꯐꯪꯕ ꯉꯝꯂꯕꯗꯤ ꯅꯆꯥ ꯍꯤꯡꯒꯅꯤ꯫" ꯆꯥꯎꯕꯗꯤ ꯃꯊꯃꯣꯏꯅꯨꯡꯗ ꯉꯁꯥꯏ ꯃꯈꯩ ꯃꯐꯝ ꯑꯁꯤꯗꯒꯤ ꯍꯜꯂꯔꯒꯦꯗꯅ ꯈꯜꯂꯝꯂꯤꯕꯅꯤ꯫ ꯂꯣꯠꯅ ꯊꯃꯣꯏꯅꯨꯡꯗꯨꯗ ꯃꯆꯥꯅꯨꯄꯤꯒꯤ ꯑꯣꯏꯔꯤꯕ ꯐꯤꯕꯝꯁꯤꯅ ꯊꯝꯕꯥꯜꯕꯨ ꯃꯐꯝ ꯑꯁꯤꯗ ꯊꯝꯂꯝꯂꯒ, ꯑꯗꯨꯕꯨ ꯑꯃꯥꯏꯕ ꯈꯣꯝꯕꯅ ꯅꯨꯡ ꯈꯪꯂꯗꯨꯅ ꯍꯥꯏꯔꯛꯂꯤꯕ ꯋꯥꯐꯝ ꯑꯗꯨꯅ ꯃꯍꯥꯛ ꯑꯗꯣ ꯆꯞ ꯂꯦꯞꯈꯠꯂꯛꯂꯒ ꯃꯆꯥꯒꯤ ꯊꯋꯥꯏꯗꯨꯗꯤ ꯀꯟꯕꯤꯌꯨ ꯑꯗꯨꯅ ꯑꯃꯨꯛ ꯃꯈꯨꯠ ꯂꯣꯜꯂꯒ ꯈꯨꯔꯨꯝꯖꯩ꯫ ꯃꯇꯝ ꯑꯁꯤꯗ ꯊꯝꯕꯥꯜ ꯑꯃꯗꯤ ꯈꯣꯃꯩꯁꯨ ꯃꯊꯃꯣꯏꯅꯨꯡꯗꯨꯗ ꯂꯩꯔꯤꯕ ꯆꯨꯝꯂꯦꯗꯅ ꯈꯜꯂꯤ꯫ ꯈꯣꯃꯩꯅ ꯂꯤꯟꯊꯣꯏꯒꯤ ꯈꯨꯗꯥꯡ ꯄꯥꯏꯕꯗꯒꯤ ꯃꯁꯥꯗ ꯈꯔ ꯈꯪꯈꯤꯕꯅꯤ꯫ ꯊꯝꯕꯥꯜꯅ ꯈꯪꯈꯤꯕꯁꯤꯅ ꯃꯆꯥꯅꯤꯄꯥ ꯃꯤꯔꯣꯜꯂꯛꯄ ꯃꯇꯝꯗ ꯃꯐꯝ ꯑꯁꯤꯗ ꯄꯨꯂꯩꯈꯣꯜꯗ ꯂꯩꯔꯤꯉꯩꯗ ꯃꯍꯥꯛꯀꯤ ꯃꯪꯂꯥꯟꯗ ꯃꯪꯇꯥꯛꯇ ꯍꯥꯏꯔꯝꯈꯤ꯫ ꯑꯃꯥꯏꯕ ꯈꯣꯝꯕꯅ ꯃꯈꯥ ꯇꯥꯔꯛꯂꯤ꯫ ꯇꯥꯏꯕꯪ ꯃꯤꯑꯣꯏ ꯃꯄꯣꯛꯇ ꯈ꯭ꯋꯥꯏꯗꯒꯤ ꯑꯊꯣꯏꯕ ꯂꯥꯝꯕ ꯐꯪꯂꯔꯣꯏꯗꯕ ꯃꯄꯣꯛꯅꯤ ꯁꯥꯕꯤ ꯁꯅꯧ ꯑꯅꯤꯒꯤ ꯃꯄꯣꯛꯁꯦ꯫ ꯃꯄꯣꯛ ꯑꯃꯗꯅ ꯅꯤꯄꯥꯅ ꯃꯔꯜ ꯃꯊꯨꯝ ꯁꯅꯥ ꯀꯩꯔꯥꯛ ꯊꯥꯅ ꯅꯨꯡꯉꯥꯏꯅ ꯄꯥꯟꯒꯅꯤ꯫ ꯑꯗꯨꯒ ꯃꯄꯣꯛ ꯑꯃꯗꯅ ꯅꯨꯄꯤꯅ ꯁꯅꯥ ꯂꯨꯄꯥ ꯂꯟ ꯊꯨꯝ ꯃꯔꯥꯡ ꯀꯥꯏꯅ ꯂꯩꯅ ꯅꯨꯡꯉꯥꯏꯅ ꯄꯥꯟꯒꯅꯤ꯫ ꯑꯗꯨꯒ ꯍꯟꯗꯛꯀꯤ ꯃꯄꯣꯛꯁꯤꯗꯅ ꯅꯈꯣꯏꯒꯤ ꯅꯆꯥ ꯑꯁꯤ ꯄꯣꯛꯆꯔꯨꯕꯒꯤ ꯃꯍꯩꯅ ꯅꯈꯣꯏ ꯅꯔꯜ ꯅꯊꯨꯝ ꯌꯣꯝꯂꯔꯦ ꯅꯠꯇ꯭ꯔꯥ? ꯑꯗꯨꯃꯛꯅ ꯅꯤꯄꯥ ꯃꯆꯥ ꯑꯁꯤꯅ ꯄꯣꯛꯄ ꯃꯄꯣꯛ ꯑꯁꯤꯗꯅ ꯑꯋꯥꯕ ꯇꯥꯔꯤ꯫ ꯑꯗꯨꯒ ꯍꯥꯏꯕꯤꯒꯦ ꯇꯥꯖꯧ, ꯂꯩꯄꯥꯛ ꯑꯁꯤꯒꯤ ꯂꯩꯃꯔꯦꯟꯕꯤ ꯅꯤꯡꯊꯧ ꯑꯣꯏꯈꯤꯕꯗꯨꯁꯨ ꯁꯥꯕꯤ ꯁꯅꯧ ꯑꯅꯤ ꯑꯁꯤꯒꯤ ꯃꯄꯣꯛ ꯂꯥꯡꯑꯣꯟ ꯑꯣꯏꯈꯤꯕꯅꯤ꯫ ꯋꯥꯍꯩꯗꯨ ꯍꯥꯏꯔꯛꯄꯗ ꯃꯈꯣꯏ ꯃꯌꯥꯝꯗꯨ ꯉꯛꯅ ꯌꯦꯡꯂꯤ꯫ ꯈꯣꯃꯩꯁꯨ ꯃꯍꯥꯛ ꯃꯊꯃꯣꯏꯅꯨꯡꯗ ꯈꯜꯂꯤꯕꯗꯨꯃꯛ ꯆꯨꯝꯃꯦ ꯈꯟꯅ ꯃꯃꯤꯠꯇ ꯃꯄꯤ ꯏꯔꯥ ꯆꯦꯜꯂꯤ꯫ ꯑꯃꯥꯏꯕ ꯈꯣꯝꯕꯅ ꯍꯥꯏꯔꯛꯏ, "ꯑꯩꯅ ꯄꯨꯂꯩ ꯈꯨꯜ ꯑꯁꯤꯒꯤ ꯃꯔꯝꯗ ꯃꯥꯏꯆꯧ ꯑꯍꯩꯕ ꯀꯌꯥꯗꯒꯤ ꯇꯝꯖꯔꯛꯈꯤ, ꯊꯦꯡꯅꯖꯔꯛꯈꯤ꯫ ꯅꯤꯡꯊꯧꯔꯣꯜ ꯀꯌꯥꯒꯤ ꯋꯥꯔꯤ ꯁꯤꯡꯕꯨꯜ ꯀꯌꯥ ꯅꯩꯅꯈꯤ, ꯄꯨꯌꯥ ꯀꯌꯥ ꯐꯥꯈꯤ꯫ ꯑꯩꯅ ꯄꯨꯝꯅꯃꯛ ꯈꯪꯂꯔꯦ꯫ ꯅꯈꯣꯏꯒꯤ ꯄꯨꯊꯤ ꯀꯣꯝꯄꯥꯠ ꯑꯁꯤꯗ ꯅꯤꯡꯊꯧꯒꯤ ꯃꯔꯜ ꯃꯊꯨꯝ ꯀꯌꯥ ꯐꯨꯝꯗꯨꯅ ꯊꯝꯈꯤ ꯍꯥꯏꯕ꯫ ꯑꯗꯨꯕꯨ ꯁꯥꯎꯔꯝ ꯀꯥꯔꯕ ꯂꯩꯉꯥꯛꯂꯣꯏꯁꯤꯡꯅ ꯀꯅꯥꯅꯁꯨ ꯑꯌꯥꯕ ꯌꯥꯎꯗꯅ, ꯂꯥꯏꯊꯧ ꯇꯤꯟꯊꯧ ꯇꯧꯗꯅ ꯑꯃꯗꯤ ꯅꯈꯣꯏ ꯈꯨꯜ ꯑꯁꯤꯒꯤ ꯅꯨꯡꯉꯥꯏ ꯌꯥꯏꯕꯤ ꯃꯔꯥꯡ ꯀꯥꯏꯅ ꯂꯩꯖꯔꯤꯕꯁꯤꯕꯨ ꯀꯜꯂꯛꯇꯨꯅ ꯃꯨꯟꯗꯨꯅ ꯂꯧꯕꯤꯈꯤ꯫ ꯃꯗꯨꯗꯒꯤ ꯐꯠꯇ꯭ꯔꯕ ꯈꯣꯌꯨꯝ ꯂꯥꯏ, ꯄꯨꯊꯤꯂꯥꯏ ꯀꯧꯕꯗꯨ ꯌꯥꯀꯥꯏꯔꯛꯈꯤ꯫ ꯇꯕ꯭ꯔꯥ ꯍꯥꯏꯌꯨ, ꯏꯇꯧ!" ꯃꯥꯅ ꯍꯥꯏꯔꯛꯂꯤꯕꯗꯨ ꯈꯣꯃꯩꯗꯅꯤ, ꯑꯍꯜ ꯑꯣꯏꯔꯕꯗꯨ꯫ ꯈꯣꯃꯩꯁꯨ, "ꯆꯨꯝꯃꯤ, ꯆꯨꯝꯃꯤ, ꯆꯨꯝꯃꯤ ꯇꯥꯗ, ꯆꯨꯝꯃꯤ, ꯆꯨꯝꯃꯤ ꯑꯃꯥꯏꯕ, ꯆꯨꯝꯃꯤ" ꯍꯥꯏꯗꯨꯅ ꯍꯥꯏꯔꯤ꯫ "ꯑꯗꯨꯒ ꯍꯥꯏꯔꯒꯦ ꯇꯥꯔꯣ, ꯅꯈꯣꯏ ꯄꯨꯝꯅꯃꯛ꯫ ꯃꯐꯝ ꯑꯁꯤꯗ ꯌꯥꯀꯥꯏꯗꯨꯅ ꯂꯩꯔꯤꯕ ꯄꯨꯊꯤꯂꯥꯏ ꯇꯥꯏꯕꯪ ꯀꯅꯥꯅꯁꯨ ꯃꯥꯌꯣꯛ ꯌꯥꯕ ꯉꯝꯂꯣꯏ꯫ ꯃꯍꯥꯛ ꯑꯁꯤ ꯃꯇꯝ ꯑꯗꯨꯗ ꯅꯤꯡꯊꯧꯔꯦꯜ ꯑꯗꯨꯅ ꯄꯨꯊꯤ ꯀꯣꯝ ꯑꯁꯤꯗ ꯁꯅꯥ ꯂꯨꯄꯥ ꯃꯅꯤ ꯃꯨꯛꯇ ꯍꯤ ꯌꯥꯏ ꯆꯦꯜꯂꯕ ꯀꯌꯥ ꯐꯣꯡꯈꯤꯕ ꯃꯇꯝ ꯑꯗꯨꯗ, ꯃꯇꯝ ꯑꯗꯨꯒꯤ ꯁꯅꯥ ꯀꯣꯅꯨꯡꯒꯤ ꯃꯥꯏꯆꯧꯒ ꯂꯣꯏꯅꯗꯨꯅ ꯁꯅꯥ ꯂꯨꯄꯥ ꯂꯟ ꯊꯨꯝ ꯑꯁꯤꯕꯨ ꯉꯥꯛ ꯁꯦꯟꯅꯅꯕꯒꯤꯗꯃꯛꯇ ꯊꯝꯂꯝꯕ ꯃꯇꯤꯛ ꯃꯌꯥꯏ ꯀꯜꯂꯔꯕ ꯐꯠꯇ꯭ꯔꯕ ꯈꯣꯌꯨꯝ ꯂꯥꯏꯅꯤ꯫ ꯇꯝ ꯀꯨꯏꯅ ꯄꯥꯠꯀꯤ ꯏꯔꯣꯜꯅꯨꯡꯗ ꯂꯣꯠꯂꯒ ꯂꯩꯈꯤ꯫ ꯐꯠꯇ꯭ꯔꯕ ꯀꯔꯥꯝ ꯆꯥꯎꯔꯕ ꯃꯤꯍꯧ ꯆꯥꯎꯕꯁꯤꯡ ꯑꯗꯨꯅ ꯂꯣꯠꯅ ꯍꯨꯔꯥ ꯂꯣꯅꯥꯗ ꯃꯔꯟ ꯃꯊꯨꯝ ꯅꯤꯡꯊꯧꯒꯤ ꯁꯣꯛꯂꯨꯕꯗꯒꯤ ꯌꯥꯀꯥꯏꯔꯛꯈꯤꯕꯅꯤ꯫ ꯅꯠꯇ꯭ꯔꯕꯗꯤ ꯀꯩꯗꯧꯅꯨꯡꯗ ꯌꯥꯀꯥꯏꯔꯛꯂꯔꯣꯏꯗꯕ ꯊꯋꯥꯏꯅꯤ꯫ ꯁꯅꯥ ꯂꯨꯄꯥ ꯂꯟ ꯊꯨꯝꯁꯤꯡ ꯑꯁꯤꯗꯤ ꯅꯈꯣꯏꯒꯤ ꯈꯨꯜ ꯑꯁꯤꯗ ꯂꯩꯕ ꯄꯨꯂꯩ ꯈꯨꯜꯒꯤ ꯃꯤꯑꯣꯏꯁꯤꯡꯗ ꯄꯤꯕꯤꯕꯅꯤ ꯅꯤꯡꯊꯧ ꯃꯍꯥꯛꯅ꯫ ꯑꯗꯨꯕꯨ ꯍꯧꯖꯤꯛꯇꯤ ꯀꯔꯤ ꯆꯥꯏ?" ꯋꯥꯍꯩꯗꯨ ꯍꯦꯛ ꯍꯥꯏꯕꯒ ꯅꯨꯡꯊꯤꯜ ꯑꯌꯨꯛꯀꯤ ꯃꯇꯝ ꯑꯁꯤꯗ ꯖꯔ ꯖꯔ ꯑꯃꯨꯕ ꯂꯩꯆꯤꯜ ꯄꯩ ꯃꯄꯩꯒꯨꯝꯅ ꯅꯣꯡꯃꯗꯣꯜ ꯑꯇꯤꯌꯥ ꯊꯛꯁꯤ ꯈꯟꯖꯤꯟꯕ ꯍꯧꯔꯛꯂꯤ꯫ ꯑꯃꯥꯏꯕ ꯈꯣꯝꯕꯅ ꯃꯈꯨꯗꯣꯝꯕꯤ ꯊꯤꯟꯅ, "ꯌꯦꯡꯉꯨ ꯇꯨ!" ꯃꯋꯥꯍꯩ ꯃꯈꯣꯜ ꯇꯥꯕꯗꯒꯤ ꯌꯥꯀꯥꯏꯕ ꯍꯧꯔꯛꯂꯤ꯫ "ꯍꯥ ꯍꯥ ꯍꯥ ꯍꯥ" ꯅꯣꯛꯂꯤ꯫ ꯃꯥꯅꯤ, ꯈꯣꯝꯕꯁꯨ ꯑꯔꯥꯏꯕ ꯑꯃꯥꯏꯕ ꯅꯠꯇꯦ꯫ ꯃꯐꯝ ꯑꯁꯤꯒꯤ ꯃꯔꯝꯗ ꯍꯥꯟꯅꯗꯒꯤ ꯍꯧꯅ ꯃꯍꯥꯛꯅ ꯈꯪꯅꯤꯡꯗꯨꯅ, ꯊꯤꯖꯤꯟꯗꯨꯅ, ꯈꯪꯗꯨꯅ ꯂꯥꯛꯈꯤꯕꯅꯤ꯫ ꯑꯃꯥꯏꯕ ꯃꯥꯏꯆꯧ ꯀꯌꯥꯒꯤ ꯃꯇꯦꯡꯗꯒꯤ꯫ ꯊꯝꯕꯥꯜꯅ ꯍꯥꯏꯔꯛꯏ, "ꯑꯗꯨꯗꯤ ꯏꯄꯨ ꯃꯥꯏꯕ, ꯀꯝꯗꯧꯅ ꯑꯩꯒꯤ ꯏꯆꯥꯁꯤꯕꯨ ꯀꯟꯕ ꯉꯝꯒꯗꯕ? ꯑꯩ ꯏꯆꯥꯁꯤ ꯑꯗꯨꯃꯛ ꯃꯥꯡꯈ꯭ꯔꯒꯗ꯭ꯔꯥ? ꯐꯠꯇ꯭ꯔꯕ ꯈꯣꯌꯨꯝ ꯂꯥꯏꯁꯤꯒꯤ ꯃꯈ꯭ꯌꯥꯗ ꯇꯥꯔꯒꯗ꯭ꯔꯥ?" ꯍꯩ, ꯅꯨꯄꯤ, ꯍꯩ, ꯃꯃꯥ ꯑꯣꯏꯔꯤꯕꯤ ꯅꯨꯄꯤ ꯃꯆꯥ, ꯀꯔꯤꯒꯤꯗꯃꯛꯇ ꯄꯥꯈꯠꯂꯔꯤꯕꯅꯣ? ꯃꯁꯤꯇꯕꯨ ꯊꯦꯡꯅꯒꯦ ꯍꯥꯏꯗꯨꯅ ꯅꯠꯇ꯭ꯔꯥ ꯑꯩꯅ ꯃꯐꯝ ꯑꯁꯤꯗ ꯂꯥꯛꯂꯔꯤꯕ? ꯅꯈꯣꯏ ꯄꯨꯝꯅꯃꯛ ꯃꯐꯝ ꯑꯁꯤꯗ ꯄꯟꯊꯅ ꯂꯩꯔꯒꯅꯨ꯫ ꯍꯥꯏꯈꯤꯕꯒ ꯂꯣꯏꯅꯅ ꯃꯈꯣꯏꯁꯤꯡꯗꯨ ꯑꯍꯜ ꯑꯗꯨꯅ ꯇꯥꯛꯂꯛꯄ ꯈꯨꯗꯣꯝꯕꯤ ꯊꯤꯟꯕ ꯃꯥꯏꯀꯩꯗ ꯑꯀꯨꯠꯄ ꯃꯐꯝ ꯑꯃꯗ ꯖꯔ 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 ꯀꯨꯝꯊꯔꯛꯂꯝꯃꯤ꯫ ꯍꯦꯛ ꯀꯨꯝꯊꯕꯒ ꯑꯃꯥꯏꯕ ꯈꯣꯝꯕꯗꯨꯅ ꯃꯃꯥꯏ ꯂꯩꯔꯒ ꯌꯦꯡꯂꯛꯄꯗ ꯑꯃꯨꯕ ꯑꯀꯤꯕ ꯐꯪꯗ꯭ꯔꯕ ꯆꯥꯎ ꯁꯥꯡꯂꯕ ꯇꯥꯏꯕꯪ ꯃꯤꯑꯣꯏꯕꯒꯤ ꯈꯨꯠꯁꯥꯒꯨꯝꯂꯕ ꯀꯌꯥ ꯊꯤꯟꯊꯔꯛꯂꯔꯦ ꯍꯥꯏꯔꯒ ꯃꯊꯛꯇ ꯀꯨꯞꯁꯜꯂꯤꯕꯗꯨꯗꯒꯤ ꯃꯈꯣꯏꯅ ꯇꯣꯡꯂꯛꯈꯤꯕ ꯒꯥꯔꯤ ꯑꯅꯤꯃꯛꯇꯣ ꯕꯣꯝ ꯕꯣꯝ ꯍꯥꯏꯗꯨꯅ ꯊꯣꯝꯗꯠ, ꯒꯥꯔꯤ ꯑꯅꯤꯃꯛ ꯄꯨꯡꯁꯨꯞ ꯁꯨꯞꯅ ꯃꯐꯝ ꯑꯁꯤꯗꯒꯤ ꯌꯥꯝꯅ ꯊꯥꯞꯅ ꯊꯥꯔꯣ ꯃꯥꯔꯣ ꯑꯣꯟꯅ ꯄꯥꯏꯈ꯭ꯔꯦ꯫ ꯃꯗꯨ ꯎꯕꯗ ꯍꯦꯛꯇ ꯁꯟꯙ꯭ꯌꯥ ꯑꯃꯗꯤ ꯆꯥꯎꯕꯗꯤ ꯂꯣꯏꯔꯦ꯫ ꯑꯃꯥꯏꯕ ꯈꯣꯝꯕꯅ, "ꯄꯟꯊꯔꯒꯅꯨ, ꯆꯠꯂꯣ, ꯆꯠꯂꯣ, ꯄꯟꯊꯔꯒꯅꯨ꯫ ꯑꯩꯅ ꯍꯥꯏꯕ ꯃꯥꯏꯀꯩ ꯑꯗꯨꯃꯛꯇꯗ ꯆꯠꯀꯗꯕꯅꯤ꯫ ꯆꯠꯂꯣ, ꯄꯟꯊꯔꯒꯅꯨ꯫" ꯁꯤ ꯍꯥꯏꯔꯒ ꯃꯆꯤꯜ ꯑꯗꯨꯗ ꯑꯀꯟꯕ ꯂꯥꯏꯁꯣꯜ ꯀꯌꯥ ꯁꯣꯜꯂꯔꯦ꯫ ꯒꯥꯔꯤ ꯃꯅꯨꯡꯗꯨꯗꯒꯤ ꯂꯤꯟꯊꯣꯏꯁꯨ ꯃꯁꯥꯗꯨ ꯁꯧꯔꯒ ꯄꯨꯊꯣꯛꯍꯧꯕꯅꯤ꯫ ꯅꯠꯇꯕꯤꯗ ꯒꯥꯔꯤ ꯃꯅꯨꯡꯗ ꯑꯗꯨꯃꯛ ꯊꯝꯂꯝꯕ ꯇꯥꯔꯕꯗꯤ ꯃꯍꯥꯛꯁꯨ ꯒꯥꯔꯤ ꯇꯣꯏꯈꯤꯕꯗꯨꯗ ꯌꯥꯎꯔꯝꯒꯗꯕꯅꯤ꯫ ꯃꯇꯝ ꯑꯁꯤꯗ ꯆꯥꯟꯕꯤ ꯑꯃꯗꯤ ꯇꯣꯝꯕꯤꯗꯨꯅ ꯂꯤꯟꯊꯣꯏꯗꯨ ꯁꯧꯕ ꯉꯝꯗꯕꯗꯒꯤ ꯂꯩꯃꯥꯏꯗ ꯃꯈꯨ ꯈꯨꯔꯒ ꯎꯞꯁꯟꯒꯦ ꯇꯧꯏ꯫ ꯊꯪꯅꯕ ꯃꯤꯀꯨꯞꯇ ꯎꯔꯨ ꯎꯔꯨ ꯂꯩꯅ ꯅꯨꯡꯁꯤꯠ ꯁꯤꯜꯂꯛꯄꯗꯨꯗꯒꯤ ꯁꯥꯟꯕꯤ ꯑꯃꯗꯤ ꯇꯣꯝꯕꯤ ꯑꯗꯨꯒ ꯆꯥꯎꯕ ꯁꯟꯙ꯭ꯌꯥ ꯃꯈꯣꯏ ꯄꯨꯂꯞ ꯌꯥꯎꯅ ꯂꯤꯟꯊꯣꯏꯗꯨꯕꯨ ꯊꯥꯡꯂꯒ ꯄꯨꯔꯛꯂꯤ꯫ ꯊꯥꯡꯅꯕ ꯃꯤꯀꯨꯞꯇ ꯑꯍꯜ ꯑꯗꯨꯅ ꯇꯥꯛꯂꯛꯄ ꯎ ꯍꯥꯕꯨꯡ ꯀꯌꯥ ꯍꯧꯔꯤꯕ ꯑꯃꯒꯤ ꯅꯥꯀꯜꯗ ꯆꯪꯁꯤꯜꯂꯤ꯫ ꯃꯁꯤꯃꯛ ꯅꯣꯡꯃ ꯃꯐꯝ ꯑꯁꯤꯗ ꯂꯩꯔꯝꯕ ꯑꯍꯜꯒꯤ ꯃꯇꯝ ꯑꯣꯏꯔꯕ ꯈꯣꯃꯩ ꯃꯍꯥꯛꯅ ꯃꯔꯥ ꯐꯨꯛꯅ ꯃꯔꯥ ꯆꯥꯔꯝꯕ ꯃꯐꯝ ꯑꯗꯨꯗꯅꯤ꯫ ꯑꯗꯨꯒ ꯍꯥꯏꯔꯛꯂꯤ ꯑꯃꯥꯏꯕ ꯈꯣꯝꯕꯅ, "ꯃꯐꯝ ꯑꯁꯤꯗ ꯂꯦꯡꯗꯅ ꯂꯩꯔꯕꯗ ꯀꯔꯤꯁꯨ ꯅꯇꯨ ꯅꯥꯝꯃ ꯁꯣꯛꯂꯣꯏ꯫ ꯎ ꯍꯥꯕꯨꯡ ꯑꯁꯤꯗꯗꯤ ꯐꯠꯇ꯭ꯔꯕ ꯄꯨꯊꯤ ꯂꯥꯏꯒꯤ ꯃꯇꯤꯛ ꯃꯌꯥꯏ ꯆꯪꯂꯣꯏ, ꯆꯪꯕ ꯉꯝꯗꯦ" ꯍꯥꯏꯈꯤꯕꯒ ꯂꯣꯏꯅꯅ ꯃꯍꯥꯛ ꯃꯈꯣꯏꯁꯤꯡ ꯑꯗꯨ ꯄꯨꯂꯞꯅ ꯃꯐꯝ ꯑꯗꯨꯗ ꯊꯝꯂꯒ ꯃꯈ꯭ꯋꯥꯡ ꯀꯣꯟꯅ ꯑꯃꯥꯏꯕ ꯈꯣꯝꯕ ꯊꯣꯔꯛꯂꯤ꯫ ꯃꯗꯨꯁꯤꯡ ꯑꯗꯨ ꯃꯈꯣꯏ ꯉꯛꯅ ꯌꯦꯡꯂꯤ꯫ ꯑꯃꯥꯏꯕ ꯈꯣꯝꯕ ꯃꯌꯥꯝ ꯑꯗꯨꯗꯒꯤ ꯈꯖꯤꯛ ꯊꯣꯔꯛꯂꯔꯦ ꯍꯥꯏꯔꯒ ꯃꯈꯣꯡ ꯃꯈꯨꯠ ꯑꯅꯤꯃꯛꯇꯣ ꯁꯥꯡꯅ ꯇꯤꯡꯊꯣꯛꯂꯒ ꯆꯨꯝꯗ꯭ꯔꯤꯡꯅ ꯂꯦꯞꯄꯤ꯫ ꯃꯈ꯭ꯋꯥꯡ ꯀꯣꯜꯂꯤꯕꯗꯨ ꯌꯥꯝꯅ ꯋꯥꯅ ꯃꯉꯛꯇꯣ ꯊꯦꯛꯀꯠꯂꯒ ꯅꯣꯡꯃꯗꯨ ꯑꯇꯤꯌꯥꯊꯛꯇ ꯑꯣꯟꯅ ꯃꯍꯥꯛꯀꯤ ꯑꯀꯟꯕ ꯈꯪꯖꯕ ꯂꯥꯏꯁꯣꯜ ꯑꯃ ꯁꯣꯜꯂꯤ꯫ ꯃꯁꯤꯗ ꯈꯪꯍꯧꯗꯅ ꯑꯀꯤꯕꯒꯤ ꯃꯁꯛ ꯐꯪꯂꯔꯕ ꯆꯥꯎ ꯁꯥꯡꯂꯕ ꯃꯩꯈꯨ ꯑꯣꯏ ꯃꯅꯤꯜ ꯑꯣꯏ ꯇꯧꯕ, ꯃꯃꯤꯠ ꯉꯥꯡꯁꯪ ꯉꯥꯡꯅ ꯐꯥꯠꯄ, ꯃꯌꯥ ꯁꯤꯡꯖꯪ ꯆꯥꯎꯕ, ꯇꯥꯏꯕꯪ ꯃꯤꯑꯣꯏꯕꯒꯤ ꯃꯈꯨꯠ ꯑꯅꯤꯒꯨꯝ ꯆꯥꯎꯅ ꯄꯥꯜꯂꯔꯕꯗꯨ ꯃꯥꯏꯀꯩ ꯇꯝꯅ ꯑꯃꯥꯏꯕ ꯈꯣꯝꯕꯒꯤ ꯆꯪꯁꯤꯜꯂꯛꯂꯤ꯫ ꯑꯃꯥꯏꯕ ꯈꯣꯝꯕꯁꯨ ꯑꯔꯩꯕ ꯃꯈꯩ ꯃꯄꯥꯡꯒꯜ ꯐꯨꯗꯣꯛꯅ ꯃꯍꯥꯛꯀꯤ ꯂꯩꯖꯕ ꯄꯨꯝꯅꯃꯛ ꯁꯣꯜꯂꯤ꯫ ꯑꯗꯨꯕꯨ ꯑꯇꯩ ꯃꯤꯑꯣꯏꯁꯤꯡ ꯑꯗꯨꯗꯤ ꯏꯪꯕꯅ ꯊꯛ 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 ꯅꯤꯛꯂꯔꯕꯅꯤ, ꯃꯁꯥꯁꯤꯡꯗꯨ ꯇꯥꯁꯤꯟꯅꯔꯒ ꯀꯣꯟꯁꯤꯜꯂꯒ ꯂꯩꯔꯤ꯫ ꯈꯣꯝꯕ ꯑꯗꯨ ꯇꯥꯁꯤꯟꯅꯔꯒ ꯂꯩꯔꯤ꯫ ꯅꯨꯄꯤ ꯃꯆꯥꯁꯤꯡ ꯑꯗꯨꯁꯨ ꯅꯤꯛꯂꯤ꯫ ꯃꯇꯝ ꯑꯁꯤꯗ ꯈꯣꯃꯩ ꯃꯍꯥꯛꯅ ꯏꯜꯂꯔꯤꯕ ꯃꯇꯝ ꯄꯨꯝꯅꯃꯛꯇ ꯏꯟꯗꯨꯅ ꯁꯨꯞꯇꯨꯅ ꯂꯩꯔꯤꯕ ꯐꯤ ꯑꯗꯨ ꯂꯧꯊꯣꯛꯂꯔꯦ ꯍꯥꯏꯔꯒ ꯅꯨꯄꯤ ꯃꯆꯥꯁꯤꯡ ꯑꯁꯤꯗ ꯄꯤꯔꯤ꯫ ꯑꯗꯨꯒ ꯃꯍꯥꯛꯅ ꯁꯦꯒꯥꯏꯔꯕ ꯄꯥ ꯄꯥꯔꯕ ꯐꯨꯔꯤꯠ ꯑꯗꯨ ꯂꯤꯠꯂꯒ ꯃꯁꯤ ꯑꯗꯨꯗ ꯇꯥꯁꯤꯜꯂꯒ ꯂꯩꯔꯤ꯫ ꯁꯣꯝꯗ ꯑꯃꯥꯏꯕ ꯈꯣꯝꯕꯗꯨꯅ ꯂꯩꯖꯕ ꯃꯄꯥꯡꯒꯜ ꯄꯨꯊꯣꯛꯂꯒ ꯀꯟꯅ ꯂꯥꯏꯁꯣꯟ ꯁꯣꯜꯂꯤꯕꯗꯨ ꯃꯁꯥꯗꯨ ꯇꯞꯅ ꯇꯞꯅ ꯃꯈꯣꯡ ꯃꯂꯦꯝ ꯂꯩꯃꯥꯏꯗꯨꯗꯒꯤ ꯇꯥꯎꯈꯠꯄꯒꯨꯝ ꯇꯧꯈꯤ꯫ ꯃꯇꯝ ꯑꯁꯤꯗꯅꯤ ꯁꯣꯝꯗ ꯂꯩꯔꯤꯕ ꯄꯨꯊꯤ ꯀꯣꯝꯐꯥꯠ ꯍꯥꯏꯔꯤꯕ ꯃꯐꯝ ꯑꯗꯨꯗꯒꯤ ꯂꯩꯔꯤꯕ ꯏꯁꯤꯡ ꯑꯅꯩꯕ ꯃꯨꯁꯤꯟ ꯃꯨꯔꯕ ꯀꯌꯥ ꯑꯗꯨꯗ ꯍꯦꯛꯇ ꯏꯊꯛ ꯏꯄꯣꯝ ꯀꯌꯥ ꯍꯧꯗꯨꯅ ꯂꯩꯄꯥꯜ ꯑꯗꯨꯗ ꯕꯣꯝ ꯕꯣꯝ ꯌꯩꯕꯒꯨꯝ ꯇꯧꯔꯤ꯫ ꯁꯨꯝꯅ ꯇꯧꯔꯛꯄ ꯃꯇꯝ ꯑꯁꯤꯗ ꯈꯪꯍꯧꯗꯦ, ꯃꯃꯪꯗ ꯍꯦꯛ ꯍꯦꯛ ꯆꯤꯡꯂꯦꯝꯕꯒꯤ ꯎꯔꯝꯕ ꯐꯠꯇ꯭ꯔꯕ ꯇꯤꯃꯨ ꯂꯩꯃꯨ ꯆꯦꯜꯂꯔꯕ ꯑꯃꯪꯕ ꯎ ꯀꯌꯥꯅ ꯁꯣꯡꯖꯤꯜꯂꯒ ꯆꯕꯨꯜ ꯑꯣꯏꯅ ꯍꯧꯔꯛꯈꯤꯕꯗꯨ, ꯎꯁꯤꯡ ꯑꯗꯨꯁꯨ ꯄꯨꯂꯞ ꯌꯥꯎꯅ ꯃꯐꯝ ꯑꯗꯨꯗ ꯍꯧꯔꯤꯕꯗꯨ ꯃꯂꯪ ꯄꯥꯜꯂꯒ ꯇꯤꯟꯅ ꯇꯤꯟꯅ ꯐꯨꯛꯂꯒ ꯂꯩꯔꯒ ꯄꯥꯏꯈꯠꯂꯛꯂꯤ꯫ ꯑꯃꯥꯏꯕ ꯈꯣꯝꯕ ꯃꯃꯤꯠꯇꯒꯤ ꯏꯈꯦꯡ ꯀꯌꯥ ꯊꯣꯔꯛꯂꯤ꯫ ꯃꯃꯤꯠꯇꯤ ꯆꯦꯠꯅ ꯎꯏꯁꯜꯂꯤꯔꯤꯕꯅꯤ꯫ ꯅꯣꯡꯃꯗꯣ ꯑꯇꯤꯌꯥꯗ ꯑꯣꯜꯂꯔꯒ ꯂꯥꯏꯁꯣꯜ ꯀꯟꯕ ꯁꯣꯜꯂꯤꯕ ꯃꯆꯤꯜꯗꯒꯤꯁꯨ ꯏꯈꯦꯡ ꯀꯌꯥ ꯑꯣꯔꯛꯂꯤ꯫ ꯁꯤꯗꯁꯨ ꯅꯠꯇꯅ ꯃꯕꯨꯛ ꯈꯣꯏꯗꯧꯗꯒꯤꯁꯨ ꯏꯈꯦꯡ ꯀꯌꯥ ꯖꯔ ꯖꯔ ꯊꯣꯔꯛꯂꯤ꯫ ꯑꯗꯨꯕꯨ ꯃꯈꯨꯠ ꯑꯅꯤꯃꯛꯇꯣ ꯁꯥꯡꯅ ꯇꯤꯡꯊꯣꯛꯂꯒ ꯈꯨꯇꯨꯝ ꯆꯦꯠꯅ ꯇꯥꯁꯤꯜꯂꯒ ꯃꯆꯤꯜ ꯑꯗꯨꯗ ꯂꯥꯏꯁꯣꯟ ꯁꯣꯟꯕ ꯂꯦꯞꯇꯦ꯫ ꯎꯔꯨ ꯎꯔꯨ ꯂꯩꯅ ꯍꯦꯛꯇ ꯑꯀꯟꯕ ꯃꯑꯣꯡ ꯑꯃꯗ ꯎꯔꯥꯎ ꯊꯔꯥꯎꯅ ꯂꯥꯎꯔꯤ ꯄꯨꯊꯤ ꯂꯥꯏꯗꯣ꯫ ꯊꯪꯅꯕ ꯃꯤꯀꯨꯞꯇ ꯃꯐꯝ ꯑꯁꯤꯗ ꯃꯈꯣꯏ ꯊꯪꯅꯕ ꯃꯤꯀꯨꯞꯇ ꯑꯀꯤꯕꯒꯤ ꯃꯁꯛ ꯐꯪꯅ ꯊꯣꯔꯛꯂꯔꯤꯕ ꯃꯩꯈꯣꯏ ꯃꯅꯤꯜ ꯑꯣꯏꯔꯕ ꯁꯛꯇꯝꯗꯨꯒꯤ ꯃꯌꯥꯗꯣ ꯂꯥꯎꯅ ꯀꯥꯊꯣꯔꯛꯂꯤ꯫ ꯑꯗꯨꯒ ꯃꯌꯥꯗꯨꯗꯒꯤ ꯃꯁꯥ ꯃꯔꯨ ꯑꯗꯨ ꯊꯨꯞ ꯊꯨꯞꯆꯟꯅ ꯊꯣꯔꯛꯂꯤꯗꯣ, ꯇꯥꯊꯔꯛꯂꯤꯗꯣ ꯀꯅꯥꯕꯨ? ꯆꯤꯡꯂꯦꯝꯕ꯫ ꯆꯤꯡꯂꯦꯝꯕ꯫ ꯊꯪꯅꯕ ꯃꯤꯀꯨꯞꯇ ꯆꯤꯡꯂꯦꯝꯕꯗꯣ ꯃꯥꯂꯦꯝ ꯂꯩꯃꯥꯏꯗ ꯄꯣꯗ꯭ꯔꯣꯛ ꯂꯥꯎꯅ ꯇꯥꯁꯤꯟꯈ꯭ꯔꯦ꯫ ꯊꯝꯕꯥꯜ ꯑꯏꯪꯕ ꯄꯨꯝꯅꯃꯛ ꯊꯥꯗꯣꯛꯂꯝꯂꯒ ꯃꯆꯥꯅꯤꯄꯥ ꯆꯤꯡꯂꯦꯝꯕꯒꯤ ꯃꯅꯥꯛ ꯆꯪꯁꯤꯜꯂꯒ "ꯏꯃꯥꯒꯤ ꯏꯕꯨꯡꯉꯣ" ꯍꯥꯏꯗꯨꯅ ꯀꯧꯍꯜꯂꯤ꯫ ꯍꯦꯛ ꯂꯣꯏꯕꯒ ꯊꯪꯅꯕ ꯃꯤꯀꯨꯞꯇ ꯑꯃꯨꯕ ꯑꯀꯤꯕꯒꯤ ꯃꯁꯛ ꯐꯪꯂꯔꯕ ꯄꯨꯊꯤ ꯂꯥꯏꯗꯣ ꯑꯍꯧꯕ ꯈꯣꯟꯖꯦꯜ ꯑꯃꯗ ꯀꯟꯅ ꯂꯥꯎꯔꯝꯂꯒ ꯄ꯭ꯔꯣꯛ ꯍꯥꯏꯗꯅ, ꯄ꯭ꯔꯣꯛ ꯍꯥꯏꯗꯅ ꯀꯟꯕ ꯈꯣꯟꯖꯦꯜ ꯑꯃꯒ ꯂꯣꯏꯅꯅ ꯄꯣꯛꯈꯥꯏꯈꯤꯕꯒꯨꯝ ꯇꯧꯏ꯫ ꯊꯪꯅꯕ ꯃꯤꯀꯨꯞꯇ ꯅꯨꯃꯤꯠꯀꯤ ꯃꯉꯥꯜ ꯈꯜꯂꯝꯕꯗꯨ ꯖꯔ ꯖꯔ ꯁꯟꯗꯣꯛꯈ꯭ꯔꯦ꯫ ꯑꯃꯨꯕ ꯃꯩꯈꯨ ꯀꯌꯥ ꯑꯗꯨ ꯄꯨꯊꯤ ꯀꯣꯝꯄꯥꯠ ꯑꯗꯨꯒꯤ ꯃꯥꯏꯀꯩ ꯇꯝꯅ ꯖꯔ ꯖꯔ ꯍꯟꯖꯤꯟꯅ ꯆꯪꯈꯤꯕꯒꯨꯝ ꯇꯧꯏ꯫ ꯃꯂꯪꯄꯥꯜꯗ ꯇꯥꯎꯅ ꯄꯥꯏꯔꯝꯕ ꯑꯃꯥꯏꯕ ꯈꯣꯝꯕ ꯃꯁꯥꯗꯣ ꯍꯪ ꯌꯥꯎꯗ꯭ꯔꯕꯒꯨꯝꯅ ꯂꯩꯃꯥꯏꯗ ꯄꯣꯗ꯭ꯔꯥꯛ ꯇꯥꯁꯟꯅ "ꯎꯝ, ꯎꯝ" ꯍꯥꯏꯅ ꯇꯧꯔꯒ ꯂꯩꯔꯤ꯫ ꯃꯥꯏꯊꯣꯡ ꯑꯗꯨꯗꯗꯤ ꯃꯃꯤꯠꯇꯒꯤ, ꯃꯆꯤꯟꯗꯒꯤ, ꯃꯅꯥꯇꯣꯟꯗꯒꯤ ꯏ ꯇꯥꯔꯕꯁꯨ ꯅꯣꯛꯐꯦꯠ ꯇꯧꯔꯤ꯫ ꯃꯈꯣꯏ ꯑꯇꯩꯁꯤꯡꯁꯨ ꯑꯃꯥꯏꯕ ꯈꯣꯝꯕꯒꯤ ꯃꯅꯥꯛ ꯆꯪꯁꯤꯜꯂꯛꯂꯤ꯫ ꯀꯣꯕꯨꯁꯨ ꯃꯈꯣꯏꯒꯤ ꯃꯅꯥꯛꯇ ꯁꯥꯎꯔꯒ ꯊꯥꯡꯖꯤꯜꯂꯛꯂꯤ꯫ "ꯌꯥꯔꯦ, ꯑꯉꯥꯡꯁꯥ, ꯊꯝꯂꯣ, ꯌꯥꯔꯦ꯫ ꯑꯩꯅ ꯃꯇꯝ ꯀꯨꯏꯅꯗꯒꯤ ꯅꯤꯡꯖꯔꯛꯄ ꯉꯁꯤꯗꯤ ꯃꯥꯏ ꯄꯥꯛꯂꯦ, ꯉꯁꯤꯗꯤ ꯃꯥꯏ ꯄꯥꯛꯂꯦ" ꯍꯥꯏꯅ ꯅꯣꯛꯂꯤ꯫ ꯃꯤꯀꯨꯞꯇ ꯃꯌꯥꯗꯒꯤ ꯏꯈꯦꯡ ꯈꯔ ꯑꯃꯨꯛ ꯑꯣꯊꯔꯛꯂꯤ꯫ "ꯑꯃꯥꯏꯕ, ꯏꯄꯨ ꯑꯃꯥꯏꯕ, ꯏꯄꯨ ꯑꯃꯥꯏꯕ!" ꯃꯌꯥꯝꯗꯨ ꯌꯣꯝꯁꯤꯟꯅꯔꯤ꯫ ꯊꯝꯕꯥꯜꯗꯨꯁꯨ ꯃꯆꯥꯗꯨꯕꯨ ꯈꯖꯤꯛ ꯈꯖꯤꯛ ꯋꯥꯈꯜ ꯂꯥꯛꯄꯒꯤ ꯃꯑꯣꯡ ꯎꯕꯗꯨꯗ ꯍꯔꯥꯎꯏ꯫ ꯏꯄꯨ ꯃꯥꯏꯕ ꯈꯣꯝꯕꯕꯨ ꯃꯍꯥꯛꯅ ꯈꯨꯔꯨꯝꯖꯔꯤ꯫ "ꯇꯥꯔꯣ ꯑꯉꯥꯡꯁꯥ, ꯑꯩꯅ ꯑꯃꯥꯏꯕꯒꯤ ꯁꯤꯟꯐꯝ ꯑꯣꯏꯔꯤꯕꯃꯛꯁꯨ ꯃꯍꯥꯛꯄꯨ ꯃꯌꯣꯛ ꯌꯥꯅꯅꯕꯒꯤꯗꯃꯛꯇꯅꯤ꯫ ꯃꯍꯥꯛꯀꯤꯗꯃꯛꯇ ꯑꯩꯅ ꯑꯃꯥꯏꯕꯒꯤ ꯁꯤꯟꯐꯝꯗ ꯈꯣꯡꯗꯥꯔꯛꯈꯤꯕꯅꯤ꯫ ꯑꯩꯒꯤ ꯄꯨꯟꯁꯤ ꯑꯁꯤꯅ ꯍꯦꯛ ꯍꯧꯔꯛꯄꯗꯒꯤ ꯃꯁꯤꯗꯕꯨ ꯑꯩꯅ ꯍꯣꯠꯅꯔꯛꯈꯤꯕꯅꯤ꯫ ꯑꯩꯅ ꯈꯪꯈꯤ, ꯐꯠꯇ꯭ꯔꯕ ꯄꯨꯊꯤ ꯂꯥꯏ ꯃꯍꯥꯛ ꯁꯣꯏꯗꯅ ꯅꯣꯡꯃ ꯅꯠꯇ꯭ꯔꯒ ꯅꯣꯡꯃꯗꯤ ꯌꯥꯀꯥꯏꯔꯛꯈꯤꯒꯅꯤ꯫ ꯅꯤꯡꯊꯧꯒꯤ ꯂꯟ-ꯊꯨꯝ ꯑꯁꯤꯕꯨ ꯉꯥꯛ ꯁꯦꯟꯅꯅꯕꯒꯤꯗꯃꯛꯇ ꯑꯩꯅ ꯃꯍꯩ ꯀꯌꯥ ꯇꯝꯈꯤ꯫ ꯑꯗꯨꯕꯨ ꯉꯁꯤꯗꯒꯤ ꯆꯍꯤ ꯈꯔꯒꯤ ꯃꯃꯥꯡꯗ ꯂꯟ-ꯊꯨꯝ ꯀꯣꯠꯈ꯭ꯔꯦ ꯍꯥꯏꯕ ꯄꯥꯎ ꯇꯥꯕꯗꯒꯤ ꯄꯨꯊꯤꯂꯥꯏꯅ ꯑꯋꯥ ꯑꯅꯥ ꯀꯌꯥ ꯇꯥꯍꯜꯂꯛꯂꯒꯅꯤ ꯈꯪꯕꯗꯒꯤ ꯃꯍꯥꯛꯄꯨ ꯃꯌꯣꯛ ꯌꯥꯅꯕ ꯍꯣꯠꯅꯗꯨꯅ ꯂꯥꯛꯈꯤ꯫ ꯉꯁꯤꯗꯤ ꯑꯩꯒꯤ ꯑꯄꯥꯝꯕ ꯅꯤꯡꯕ ꯊꯨꯡꯂꯦ, ꯁꯤꯔꯕꯁꯨ ꯌꯥꯔꯦ꯫ ꯑꯩꯒꯤ ꯊꯋꯥꯏꯗꯤ ꯃꯥꯒꯤ ꯃꯐꯝꯗ ꯀꯠꯈ꯭ꯔꯕꯅꯤ꯫ ꯑꯩ ꯃꯤꯀꯨꯞ 10, 20, ꯃꯤꯀꯨꯞ 10 ꯐꯥꯅ ꯍꯤꯡꯒꯗꯕ ꯅꯠꯇ꯭ꯔꯦ꯫ ꯍꯛꯆꯥꯡ ꯄꯣꯂꯥꯡ ꯑꯁꯤꯗ ꯂꯩꯍꯧꯕ ꯊꯋꯥꯏꯒꯤ ꯃꯃꯤ ꯑꯗꯨꯅꯅꯤ ꯁꯤꯟꯁꯤꯗ ꯁꯣꯏꯔꯣꯡ ꯉꯥꯡꯂꯔꯤꯕ꯫ ꯅꯣꯛꯂꯒ ꯑꯀꯣꯏꯕꯗ ꯂꯩꯔꯤꯕꯁꯤꯡ ꯑꯗꯨ ꯌꯦꯡꯂꯝꯂꯒ ꯃꯁꯥꯗꯨ ꯄꯗ꯭ꯔꯥꯛ ꯇꯥꯈ꯭ꯔꯦꯗꯣ ꯑꯃꯥꯏꯕ ꯈꯣꯝꯕ, ꯆꯍꯤ 108 ꯁꯨꯔꯕ ꯃꯍꯥꯛꯁꯤ꯫ ꯃꯇꯝ ꯑꯗꯨꯗ ꯃꯈꯣꯏꯅ ꯂꯩꯔꯤꯕ ꯈꯨꯜ, ꯄꯨꯂꯩ ꯈꯨꯜ ꯑꯁꯤꯁꯨ ꯍꯥꯟꯅꯒꯨꯝꯅ ꯏꯪ ꯆꯤꯛꯄ ꯃꯑꯣꯡ ꯑꯃꯗ ꯍꯟꯖꯤꯟꯈꯤ꯫ ꯆꯍꯤ ꯈꯔꯒꯤ ꯃꯇꯨꯡ ꯍꯧꯖꯤꯟꯈ꯭ꯔꯦ꯫ ꯉꯁꯤꯗꯤ ꯑꯃꯥꯏꯕ ꯈꯣꯝꯕꯗꯨꯅ ꯍꯥꯏꯕꯤꯔꯝꯕꯒꯤ ꯃꯇꯨꯡ ꯏꯟꯅ ꯑꯃꯗꯤ ꯅꯤꯄꯥ ꯅꯨꯄꯤ ꯃꯈꯣꯏ ꯑꯅꯤꯅꯁꯨ ꯌꯥꯅꯗꯨꯅ ꯂꯤꯟꯊꯣꯏ ꯑꯃꯗꯤ ꯆꯤꯡꯂꯦꯝꯕ ꯃꯔꯥ ꯂꯨꯍꯣꯡꯂꯔꯗꯨꯅ ꯂꯤꯟꯊꯣꯏꯒꯤ ꯃꯄꯥꯅ ꯑꯆꯧꯕ ꯌꯨꯝ ꯏꯪꯈꯣꯜ ꯑꯃ ꯂꯩꯕꯤꯔꯗꯨꯅ ꯉꯁꯤꯗꯤ ꯅꯨꯡꯉꯥꯏꯅ ꯂꯩꯕꯁꯨ ꯐꯪꯖꯈꯤꯔꯝꯃꯤ꯫ ꯁꯤꯗꯁꯨ ꯅꯠꯇꯅ ꯃꯈꯣꯏꯒꯤ ꯃꯅꯥꯛꯇ ꯈꯣꯃꯩꯁꯨ ꯅꯨꯡꯉꯥꯏꯕꯤ ꯃꯔꯥꯡ, ꯈꯣꯃꯩꯁꯨ ꯃꯈꯣꯏꯅ ꯊꯧꯒꯜ ꯐꯪꯖꯗꯨꯅ ꯅꯨꯡꯉꯥꯏꯕꯤ ꯃꯔꯥꯡ ꯀꯥꯏꯅ ꯄꯥꯟꯈꯤ꯫ ꯑꯗꯨꯕꯨ ꯃꯤꯑꯣꯏ ꯀꯅꯥꯁꯨ ꯇꯥꯗ꯭ꯔꯅ ꯆꯤꯛꯅ ꯂꯩꯍꯧꯔꯤꯕ ꯄꯨꯂꯩꯀꯣꯟ ꯍꯧꯖꯤꯛꯇꯤ ꯅꯍꯥꯟꯋꯥꯏ ꯃꯍꯧꯁꯥꯒꯤ ꯐꯤꯕꯝꯒꯨꯝ ꯏꯪ ꯆꯤꯛꯅ ꯂꯩꯔꯤ꯫ ꯃꯤꯑꯣꯏ ꯀꯌꯥ ꯄꯨꯟꯁꯤ ꯁꯥꯡꯅ ꯁꯥꯡꯅ ꯍꯤꯡꯍꯟꯕ ꯉꯝꯕ ꯁꯤꯗ ꯍꯤꯗꯥꯛ ꯆꯦꯟꯕ ꯃꯐꯝ, ꯇꯥꯏꯕꯪ ꯀꯅꯥꯅ ꯈꯪꯅꯗ꯭ꯔꯕ ꯂꯝꯂꯦꯟ ꯂꯝꯍꯥꯡ ꯑꯃ ꯍꯥꯏꯕꯗꯣ ꯑꯣꯏꯈꯤꯗꯣ꯫ ꯃꯇꯥꯡ ꯑꯁꯤꯗ ꯄꯨꯂꯩ ꯈꯨꯜ ꯍꯥꯏꯔꯤꯕ ꯋꯥꯔꯤꯁꯤ ꯃꯄꯨꯡ ꯐꯥꯅ ꯂꯣꯏꯁꯤꯟꯖꯔꯤ꯫ ꯑꯃꯗꯤ ꯃꯌꯥꯝꯒꯤ ꯃꯐꯝꯗ ꯋꯥꯔꯤ ꯂꯩꯕꯤꯔꯕꯁꯨ ꯊꯥꯕꯤꯔꯛꯎ꯫ ꯁꯤꯒ ꯂꯣꯏꯅꯅ ꯃꯌꯥꯝꯕꯨ ꯑꯃꯨꯛꯀ ꯍꯟꯅ ꯕꯤꯀꯥꯁ ꯑꯦꯟ ꯕꯤ ꯑꯦꯁꯅ ꯈꯨꯔꯨꯝꯖꯔꯤ꯫